ꯋꯦꯠ ꯃꯌꯥꯝꯁꯦ ꯌꯦꯡꯉꯨ꯫ ꯋꯦꯠ ꯃꯌꯥꯝꯗꯣ ꯂꯩꯔꯝꯃꯦ꯫ ꯀꯅꯥꯝ ꯂꯥꯛꯇꯦ꯫ ꯃꯤ ꯃꯣꯂꯥꯛ ꯁꯨꯕꯁꯨ ꯎꯗꯦ꯫ ꯂꯥꯛꯀꯅꯤ, ꯂꯥꯛꯀꯅꯤ꯫ ꯍꯥ? ꯂꯥꯛꯀꯅꯦꯕ꯫ ꯁꯣ ꯇꯧꯔꯝꯃꯗ꯭ꯔꯣ ꯃꯣꯏꯗ? ꯑꯍꯥꯟꯕ ꯆꯪꯕꯅ ꯒ꯭ꯌꯥꯟ ꯃꯦꯟ ꯑꯃ ꯇꯥꯗꯦ꯫ ꯀꯅꯥ ꯀꯅꯥꯅꯣ ꯂꯥꯛꯄꯤꯔꯣ? ꯃꯨꯊꯠꯂꯣ꯫ RJ Meitei ꯂꯥꯛꯑꯦ꯫ ꯏꯆꯦ ꯏꯕꯥꯏ ꯈꯨꯔꯨꯝꯖꯔꯤ, RJ꯫ ꯑꯗꯩ ꯎꯔꯕꯁꯤ ꯁꯩꯕꯝ ꯂꯥꯛꯑꯦ꯫ ꯍꯦꯂꯣ ꯆꯦ, ꯑꯩ ꯐꯥꯔꯁ ꯍꯥꯏ꯫ ꯂꯥꯛꯑꯣ, ꯂꯥꯛꯑꯣ, ꯎꯔꯕꯁꯤ ꯂꯥꯛꯑꯣ꯫ ꯃꯌꯥꯝ ꯄꯨꯝꯅꯃꯛ ꯂꯥꯛꯄꯤꯔꯣ ꯑꯩꯒꯤ LBꯗ꯫ ꯆꯦ ꯀꯅꯥ ꯀꯅꯥ ꯂꯥꯛꯏꯅꯣ ꯌꯦꯡꯁꯤ꯫ ꯎꯔꯕꯁꯤ ꯆꯦꯒꯤ ꯆꯁꯃꯥ ꯐꯖꯩ ꯍꯥꯏ꯫ Thank you. ꯐꯖꯕ꯭ꯔꯥ? ꯑꯩ ꯉꯁꯤ ꯅꯍꯥꯟ ꯀꯩꯅꯣ ꯇꯧꯔꯛꯄꯗꯒꯤ ꯉꯁꯤ ꯑꯍꯥꯟꯕ ꯎꯞꯄꯤꯅꯦꯕ꯫ ꯑꯩꯅ ꯐꯖꯕ꯭ꯔꯥ ꯌꯦꯡꯒꯦ ꯍꯥꯏꯅ ꯎꯞꯄꯤꯅꯤ꯫ Thank you, ꯎꯔꯕꯁꯤ꯫ ꯆꯥꯛ ꯆꯥꯔꯕꯣ, ꯎꯔꯕꯁꯤ ꯅꯪ? ꯀꯩ ꯏꯟꯖꯥꯡ ꯆꯥꯒꯦ? ꯅꯪ ꯅꯁꯛꯇꯣ ꯎꯗ꯭ꯔꯦ, ꯏꯕꯨꯡꯉꯣ꯫ ꯉꯥꯏꯈꯣ, ꯑꯩ ꯁꯣꯝꯗ ꯀꯃꯦꯟ ꯌꯦꯡꯒꯦ꯫ ꯀꯩꯅꯣ? ꯀꯅꯥꯝ ꯂꯥꯛꯇꯦꯕ꯫ ꯂꯥꯛꯀꯅꯤ, ꯂꯥꯛꯀꯅꯤ꯫ ꯀꯃꯦꯟꯇ ꯂꯥꯛꯇꯦ꯫ RJ Meitei blog. RJ Meitei blog, ꯏꯆꯦ ꯏꯕꯥꯏ꯫ ꯈꯨꯔꯨꯝꯖꯔꯤ, ꯈꯨꯔꯨꯝꯖꯔꯤ, RJ꯫ ꯈꯨꯔꯨꯝꯖꯔꯤ, RJ꯫ ꯎꯔꯕꯁꯤ ꯁꯣꯏꯕꯝ ꯆꯥꯔꯦ, ꯍꯧꯖꯤꯛꯇ ꯇꯣꯛꯂꯤ, ꯏꯔꯣꯟꯕ ꯆꯥꯏꯌꯦ ꯍꯥꯏ꯫ ꯍꯧꯖꯤꯛ ꯅꯤꯡꯊꯝꯊꯥꯗ ꯏꯔꯣꯟꯕ ꯍꯥꯎꯕꯅꯤꯀꯣ꯫ ꯅꯤꯡꯊꯝꯊꯥꯗ ꯏꯔꯣꯟꯕ ꯍꯥꯎꯔꯤ, ꯀꯣꯠꯅꯝꯁꯨ ꯌꯥꯎꯔꯒ ꯍꯥꯎꯔꯤ꯫ ꯃꯌꯥꯝ, ꯃꯥꯒꯤ ꯈꯖꯥꯏꯗꯒꯤ ꯎꯔꯤꯡꯁꯦ ꯐꯖꯕ꯭ꯔꯥ ꯌꯦꯡꯉꯨ꯫ ꯑꯩ ꯎꯔꯤꯡ ꯃꯅꯤꯃꯨꯛꯇꯥ ꯑꯃ ꯆꯣꯡꯊꯣꯔꯛꯑꯦ ꯈꯖꯥꯏꯗ꯫ ꯐꯖꯕꯅ ꯂꯣꯏꯕꯅꯤ꯫ ꯎꯔꯤꯡꯁꯤꯅ ꯄꯨꯡꯃꯥꯡ ꯃꯥꯡꯍꯟꯕꯅꯤ ꯃꯥꯁꯦ꯫ ꯏꯕꯥꯏ ꯏꯆꯦ ꯒꯣꯀꯨꯜ ꯃꯥꯜꯂꯦ꯫ ꯆꯦ, ꯏꯃꯥ, ꯑꯩ ꯏꯀꯥꯏꯕꯅ ꯂꯣꯏꯔꯦ, ꯑꯩ ꯒꯣꯀꯨꯜ ꯃꯥꯜꯂꯦ ꯑꯩꯅꯦ꯫ RJꯅ ꯒꯣꯀꯨꯜ ꯃꯥꯜꯂꯦ ꯑꯩꯕꯨ꯫ RJ Meitei ꯏꯕꯥꯏꯗꯤ ꯒꯣꯀꯨꯜ ꯃꯥꯟꯕꯅꯤ, ꯌꯦꯡꯉꯁꯦ, ꯒꯣꯀꯨꯜ ꯃꯥꯟꯕ ꯌꯦꯡꯉꯁꯦ꯫ ꯏꯁ, RJ ꯅꯪ ꯀꯔꯤ ꯆꯥꯅꯤꯡꯉꯦ? RJ, ꯅꯕꯥꯏ ꯒꯣꯀꯨꯜ ꯃꯥꯜꯂꯗꯤ ꯑꯩ ꯀꯩ ꯃꯥꯟꯗꯣꯏꯅꯣ ꯍꯥꯏꯔꯣ? ꯕꯥꯂꯥ ꯃꯥꯟꯗꯣꯏꯔꯥ, ꯕꯤꯖꯨ ꯃꯥꯟꯗꯣꯏꯔꯥ? ꯎꯔꯕꯁꯤ ꯁꯣꯏꯕꯝ ꯀꯔꯤ ꯍꯥꯏꯕ? ꯈꯥꯃꯦꯟ ꯑꯁꯤꯟꯕ ꯏꯔꯣꯟꯕ ꯍꯋꯥꯏ꯫ ꯀꯩꯅꯣ? ꯎꯗ꯭ꯔꯦ꯫ ꯑꯩ ꯑꯍꯥꯟꯕ ꯂꯥꯏꯚ ꯂꯥꯛꯄꯅꯦꯕꯀꯣ, ꯑꯩꯈꯣꯏ ꯗꯥ ꯈꯣꯏꯕꯥꯅꯤ ꯉꯁꯤꯁꯦ, ꯑꯗꯨꯗꯨꯅ ꯂꯥꯏꯚꯁꯦ ꯑꯍꯥꯟꯕ ꯂꯥꯛꯄꯅꯤꯅ ꯒ꯭ꯌꯥꯟ ꯃꯦꯟ ꯑꯃ ꯇꯥꯗꯦ꯫ ꯁꯤꯜꯂꯒ ꯍꯥꯎꯔꯦꯕ ꯈꯥꯃꯦꯟ ꯑꯁꯤꯟꯕꯤ ꯑꯁꯪꯕꯒ ꯏꯔꯣꯟꯕꯗ꯫ ꯍꯥꯎꯕꯅꯤ, ꯈꯥꯃꯦꯟ ꯑꯁꯤꯟꯕꯤ ꯑꯁꯪꯕꯒ ꯑꯥꯂꯨꯒ ꯏꯔꯣꯟꯕ ꯍꯥꯎꯕꯅꯤ, ꯏꯔꯣꯟꯕ ꯍꯥꯎꯋꯦ꯫ ꯀꯅꯥꯅꯣ? ꯕꯣꯃꯤꯌꯣꯟ ꯒꯣꯀꯨꯜ꯫ ꯗꯩꯕꯨ ꯍꯦꯜꯂꯤꯅꯦ, ꯍꯦꯔꯣꯅꯦ꯫ ꯑꯁ꯫ Thank you. Thank you. ꯑꯩꯈꯣꯏ ꯗꯥ ꯍꯔꯥꯎꯔꯝꯃꯅꯤ꯫ RJ ꯕꯂꯥꯅꯤ ꯏꯆꯦꯗꯤ꯫ ꯀꯔꯤꯅꯣ ꯇꯧꯔꯛꯏꯁꯤꯅ? ꯃꯌꯥꯝꯅ ꯑꯩꯈꯣꯏꯗ ꯈꯥꯏꯖꯤꯜꯂꯛꯑꯕ ꯇꯧꯔꯤꯁꯦ꯫ ꯎꯔꯕꯁꯤꯁꯨ ꯂꯥꯛꯑꯝꯃꯦ꯫ ꯎꯔꯕꯁꯤꯒꯤ ꯂꯥꯛꯏꯗꯣ ꯌꯦꯡꯉꯨ ꯀꯩꯅꯣ ꯍꯥꯏꯅ꯫ ꯁꯣꯅꯥꯏ ꯃꯦꯂꯥꯁꯦ, ꯆꯦ ꯒꯣꯀꯨꯜꯒ, ꯒꯣꯀꯨꯜꯒꯤ ꯅꯨꯄꯤ ꯍꯥꯏꯔ? ꯀꯔꯤ? ꯁꯣꯅꯤꯌꯥ ꯃꯥꯜꯂꯦ, ꯆꯦ ꯒꯣꯀꯨꯜꯒꯤ ꯅꯨꯄꯤ ꯍꯥꯏ꯫ Thank you. ꯑꯗꯩꯗꯤ ꯆꯤꯡꯁ ꯔꯥꯅꯤ ꯂꯥꯛꯑꯦ꯫ ꯍꯥꯏ, ꯏꯅꯥꯎ꯫ ꯍꯦꯜꯂꯣ꯫ ꯅꯨꯡꯁꯤꯍꯦ, ꯑꯩ ꯅꯨꯡꯁꯤꯕ ꯏꯅꯥꯎ ꯌꯥꯝ ꯂꯥꯛꯑꯦ ꯇꯧꯔꯤꯁꯦ꯫ ꯆꯤꯡꯁ ꯔꯥꯅꯤ, ꯆꯥꯛ ꯆꯥꯔꯕꯣ ꯅꯪ? ꯀꯩ ꯏꯟꯖꯥꯡ ꯆꯥꯏꯕ? ꯑꯩꯈꯣꯏ ꯉꯁꯤ ꯑꯍꯥꯟꯕ ꯃꯤ ꯆꯪꯉꯛꯏꯅꯦꯕ, ꯑꯗꯨꯅ ꯒ꯭ꯌꯥꯟ ꯑꯃ ꯇꯥꯗꯦ꯫ ꯎꯔꯕꯁꯤ ꯁꯤꯁꯇꯔꯗ ꯈꯨꯔꯝꯃꯤ꯫ RJ ꯃꯩꯇꯩꯅ ꯈꯨꯔꯝꯈ꯭ꯔꯦ꯫ ꯑꯗꯨꯒ ꯑꯃꯅ ꯀꯩ ꯍꯥꯏꯕ, ꯁꯟꯙ꯭ꯌꯥ ꯀꯩ ꯍꯥꯏꯅꯣ? ꯂꯩꯁꯪꯕꯝ꯫ ꯂꯩꯁꯪꯕꯝ ꯀꯩ ꯍꯥꯏꯅꯣ? ꯍꯥꯏ ꯏꯅꯝꯃ ꯍꯥꯏꯕ꯫ ꯍꯥꯏ꯫ ꯍꯥꯏ, ꯍꯥꯏ꯫ ꯑꯧ꯫ ꯎꯔꯕꯁꯤ ꯁꯣꯏꯕꯝ, RJ bro. RJ bro, ꯀꯩ ꯍꯤꯟꯖꯥꯡ ꯆꯥꯒꯦ ꯍꯥꯏ ꯎꯔꯕꯁꯤꯅ ꯈꯨꯝꯈ꯭ꯔꯣ꯫ ꯆꯤꯡꯁ ꯔꯥꯅꯤꯅ ꯍꯥꯏ, ꯆꯥꯔꯦ ꯏꯆꯦ, ꯅꯪ, ꯉꯥ ꯊꯣꯡꯕ ꯆꯥꯏ, ꯆꯦꯗꯤ ꯆꯥꯔꯕꯣ? ꯑꯩꯁꯨ ꯆꯥꯔꯦ꯫ ꯑꯗꯒꯤ ꯇꯅꯨ ꯂꯥꯏꯇꯣꯡꯕꯝ ꯍꯥꯏꯔ? ꯅꯪꯗꯨ ꯄꯥꯔꯣ, ꯃꯨꯠꯈ꯭ꯔꯦ꯫ ꯇꯅꯨ ꯂꯥꯏꯇꯣꯡꯕꯝꯅ ꯑꯩꯗꯤ, ꯀꯩ ꯍꯥꯏꯕ, ꯑꯩ ꯗꯥꯁꯦ ꯉꯥꯎꯖꯩ꯫ ꯏꯆꯦ ꯑꯃꯒ ꯆꯝꯖꯔꯒ, ꯏꯆꯝꯒ ꯆꯝꯖꯔꯒ ꯍꯥꯏꯕ꯫ ꯗꯥ ꯌꯥꯝ ꯆꯝꯕꯅꯤ ꯅꯠꯇ꯭ꯔꯥ? ꯇꯅꯨ, ꯑꯩꯈꯣꯏ ꯗꯥ ꯌꯥꯝ ꯆꯝꯃꯤ, ꯌꯥꯝ ꯐꯩꯕꯀꯣ꯫ ꯁꯣꯅꯥꯂꯤ ꯗꯦꯕꯤ, ꯆꯦ ꯅꯪ ꯌꯥꯝ ꯅꯨꯡꯁꯤꯌꯦ꯫ Thank you. Thank you. RJ Meitei ꯕ꯭ꯂꯣꯛꯅ ꯀꯩ ꯍꯥꯏꯕ, ꯏꯆꯦ ꯑꯩꯈꯣꯏꯗ ꯍꯌꯦꯡꯗꯤ, ꯀꯩ ꯍꯥꯏꯕ, ꯏꯆꯦ ꯑꯩꯈꯣꯏꯗ ꯍꯌꯦꯡꯗꯤ ꯀꯔꯤ ꯏꯟꯖꯥꯡ ꯆꯥꯒꯦ ꯍꯥꯏꯅ? ꯑꯣ, RJ ꯅꯪ ꯀꯩ ꯏꯟꯖꯥꯡ ꯆꯥꯒꯦ? ꯑꯩ ꯍꯪꯒꯦ ꯇꯧꯔꯤꯅꯦ, ꯀꯥꯎ ꯇꯧꯔꯤꯅꯦꯕ꯫ ꯏꯂꯥꯡ ꯂꯥꯡꯉꯦ ꯋꯥꯈꯜꯁꯦ ꯉꯁꯤꯅꯦ, LBꯗꯣ ꯑꯍꯥꯟꯕ ꯑꯣꯏꯕꯅꯤꯅꯅꯦ, ꯁꯣꯏꯔꯗ꯭ꯔꯥ ꯍꯥꯏꯅ ꯄꯣꯠꯇꯣ ꯏꯄꯥ ꯄꯥꯈꯠꯂꯦꯕꯀꯣ, ꯑꯗꯨꯒꯤ ꯍꯪꯗ꯭ꯔꯤꯅꯦꯕ꯫ ꯀꯩ ꯏꯟꯖꯥꯡ ꯆꯥꯒꯦ RJ ꯍꯥꯏꯔꯣ? ꯑꯗꯩꯗꯤ ꯀꯔꯤ ꯍꯥꯏꯕ, N Sonali Devi, ꯆꯦ, ꯍꯥꯎ꯫ ꯍꯥꯏ꯫ ꯁꯣꯅꯥꯂꯤ, ꯅꯪ ꯀꯥꯏꯒꯤꯅꯣ? ꯀꯁꯥꯔꯒꯤꯔ, ꯃꯅꯤꯄꯨꯔꯒꯤꯔ, ꯀꯥꯏꯒꯤꯅꯣ? ꯍꯣꯖꯥꯏꯔꯣꯝꯒꯤꯔ, ꯀꯗꯥꯏꯒꯤꯅꯣ? RJ Meitei blog, ꯍꯌꯦꯡꯗꯤ ꯍꯥꯏꯕꯅꯤ, ꯁꯣꯔꯤ꯫ ꯍꯌꯦꯡꯗꯤ ꯍꯥꯏꯕꯅꯤ, ꯁꯣꯔꯤ꯫ ꯀꯩ ꯍꯥꯏꯅꯣ, RJ? ꯅꯪ ꯐꯖꯅ ꯒ꯭ꯌꯥꯟ ꯇꯥꯅ ꯍꯥꯏꯔꯣ, ꯒ꯭ꯌꯥꯟ ꯇꯥꯗꯦ ꯅꯪ ꯍꯥꯏꯁꯦ꯫ ꯍꯌꯦꯡꯒꯤ ꯍꯤꯟꯖꯥꯡ ꯀꯩ ꯆꯥꯗꯣꯏꯅꯣ ꯍꯥꯏꯔ ꯀꯩ ꯍꯥꯏꯅꯣ? ꯒ꯭ꯌꯥꯟ ꯇꯥꯗ꯭ꯔꯦ꯫ ꯈꯤꯇꯪꯒ ꯍꯟꯅ ꯏꯕꯤꯔꯛꯑꯣ, ꯍꯥꯏꯕꯤꯔꯛꯑꯣꯕꯀꯣ꯫ ꯃꯌꯥꯝꯒꯤ ꯀꯃꯦꯟ ꯉꯥꯏꯖꯔꯤ꯫ ꯃꯌꯥꯝ ꯀꯃꯦꯟ ꯖꯔ ꯊꯥꯖꯔꯛꯑꯣ, ꯄꯥꯊꯔꯒꯦ꯫ RJ Meitei ꯕ꯭ꯂꯣꯒꯔ꯫ RJ꯫ ꯍꯪꯗꯦ ꯍꯥꯏꯕꯅꯤ꯫ ꯆꯦ ꯃꯦꯂꯥ ꯆꯠꯂꯨꯕ꯭ꯔꯥ? ꯆꯠꯂꯨꯗ꯭ꯔꯦ ꯑꯩꯈꯣꯏ ꯎꯔꯕꯁꯤ꯫ ꯑꯩ ꯆꯠꯂꯤ, ꯑꯩ ꯆꯠꯂꯤꯗꯨꯗꯤ꯫ ꯑꯩ ꯆꯠꯂꯨꯏ, ꯑꯃꯨꯛꯇꯅꯤ꯫ ꯑꯩ ꯆꯠꯂꯨꯏ ꯃꯦꯂꯥ, ꯑꯩ ꯁꯟꯗ꯭ꯌꯥ ꯅꯣꯡꯃ ꯆꯠꯂꯨꯏ꯫ ꯏꯅꯝꯃ, ꯑꯉꯥꯡꯁꯤꯡꯗꯤ ꯇꯨꯝꯈ꯭ꯔꯕꯣ? ꯅꯝꯅ ꯇꯨꯝꯍꯟꯈ꯭ꯔꯦ ꯃꯈꯣꯏ꯫ ꯃꯣꯏ ꯌꯥꯎꯗꯣꯏ ꯇꯧꯔꯝꯃꯤ, ꯌꯥꯎꯍꯟꯗ꯭ꯔꯦ ꯑꯩꯈꯣꯏꯅ꯫ ꯑꯉꯥꯡ ꯌꯥꯎꯕꯁꯦ ꯌꯥꯝ ꯅꯨꯡꯉꯥꯏꯇꯦꯕ꯫ ꯅꯦꯛꯁ, ꯅꯦꯛꯁ ꯄꯥꯔꯣ꯫ ꯎꯔꯕꯁꯤꯅ ꯀꯩꯕ, ꯀꯔꯤ ꯀꯔꯤ ꯂꯩꯔꯛꯀꯦ? ꯑꯩ ꯀꯩꯁꯨꯝ ꯂꯩꯔꯛꯇꯦ, ꯄ꯭ꯂꯦꯠ ꯂꯧꯔꯦ, ꯃꯨꯛꯕꯥꯡ ꯇꯧꯅꯕꯒꯤꯅꯦ꯫ ꯂꯩꯆꯤꯡ ꯁ꯭ꯔꯥꯅꯤꯅ, ꯆꯦ ꯍꯣꯏꯒꯤ ꯃꯐꯝꯁꯦ ꯀꯥꯏꯒꯤꯅꯣ? ꯑꯩꯈꯣꯏ ꯁꯣꯅꯥꯏ ꯆꯅꯝ ꯂꯩꯀꯥꯏꯒꯤꯅꯤꯀꯣ꯫ RJ ꯑꯗꯩꯗꯤ ꯕ꯭ꯂꯣꯛ꯫ R115 ꯃꯉꯥꯜ, ꯅꯨꯡꯉꯥꯏꯔꯤꯕꯣ? ꯃꯌꯥꯝ ꯆꯥꯛ ꯆꯥꯔꯕꯣ? ꯋꯦꯜꯀꯝ, ꯃꯉꯥꯜ꯫ RJ Urvashi sister ꯑꯦꯛ ꯊꯣꯡꯕ ꯆꯥꯏ ꯍꯥꯏ ꯎꯔꯕꯁꯤ꯫ ꯀꯤꯔꯟ ꯁꯤꯡꯍ, ꯕꯦꯁ ꯀꯄꯜ, thank you. And Sonali Devi, ꯑꯩ ꯀꯁꯥꯔꯒꯤꯅꯤ꯫ ꯑꯣ꯫ ꯅꯨꯡꯁꯤꯌꯦ꯫ ꯑꯗꯒꯤꯗꯤ ꯎꯔꯕꯁꯤꯅ ꯑꯃꯨꯛ ꯍꯥꯏꯔꯦ, RJ ꯍꯋꯥꯏ, RJꯗ ꯍꯋꯥꯏꯅꯤ ꯍꯥꯏꯔꯦ꯫ ꯑꯗꯒꯤꯗꯤ ꯑꯦꯟ ꯁꯣꯅꯥꯂꯤ ꯗꯦꯕꯤ, ꯆꯦꯆꯦ ꯀꯥꯏꯒꯤꯅꯣ? ꯑꯩ ꯀꯩꯅꯣꯒꯤꯅꯦ, ꯀꯁꯥꯔ ꯁꯣꯅꯥꯏ ꯆꯅꯝ ꯂꯩꯀꯥꯏꯒꯤꯅꯤ꯫ ꯁꯣꯅꯥꯏ ꯆꯅꯝ ꯂꯩꯀꯥꯏꯒꯤꯅꯤ ꯑꯩꯁꯨ꯫ ꯑꯗꯩꯗꯤ ꯌꯥꯏꯐꯅ꯫ ꯅꯪ ꯅꯃꯥꯏꯗꯣ ꯈꯔ ꯎꯍꯜꯂꯨ, ꯅꯃꯥꯏꯗꯣ ꯑꯝꯇ ꯎꯗ꯭ꯔꯦ ꯅꯪꯕꯣ꯫ ꯑꯩ ꯁꯨꯝ ꯍꯥꯏꯔꯛꯀꯦ꯫ ꯁꯥꯏꯗ ꯀꯩꯗꯧꯔꯤꯅꯣ ꯇꯧꯔꯤꯗꯣ? ꯌꯥꯏꯐꯅ ꯀꯩꯕ, ꯌꯥꯎꯍꯜꯂꯨꯀꯣ ꯑꯉꯥꯡꯒꯤꯁꯨ ꯏꯆꯦ ꯏꯕꯥꯏ꯫ ꯍꯣꯏ, ꯅꯣꯡꯃ ꯌꯥꯎꯍꯜꯂꯛꯀꯦ ꯑꯉꯥꯡꯁꯤꯡꯁꯨ꯫ ꯃꯣꯏ ꯊꯦꯡꯖꯜꯂꯛꯑꯦꯕꯀꯣ, ꯑꯗꯨꯒꯤ ꯑꯗꯨꯝ ꯇꯨꯝꯍꯟꯈ꯭ꯔꯕ꯫ ꯑꯗꯣ ꯆꯤꯆꯦꯒ ꯑꯃꯇꯪ ꯎꯅꯕ ꯄꯥꯝꯃꯤ꯫ ꯀꯅꯥꯅꯣ? ꯀꯩꯅꯣꯁꯦ, ꯑꯦꯟ ꯁꯣꯅꯥꯂꯤ ꯗꯦꯕꯤꯁꯦ꯫ ꯁꯣꯅꯥꯂꯤ, ꯅꯪꯁꯦ ꯀꯥꯏ ꯋꯥꯏꯗꯩꯅꯣ ꯈꯪꯗ꯭ꯔꯦ, ꯑꯝꯇ ꯍꯥꯏꯕꯤꯔꯛꯑꯣ꯫ ꯁꯣꯅꯥꯂꯤ꯫ ꯑꯗꯩꯗꯤ ꯎꯔꯕꯁꯤ ꯁꯣꯏꯕꯝ, ꯀꯩ ꯏꯟꯖꯥꯡ ꯆꯥꯔꯒꯦ ꯆꯦ? ꯑꯩꯈꯣꯏꯗꯤ ꯃꯌꯥꯟ ꯃꯌꯥꯟ ꯑꯣꯏꯅ ꯆꯥꯔꯦ꯫ ꯆꯦꯒ ꯗꯥꯒꯁꯤ ꯌꯥꯝ ꯐꯅꯤ ꯑꯣꯏ, ꯑꯦꯟ ꯁꯣꯅꯥꯂꯤ ꯗꯦꯕꯤ꯫ Thank you. ꯑꯗꯩ ꯊꯥꯏꯂꯦꯟ ꯉꯀ꯭ꯔꯥ, ꯃꯌꯥꯝ ꯊꯥꯏꯂꯦꯟ ꯉꯀ꯭ꯔꯥꯅ ꯃꯌꯥꯝꯕꯨ ꯈꯨꯔꯝꯃꯤ꯫ ꯃꯌꯥꯝꯕꯨ ꯈꯨꯔꯝꯃꯤ, ꯑꯦꯟ ꯊꯥꯏꯂꯦꯟ ꯁꯣꯅꯥꯂꯤ ꯉꯀ꯭ꯔꯥꯅ꯫ ꯗꯦꯕꯤ꯫ ꯉꯥꯡꯕꯗ ꯌꯥꯝ ꯅꯨꯡꯉꯥꯏ ꯍꯥꯏꯔꯣ? ꯑꯦꯟ ꯁꯣꯅꯥꯂꯤ ꯗꯦꯕꯤ꯫ ꯁꯣꯅꯥꯂꯤ ꯀꯩ? ꯉꯥꯡꯕꯗ ꯌꯥꯝ ꯅꯨꯡꯉꯥꯏ ꯍꯥꯏ ꯃꯥꯜꯂꯦ ꯁꯣꯅꯥꯂꯤꯒꯤꯁꯦ꯫ ꯁꯟꯗ ꯂꯩꯕꯝꯅ ꯏꯅꯝꯃ ꯏꯇꯩꯒꯤ ꯏꯆꯤꯟ ꯏꯅꯥꯎ ꯀꯌꯥ ꯁꯨꯒꯦ? ꯃꯧ ꯀꯌꯥꯅꯣ? ꯑꯣ, ꯑꯩꯈꯣꯏ ꯗꯥꯒꯤ, ꯅꯪ ꯅꯨꯄꯥ ꯊꯣꯛꯂꯛꯑꯦ ꯍꯥꯏꯔꯒꯦ꯫ ꯑꯩꯈꯣꯏ ꯗꯥꯒꯤ ꯃꯆꯤꯟ ꯃꯅꯥꯎ ꯃꯉꯥꯅꯤ꯫ ꯀꯤꯔꯟ ꯑꯗꯣ ꯁꯤꯡꯍ ꯃꯧ ꯑꯅꯤꯀꯣ, ꯑꯩꯅ ꯃꯧ ꯌꯥꯏꯃ, ꯃꯧ ꯀꯤꯔꯟ ꯁꯤꯡꯍ, ꯑꯇꯣꯝꯕꯗꯣ ꯃꯧ ꯊꯤꯗ꯭ꯔꯤ, ꯁꯣꯅꯥꯏꯗ ꯃꯣꯏ ꯅꯨꯄꯥ ꯀꯔꯤ ꯑꯍꯨꯝꯅꯦꯕꯀꯣ꯫ ꯃꯦꯂꯥꯅꯣ? ꯃꯧ ꯊꯤꯗ꯭ꯔꯤ ꯑꯇꯣꯝꯕꯗꯣ꯫ ꯌꯥꯝ ꯐꯖꯔꯝꯃꯦ꯫ ꯑꯁ, thank you, ꯃꯉꯥꯜ꯫ ꯃꯉꯥꯜ ꯏꯕꯥꯏ ꯌꯥꯝ ꯐꯖꯔꯝꯃꯦ꯫ ꯅꯆꯦꯗꯤ ꯍꯥꯏꯔꯛꯇꯦ ꯀꯩꯒꯤ? ꯅꯆꯦꯁꯨ ꯐꯖꯩ ꯍꯥꯏꯔꯛꯎꯅꯦ, ꯅꯄꯥꯏꯁꯦ꯫ RJ ꯃꯩꯇꯩꯅ ꯀꯔꯤ ꯍꯥꯏꯕ? ꯍꯦꯔꯣꯒꯤ ꯃꯥꯏ ꯎꯗ꯭ꯔꯦ꯫ ꯍꯦꯔꯣꯗꯤ ꯍꯦꯔꯣ ꯀꯔꯤ? ꯍꯦꯔꯣꯁꯦ ꯀꯔꯤ ꯍꯧꯖꯤꯛ ꯍꯥꯏꯔ ꯒꯣꯀꯨꯜ ꯃꯥꯜꯂꯦ ꯍꯥꯏꯕꯗꯤ ꯃꯥ ꯏꯀꯥꯏꯅ ꯂꯣꯠꯈ꯭ꯔꯦ ꯁꯥꯏꯠꯇ꯫ ꯑꯩꯈꯣꯏ ꯍꯦꯔꯣꯒ ꯑꯣꯏꯖꯅꯤꯡꯗꯦ꯫ ꯃꯗꯩꯗꯤ ꯀꯩ ꯍꯥꯏꯕ, ꯂꯥꯏꯁ꯭ꯔꯝ ꯔꯣꯁꯟ ꯃꯩꯇꯩꯅ, "ꯅꯨꯡꯉꯥꯏꯔꯤꯕ꯭ꯔꯣ ꯏꯆꯦ ꯏꯕꯥꯏ?" ꯅꯨꯡꯉꯥꯏꯔꯤꯌꯦ꯫ ꯅꯨꯡꯉꯥꯏꯔꯤ꯫ ꯑꯗꯩꯗꯤ N Sonali ꯗꯦꯕꯤ, ꯑꯣ, ꯀꯁꯥꯔ ꯀꯄꯜꯅ, "ꯏꯆꯦ ꯆꯥꯛ ꯆꯥꯔꯕꯣ?" ꯆꯥꯔꯦ, ꯆꯥꯔꯦ꯫ N Sonali Devi. N Sonali Devi, "ꯑꯩ ꯄꯣꯏꯂꯥꯄꯨꯜꯗꯩꯅꯤ ꯆꯦ꯫" ꯑꯣ, ꯎꯅꯕ ꯌꯥꯏꯅꯦ, ꯑꯩꯈꯣꯏ ꯏꯅꯛ ꯅꯛꯅꯔꯦ꯫ ꯑꯖꯣꯏ ꯀꯨꯃꯥꯔ ꯁꯤꯡ, "ꯏꯆꯦꯒ ꯏꯌꯥꯝꯕꯒ ꯆꯥꯛ ꯏꯁꯤꯡꯒ ꯆꯥꯔꯕꯣ?" ꯆꯥꯔꯦ, ꯆꯥꯔꯦ, ꯑꯖꯣꯏ ꯀꯨꯃꯥꯔ ꯁꯤꯡ, welcome. Cachar ꯀꯄꯜꯅ, "ꯏꯆꯦꯁꯨ ꯐꯖꯩꯌꯦ꯫" Thank you. Thailand ꯉꯀ꯭ꯔꯥꯅ, "ꯆꯦ, ꯅꯪꯒꯤ ꯑꯅꯣꯞꯇꯣ ꯑꯃꯠꯇ ꯋꯥꯏꯒꯦ꯫" ꯍꯣꯏ꯫ ꯑꯁ, ꯋꯥꯏꯅꯁꯤ ꯀꯩꯅꯣ꯫ ꯑꯩꯁꯨ ꯑꯍꯥꯟꯕ ꯀꯤꯝ ꯁꯂꯥꯝꯅ, "ꯅꯨꯡꯉꯥꯏꯅ ꯄꯥꯜꯂꯨꯀꯣ꯫" Thank you. ꯃꯉꯥꯜꯅ, "ꯏꯆꯦ ꯖꯨꯟ, ꯀꯔꯤ? ꯖꯨꯟ ꯌꯥꯝ ꯐꯖꯔꯝꯃꯦꯔꯥ?" ꯀꯩ ꯍꯥꯏꯅꯣ? "ꯏꯆꯦ ꯖꯨꯟ ꯌꯥꯝ ꯐꯖꯔꯝꯃꯦ꯫" ꯈꯪꯗ꯭ꯔꯦ, ꯒ꯭ꯌꯥꯟ ꯇꯥꯗ꯭ꯔꯦ꯫ ꯈꯪꯗ꯭ꯔꯦ, ꯒ꯭ꯌꯥꯟ ꯇꯥꯗ꯭ꯔꯦꯀꯣ꯫ ꯑꯗꯩꯗꯤ ꯃꯉꯥꯜ ꯀꯩ ꯍꯥꯏꯅꯣ? ꯁꯨꯗꯤꯞꯇꯥ ꯁꯅꯥ, "ꯅꯨꯡꯉꯥꯏꯔꯤꯕꯣ, ꯆꯥꯛ ꯆꯥꯔꯕꯣ?" ꯍꯥꯏ꯫ ꯆꯥꯔꯦ꯫ ꯑꯗꯩ ꯕꯤꯅꯣꯏ ꯁꯤꯡ, "ꯏꯁꯩ ꯑꯝꯇ ꯁꯛꯂꯣ, ꯋꯥꯈꯜ ꯅꯨꯡꯉꯥꯏꯇꯦ ꯏꯕꯥꯏ꯫" ꯑꯣꯏꯃꯥ, ꯀꯩꯒꯤꯅꯣꯅꯦ? ꯀꯩꯒꯤ ꯋꯥꯈꯜ ꯅꯨꯡꯉꯥꯏꯇ꯭ꯔꯤꯅꯣꯅꯦ? ꯈꯣꯟꯗꯥꯁꯤꯒ꯫ ꯁꯟꯗꯥ ꯂꯩꯁꯥꯡꯕꯝ, "ꯅꯦꯛꯁ ꯚꯤꯗꯤꯑꯣꯗꯤ ꯌꯥꯝ ꯌꯨꯝꯒꯤ ꯐꯦꯃꯤꯂꯤ ꯏꯟꯇ꯭ꯔꯣ ꯇꯧꯔꯛꯑꯣ꯫" ꯍꯣꯏ, ꯇꯧꯖꯔꯛꯀꯦ꯫ ꯄ꯭ꯔꯦꯃꯤꯇꯥ ꯗꯦꯕꯤ, ꯍꯥꯏ, ꯍꯦꯜꯂꯣ꯫ N Sonali Devi, "ꯑꯗꯣ ꯆꯤꯆꯦ ꯍꯣꯏ ꯆꯥꯛ ꯆꯥꯅꯔꯕꯣ?" ꯆꯥꯔꯦ, ꯁꯣꯅꯥꯂꯤ꯫ N Sonali ꯗꯦꯕꯤꯅ ꯑꯃꯨꯛ "ꯑꯅꯧꯕ ꯚ꯭ꯂꯣꯒ ꯀꯔꯝ ꯀꯥꯟꯗ ꯍꯥꯞꯀꯅꯤ ꯑꯃꯨꯛꯀ?" ꯑꯩꯈꯣꯏ ꯁꯪꯗꯅ ꯂꯩꯔꯦꯕꯀꯣ, ꯗꯥꯁꯨ ꯁꯪꯗꯕ, ꯂꯨꯂꯨ ꯀꯦꯊꯕꯤꯁꯨ ꯂꯥꯛꯑꯦ, ꯂꯨꯂꯨ ꯀꯦꯊꯕꯤꯅ, welcome, Lulu. ꯑꯩꯁ, ꯀꯔꯤꯕ? ꯎꯀ꯭ꯌꯥ ꯌꯦꯡꯕ ꯌꯥꯔꯦꯅꯦ꯫ ꯀꯩ ꯍꯥꯏꯅꯣ ꯒ꯭ꯌꯥꯟ ꯇꯥꯗꯦ, ꯂꯨꯂꯨ꯫ ꯀꯁꯥꯔ ꯀꯄꯜ, "ꯀꯔꯤ ꯍꯤꯟꯖꯥꯡ ꯆꯥꯒꯦ ꯆꯦ?" ꯆꯦ, ꯀꯩꯅꯣ, ꯃꯌꯥꯟ ꯃꯌꯥꯟ ꯊꯣꯡꯉꯤ꯫ RJ Meitei ꯚ꯭ꯂꯣꯒꯅ, "ꯏꯕꯥꯏ ꯏꯆꯦ ꯀꯔꯤ ꯍꯤꯟꯖꯥꯡ ꯆꯥꯒꯦ?" ꯃꯌꯥꯟ ꯃꯌꯥꯟ ꯊꯣꯡꯉꯤ, RJ꯫ Ajoy Kumar ꯁꯤꯡꯅ, "ꯁꯅꯥ ꯌꯨꯇꯨꯕꯔꯗꯣ ꯑꯩꯒꯤ ꯏꯆꯦꯅꯤ꯫" ꯑꯣ, ꯁꯅꯥꯗꯤ ꯌꯥꯝ ꯅꯨꯡꯁꯤꯌꯦ꯫ ꯑꯩꯈꯣꯏ ꯌꯥꯝ ꯅꯨꯡꯁꯤ ꯈꯪꯉꯕ ꯁꯅꯥꯗꯣ꯫ ꯑꯣꯀꯦ꯫ ꯂꯨꯂꯨ ꯀꯦꯊꯕꯤꯅ, "ꯍꯩꯁ, ꯍꯧꯖꯤꯛꯇ ꯌꯥꯔꯝꯃꯦ ꯌꯦꯡꯕ꯫" ꯑꯣ, ꯍꯧꯖꯤꯛꯇ ꯌꯥꯔꯝꯃꯦ ꯍꯥꯏꯔꯣ? ꯑꯗꯩꯗꯤ N Sonali Devi, "ꯍꯣꯏ, ꯑꯗꯨꯅꯤ ꯍꯥꯏꯁꯦ꯫" ꯃꯉꯥꯜꯅ, "ꯏꯆꯦꯁꯨ ꯅꯤ ꯍꯥꯏꯕ, ꯐꯖꯩ ꯍꯥꯏꯕ꯫ ꯑꯣ, ꯑꯆꯥ, ꯑꯆꯥ, ꯑꯆꯥ꯫ Thank you, thank you. Thank you, ꯃꯉꯥꯜ꯫ ꯎꯃꯀꯥꯟꯇ ꯁꯤꯡ, ꯑꯩꯈꯣꯏ ꯑꯣꯖꯥꯁꯦ ꯌꯥꯝꯅ ꯃꯁꯛꯁꯨ ꯐꯖꯔꯛꯂꯤꯀꯣ, ꯑꯗꯨꯒ ꯌꯥꯝꯅꯁꯨ ꯅꯨꯡꯉꯥꯏꯕ ꯊꯥꯒꯠꯂꯛꯑꯦ꯫ Thank you. RJ Meitei ꯕ꯭ꯂꯣꯛꯅ ꯏꯆꯦꯒꯤ ꯁꯟꯒ꯭ꯂꯥꯁꯁꯦ ꯌꯥꯝ ꯐꯖꯩ꯫ ꯅꯕꯥꯏ ꯂꯩꯕꯤꯔꯤꯅꯤ꯫ ꯑꯗꯩꯗꯤ ꯄꯣꯠꯁꯝꯕꯝꯅ ꯆꯥꯛ ꯆꯥꯔꯕꯣ ꯑꯅꯨ ꯈꯨꯃꯟ? ꯆꯥꯔꯦ꯫ ꯆꯥꯔꯦ꯫ ꯑꯖꯣꯏ ꯀꯨꯃꯥꯔꯅ thank you ꯆꯦ ꯍꯥꯏꯔꯦꯀꯣ꯫ ꯋꯦꯜꯀꯝ꯫ ꯀꯦꯁꯀꯣꯟꯅ ꯂꯚ ꯐ꯭ꯔꯣꯝ ꯏꯝꯐꯥꯜ, welcome. ꯑꯗꯩꯗꯤ ꯂꯥꯏꯁ꯭ꯔꯝ ꯔꯣꯁꯟ ꯃꯩꯇꯩꯅ ꯏꯆꯦꯒ ꯍꯧꯔꯛꯐꯝꯁꯦ ꯀꯥꯏꯗꯩꯅꯣ? ꯑꯩ ꯕꯣꯟꯇ꯭ꯔꯥꯄꯨꯔꯗꯩꯅꯦ, ꯕꯣꯟꯇ꯭ꯔꯥꯄꯨꯔ, ꯀꯁꯥꯔ ꯕꯣꯟꯇ꯭ꯔꯥꯄꯨꯔ ꯒꯣꯂꯥꯆꯤꯅꯥꯗꯒꯤꯅꯤꯀꯣ꯫ ꯂꯨꯂꯨ ꯀꯤꯊꯕꯤ ꯆꯥꯛ ꯆꯥꯔꯕꯣ ꯍꯥꯏ꯫ ꯆꯥꯔꯦ꯫ ꯆꯥꯔꯦ, ꯂꯨꯂꯨ ꯆꯥꯔꯦ꯫ ꯂꯨꯂꯨ ꯆꯥꯛ ꯆꯥꯔꯕꯣ? ꯑꯦꯟ ꯁꯣꯅꯥꯂꯤ ꯗꯦꯕꯤ ꯑꯣ꯫ RS tailor fashion ꯍꯥꯏꯔꯣ? ꯑꯩꯉꯣꯟꯗꯁꯨ ꯔꯤꯄ꯭ꯂꯥꯏ ꯇꯧꯕꯤꯔꯛꯑꯣ, ꯄ꯭ꯂꯤꯖ꯫ ꯀꯅꯥꯅꯣ? RS ꯑꯣ, ꯇꯧꯔꯛꯀꯦ, ꯇꯧꯔꯛꯀꯦ, ꯇꯧꯔꯛꯀꯦ꯫ ꯈꯪꯗꯅ ꯑꯗꯨꯝ ꯇꯧꯔꯛꯇꯕ ꯑꯣꯏꯔꯝꯒꯅꯤꯀꯣ, ꯇꯧꯔꯛꯇꯣꯏꯅꯦ꯫ ꯄ꯭ꯔꯦꯡꯛ ꯑꯃ ꯇꯧꯅꯦ ꯄꯕ꯭ꯂꯤꯛ ꯃꯃꯥꯡꯗ꯫ ꯍꯣꯏ, ꯍꯧꯖꯤꯛꯇꯤ ꯅꯨꯡꯉꯥꯏꯔꯔꯣꯏ꯫ ꯍꯧꯖꯤꯛ ꯅꯨꯡꯉꯥꯏꯔꯔꯣꯏꯀꯣ, ꯀꯃꯦꯟ ꯌꯥꯝ ꯑꯖꯣꯏ ꯀꯨꯃꯥꯔ ꯁꯤꯡ, ꯏꯆꯦꯒ ꯏꯌꯥꯝꯕꯒ ꯖꯥꯔꯤꯕꯣꯟꯗ ꯀꯣꯏꯔꯛꯎ, ꯁꯅꯥꯗꯁꯨ ꯈꯪꯅꯔꯕꯅꯤꯅ ꯄ꯭ꯂꯤꯖ ꯍꯥꯏ꯫ ꯍꯣꯏ, ꯑꯩꯈꯣꯏ ꯄ꯭ꯂꯥꯟꯕꯨꯗꯤ ꯇꯧꯏ, ꯁꯣꯏꯗꯅꯗꯤ ꯂꯥꯛꯆꯒꯦ꯫ ꯁꯅꯥꯒ ꯁꯨꯝ ꯄ꯭ꯂꯥꯅꯤꯡ ꯇꯧꯅꯔꯤ ꯑꯩꯈꯣꯏ, ꯑꯗꯨꯝ ꯎꯅꯁꯤ ꯍꯥꯏꯅ꯫ ꯑꯗꯣ ꯂꯥꯛꯀꯅꯤ, ꯂꯥꯛꯄꯗ ꯑꯖꯣꯏꯅꯁꯨ ꯎꯅꯁꯤꯀꯣ꯫ ꯂꯨꯂꯨ ꯀꯦꯊꯕꯤꯅ ꯑꯩꯁꯨ ꯆꯥꯔꯦ꯫ ꯑꯗꯩꯗꯤ ꯀꯣꯆ ꯀꯣꯟꯅ, "How are you guys?" ꯑꯗꯩꯗꯤ ꯈꯨꯝꯈ꯭ꯔꯣꯅ꯫ ꯂꯨꯂꯨ, "How are you guys?" Fine. Lulu ꯀꯦꯊꯕꯤ, ꯑꯉꯥꯡꯁꯤꯡꯗꯤ ꯇꯨꯝꯈ꯭ꯔꯦ꯫ ꯑꯁ, ꯑꯩꯈꯣꯏ ꯕꯤꯀ꯭ꯔꯝ ꯂꯥꯛꯑꯦ꯫ ꯀꯨꯏꯔꯦ ꯌꯨꯇꯨꯕ ꯄꯥꯏꯔꯨꯗꯕ, ꯏꯆꯦꯒ ꯏꯕꯥꯏꯒ ꯍꯔꯥꯎ ꯍꯔꯥꯎ ꯂꯩꯕꯤꯌꯨ꯫ Thank you, Bikram. ꯅꯪ ꯀꯃꯥꯏꯅ ꯇꯧꯔꯤꯒꯦ? ꯅꯪ ꯀꯥꯏꯗ ꯂꯩꯒꯦ ꯍꯧꯖꯤꯛ? ꯃꯣꯅꯤꯀꯥ ꯂꯥꯏꯄ꯭ꯔꯛꯄꯝ, ꯏꯆꯦꯒ ꯏꯕꯥꯏꯒꯒꯤ ꯂꯚ ꯁ꯭ꯇꯣꯔꯤ ꯐꯖꯅ ꯂꯤꯔꯛꯑꯣ꯫ ꯍꯣꯏ, ꯅꯣꯡꯃ ꯂꯤꯖꯔꯛꯀꯦ꯫ ꯑꯗꯩꯗꯤ RJ Meitei ꯕ꯭ꯂꯣꯛꯅ ꯏꯕꯥꯏꯒꯤ ꯆꯣꯏꯁꯁꯦ ꯌꯥꯝ ꯍꯩꯀꯣ ꯏꯕꯥꯏ꯫ ꯀꯅꯥꯅ? ꯁꯅꯥꯊꯣꯏꯕꯤ ꯑꯉꯣꯝ ꯆꯪꯉꯛꯑꯦ꯫ ꯁꯅꯥꯊꯣꯏꯕꯤ ꯑꯉꯣꯝ, ꯍꯥꯏ ꯏꯆꯦ ꯏꯕꯥꯏ꯫ ꯍꯥꯏ, welcome Sanathoi. ꯑꯗꯩ ꯑꯖꯣꯏ ꯀꯨꯃꯥꯔ ꯁꯤꯡꯅ ꯍꯣꯏ ꯏꯆꯦ ꯍꯥꯏꯔꯦ꯫ ꯑꯦꯟ ꯁꯣꯅꯥꯂꯤ ꯗꯦꯕꯤ, ꯆꯤꯆꯦ ꯗꯗꯥꯒ ꯄꯨꯟꯅ ꯏꯁꯩ ꯁꯛꯃꯤꯟꯅꯔꯣ꯫ ꯃꯥꯕꯨꯗꯤ ꯁꯛꯄ ꯍꯩꯕꯅꯦ, ꯑꯩꯗꯤ ꯁꯨꯡꯍꯩ ꯍꯩꯇꯦꯀꯣ꯫ ꯑꯩꯉꯣꯟꯗꯗꯤ ꯏꯁꯩ ꯁꯛꯂꯣ ꯍꯥꯏꯔꯛꯀꯅꯨ꯫ ꯀꯩꯅꯣ ꯍꯥꯏꯗꯤ ꯅꯣꯏ ꯈꯔ ꯂꯩꯔꯤꯁꯤꯐꯥꯎ ꯂꯣꯏ ꯃꯥꯡꯈ꯭ꯔꯅꯤ ꯑꯃꯨꯛ꯫ ꯑꯖꯣꯏ ꯂꯥꯏꯁ꯭ꯔꯝ ꯔꯣꯁꯟ ꯃꯩꯇꯩꯅ, ꯍꯣꯏ, ꯏꯆꯦ꯫ ꯑꯉꯥꯡ ꯀꯌꯥ ꯌꯥꯎꯔꯒꯦ ꯏꯕꯥꯏ? ꯑꯉꯥꯡ ꯑꯅꯤꯅꯦ, ꯅꯨꯄꯥ ꯑꯃꯒ ꯅꯨꯄꯤ ꯑꯃꯒ꯫ ꯕꯤꯀ꯭ꯔꯝꯅ ꯍꯥꯏꯕ, ꯑꯩ ꯃꯨꯝꯕꯥꯏꯗ ꯂꯩ ꯏꯆꯦ꯫ ꯑꯣ, ꯃꯨꯝꯕꯥꯏ ꯍꯜꯂꯕꯣ ꯕꯤꯀ꯭ꯔꯝ? ꯑꯗꯩꯗꯤ ꯁꯅꯥꯊꯣꯏꯕꯤ ꯑꯉꯣꯝꯅ, ꯃꯆꯥ ꯊꯣꯏꯕꯤꯗꯤ ꯇꯨꯝꯈ꯭ꯔꯕꯣ ꯏꯆꯦ? ꯇꯨꯝꯈ꯭ꯔꯦ, ꯃꯥ ꯋꯥꯔꯦ, ꯁ꯭ꯀꯨꯜꯗꯒꯤ ꯍꯜꯂꯛꯄꯒ ꯇ꯭ꯌꯨꯁꯟꯃꯨꯛ ꯆꯠꯂꯦ, ꯁꯥꯟꯅ ꯈꯣꯠꯅꯕ ꯇꯧꯕꯅꯤꯅ ꯋꯥꯕꯅꯤꯅꯀꯣ, ꯑꯗꯨꯝ ꯇꯨꯝꯈ꯭ꯔꯦ꯫ ꯇꯨꯝꯈ꯭ꯔꯦ ꯃꯥ꯫ ꯑꯗꯩꯗꯤ ꯄꯣꯊꯥꯐꯝꯅ, ꯀꯩ? ꯄꯣꯠꯁꯝꯕꯝꯅ, ꯕꯣꯟꯇ꯭ꯔꯥꯄꯨꯔꯒꯤ ꯁꯔ ꯗꯣꯔꯦꯟꯗ꯭ꯔꯖꯤꯠ ꯈꯪꯕ꯭ꯔꯣ? ꯈꯪꯉꯦ, ꯈꯪꯉꯦ, ꯈꯪꯉꯦ꯫ ꯀꯁꯥꯔ ꯀꯄꯜꯅ, ꯏꯆꯦ ꯑꯉꯥꯡ ꯇꯨꯝꯈ꯭ꯔꯕꯣ? ꯇꯨꯝꯈ꯭ꯔꯦ꯫ ꯇꯨꯝꯈ꯭ꯔꯦ꯫ ꯑꯗꯩꯗꯤ ꯗꯤꯕꯦꯝꯕꯅ, ꯆꯤꯆꯦꯒ ꯗꯗꯥꯒꯁꯦ ꯌꯥꯝ ꯆꯝꯃꯦ, ꯆꯤꯆꯦꯁꯦ ꯌꯨꯝ ꯌꯥꯝ ꯂꯨꯅ ꯇꯧꯕꯤꯕ ꯃꯥꯜꯂꯦ ꯍꯥꯏ꯫ ꯂꯨꯅ ꯇꯧꯏ, ꯗꯥꯅ ꯌꯥꯝ ꯂꯨꯅ ꯇꯧꯏ ꯑꯩꯉꯣꯟꯗ꯫ ꯑꯦꯜ ꯗꯦꯕ꯭ꯔꯥꯖ ꯁꯤꯡ, ꯆꯥꯛ ꯆꯥꯔꯕꯣ ꯍꯥꯏ꯫ ꯆꯥꯔꯦ, ꯗꯦꯕ꯭ꯔꯥꯖ ꯆꯥꯛ ꯆꯥꯔꯦ ꯑꯩꯈꯣꯏ꯫ ꯑꯊꯣꯏꯕꯤ ꯁꯤꯡꯍꯅ, ꯆꯥꯛ ꯆꯥꯔꯕꯣ, ꯀꯩ ꯏꯟꯖꯥꯡꯅꯣ ꯍꯥꯏ꯫ ꯃꯌꯥꯟ ꯃꯌꯥꯟ ꯊꯣꯡꯉꯦ, ꯑꯊꯣꯏꯕꯤ ꯍꯥꯏꯔꯣ? ꯂꯨꯂꯨ ꯀꯦꯊꯕꯤ, ꯆꯦꯁꯦ ꯁꯣꯅꯥꯏ ꯀꯥꯏꯒꯤꯅꯣꯅꯦ? ꯁꯣꯅꯥꯏ ꯆꯥꯟꯗꯝ ꯂꯩꯀꯥꯏꯒꯤꯅꯤ꯫ ꯑꯗꯩꯗꯤ ꯁꯅꯥꯊꯣꯏꯕꯤ ꯑꯪꯒꯣꯝꯅ, "Thank you ꯆꯦ, welcome." ꯅꯨꯡꯁꯤꯍꯦ ꯃꯌꯥꯝ ꯂꯥꯛꯏꯁꯦ꯫ ꯑꯩꯈꯣꯏ ꯀꯤꯠꯀꯤꯠ ꯌꯥꯎ ꯀꯥꯏ ꯆꯠꯈ꯭ꯔꯒꯦ? ꯀꯤꯠꯀꯤꯠ ꯌꯥꯎꯁꯦ ꯂꯥꯛꯈꯤꯗ꯭ꯔꯦ꯫ ꯑꯦꯟ ꯁꯣꯅꯥꯂꯤ ꯗꯦꯕꯤ, "ꯁꯛꯂꯣ ꯗꯗꯥ ꯑꯝꯇ ꯑꯣꯏꯁꯨ" ꯍꯥꯏ꯫ ꯁꯛꯂꯣꯗꯅ, ꯏꯁꯩ ꯐꯖꯕ ꯑꯃꯒ ꯁꯛꯂꯣ꯫ ꯎꯔꯤ ꯍꯦꯛꯀꯦ ꯂꯥꯛꯏꯔꯥ? ꯅꯠꯇ꯭ꯔꯒ ꯀꯥꯔꯣꯟ ꯍꯦꯛꯀꯦ ꯂꯥꯛꯏꯔꯥ? ꯎꯔꯤ ꯍꯦꯛꯄ ꯂꯥꯛꯄ ꯅꯠꯇꯦ, ꯀꯥꯔꯣꯟ ꯍꯦꯛꯄ ꯂꯥꯛꯄ ꯅꯠꯇꯦ, ꯌꯣꯡꯆꯥꯛ ꯍꯦꯛꯄ ꯂꯥꯛꯄꯅꯤ꯫ ꯎꯔꯤ ꯍꯦꯛꯀꯦ ꯂꯥꯛꯏꯔꯥ? ꯉꯥꯏꯈꯣ꯫ ꯅꯠꯇ꯭ꯔꯒ ꯌꯣꯡꯆꯥꯛ ꯍꯦꯛꯀꯦ ꯂꯥꯛꯏꯔꯥ? ꯆꯦ ꯑꯦꯟ ꯁꯣꯅꯥꯂꯤ ꯗꯦꯕꯤ, ꯑꯣ ꯆꯦ ꯍꯥꯏ꯫ ꯍꯥꯎ, ꯁꯣꯅꯥꯂꯤ꯫ ꯑꯦꯜ ꯀꯩꯅꯣ? ꯌꯧꯈ꯭ꯔꯦ꯫ ꯑꯦꯜ ꯗꯦꯕ꯭ꯔꯥꯖ ꯁꯤꯡ, ꯕꯤꯕꯤ ꯒꯥꯎꯒꯤꯅꯤ꯫ ꯕꯤꯕꯤ ꯒꯥꯎꯒꯤꯅꯤ꯫ ꯑꯣ, ꯑꯦꯜ ꯗꯦꯕ꯭ꯔꯥꯖ ꯁꯤꯡ, ꯑꯣ, ꯕꯤꯕꯤ ꯒꯥꯎꯒꯤꯅꯤ ꯍꯥꯏ꯫ ꯑꯣ, ꯑꯦꯜ ꯁꯣꯅꯥꯂꯤ ꯗꯦꯕꯤ, "ꯁꯛꯂꯣ" ꯍꯥꯏꯕ ꯍꯥꯏ꯫ ꯁꯛꯆꯈ꯭ꯔꯕꯅꯤ꯫ ꯂꯨꯂꯨ ꯀꯦꯊꯕꯤ, ꯆꯥꯟꯗꯝ ꯂꯩꯀꯥꯏ ꯍꯥꯏꯁꯦ ꯋꯥꯄꯣꯛꯄꯤ ꯃꯅꯥꯛꯀꯤꯗꯨꯔꯣ? ꯃꯥꯅꯤ, ꯃꯥꯅꯤ, ꯃꯥꯅꯤ꯫ ꯃꯌꯥꯝꯒꯤ ꯄꯥꯟꯗꯝ, welcome. ꯏꯁꯩ ꯁꯛꯂꯛꯑꯣ꯫ ꯃꯌꯥꯝꯒꯤ ꯄꯥꯟꯗꯝ, welcome. Welcome, welcome. ꯑꯗꯩꯗꯤ ꯃꯦꯟꯁꯤ ꯑꯅꯨ ꯅꯣꯏꯒꯤ ꯑꯉꯥꯡꯗꯤ ꯑꯅꯨ ꯅꯣꯏꯒꯤ ꯑꯉꯥꯡꯗꯤ ꯎꯠꯂꯛꯇꯦ꯫ ꯌꯦꯡꯅꯤꯡꯉꯦ꯫ RJ Meitei. ꯑꯉꯥꯡ ꯇꯨꯝꯈꯔꯦ, ꯃꯊꯪ ꯅꯦꯛꯁ ꯀꯩꯅꯣꯗ ꯎꯠꯂꯛꯀꯦ꯫ ꯏꯆꯦ ꯊꯣꯏꯕꯤꯁꯦ ꯌꯥꯝ ꯅꯨꯡꯁꯤꯌꯦ, ꯏꯆꯦ ꯏꯕꯥꯏ ꯑꯣꯏꯃꯛꯅꯤ꯫ ꯑꯗꯩꯗꯤ ꯑꯥꯔꯖꯦꯅ ꯅꯣꯛꯄꯒꯤ ꯏꯃꯣꯖꯤ ꯊꯥꯔꯦ꯫ ꯀꯁꯥꯔ ꯀꯄꯜꯅ ꯏꯕꯥꯏ ꯌꯥꯝ ꯐꯖꯩꯌꯦ꯫ Thank you. ꯅꯚꯥꯏ ꯍꯦꯔꯣ ꯑꯣꯏꯔꯛꯇꯧꯔꯦ, ꯀꯨꯝꯃꯛꯇꯧꯔꯦ꯫ ꯑꯖꯣꯏ ꯀꯨꯃꯥꯔ ꯁꯤꯡꯅ ꯏꯆꯦꯒ ꯏꯌꯥꯝꯕꯒ ꯀꯔꯤ ꯃꯊꯦꯜ ꯆꯥꯔꯒꯦ? ꯃꯌꯥꯟ ꯃꯌꯥꯟ ꯑꯣꯏꯅ ꯆꯥꯔꯦ꯫ ꯅꯤꯁꯟ ꯁꯤꯡꯅ ꯀꯩꯕ, ꯏꯁꯩ ꯅꯨꯡꯉꯥꯏ ꯃꯈꯥ ꯇꯥꯔꯛꯑꯣꯏ꯫ ꯃꯈꯥ ꯁꯝꯊꯕꯗꯤ ꯍꯩꯇ꯭ꯔꯦ꯫ ꯃꯇꯦꯛ ꯈꯛꯇꯅꯤ ꯍꯩꯔꯤꯕ꯫ ꯑꯗꯩꯗꯤ ꯑꯁꯤ ꯊ꯭ꯔꯤꯂꯔꯅ ꯀꯩꯕ, ꯂꯣꯏꯔꯦꯍꯦ ꯏꯁꯩꯁꯤꯗꯤ꯫ ꯃꯌꯥꯝꯒꯤ ꯄꯥꯟꯗꯝ, ꯑꯩ ꯏꯁꯩ ꯇꯥꯅꯤꯡꯉꯦ꯫ ꯕꯤꯅꯣꯏ ꯁꯤꯡꯍ ꯅꯣꯛꯄꯒꯤ ꯏꯃꯣꯖꯤ ꯇꯧꯔꯦ꯫ ꯕꯤꯀ꯭ꯔꯝ ꯁꯤꯡꯅ ꯍꯟꯗꯛꯅ ꯏꯆꯦꯒ ꯏꯕꯥꯏꯒ ꯑꯅꯤꯃꯛ ꯅꯍꯥ ꯐꯖꯅ ꯑꯣꯏꯊꯣꯔꯛꯄ ꯃꯥꯜꯂꯦ꯫ ꯅꯪꯅ ꯍꯥꯏꯗꯤ ꯈꯨꯠꯁꯦꯝꯒꯤ ꯀꯩꯅꯣꯅ ꯅꯍꯥ ꯑꯣꯏꯍꯜꯂꯤꯕ꯫ ꯑꯗꯩꯗꯤ ꯄꯣꯠꯆꯝꯕꯝꯅ ꯀꯩ ꯍꯥꯏꯕ, ꯗꯣꯔꯦꯟꯗ꯭ꯔꯣꯖꯤꯠ ꯅꯣꯏ ꯃꯅꯥꯛꯀꯤꯔꯣ? ꯑꯩꯒꯤꯗꯤ ꯏꯕꯥꯏꯅꯤ꯫ ꯃꯥꯅꯤ, ꯃꯥꯅꯤ, ꯑꯩꯈꯣꯏ ꯌꯨꯝ ꯃꯅꯥꯛꯀꯤꯅꯤ꯫ ꯗꯦꯕꯤꯌꯥ ꯌꯥꯝꯕꯦꯝ꯫ ꯀꯩꯅꯣꯅꯦꯕꯀꯣ, ꯑꯩꯈꯣꯏ ꯆꯤꯆꯦꯅ ꯄ꯭ꯔꯦꯡ ꯑꯗꯨꯝ ꯇꯧꯋꯦ, ꯍꯟꯗꯛꯇꯤ ꯗꯗꯥꯅ ꯑꯃꯨꯛ ꯇꯧꯁꯦ꯫ ꯍꯣꯏ, ꯇꯧꯖꯔꯛꯀꯦ, ꯔꯤꯚꯦꯟꯁ ꯅꯣꯡꯃ ꯄꯤꯔꯛꯀꯅꯤ, ꯈꯝꯄ꯭ꯔꯦꯛ ꯈꯪꯍꯟꯗꯣꯔꯤꯅꯤ꯫ ꯑꯦꯟ ꯁꯣꯅꯥꯂꯤ ꯗꯦꯕꯤ, ꯆꯦ ꯅꯪ ꯑꯃꯨꯛ ꯁꯛꯂꯛꯑꯣ ꯍꯥꯏ꯫ ꯑꯩꯕꯨ ꯁꯛꯑꯣ ꯍꯥꯏꯔꯣ? ꯅꯤꯁꯥꯟ ꯁꯤꯡ, ꯕ꯭ꯔꯗꯔ, ꯀꯥꯏꯒꯤꯅꯣ? ꯑꯩꯈꯣꯏ ꯅꯤꯁꯥꯟ ꯁꯤꯡ, ꯑꯩꯈꯣꯏ ꯆꯟꯗꯝ ꯂꯩꯀꯥꯏꯒꯤꯅꯤ, ꯀꯁꯥꯔ ꯆꯟꯗꯝ ꯂꯩꯀꯥꯏꯒꯤꯅꯤ꯫ ꯀꯁꯥꯔ ꯀꯄꯜꯅ ꯂꯞꯀꯤ ꯏꯃꯣꯖꯤ ꯊꯥꯔꯦ꯫ ꯑꯊꯣꯏꯕ ꯁꯤꯡꯍꯅ ꯏꯕꯥꯏ ꯍꯥꯏꯔꯦ꯫ ꯍꯥꯎ꯫ ꯄ꯭ꯔꯣꯕꯤꯟꯅ, ꯄ꯭ꯔꯣꯕꯤꯟ ꯒꯥꯡꯃꯤꯡ ꯍꯥꯏ꯫ ꯒ꯭ꯌꯥꯟ ꯇꯥꯗ꯭ꯔꯦ꯫ ꯃꯌꯥꯝꯒꯤ ꯄꯥꯟꯗꯝꯅ ꯏꯌꯥꯝꯕꯁꯦ ꯑꯩ ꯈꯪꯕꯤꯗ꯭ꯔꯦꯗ, ꯑꯩ ꯆꯠꯂꯒꯦ꯫ ꯃꯌꯥꯝꯒꯤ ꯄꯥꯟꯗꯝ ꯈꯪꯉꯦ, ꯀꯩꯗꯧꯕꯩ ꯈꯪꯉꯣꯏꯗꯣꯏꯅꯣ? ꯑꯩꯗꯤ ꯃꯦꯁꯦꯖꯁꯦ ꯌꯥꯝꯃꯟꯗꯅ ꯀꯩꯅꯣ ꯇꯧꯕꯅꯦꯕꯀꯣ꯫ ꯃꯌꯥꯝꯒꯤ ꯄꯥꯟꯗꯝ welcome, ꯋꯥꯔꯧꯕ ꯌꯥꯗꯦ꯫ ꯑꯗꯩꯗꯤ ꯃꯦꯟꯁꯤ ꯑꯍꯥꯟꯕ LB ꯑꯣꯏꯕꯅꯤꯅꯅꯦ, ꯑꯩꯈꯣꯏ ꯒ꯭ꯌꯥꯟ ꯇꯥꯗꯦꯕꯀꯣ, ꯑꯗꯨꯅ ꯇꯧꯔꯤꯅꯤ꯫ ꯌꯥꯎꯕ ꯅꯨꯄꯥꯗꯨ ꯃꯥꯜꯂꯤꯅꯦ, ꯖꯣꯛꯁꯨ ꯌꯥꯝ ꯍꯩꯌꯦ꯫ ꯅꯣꯛꯐꯗꯦꯗ ꯌꯥꯎꯕ ꯅꯨꯄꯥꯗꯣ ꯃꯥꯜꯂꯤꯅꯦ꯫ Thank you. ꯑꯩꯁꯨ ꯀꯁꯥꯔꯗꯩꯅꯤ꯫ ꯑꯣ, ꯂꯨꯂꯨ ꯀꯦꯊꯕꯤ, ꯏꯁꯀꯣꯟ ꯆꯪꯕ ꯕꯥꯃꯣꯟ ꯂꯩꯕꯗꯣ ꯃꯣꯏ ꯃꯅꯥꯛꯀꯤꯔꯣ? ꯍꯣꯏ, ꯃꯥꯅꯤ꯫ ꯃꯣꯏ ꯃꯅꯥꯛꯀꯤꯅꯤ꯫ ꯑꯗꯩꯗꯤ ꯁꯍꯤꯗ ꯁꯍꯤꯅꯤꯅ ꯗꯗꯥ ꯏꯅꯝꯃ ꯅꯨꯡꯁꯤꯕꯤ꯫ ꯍꯥꯎ, ꯄꯣꯊꯥꯐꯝꯅ ꯏꯕꯥꯏ ꯅꯪ ꯀꯩꯕ? ꯅꯥꯇ꯭ꯔꯪꯒꯤ ꯄꯥꯎ ꯑꯃꯨꯛꯇ ꯄꯥꯕꯤꯔꯛꯑꯣ, ꯑꯩ ꯌꯥꯝ ꯇꯥꯅꯤꯡꯉꯦ꯫ ꯍꯣꯏ, ꯇꯥꯖꯔꯛꯀꯦ꯫ ꯃꯤꯅꯗꯤ ꯇꯥꯅꯤꯡꯗꯦ ꯍꯥꯏꯅ ꯌꯥꯝ ꯊꯤ ꯊꯤꯖꯔꯤ꯫ ꯑꯊꯣꯏꯕꯤꯅ ꯆꯦ ꯀꯥꯏꯒꯤꯅꯣ? ꯑꯩ ꯁꯨꯅꯥ ꯆꯥꯟꯗꯝ ꯂꯩꯀꯥꯏꯒꯤꯅꯤ꯫ ꯔꯣꯕꯤꯇꯥ, ꯀꯥꯈꯠꯈ꯭ꯔꯦ꯫ ꯔꯣꯕꯤꯇꯥ ꯑꯕꯨꯖꯝ, ꯈꯨꯕꯥꯛ ꯈꯨꯕꯥꯛꯀꯤ ꯀꯩꯅꯣꯗ, RJ Meitei ꯕ꯭ꯔꯨꯟ, I love you ꯏꯕꯥꯏ ꯅꯨꯡꯁꯤ, ꯂꯞ LB ꯂꯥꯛꯄꯒꯤ, thank you. Cachar ꯀꯄꯜꯅ ꯑꯩꯈꯣꯏꯗꯤ ꯀꯔꯝ ꯃꯇꯝꯗ 1K ꯁꯨꯗꯣꯏꯅꯣ ꯈꯪꯗꯦꯗ ꯑꯩꯁꯦ꯫ 1K ꯌꯧꯕ ꯀꯩꯗꯧꯕꯩ ꯀꯩꯅꯣ ꯇꯧꯗꯣꯏꯅꯣ? ꯌꯥꯝ ꯊꯨꯅ ꯌꯧꯔꯅꯤ꯫ ꯃꯌꯥꯝꯒꯤ ꯄꯥꯟꯗꯝ, ꯏꯌꯥꯝꯕ ꯅꯨꯡꯁꯤꯕꯤ, ꯀꯩ? ꯏꯌꯥꯝꯕ ꯅꯨꯡꯁꯤꯗꯦ, ꯏꯆꯦ ꯅꯨꯡꯁꯤ꯫ ꯃꯌꯥꯝꯒꯤ ꯄꯥꯟꯗꯝ꯫ ꯑꯩ ꯅꯨꯡꯁꯤ ꯍꯥꯏꯔꯦ꯫ Thank you. ꯆꯦ ꯁꯣꯅꯥꯂꯤ ꯗꯦꯕꯤ, ꯁꯛꯂꯛꯑꯣ ꯍꯥꯏ꯫ ꯑꯗꯩ ꯑꯦꯟ ꯑꯣ, ꯏꯁꯩ ꯁꯛꯂꯛꯑꯣ ꯍꯥꯏꯌꯦ꯫ ꯏꯁꯩ ꯁꯛꯂꯛꯀꯦ꯫ ꯅꯪ ꯀꯩꯅꯣ ꯀꯃꯦꯟ ꯄꯥꯔꯣꯀꯣ꯫ ꯑꯩ ꯁꯣꯝꯗ ꯁꯛꯇꯔꯒꯦ꯫ ꯑꯦꯟ ꯁꯣꯅꯥꯂꯤ ꯗꯦꯕꯤ, ꯁꯛꯂꯛꯀꯦ, ꯁꯣꯅꯥꯂꯤ꯫ ꯅꯩꯕ ꯌꯥꯝ ꯋꯥꯏꯌꯦ, ꯅꯥꯏꯕ ꯌꯥꯝ ꯋꯥꯏꯌꯦ, ꯉꯥꯏꯕ ꯌꯥꯝ ꯋꯥꯏꯌꯦ ꯃꯥꯅꯦ꯫ ꯁꯨꯑꯦꯟ ꯑꯦꯟ, ꯆꯥꯛ ꯆꯥꯔꯕꯣ ꯆꯦ ꯚꯥꯏ? ꯆꯥꯔꯦ, ꯆꯥꯔꯦ꯫ ꯑꯦꯟ ꯁꯣꯅꯥꯂꯤ ꯗꯦꯕꯤ, ꯆꯦ ꯁꯛꯂꯣ, ꯁꯛꯂꯛꯏ꯫ ꯂꯨꯂꯨ, ꯑꯣ, ꯑꯗꯨꯗꯤ ꯑꯩꯈꯣꯏ ꯏꯇꯩ ꯌꯥꯏꯃꯅꯦ꯫ ꯑꯣꯍꯣ꯫ ꯕꯤꯅꯣꯏ ꯁꯤꯡ, ꯐꯥꯔꯁ ꯇꯥꯏꯝ ꯂꯥꯏꯚ ꯂꯣ ꯏꯆꯦ ꯍꯣꯏꯒꯤꯁꯦ? ꯍꯣꯏ, ꯐꯥꯔꯁ ꯇꯥꯏꯝ ꯂꯥꯏꯚꯅꯤ ꯕꯤꯅꯣꯏ꯫ ꯁꯣꯅꯥꯂꯤ, ꯑꯩꯅ ꯁꯛꯏꯁꯦ ꯇꯥꯕ꯭ꯔꯥ? ꯁꯣꯅꯥꯂꯤ ꯁꯛꯂꯦ, ꯁꯛꯂꯣ, ꯁꯛꯂꯣ ꯍꯥꯏꯔꯦ꯫ ꯑꯗꯩꯗꯤ ꯑꯦꯟ ꯁꯣꯅꯥꯂꯤꯅ ꯆꯤꯆꯦ, ꯑꯦꯟ ꯁꯣꯅꯥꯂꯤ ꯗꯦꯕꯤ ꯆꯦ, ꯃꯊꯪ ꯃꯊꯪ ꯑꯖꯣꯏ ꯀꯨꯃꯥꯔ ꯁꯤꯡ, ꯏꯌꯥꯝꯕꯒꯤ ꯐꯩꯖꯣꯝ ꯁꯦꯠꯂꯒ ꯖꯒꯣꯏ ꯁꯥꯈꯤꯕꯗꯣ ꯌꯥꯝꯅ ꯅꯪ ꯂꯦꯞꯄꯒ ꯅꯨꯡꯉꯥꯏꯌꯦ꯫ ꯁꯛꯀꯦꯕ ꯏꯁꯩꯗꯣ, ꯅꯪ ꯂꯦꯞꯇꯗꯤ ꯌꯥꯔꯔꯣꯏ꯫ ꯀꯃꯦꯟꯁꯦ ꯂꯣꯏ ꯐꯔꯛ ꯇꯥꯔꯅꯦꯕ꯫ ꯑꯣ, ꯇꯧꯔꯣ, ꯇꯧꯔꯣ꯫ ꯑꯗꯩꯗꯤ ꯑꯦꯟ ꯁꯣꯅꯥꯂꯤ ꯗꯦꯕꯤꯅ ꯆꯤꯆꯦ ꯏꯁꯩ ꯍꯥꯏ꯫ ꯁꯛꯄꯁꯦ ꯌꯥꯗ꯭ꯔꯦ ꯇꯧꯔꯤꯁꯦ, ꯀꯃꯦꯟꯁꯤꯅ ꯑꯩ꯫ ꯁꯅꯥꯊꯣꯏ ꯂꯥꯏꯔꯦꯟꯖꯝ, ꯆꯤꯆꯦ ꯀꯩ ꯃꯊꯦꯜ ꯆꯥꯔꯒꯦ? ꯃꯌꯥꯟ ꯃꯌꯥꯟ ꯆꯥꯔꯦ꯫ ꯑꯦꯟ ꯁꯣꯅꯥꯂꯤ ꯗꯦꯕꯤ ꯆꯦ ꯍꯥꯏ꯫ ꯑꯦꯟ ꯁꯣꯅꯥꯂꯤ ꯗꯦꯕꯤ ꯆꯦ, ꯕꯦꯕꯤ ꯕ꯭ꯂꯣꯛ ꯀꯤꯠ ꯀꯤꯠ, ꯀꯤꯠ ꯀꯤꯠ ꯌꯥꯎ ꯂꯥꯛꯆꯔꯦ ꯃꯌꯥꯝ꯫ ꯑꯦ, ꯕꯦꯕꯤ ꯕ꯭ꯂꯣꯛ ꯀꯤꯠ ꯀꯤꯠ ꯆꯪꯉꯛꯑꯦ꯫ ꯃꯌꯥꯝ, ꯃꯌꯥꯝꯕꯨ ꯈꯨꯔꯝꯃꯤ꯫ ꯀꯤꯠ ꯀꯤꯠ, ꯃꯥꯒꯤ ꯀꯩꯅꯣꯗꯣ ꯄꯥꯔꯛꯎꯔꯣ, ꯀꯤꯠ ꯀꯤꯠ ꯌꯥꯎꯒꯤ? ꯗꯣꯏ ꯃꯌꯥꯝ ꯆꯪꯂꯛꯑꯦ ꯍꯥꯏꯃꯤ꯫ ꯑꯣ꯫ ꯑꯦꯟ ꯁꯣꯅꯥꯂꯤ ꯗꯦꯕꯤ ꯁꯛꯂꯣꯏ, ꯄ꯭ꯔꯣꯕꯤꯟ ꯒꯃꯤꯡ 1K, baby block ꯀꯤꯠ ꯀꯤꯠ ꯌꯥꯎ, ꯏꯕꯥꯏ ꯏꯆꯦ ꯈꯨꯔꯝꯃꯦ, ꯈꯨꯔꯝꯖꯔꯤ, ꯈꯨꯔꯝꯖꯔꯤ꯫ ꯀꯁꯥꯔ ꯀꯄꯜ, ꯏꯆꯦ ꯉꯁꯤ ꯌꯥꯝ ꯐꯖꯩꯌꯦ꯫ Thank you. ꯏꯆꯦ, ꯑꯗꯩꯗꯤ ꯀꯩ ꯍꯥꯏꯕ, ꯏꯆꯟ ꯋꯥꯏ, ꯏꯆꯦ, ꯀꯩ ꯍꯥꯏꯕ, ꯏꯆꯦ ꯗꯗꯥ ꯑꯅꯤꯕꯨ ꯅꯨꯡꯉꯥꯏꯔꯤꯕ꯭ꯔꯣ? ꯅꯨꯡꯉꯥꯏꯔꯤꯌꯦ꯫ ꯏꯪꯊꯝꯊꯥꯁꯤꯕꯨ ꯀꯔꯤ ꯃꯊꯦꯜꯅ ꯍꯥꯎꯔꯤꯒꯦ? ꯉꯁꯤꯗꯤ ꯃꯌꯥꯟ ꯃꯌꯥꯟꯅ ꯍꯥꯎꯋꯦ꯫ ꯕꯤꯀ꯭ꯔꯝ ꯁꯤꯡ, ꯕꯤꯀ꯭ꯔꯝꯅ ꯏꯔꯦ, ꯏꯁꯩ ꯁꯛꯄꯤꯔꯣ ꯏꯆꯦ꯫ ꯀꯃꯦꯟ ꯄꯥꯕꯁꯤꯅ ꯁꯛꯄ ꯌꯥꯗꯅ ꯂꯩꯔꯦ RJ Meitei block ꯃꯌꯥꯝ ꯄꯨꯝꯅꯃꯛꯄꯨ ꯈꯨꯔꯝꯃꯦ꯫ RJ ꯕ꯭ꯂꯣꯛꯅ, ꯕꯦꯕꯤ ꯕ꯭ꯂꯣꯛꯅ ꯀꯔꯤ ꯍꯥꯏꯕ, ꯀꯤꯠ ꯀꯤꯠ ꯌꯥꯎ ꯇꯧꯕꯗ ꯐꯨꯟꯒꯦ ꯇꯧꯔꯦ ꯏꯆꯦ ꯏꯕꯥꯏ, LV ꯂꯥꯛꯂꯝꯂꯅꯤ ꯈꯟꯕꯗ꯫ ꯑꯦ, ꯇꯞꯅ ꯆꯥꯎ꯫ ꯃꯌꯥꯝꯒꯤ ꯄꯥꯟꯗꯝꯅ, ꯃꯌꯥꯝꯒꯤ ꯄꯥꯟꯗꯝꯅ ꯀꯔꯤ ꯍꯥꯏꯕ, ꯑꯩꯅ ꯏꯆꯦ ꯅꯨꯡꯁꯤꯕꯒꯤꯗꯃꯛꯇ ꯑꯩ ꯀꯝꯃꯨꯅꯤꯇꯤ ꯁꯤꯌꯔ ꯁꯣꯏꯗꯅ ꯇꯧꯒꯅꯤ꯫ ꯀꯛꯆꯤꯡ ꯀꯄꯜꯗꯁꯨ ꯀꯅꯤ꯫ Thank you, ꯃꯌꯥꯝꯒꯤ ꯄꯥꯟꯗꯝ꯫ ꯀꯛꯆꯤꯡ ꯀꯄꯜꯗꯣ ꯑꯩꯒꯤ ꯐꯦꯚꯔꯦꯠ ꯀꯄꯜꯅꯤ, ꯑꯩ ꯌꯥꯝ ꯌꯦꯡꯉꯦꯕꯀꯣ, ꯅꯨꯡꯁꯤꯕꯅꯤ꯫ ꯁꯍꯤꯗꯥ ꯁꯥꯏꯅꯤꯅ ꯗꯗꯥꯅ ꯏꯅꯝꯃꯒ ꯄ꯭ꯔꯦꯡꯛ ꯇꯧꯕꯗꯣ ꯌꯦꯡꯅꯤꯡꯉꯤꯗ꯫ ꯍꯣꯏ, ꯇꯧꯖꯔꯛꯀꯦ ꯁꯣꯏꯗꯅ꯫ ꯃꯗꯩꯗꯤ ꯃꯉꯥꯜ ꯂꯨꯋꯥꯡꯅ ꯌꯥꯝꯅ ꯅꯨꯡꯁꯤꯌꯦ ꯍꯥꯏ꯫ ꯀꯅꯥꯗ? ꯌꯥꯝꯅ ꯅꯨꯡꯁꯤꯌꯦ, ꯑꯩꯈꯣꯏꯗ ꯍꯥꯏꯔꯤꯃꯤꯅ ꯀꯅꯥꯗ ꯍꯥꯏꯗꯣꯔꯤ? ꯑꯩ ꯅꯉꯣꯟꯗ ꯍꯥꯏꯔ ꯍꯥꯏꯅꯤꯗ꯫ ꯎꯃꯥꯀꯥꯟꯇ ꯁꯤꯡꯅ ꯀꯩꯕ, ꯑꯣꯖꯥꯁꯦ ꯃꯅꯤꯄꯨꯔ ꯐꯤꯂꯝ ꯀꯨꯝꯕ ꯌꯥꯔꯦ ꯀꯣ, ꯌꯥꯝꯅꯁꯨ ꯐꯖꯩ ꯍꯥꯏꯅ꯫ Thank you. ꯑꯗꯩ ꯕꯤꯀ꯭ꯔꯝ ꯁꯤꯡꯅ ꯃꯌꯥꯝ ꯀꯃꯦꯟ ꯉꯥꯏꯍꯥꯛ ꯂꯦꯞꯄꯣ, ꯏꯁꯩ ꯇꯥꯁꯤ ꯄ꯭ꯂꯤꯖ꯫ ꯑꯗꯩ ꯑꯦꯟ ꯁꯣꯅꯥꯂꯤ ꯗꯦꯕꯤꯅ ꯌꯥꯝ ꯐꯖꯩ ꯍꯥꯏ꯫ ꯑꯊꯣꯏꯕ ꯁꯤꯡ, ꯏꯆꯦ ꯌꯥꯝꯅ ꯁꯛꯂꯅꯨ, ꯑꯍꯤꯡꯗ ꯆꯥꯛ ꯂꯥꯝꯂꯅꯤ꯫ ꯑꯗꯨꯅꯤꯅꯦ꯫ ꯏꯕꯥꯏꯁꯨ ꯍꯥꯏ꯫ ꯑꯦꯟ ꯁꯣꯅꯥꯂꯤ ꯗꯦꯕꯤ, ꯏꯆꯦꯒꯤ ꯁꯨꯔ ꯌꯥꯝ ꯐꯖꯩꯌꯦ ꯍꯥꯏ꯫ ꯑꯗꯨꯅꯤ, ꯐꯖꯅ ꯁꯛꯄ ꯐꯪꯍꯧꯗ꯭ꯔꯦꯕ꯫ ꯕꯤꯅꯣꯏ ꯁꯤꯡꯅ ꯀꯔꯤ ꯍꯥꯏꯕ, ꯌꯥꯎꯁꯪꯗ ꯍꯣꯂꯤꯗ ꯀꯣꯏꯕ ꯂꯥꯛꯀꯦ, ꯃꯨꯛꯕꯥꯡ ꯆꯦꯂꯦꯟꯖ ꯑꯝꯇ ꯇꯧꯁꯤ꯫ ꯇꯧꯁꯤ꯫ ꯍꯣꯏ, ꯂꯥꯛꯑꯣ꯫ ꯇꯧꯁꯤꯌꯦ, ꯌꯥꯏꯌꯦ꯫ ꯂꯥꯛꯑꯣ, ꯂꯥꯛꯑꯣ, ꯇꯧꯁꯤ꯫ ꯄꯥꯊꯔꯣ ꯃꯊꯪ ꯃꯊꯪ꯫ ꯑꯗꯩꯗꯤ ꯂꯚ ꯐ꯭ꯔꯣꯝ ꯂꯈꯤꯄꯨꯔ, ꯃꯃꯤꯡꯗꯤ ꯄꯜꯂꯔꯣꯏꯒꯦ, ꯃꯃꯤꯡꯁꯦ ꯐꯔꯛ ꯇꯥꯏ꯫ ꯂꯚ ꯐ꯭ꯔꯣꯝ ꯂꯈꯤꯄꯨꯔ ꯍꯥꯏ꯫ ꯋꯦꯜꯀꯝ, ꯀꯁꯥꯔ ꯀꯄꯜ꯫ ꯏꯆꯦ, ꯑꯩ ꯆꯥꯛ ꯆꯥꯈꯤꯒꯦ꯫ ꯆꯥꯔꯣ, ꯆꯥꯔꯣ꯫ ꯆꯥꯔꯒꯅꯦ, ꯂꯣꯏꯔꯒ ꯑꯃꯨꯛ ꯆꯪꯉꯨꯀꯣ꯫ ꯃꯌꯥꯝꯒꯤ ꯄꯥꯟꯗꯝꯅ ꯀꯔꯤ ꯍꯥꯏꯕ? ꯑꯁꯦꯡꯕꯅꯤ ꯏꯆꯦ, ꯑꯩꯅ ꯍꯌꯦꯡ ꯁꯣꯏꯗꯅ ꯀꯛꯆꯤꯡ ꯀꯄꯜꯗ ꯀꯝꯃꯨꯅꯤꯇꯤ ꯁꯤꯌꯔ ꯇꯧꯍꯜꯂꯛꯀꯅꯤ꯫ Thank you, ꯃꯌꯥꯝꯒꯤ ꯄꯥꯟꯗꯝ꯫ ꯍꯥꯏꯅꯤꯡꯉꯥꯏ ꯂꯩꯇꯅ ꯊꯥꯒꯠꯆꯔꯤ, ꯃꯌꯥꯝꯒꯤ ꯄꯥꯟꯗꯝ꯫ Thank you. ꯑꯩꯈꯣꯏ ꯁꯨꯃꯥꯏꯅ ꯁꯞꯄꯣꯔꯠ ꯇꯧꯃꯤꯟꯅꯁꯤꯀꯣ꯫ ꯄ꯭ꯔꯤꯌꯥ ꯂꯛꯁꯃꯤꯅ ꯗꯗꯥꯒ ꯏꯅꯝꯃꯒꯁꯦ ꯅꯨꯡꯁꯤꯌꯦ꯫ Thank you. ꯑꯩꯈꯣꯏ ꯗꯗꯥꯒ ꯈ꯭ꯋꯥꯏꯅꯁꯨ ꯑꯩꯈꯣꯏ ꯏꯆꯤꯜ ꯏꯅꯥꯎ ꯄꯨꯝꯅꯃꯛ, ꯌꯨꯇꯨꯕꯇ ꯆꯪꯕꯤꯔꯛꯄ ꯏꯆꯤꯜ ꯏꯅꯥꯎ ꯄꯨꯝꯅꯃꯛ, ꯑꯩꯒꯤ LBꯗ ꯆꯪꯕꯤꯔꯛꯄ ꯏꯆꯤꯜ ꯏꯅꯥꯎ ꯄꯨꯝꯅꯃꯛ ꯂꯣꯏ ꯆꯤꯆꯦꯗꯒꯤꯗꯤ ꯕꯥꯏꯅ ꯐꯖꯕ ꯍꯦꯜꯂꯤꯀꯣ꯫ ꯑꯩꯉꯣꯟꯗꯒꯤ? ꯀꯩ ꯆꯥꯅꯤꯡꯉꯦ? ꯑꯍꯥꯎꯕ꯫ ꯑꯩꯅ ꯍꯦꯜꯂꯤ ꯍꯥꯏꯔꯛꯎꯅꯦ꯫ ꯑꯩꯅ ꯍꯦꯜꯂꯤ ꯍꯥꯏꯔꯛꯎꯅꯦ꯫ ꯑꯗꯩꯗꯤ ꯍꯔꯥꯎꯔꯤꯉꯩꯗ ꯀꯃꯦꯟꯒ ꯂꯣꯏ ꯃꯥꯡꯈ꯭ꯔꯦ꯫ ꯄꯥꯔꯣ, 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 ꯃꯨꯠ ꯀꯩꯅꯣ ꯇꯧꯈ꯭ꯔꯅꯤ꯫ ꯃꯥꯡꯈ꯭ꯔꯦ꯫ ꯑꯗꯩꯗꯤ ꯕꯤꯅꯣꯏ ꯁꯤꯡ ꯌꯥꯎꯁꯪꯗ ꯍꯣꯂꯤꯗ ꯀꯣꯏꯕ ꯂꯥꯛꯀꯦ, ꯁꯤ ꯄꯥꯈ꯭ꯔꯦ꯫ ꯑꯗꯩꯗꯤ ꯎꯔꯕꯁꯤ ꯁꯣꯏꯕꯝꯅ, ꯏꯕꯥꯏ ꯃꯊꯪꯗ ꯂꯥꯏ ꯇꯣꯡꯕꯗ ꯑꯩꯗꯤ ꯑꯩꯒꯤꯁꯨ ꯐꯥꯎꯕꯤꯔꯛꯑꯣ꯫ ꯍꯣꯏ, ꯁꯣꯏꯗꯅ ꯐꯥꯎꯖꯔꯛꯀꯦ꯫ ꯗꯈꯤꯅꯥꯗꯤ ꯈꯔ ꯆꯥꯎꯅ ꯄꯨꯔꯛꯑꯣ꯫ ꯗꯈꯤꯅꯥ ꯆꯥꯎꯗ꯭ꯔꯗꯤ ꯐꯥꯎꯔꯣꯏ꯫ ꯏꯆꯦ, ꯅꯨꯡꯁꯤꯌꯦ ꯌꯥꯝ, ꯃꯅꯤꯄꯨꯔꯗ ꯂꯥꯛꯑꯣ꯫ ꯂꯥꯛꯀꯅꯤ꯫ ꯑꯩꯈꯣꯏ ꯃꯃꯥꯡ ꯆꯍꯤꯗꯁꯨ ꯂꯥꯛꯑꯝꯃꯦ ꯃꯅꯤꯄꯨꯔꯗ꯫ ꯑꯗꯣ ꯑꯃꯨꯛꯀ ꯂꯥꯛꯀꯗꯕ ꯂꯩꯌꯦ, ꯂꯥꯛꯀꯅꯤ, ꯂꯥꯛꯑꯗꯤ ꯎꯅꯁꯤꯀꯣ꯫ ꯑꯗꯩꯗꯤ ꯀꯔꯤꯕ, ꯆꯥꯔꯒ ꯄꯦꯟꯖꯩꯅ ꯏꯅꯥꯎ ꯑꯩꯁꯨ ꯂꯥꯛꯆꯔꯦ, ꯏꯅꯥꯎꯒ ꯏꯅꯥꯎ ꯅꯨꯄꯥꯒ ꯍꯥꯏꯔꯣ꯫ ꯃꯌꯥꯝꯕꯨꯁꯨ ꯈꯨꯔꯨꯝꯖꯔꯤ꯫ ꯈꯨꯔꯨꯝꯖꯕꯒ ꯃꯌꯥꯝꯕꯨ ꯈꯨꯔꯨꯝꯖꯔꯤ꯫ ꯍꯣꯏ, ꯈꯨꯔꯨꯝꯖꯔꯤ꯫ ꯑꯗꯩꯗꯤ ꯁꯅꯥ ꯑꯔꯥꯝꯕꯝꯅ ꯀꯩ ꯏꯟꯖꯥꯡ ꯆꯥꯒꯦ ꯆꯦꯗ? ꯅꯟꯗꯤꯅꯤ, ꯑꯗꯩ ꯅꯟꯗꯤꯅꯤ ꯕ꯭ꯂꯣꯛꯁꯨ ꯆꯪꯉꯦ꯫ ꯆꯦ ꯑꯅꯨ ꯀꯩ ꯏꯟꯖꯥꯡ ꯆꯥꯒꯦ? ꯅꯟꯗꯤꯅꯤ ꯕ꯭ꯂꯣꯛꯁꯨ ꯆꯪꯉꯦ꯫ Welcome, Nandini. Welcome, Nandini. ꯑꯗꯩꯗꯤ ꯄꯣꯠꯆꯝꯕꯝꯅ ꯕ꯭ꯔꯣ ꯅꯪ ꯑꯩꯈꯣꯏ ꯅꯨꯄꯥꯅ ꯅꯣꯡꯃ ꯐꯪꯅꯒꯦ ꯍꯥꯏꯌꯦ, ꯃꯥꯗꯤ ꯗꯦꯠ 10ꯗ ꯏꯝꯐꯥꯜ ꯊꯣꯔꯛꯀꯅꯤ, ꯃꯁꯤꯒꯤ ꯃꯅꯨꯡꯗ ꯎꯅꯁꯤ ꯍꯥꯏꯌꯦ꯫ ꯄꯣꯠꯆꯝꯕꯝ ꯁꯤ ꯀꯅꯥꯅꯣ ꯈꯪꯗ꯭ꯔꯦꯀꯣ, ꯑꯝꯇ ꯍꯥꯏꯕꯤꯔꯛꯑꯣ ꯀꯅꯥꯅꯣ? ꯎꯅꯁꯦ, ꯎꯅꯁꯦ, ꯎꯅꯁꯤ, ꯀꯩꯁꯨ ꯀꯥꯏꯗꯦ꯫ ꯅꯟꯗꯤꯅꯤ ꯕ꯭ꯂꯣꯛ, ꯑꯩꯁꯨ ꯑꯅꯧꯕꯅꯤ ꯆꯦ꯫ ꯍꯣꯏ, ꯃꯌꯥꯝ ꯁꯞꯄꯣꯔꯠ ꯇꯧꯔꯛꯀꯅꯤ ꯁꯣꯏꯗꯅ꯫ ꯑꯩꯗꯤ ꯁꯕꯁꯀ꯭ꯔꯥꯏꯕ, ꯁꯣꯔꯤ, ꯁꯞꯄꯣꯔꯠ ꯇꯧꯈ꯭ꯔꯕꯅꯤ꯫ ꯑꯗꯩꯗꯤ ꯑꯦꯟ ꯁꯣꯅꯥꯂꯤ ꯗꯦꯕꯤꯅ ꯖꯦꯟꯒꯤ ꯏꯕꯥꯏ ꯏꯁꯩꯗꯣ ꯑꯝꯇꯪ ꯁꯛꯂꯛꯑꯣ꯫ ꯖꯦꯟꯒꯤ ꯏꯁꯩꯗꯣ ꯑꯝꯇ ꯁꯛꯂꯛꯑꯣ ꯍꯥꯏ꯫ ꯀꯅꯥꯅ? ꯁꯣꯅꯥꯂꯤ ꯗꯦꯕꯤ, ꯁꯣꯅꯥꯂꯤ ꯗꯦꯕꯤ ꯍꯤꯟꯗꯤ ꯁꯣꯡꯗꯣ꯫ ꯀꯔꯝꯕ ꯏꯁꯩꯅꯣ? ꯀꯥꯎꯈ꯭ꯔꯦ꯫ ꯖꯦꯟꯒꯤ ꯍꯥꯏ ꯈꯪꯗꯦ꯫ ꯁꯅꯥ ꯑꯔꯥꯝꯕꯝ, ꯆꯦ, ꯑꯩꯒꯤ ꯆꯦꯅꯦꯜꯁꯦ ꯁꯤꯌꯥꯔ ꯇꯧꯕꯤꯔꯛꯑꯣ꯫ ꯍꯣꯏ, ꯁꯣꯏꯗꯅ ꯇꯧꯖꯔꯛꯀꯦ꯫ ꯑꯗꯩ ꯄ꯭ꯔꯇꯤꯃꯥ ꯗꯦꯕꯤꯅ ꯃꯤꯆꯤꯡ ꯃꯤꯈꯥꯏ ꯅꯥꯏꯔꯒ ꯀꯃꯦꯟ ꯄꯥꯏꯌꯦ꯫ ꯀꯩꯅꯣ ꯅꯥꯟꯊꯣꯛꯈ꯭ꯔꯤꯅꯤꯅꯦ, ꯀꯅꯥꯅꯣ? ꯄ꯭ꯔꯦꯃꯤꯇꯥ ꯗꯦꯕꯤ꯫ ꯄ꯭ꯔꯦꯃꯤꯇꯥ, ꯋꯥꯔꯧꯕ ꯌꯥꯗꯦ꯫ ꯑꯈꯨꯝ ꯄꯥꯖꯔꯛꯀꯦ꯫ ꯄꯤꯔꯛꯑꯣ, ꯁꯨꯝ ꯄꯥꯔꯛꯀꯦꯕꯀꯣ꯫ ꯑꯥꯔꯖꯦ ꯊ꯭ꯔꯤꯂꯔ ꯄ꯭ꯔꯗꯛꯁꯟ, ꯑꯩꯁꯨ ꯅꯣꯡꯃ ꯅꯣꯏꯗ ꯆꯥꯛ ꯆꯥꯕ ꯂꯥꯛꯀꯅꯤ꯫ ꯅꯣꯏꯅ ꯃꯨꯛꯕꯥꯡ ꯇꯧꯕꯗꯣ ꯌꯥꯝ ꯍꯥꯎꯔꯝꯒꯗꯕ ꯃꯥꯜꯂꯤ꯫ ꯑꯗꯨꯅ ꯂꯥꯛꯑꯣ, ꯂꯥꯛꯑꯣ, ꯇꯧꯁꯤ ꯂꯥꯛꯑꯣ꯫ ꯑꯗꯩꯗꯤ ꯄ꯭ꯔꯣꯕꯤꯟ ꯒꯥꯃꯤꯡꯅ ꯏꯃꯣꯖꯤ ꯊꯥꯔꯦ꯫ ꯑꯊꯣꯏꯕꯁꯤꯡ ꯏꯕꯥꯏ ꯃꯅꯥꯛꯇ ꯏꯁꯤꯡ ꯊꯝꯃꯨ, ꯈꯧꯔꯥꯡꯒꯅꯤ, ꯂꯥꯏꯚ ꯇꯧꯕ꯭ꯔꯥ ꯍꯥꯏꯕꯕꯨ꯫ ꯍꯣꯏ, ꯈꯧꯔꯥꯡꯕ ꯍꯧꯔꯕꯅꯤ, ꯈꯅꯥꯎꯒ ꯀꯪꯉꯦ꯫ ꯅꯤꯁꯥꯁꯤꯡ, ꯏꯆꯦꯅ ꯍꯦꯜꯂꯦꯗ, ꯀꯩꯕ, ꯏꯁꯄꯦꯛꯀ ꯎꯞꯄꯒ ꯌꯥꯝ ꯐꯖꯩꯌꯦ꯫ ꯉꯁꯤ ꯅꯩꯊꯔꯤꯅꯤ ꯑꯩ꯫ ꯑꯥꯔꯖꯦ ꯃꯩꯇꯩꯅ ꯏꯆꯦꯅ ꯍꯦꯜꯂꯦꯗ, ꯑꯩ ꯏꯆꯦꯗ ꯁꯞꯄꯣꯔꯠ ꯇꯧꯖꯔꯤ ꯍꯥꯏ꯫ Thank you. ꯁꯨꯑꯦꯟꯅꯣꯅ ꯚꯥꯏꯅ ꯁꯨꯛꯖꯥꯝ, ꯀꯔꯤ? ꯁꯨꯛꯖꯥꯝ, ꯄꯥꯕ ꯉꯝꯗ꯭ꯔꯦ ꯅꯪ ꯇꯧꯔꯤꯁꯦ꯫ ꯑꯗꯩ ꯎꯔꯕꯁꯤ ꯁꯣꯏꯕꯝꯅ ꯗꯈꯤꯅꯥ ꯍꯥꯏ ꯅꯣꯛꯂꯦ꯫ ꯑꯗꯩꯗꯤ ꯁꯨꯁꯥꯟ ꯕ꯭ꯂꯣꯛꯅ ꯍꯥꯏ ꯆꯦ ꯍꯥꯏ꯫ ꯁꯅꯥ ꯑꯔꯥꯝꯕꯝꯅ ꯆꯦꯗꯤ ꯅꯣꯡꯃ ꯅꯣꯡꯃꯒꯤ ꯐꯖꯔꯤ ꯂꯣꯏꯔꯦ꯫ ꯀꯅꯥꯅꯅꯣ? ꯑꯁꯦꯡꯕ ꯁꯅꯥ ꯑꯔꯥꯝꯕꯝ꯫ ꯑꯣ, thank you, ꯁꯅꯥ, thank you. ꯑꯗꯩꯗꯤ ꯃꯉꯥꯜ ꯂꯨꯋꯥꯡ ꯀꯔꯤ ꯃꯊꯦꯜ ꯆꯥꯒꯦ ꯍꯥꯏ꯫ ꯑꯩꯈꯣꯏ ꯉꯁꯤ ꯃꯌꯥꯟ ꯃꯌꯥꯟ ꯊꯣꯡꯉꯦ, ꯑꯗꯨꯒ ꯑꯣꯝꯂꯦꯠ ꯑꯃ ꯇꯧꯔꯦ, ꯑꯗꯨꯒ ꯁꯨꯍꯦꯅꯨꯅ ꯏꯕ, ꯚꯥꯏꯅ ꯁꯨꯛꯌꯥꯝ ꯐꯖꯔꯤꯁꯤꯕꯨ ꯚꯥꯏ ꯀꯔꯤ ꯆꯥꯒꯦ ꯍꯥꯏ꯫ ꯃꯥ ꯀꯩꯁꯨꯝ ꯆꯥꯗꯦ꯫ ꯑꯩ ꯆꯥꯛ ꯑꯃ ꯍꯤꯟꯖꯥꯡ ꯑꯃ ꯆꯥꯏꯗꯨꯗꯤ꯫ ꯑꯩ ꯐꯖꯕꯤ ꯊꯣꯡꯕ ꯆꯥꯏ꯫ ꯑꯗꯩꯗꯤ ꯅꯟꯗꯤꯅꯤ ꯕ꯭ꯂꯣꯛꯅ ꯆꯦ ꯍꯣꯏ ꯂꯈꯤꯄꯨꯔꯗ ꯂꯥꯛꯑꯣ, ꯂꯥꯛꯑꯗꯤ ꯍꯥꯏꯔꯛꯑꯣ, ꯏꯆꯦꯒꯤ ꯅꯝꯕꯔꯗꯤ ꯀꯃꯥꯏ ꯇꯧꯅꯤ? FBꯗ ꯆꯪꯉꯣ, FBꯗꯅꯦ ꯑꯩꯒꯤ ꯑꯅꯨꯄ꯭ꯔꯗꯥ ꯁꯤꯡꯍ ꯍꯥꯏꯅ ꯂꯩꯕꯅꯦꯕꯀꯣ, ꯑꯅꯨꯄ꯭ꯔꯗꯥ ꯁꯤꯡꯍ ꯍꯥꯏꯅ ꯂꯩꯕꯅꯦꯕꯀꯣ, ꯑꯖꯣꯏ ꯀꯨꯃꯥꯔ ꯁꯤꯡꯍꯅ ꯑꯗꯨꯒ ꯆꯪꯉꯣ, ꯑꯗꯨꯒ ꯆꯪꯉꯒ ꯃꯦꯁꯦꯟꯖꯔꯗ ꯑꯗꯨꯝ ꯅꯝꯕꯔ ꯂꯧꯅꯁꯤ, ꯂꯧꯅꯔ ꯑꯗꯨ ꯋꯥꯔꯤ ꯁꯥꯟꯅꯁꯤꯀꯣ꯫ ꯑꯖꯣꯏ ꯀꯨꯃꯥꯔ ꯁꯤꯡꯍꯅ ꯏꯌꯥꯝꯕꯁꯦ ꯍꯧꯖꯤꯛꯁꯨ ꯄꯥꯈꯪ ꯃꯥꯜꯂꯤ ꯍꯥꯏ꯫ ꯌꯥꯝ ꯍꯥꯏꯖꯤꯜꯂꯛꯀꯅꯨ ꯅꯣꯏ, ꯅꯨꯄꯤ ꯑꯃ ꯀꯣꯏꯅꯔꯕꯅꯤꯅ ꯇꯣꯛꯀꯅꯤꯀꯣ꯫ ꯍꯦꯜꯂꯣ ꯏꯆꯦ꯫ ꯑꯩ ꯀꯩꯅꯣꯝ ꯇꯧꯔꯦ꯫ ꯁꯦ, ꯃꯃꯤꯠ ꯈꯔ ꯉꯥꯎꯕꯅꯤ, ꯃꯃꯤꯠ ꯈꯔ ꯉꯥꯎꯕꯅꯤ, ꯁꯤ ꯃꯤꯁꯦ ꯐꯥꯖꯤꯜꯂ ꯊꯝꯃꯤꯅꯦ ꯑꯩꯅ꯫ ꯑꯩ ꯀꯣꯛ ꯀꯩꯅꯣꯝ ꯇꯧꯔꯦ꯫ ꯄꯥꯔꯣ, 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 ꯀꯃꯦꯟꯗꯣ ꯀꯩꯅꯣ ꯇꯧꯕꯅꯦꯕ꯫ ꯑꯗꯩꯗꯤ ꯁꯨꯁꯥꯟ ꯕ꯭ꯂꯣꯛ ꯍꯦꯜꯂꯣ ꯏꯆꯦ, ꯑꯗꯩꯗꯤ ꯁꯣꯂꯣ ꯀꯦꯔꯦꯛꯇꯔꯅ ꯆꯦꯈꯣꯏꯒꯤ ꯑꯂꯨ ꯊꯥꯈꯤꯕꯗꯣ ꯍꯧꯔꯕꯣ? ꯍꯧꯔꯦ꯫ ꯌꯦꯡꯅꯤꯡꯉꯦ꯫ ꯑꯂꯨ ꯍꯧꯅꯅꯦ ꯍꯌꯦꯡꯁꯦ ꯇꯥꯟꯗꯣꯏꯅꯦꯕꯀꯣ, ꯑꯗꯨꯒꯤ ꯕ꯭ꯂꯣꯛ ꯑꯃ ꯁꯦꯝꯃꯛꯀꯅꯤ ꯑꯂꯨ ꯇꯥꯟꯕꯒꯤ, ꯑꯗꯨꯝ ꯃꯌꯥꯝ ꯌꯦꯡꯃꯤꯟꯅꯁꯤꯀꯣ꯫ ꯁꯅꯥ ꯑꯔꯥꯝꯕꯝꯅ ꯑꯉꯥꯡꯁꯤꯡꯗꯨꯁꯨ ꯎꯠꯂꯛꯑꯣ, ꯌꯥꯝ ꯅꯨꯡꯁꯤ꯫ ꯉꯁꯤꯗꯤ ꯅꯨꯡꯉꯥꯏꯔꯣꯏ ꯁꯅꯥ, ꯃꯣꯏ ꯇꯨꯝꯈ꯭ꯔꯦꯕꯀꯣ, ꯋꯥꯔꯦꯕ꯫ ꯁꯨꯁꯥꯟ ꯕ꯭ꯂꯣꯛꯅ ꯆꯦ ꯀꯃꯦꯟ ꯄꯥꯕꯤꯔꯛꯑꯣ ꯍꯥꯏ꯫ ꯁꯨꯁꯥꯟ ꯕ꯭ꯂꯣꯛ ꯆꯦ ꯀꯃꯦꯟ ꯄꯥꯕꯤꯔꯛꯑꯣ ꯍꯥꯏ꯫ ꯅꯪ ꯀꯃꯦꯟ ꯄꯥꯔꯛꯑꯣ ꯍꯥꯏ꯫ ꯀꯥꯏꯅꯣ, ꯀꯥꯏꯅꯣ? ꯁꯦ, ꯃꯊꯪ ꯃꯊꯪ ꯁꯨꯝ ꯄꯥꯔꯛꯑꯒꯦ꯫ ꯃꯌꯥꯝ ꯋꯥꯔꯧꯖꯗꯦ, ꯑꯍꯥꯟꯕꯅꯤꯅꯀꯣ, ꯆꯃꯝꯅꯔꯦꯕ, ꯒ꯭ꯌꯥꯟ ꯃꯦꯟ ꯑꯃ ꯇꯥꯗ꯭ꯔꯦꯕꯀꯣ꯫ ꯑꯗꯩꯗꯤ ꯑꯩ ꯄꯥꯔꯛꯀꯦ꯫ ꯁꯨꯁꯥꯟ ꯕ꯭ꯂꯣꯛꯁꯦ ꯀꯗꯥꯏ ꯌꯧꯔꯦ ꯅꯪ? ꯅꯪ ꯑꯃꯨꯛ ꯄꯥꯔꯣ꯫ ꯀꯗꯥꯏ ꯌꯧꯔꯒꯦ? ꯁꯨꯁꯥꯟ ꯕ꯭ꯂꯣꯛ꯫ ꯀꯥꯏꯅꯣ ꯁꯨꯁꯥꯟ ꯕ꯭ꯂꯣꯛ? ꯅꯪ ꯁꯨꯁꯥꯟ ꯕ꯭ꯂꯣꯛ, ꯆꯦ ꯀꯃꯦꯟ ꯄꯥꯕꯤꯔꯛꯑꯣ꯫ ꯅꯦꯛꯁꯇ SK, ꯀꯩ ꯍꯥꯏꯕ, ꯂꯩꯆꯜꯅ ꯗꯗꯥꯒ ꯆꯤꯆꯦꯒ ꯏꯁꯩ ꯀꯔꯤ ꯍꯥꯏꯕ, ꯐꯖꯕ ꯑꯃꯇ ꯅꯝꯕꯤꯔꯒꯣ꯫ ꯈꯔ ꯁꯥꯡꯅ, ꯔꯤꯜꯁꯀꯤ ꯑꯗꯨꯃꯥꯏꯅ ꯗꯥꯏꯂꯣꯛꯁꯨ ꯀꯨꯝꯕ ꯑꯣꯏꯔꯁꯨ ꯌꯥꯏꯌꯦ ꯍꯥꯏꯌꯦ꯫ ꯅꯪ ꯄꯥꯎꯈꯨꯝ ꯄꯤꯌꯨ꯫ ꯄ꯭ꯔꯣꯕꯤꯟ ꯒꯦꯃꯤꯡꯅ ꯍꯥꯏ ꯍꯥꯏꯀꯣ꯫ ꯑꯗꯨꯒ ꯕꯤꯀ꯭ꯔꯝ ꯁꯤꯡꯍꯅ, ꯀꯔꯤ ꯍꯥꯏꯕ, ꯃꯤꯆꯪ ꯃꯤꯈꯥꯏ ꯅꯥꯏꯗꯦ, ꯃꯣꯕꯥꯏꯜꯗꯒꯤ ꯄꯥꯕ ꯁꯤꯗ ꯐꯥꯎꯕ ꯑꯃ ꯐꯥꯎꯕ ꯆꯤꯊꯗꯦ ꯍꯥꯏꯕꯀꯣ꯫ ꯃꯌꯥꯝ ꯁꯤꯌꯔ ꯇꯧꯕꯤꯌꯨ, ꯀꯔꯤ ꯍꯥꯏꯕ, ꯑꯩ ꯁꯣꯏꯗꯅꯕꯁꯨ ꯍꯣꯠꯅꯖꯒꯦ ꯃꯌꯥꯝ꯫ ꯂꯩꯅꯕ꯫ ꯁꯞꯄꯣꯔꯠ ꯇꯧ꯫ ꯂꯦꯞꯇꯣꯞ ꯑꯐꯕ ꯂꯩꯅꯕꯒꯤ ꯁꯤꯌꯔ ꯇꯧꯕꯤꯌꯨ ꯍꯥꯏ ꯕꯤꯀ꯭ꯔꯝꯅ꯫ ꯑꯗꯨꯒ ꯀꯔꯤ ꯍꯥꯏꯕ, ꯑꯕꯨꯡꯆꯥ ꯌꯨꯝꯅꯥꯝꯅ ꯏꯆꯦꯅ ꯌꯥꯝ ꯍꯦꯜꯂꯤ ꯗꯗꯥꯗꯒꯤ ꯉꯝꯕ ꯍꯥꯏ ꯃꯥꯜꯂꯦꯅꯦ꯫ ꯑꯗꯒꯤꯗꯤ ꯅꯟꯗꯤꯅꯤ ꯕ꯭ꯂꯣꯛꯅ ꯍꯣꯏ ꯍꯣꯏ ꯆꯦ꯫ ꯑꯗꯒꯤ SK ꯂꯩꯆꯜ ꯗꯗꯥ, ꯁꯤꯡꯒꯔꯥ ꯃꯥꯟꯕ ꯅꯨꯡꯗꯣ, ꯀꯔꯤ ꯍꯥꯏꯕ, ꯀꯣꯏꯂꯥꯁ ꯊꯥꯔꯛꯀꯥꯟꯗ ꯁꯣꯏꯗꯅ ꯀꯣꯏꯖꯔꯛꯀꯦꯀꯣ ꯍꯥꯏ꯫ ꯁꯤꯡꯒꯔꯥ ꯃꯥꯟꯕ ꯅꯨꯡꯗꯨꯁꯨ ꯑꯃꯨꯛ ꯎꯠꯆꯔꯛꯀꯦ꯫ ꯀꯔꯤ ꯍꯥꯏꯕ, ꯗꯥꯗꯤ, ꯗꯦꯗꯤ ꯍꯥꯏꯔꯣ? ꯗꯥꯗꯤ ꯍꯥꯏꯕ꯫ ꯑꯣ, ꯗꯥꯗꯤ ꯔꯥꯁꯤꯅ ꯃꯇꯨꯝ ꯃꯇꯨꯝ ꯀꯦꯜꯂꯦ, ꯆꯦ ꯈꯔ ꯁꯅꯥ, ꯅꯪ ꯀꯔꯤ ꯆꯥꯅꯤꯡꯉꯦ? ꯆꯦ ꯈꯔ ꯄꯥꯅꯧ ꯍꯥꯏ꯫ ꯑꯗꯒꯤꯗꯤ N Sonali ꯗꯦꯕꯤꯅ ꯀꯔꯤ ꯍꯥꯏꯕ, ꯖꯦꯍꯦꯟ ꯃꯤꯇ꯭ꯔꯥꯖ, ꯀꯔꯝꯕꯅꯣ ꯈꯪꯗ꯭ꯔꯦ꯫ ꯁꯣꯅꯥꯂꯤ ꯀꯔꯝꯕ ꯏꯁꯩꯅꯣ ꯈꯪꯗ꯭ꯔꯦ, ꯑꯩꯅ ꯒ꯭ꯌꯥꯟ ꯇꯥꯗ꯭ꯔꯦꯀꯣ꯫ ꯑꯗꯒꯤꯗꯤ RJ Meitei ꯕ꯭ꯂꯣꯛꯅ ꯐꯖꯕꯤ ꯊꯣꯡꯕ ꯏꯕꯥꯏ ꯍꯥꯏꯔꯒ ꯅꯣꯛꯂꯛꯏꯕꯀꯣ꯫ ꯑꯗꯨꯒ ꯅꯟꯗꯤꯅꯤ ꯕ꯭ꯂꯣꯛꯅ ꯆꯦ ꯑꯩꯒꯤꯁꯨ ꯁꯤꯌꯔ ꯇꯧꯕꯤꯔꯝꯃꯨ ꯍꯥꯏꯌꯦꯀꯣ꯫ ꯍꯣꯏ, ꯍꯣꯏ, ꯇꯧꯗꯣꯏꯅꯤ, ꯇꯧꯅꯗꯦ ꯍꯥꯏꯕ꯭ꯔꯥꯀꯣ? ꯑꯩꯈꯣꯏ ꯏꯆꯤꯟ ꯏꯅꯥꯎ ꯉꯥꯛꯇꯅꯤ, ꯇꯧꯅꯗꯣꯏꯅꯤ, ꯑꯃꯅ ꯑꯃ ꯁꯤꯌꯔ ꯇꯧꯅꯗꯣꯏꯅꯤ꯫ ꯑꯗꯨꯒ N Sonali ꯗꯦꯕꯤ, ꯀꯩ ꯍꯥꯏꯕ, ꯁꯛꯂꯒꯣ ꯍꯥꯏꯔꯦ, ꯇꯥꯅꯤꯡꯉꯤ ꯍꯥꯏꯌꯦ꯫ ꯑꯗꯨꯒ ꯆꯥꯔꯒꯦ ꯄꯦꯟꯖꯩꯅ ꯏꯅꯥꯎ ꯑꯅꯤꯅ ꯑꯩꯒꯤ ꯆꯦꯅꯦꯜꯕꯨ ꯃꯤꯌꯥꯝꯗ ꯁꯤꯌꯔ ꯇꯧꯕꯤꯌꯨ, ꯁꯞꯄꯣꯔꯠ ꯇꯧꯕꯤꯕꯒꯤ ꯍꯥꯏꯕꯤꯌꯨ ꯄ꯭ꯂꯤꯖ꯫ ꯍꯣꯏ, ꯍꯣꯏ, ꯍꯥꯏꯁꯤ꯫ ꯀꯅꯥꯅꯣ? ꯀꯩꯅꯣꯅ, ꯆꯥꯔꯒꯦ ꯄꯦꯟꯖꯩꯅ꯫ ꯑꯣ꯫ ꯑꯗ ꯎꯔꯕꯁꯤ ꯁꯣꯏꯕꯝ, ꯑꯩꯗꯤ ꯀꯃꯦꯟ ꯄꯥꯕ ꯇꯥꯕ ꯅꯨꯡꯉꯥꯏꯔꯦ ꯍꯥꯏꯌꯦ꯫ ꯑꯗꯨꯒ N Sonali ꯗꯦꯕꯤ, ꯆꯦ ꯗꯗꯥꯒꯤ ꯃꯁꯝꯗꯣ ꯑꯝꯇꯪ ꯆꯤꯡꯉꯨ ꯍꯥꯏꯌꯦ, ꯈꯪꯉꯕ? ꯁꯦ, ꯆꯤꯡꯒꯦꯁꯦ꯫ ꯑꯗꯩ ꯊꯥꯅꯤꯜ ꯀꯩꯁꯥꯝ, ꯍꯥꯏ ꯇꯥꯃꯣ, ꯑꯩꯁꯨ ꯃꯅꯤꯄꯨꯔꯗꯒꯤ ꯐꯨꯜ ꯁꯞꯄꯣꯔꯠ ꯍꯥꯏꯀꯣ꯫ Thank you, welcome. ꯃꯌꯥꯝꯒꯤ ꯄꯥꯟꯗꯝꯅ ꯑꯩꯗꯤ ꯏꯌꯥꯝꯕ ꯏꯆꯦꯅ ꯉꯝꯕ ꯌꯥꯔꯣꯏꯀꯣ ꯏꯌꯥꯝꯕ ꯍꯥꯏ꯫ ꯑꯗꯩ ꯑꯕꯨꯡꯉꯣ ꯑꯦꯁ, ꯑꯩ ꯀꯟꯈꯠꯂꯛꯑꯦ, ꯅꯪꯅ ꯑꯗꯨ ꯍꯥꯏꯕꯗ ꯑꯩ ꯀꯟꯈꯠꯂꯛꯑꯦ꯫ ꯑꯕꯨꯡꯆꯥ ꯌꯨꯝꯅꯥꯝꯅ ꯗꯗꯥꯗꯣ ꯌꯥꯝ ꯅꯨꯡꯉꯥꯏ, ꯗꯗꯥꯗꯣ ꯌꯥꯝ ꯅꯨꯡꯉꯥꯏ ꯌꯦꯡꯕ꯫ ꯑꯗꯒꯤꯗꯤ ꯁꯣꯂꯣ ꯀ꯭ꯔꯤꯀꯦꯇꯔꯅ ꯍꯥꯏ, ꯀꯔꯤ ꯃꯊꯦꯜ ꯆꯥꯕꯤꯔꯒꯦ ꯗꯗꯥ? ꯆꯤꯆꯦ ꯐ꯭ꯔꯣꯝ ꯃꯅꯤꯄꯨꯔ, ꯊꯧꯕꯥꯜ ꯌꯥꯏꯔꯤꯄꯣꯛ ꯍꯥꯏꯀꯣ꯫ ꯑꯗꯒꯤꯗꯤ ꯅꯟꯗꯅꯤ ꯕ꯭ꯂꯣꯛ, ꯏꯕꯥꯏꯅ ꯃꯩꯀꯥꯞꯄꯤ ꯈꯨꯃꯟ ꯁꯥꯕꯗꯣ ꯐꯖꯅ ꯃꯥꯜꯂꯤꯍꯦ ꯍꯥꯏ꯫ ꯑꯗꯒꯤ ꯕꯤꯅꯣꯏ ꯁꯤꯡꯍꯅ ꯍꯥꯏ, ꯀꯔꯤ ꯍꯥꯏꯕ, ꯄꯦꯟꯖꯔꯤꯕꯅꯤ ꯏꯕꯥꯏ, ꯏꯕꯥꯏ ꯍꯣꯏꯒꯤ ꯅꯨꯡꯁꯤꯅꯕꯁꯦ ꯌꯦꯡꯂꯒ ꯍꯥꯏꯔꯒ ꯂꯚꯀꯤ ꯀꯩꯅꯣꯝꯃ ꯊꯥꯔꯦ꯫ ꯂꯚ ꯐ꯭ꯔꯣꯝ ꯃꯦꯘꯥꯂꯌꯥ, ꯃꯦꯘꯥꯂꯌꯥꯗꯒꯤ ꯇꯧꯔꯛꯏꯅꯤꯀꯣ ꯃꯥꯏꯁꯦ꯫ ꯑꯗꯨꯗꯒꯤꯗꯤ ꯀꯩ ꯍꯥꯏꯕ, ꯊꯣꯡꯕꯝ ꯏꯆꯜ, ꯊꯣꯡꯕꯝ ꯏꯆꯜ ꯀꯣ, ꯀꯔꯤ ꯂꯝꯗꯩꯅꯣ ꯍꯥꯏ꯫ ꯑꯩꯈꯣꯏ ꯀꯁꯥꯔ ꯆꯥꯟꯗꯝ ꯂꯩꯀꯥꯏꯗꯒꯤꯅꯦ꯫ ꯆꯦ, ꯑꯩꯒꯤꯁꯦ ꯃꯌꯥꯝꯗ ꯁꯄꯣꯔꯠ ꯈꯔ ꯇꯧꯕꯤꯌꯨ ꯍꯥꯏꯕꯤꯔꯝꯃꯣ ꯆꯦ ꯅꯨꯡꯁꯤꯕꯤ꯫ ꯏꯕꯥꯏꯁꯦ ꯅꯨꯡꯁꯤ ꯌꯥꯝꯅ ꯃꯌꯥꯝꯅ ꯁꯄꯣꯔꯠ ꯇꯧꯕꯤꯌꯨ꯫ ꯑꯗꯨꯒ ꯇꯧꯗꯣꯏꯅꯤ, ꯇꯧꯗꯣꯏꯅꯤ, ꯁꯨꯁꯥꯟ ꯕ꯭ꯂꯣꯛ ꯇꯧꯗꯣꯏꯅꯤ꯫ ꯑꯩꯈꯣꯏ ꯑꯃꯅ ꯑꯃ ꯁꯄꯣꯔꯠ ꯇꯧꯅꯁꯤ꯫ ꯅꯪꯒꯤ ꯃꯥꯏꯕꯤ ꯂꯩꯐꯥꯎꯗꯣ ꯍꯥꯏ, ꯑꯃꯨꯛꯇꯪ ꯇꯧꯔꯛꯑꯣ꯫ ꯌꯥꯝ ꯅꯨꯡꯉꯥꯏ ꯍꯥꯏꯌꯦꯀꯣ꯫ ꯍꯣꯏ, ꯇꯧꯖꯔꯛꯀꯦ꯫ SK ꯂꯩꯆꯜꯅ, ꯗꯗꯥꯗꯣ ꯏꯆꯦ ꯇꯨꯄꯤ ꯎꯞꯍꯟꯒꯅꯨ, ꯇꯨꯄꯤ ꯎꯞꯄꯗꯤ ꯄꯥꯈꯪ ꯃꯆꯥ ꯌꯥꯝ ꯃꯥꯜꯂꯤ ꯆꯦ, ꯅꯪ ꯃꯊꯥ ꯁꯥꯖꯅꯤ ꯍꯥꯏꯌꯦ꯫ ꯑꯩꯅ ꯇꯨꯄꯤ ꯎꯞꯄꯗꯨꯒꯤ ꯃꯔꯝ ꯈꯔ ꯂꯩ, ꯅꯣꯡꯃ ꯍꯥꯏꯖꯔꯛꯀꯦ꯫ ꯈꯔ ꯇꯞꯅ꯫ ꯏꯕꯥꯏ, ꯏꯕꯥꯏ, ꯑꯩꯁꯨ ꯈꯔ ꯐꯖꯕꯒꯤ ꯇꯤꯞꯁ ꯍꯥꯏꯌꯦ ꯑꯃ ꯍꯥꯏꯌꯣ꯫ ꯑꯩꯁꯨ ꯈꯔ ꯐꯖꯕ ꯌꯥꯕ꯭ꯔꯥ ꯌꯦꯡꯒꯦ ꯍꯥꯏ ꯑꯥꯔꯖꯦꯅ꯫ ꯑꯥꯔꯖꯦꯅ, ꯀꯩꯅꯣꯗꯣ, ꯀꯩꯅꯣ ꯆꯥꯎ, ꯑꯩꯈꯣꯏ ꯐꯦꯔꯦꯟ ꯂꯥꯞꯂꯤ, ꯐꯦꯔꯦꯟ ꯂꯥꯞꯂꯤꯒꯅꯦ, ꯒ꯭ꯂꯤꯁꯂꯤꯟꯒ ꯊꯣꯡꯉꯒ ꯆꯥꯎ꯫ ꯍꯥꯏꯅ ꯍꯥꯏꯀꯣ꯫ ꯐꯖꯗꯧꯔꯕꯅꯤ ꯁꯣꯏꯗꯅ꯫ ꯑꯗꯩ ꯄ꯭ꯔꯣꯕꯤꯟ ꯒꯦꯃꯤꯡꯅ ꯅꯥꯏꯁ꯫ ꯑꯗꯨꯗꯒꯤꯗꯤ ꯇꯣꯡꯕꯝ ꯏꯆꯜꯅ ꯍꯥꯏꯔꯤꯕ ꯑꯉꯥꯡ ꯀꯌꯥ ꯂꯩꯔꯒꯦ ꯍꯪꯉꯛꯑꯦ꯫ ꯑꯉꯥꯡ ꯑꯅꯤꯅꯦ, ꯅꯨꯄꯥ ꯑꯃꯒ ꯅꯨꯄꯤ ꯑꯃꯒ꯫ ꯄꯥꯟꯗꯝ ꯃꯌꯥꯝ, ꯃꯌꯥꯝ ꯀꯝꯃꯨꯅꯤꯇꯤꯗ ꯁꯤꯌꯔ ꯇꯧꯅꯤꯡꯕ ꯂꯩꯔꯗꯤ ꯑꯩꯅ ꯇꯧꯖꯒꯅꯤ ꯀꯣ, ꯇꯧꯕꯤꯕꯁꯤꯡ ꯃꯌꯥꯝꯒꯤ ꯄꯥꯟꯗꯝ ꯊꯥꯒꯠꯆꯔꯤ꯫ ꯁꯨꯃꯥꯏꯅ ꯇꯧꯕꯤꯔꯛꯑꯣ ꯍꯥꯏꯅ ꯍꯥꯏꯔꯛꯏ꯫ ꯑꯗꯨꯗꯒꯤꯗꯤ ꯁꯨꯝ ꯀꯩꯅꯣ ꯁꯤꯅ ꯇꯧꯔꯤꯁꯤꯕꯣ ꯃꯃꯤꯡꯁꯦ? ꯆꯦꯅ ꯐꯖꯩꯌꯦ ꯍꯥꯏꯌꯦ꯫ Thank you, ꯁꯛꯊꯨ ꯍꯥꯏꯀꯣ ꯃꯥꯏ ꯃꯤꯡꯁꯦꯀꯣ꯫ ꯑꯗꯨꯝ ꯄꯥꯊꯣꯛꯑ ꯀꯩꯗꯧꯔꯒꯦꯀꯣ꯫ ꯁꯛꯊꯨ ꯍꯥꯏꯌꯦ, ꯆꯦꯅ ꯐꯖꯩꯌꯦ ꯍꯥꯏꯌꯦ꯫ Thank you. ꯑꯗꯒꯤꯗꯤ ꯆꯥꯔꯒ ꯄꯦꯟꯖꯩ ꯏꯅꯥꯎ ꯄ꯭ꯂꯁ ꯅꯥꯎꯕ ꯃꯤꯡ ꯀꯧꯖꯒꯦ ꯌꯥꯒꯗ꯭ꯔꯥ? ꯏꯅꯥꯎ ꯄ꯭ꯂꯁ ꯅꯥꯎꯕ ꯃꯤꯡ ꯀꯧꯖꯒꯦ ꯌꯥꯒꯗ꯭ꯔꯥ? ꯌꯥꯏꯌꯦ, ꯀꯩꯁꯨ ꯀꯥꯏꯗꯦ꯫ ꯅꯟꯗꯤꯅꯤ ꯕ꯭ꯂꯣꯛ ꯃꯌꯥꯝ ꯒꯤꯐꯠ ꯄꯤꯕꯤꯔꯝꯃꯣ, ꯔꯤꯇꯔꯟ ꯇꯧꯖꯔꯝꯒꯦ ꯍꯥꯏꯌꯦ꯫ ꯃꯌꯥꯝ ꯅꯟꯗꯤꯅꯤꯗ ꯒꯤꯐꯠ ꯇꯧꯕꯤꯌꯨ꯫ ꯑꯗꯨꯒ ꯀꯔꯤ ꯍꯥꯏꯕ, ꯋꯥꯍꯦꯂꯥꯡꯕꯝ ꯔꯦꯖꯤꯌꯥ, ꯆꯦ ꯂꯥꯏꯚ ꯌꯦꯡꯕ ꯅꯨꯡꯉꯥꯏꯌꯦ, ꯀꯩ ꯃꯊꯦꯜ ꯆꯥꯔꯒꯦ ꯆꯦ? ꯑꯗꯨꯒ ꯃꯌꯥꯟ ꯃꯌꯥꯟ ꯊꯣꯡꯕ ꯆꯥꯏꯌꯦ꯫ ꯌꯥꯝꯅ ꯂꯥꯛꯅꯤꯡꯉꯦ ꯆꯦꯆꯦ, ꯗꯗꯥꯈꯣꯏꯒꯤ ꯂꯝꯗꯣ ꯍꯥꯏꯌꯦ꯫ ꯍꯣꯏ, ꯂꯥꯛꯑꯣ꯫ ꯑꯗꯨꯒ ꯊꯥꯅꯤꯜ ꯀꯩꯁꯥꯝꯅ, ꯅꯪ ꯆꯥꯕꯒꯤ ꯃꯨꯛꯕꯥꯡ ꯑꯝꯇ ꯇꯧꯕꯤꯔꯛꯑꯣ ꯍꯥꯏ ꯊꯥꯅꯤꯜꯅ꯫ ꯍꯣꯏ꯫ ꯑꯗꯨꯗꯒꯤꯗꯤ ꯃꯉꯥꯜ ꯂꯨꯋꯥꯡꯅ, ꯆꯦ ꯍꯥꯎ, ꯑꯗꯩꯗꯤ ꯑꯕꯨꯡꯆꯥ ꯌꯨꯝꯅꯥꯝꯅ ꯋꯥꯈꯜ ꯅꯨꯡꯉꯥꯏꯇ꯭ꯔꯁꯨ ꯗꯗꯥ ꯌꯦꯡꯕꯗ, ꯀꯔꯤ ꯍꯥꯏꯕ, ꯀꯣꯏꯖꯩ ꯌꯥꯝ, ꯀꯥꯎꯖꯩ, ꯑꯋꯥꯕꯗꯣ ꯀꯥꯎꯖꯩ ꯍꯥꯏꯀꯣ꯫ ꯌꯥꯝ ꯐꯅꯤ ꯑꯣꯏꯌꯦ ꯗꯗꯥꯗꯣ꯫ Thank you. ꯑꯗꯒꯤꯗꯤ ꯔꯣꯁꯤꯇꯥ ꯗꯕ꯭ꯂꯤꯎꯅ ꯆꯦ, ꯀꯩ ꯂꯝꯗꯒꯤꯅꯣ ꯍꯥꯏꯌꯦ꯫ ꯑꯗꯩ ꯁꯨꯁꯥꯟ ꯕ꯭ꯂꯣꯛ, ꯈꯨꯝꯃꯣꯗꯅ꯫ ꯑꯩꯈꯣꯏ ꯆꯅꯝ ꯂꯩꯀꯥꯏꯗꯒꯤꯅꯦ꯫ ꯁꯨꯁꯥꯟ ꯕ꯭ꯂꯣꯛ, ꯍꯥ ꯍꯥ, ꯐꯦꯌꯔ ꯂꯚꯂꯤ, ꯈꯪꯄ꯭ꯔꯦꯛ ꯈꯪꯉꯤꯅꯦ ꯏꯕꯦꯝꯃ꯫ ꯐꯦꯌꯔ ꯂꯚꯂꯤ ꯀꯩꯅꯣ? ꯆꯥꯎ ꯍꯥꯏꯁꯤꯅꯤ ꯍꯥꯏꯌꯦ꯫ ꯐꯦꯌꯔ ꯂꯚꯂꯤ ꯆꯥꯎ ꯍꯥꯏꯈ꯭ꯔꯕ꯫ ꯑꯗꯨꯗꯒꯤꯗꯤ RJ Meitei ꯕ꯭ꯂꯣꯛꯅ ꯏꯕꯥꯏ ꯍꯥꯏꯅ ꯀꯧꯔꯛꯑꯦ ꯅꯣꯛꯑꯒ꯫ ꯑꯗꯒꯤꯗꯤ ꯅꯁꯛ ꯐꯖꯅꯤꯡꯉꯦ ꯑꯖꯣꯏ ꯀꯨꯃꯥꯔ ꯁꯤꯡꯍꯅ ꯆꯦꯒ ꯏꯕꯥꯏꯒꯒꯤ ꯀꯄꯜꯁꯦ ꯌꯥꯝꯅ ꯀ꯭ꯌꯨꯠ ꯑꯣꯏꯌꯦ꯫ Thank you, thank you. ꯑꯗꯩꯗꯤ RS ꯀꯩ ꯍꯥꯏꯕ, ꯊ꯭ꯔꯤꯂꯔ ꯐꯦꯛꯁꯟ ꯍꯥꯏ ꯃꯥꯜꯂꯦꯀꯣ꯫ ꯆꯦꯆꯦꯒ ꯗꯗꯥꯒ ꯑꯩꯈꯣꯏ ꯄꯣꯏꯂꯥꯄꯨꯜ ꯁꯣꯝꯗ ꯂꯥꯛꯈ꯭ꯔꯕꯣ ꯍꯥꯏ꯫ ꯂꯥꯛꯈ꯭ꯔꯦ꯫ ꯂꯥꯛꯑꯦ, ꯑꯩꯈꯣꯏ ꯂꯥꯛꯑꯦ, ꯃꯌꯥꯝ ꯂꯥꯛꯈ꯭ꯔꯦ꯫ ꯂꯥꯛꯑꯦ꯫ ꯑꯗꯨꯗꯒꯤꯗꯤ ꯁꯅꯥ ꯁꯤꯡꯍ, ꯕꯥꯏꯒ ꯏꯆꯦꯒ ꯕ꯭ꯂꯣꯛ ꯌꯦꯡꯕ ꯌꯥꯝꯅ ꯅꯨꯡꯉꯥꯏ꯫ ꯁꯅꯥ ꯁꯤꯡꯍꯁꯦ ꯀꯔꯝꯕꯅꯣ? ꯑꯩꯈꯣꯏ ꯁꯅꯥ ꯑꯣꯏꯗꯣꯏꯔꯥ? ꯌꯥꯏꯔꯤꯄꯣꯛ ꯁꯅꯥ ꯑꯣꯏꯗꯣꯏꯔꯥ? ꯁꯅꯥ ꯁꯤꯡꯍ, ꯁꯅꯥ ꯅꯠꯇꯦ꯫ ꯅꯥꯕꯤ ꯁꯔꯃ, ꯍꯥꯏ ꯑꯅꯨ, ꯍꯥꯏ꯫ ꯍꯜꯂꯣ꯫ ꯑꯗꯒꯤꯗꯤ ꯀꯔꯤ ꯍꯥꯏꯕ, ꯊꯣꯡꯕꯝ ꯏꯆꯜ ꯍꯥꯏ ꯃꯥꯜꯂꯦꯀꯣ꯫ ꯊꯣꯡꯕꯝ ꯏꯆꯜ, ꯊꯣꯡꯕꯝ ꯏꯆꯜꯁꯤꯅ ꯁꯣꯔ ꯇꯠꯈꯤꯅꯤꯀꯣ꯫ ꯀꯔꯤ? ꯃꯦꯁꯦꯖ ꯄꯥꯕꯗ ꯁꯣꯔ ꯇꯠꯈꯤꯅꯦ ꯑꯩꯕꯨ꯫ ꯏꯟꯖꯥꯡ ꯅꯪ ꯄꯥꯕꯗꯨꯒ ꯇꯧꯏꯅꯤꯅꯦ꯫ ꯑꯗꯒꯤꯗꯤ ꯅꯟꯗꯤꯅꯤ ꯕ꯭ꯂꯣꯛ, ꯃꯤ ꯈꯨꯌꯥꯝꯁꯦ ꯆꯦ ꯍꯣꯏꯒꯤ LVꯁꯦ ꯍꯥꯏꯌꯦ꯫ ꯑꯗ Thank you, welcome ꯄꯨꯝꯅꯃꯛꯄꯨ꯫ ꯗꯗꯥ ꯌꯥꯎꯔꯗꯤ ꯚꯤꯗꯤꯑꯣ ꯅꯨꯡꯉꯥꯏ꯫ ꯗꯗꯥ ꯑꯗꯨꯝ ꯌꯥꯎꯍꯜꯂꯒꯣ ꯆꯦ꯫ ꯆꯦꯁꯨ ꯍꯣꯏ, ꯌꯥꯎꯅꯕ ꯍꯣꯠꯅꯒꯦ꯫ ꯍꯟꯗꯛ ꯊꯕꯛ ꯈꯔ ꯀꯜꯂꯦꯕ꯫ ꯑꯣ, ꯆꯦꯁꯨ ꯁꯛ ꯌꯥꯝ ꯐꯖꯩ, ꯔꯥꯁꯤ ꯂꯩ ꯍꯥꯏꯌꯦ꯫ Thank you, ꯑꯩ ꯔꯥꯁꯤ ꯂꯩ ꯍꯥꯏꯕꯒꯤꯀꯣ꯫ ꯑꯗꯩꯗꯤ ꯋꯥꯍꯦꯡꯕꯝ ꯔꯦꯖꯤꯌꯥ, ꯀꯁꯥꯔꯁꯦ ꯌꯥꯝ ꯅꯨꯡꯉꯥꯏꯕꯅꯤ꯫ ꯀꯩ ꯍꯥꯏꯕ, ꯁꯤꯔꯕꯥꯒ ꯀꯌꯥꯝ ꯂꯥꯞꯅꯒꯦ ꯍꯥꯏꯌꯦ꯫ ꯌꯥꯝ ꯀꯥ ꯍꯦꯟꯅꯗꯤ ꯂꯥꯞꯅꯗꯦ, 10 ꯀꯤꯂꯣꯃꯤꯇꯔꯃꯨꯛ ꯂꯥꯞꯄꯦ꯫ ꯀꯃꯦꯟꯁ ꯄꯥꯔꯤꯗꯣ ꯌꯥꯡꯃꯟꯈꯔꯦ, ꯈꯔ ꯇꯞꯅ ꯄꯥꯎꯀꯣ, ꯄꯥꯔꯛꯑꯣ꯫ ꯀꯃꯦꯟ ꯌꯥꯝꯃꯟꯕꯩꯅꯦ꯫ ꯀꯃꯦꯟ ꯌꯥꯝꯃꯟꯕꯒꯤꯅꯤ, ꯃꯥꯡꯈꯤꯅꯤ ꯍꯥꯏ ꯇꯧꯕꯀꯣ ꯀꯃꯦꯟꯁꯦ, ꯑꯗꯨꯗꯨꯒꯤꯅꯤ ꯌꯥꯡ ꯌꯥꯡ ꯄꯥꯔꯤꯕ꯫ ꯔꯣꯁꯤꯇꯥ W ꯆꯦ, ꯀꯩ ꯍꯥꯏꯕ, ꯆꯦ, ꯇꯞꯅ ꯇꯞꯅ ꯄꯥꯎꯑꯣ ꯗꯗꯥ, ꯀꯩꯅꯣ, ꯗꯗꯥꯗꯣ ꯄꯥꯎꯈꯨꯝ ꯄꯤꯕ ꯐꯪꯗ꯭ꯔꯦ ꯍꯥꯏꯌꯦ꯫ ꯁꯅꯥ ꯁꯤꯡꯍ, ꯚꯥꯏ, ꯑꯩ ꯃꯣꯅꯤꯅꯤ, ꯃꯣꯅꯤꯅꯤ ꯁꯤꯡꯒꯤꯔꯕꯣꯟꯒꯤ꯫ ꯑꯣ, ꯃꯣꯅꯤ, ꯃꯣꯅꯤ, ꯈꯪꯉꯦ, ꯈꯪꯉꯦ꯫ ꯈꯪꯉꯕ? ꯑꯩꯈꯣꯏ ꯃꯥꯝꯇꯣꯟ ꯃꯆꯥꯅꯨꯄꯤ꯫ ꯃꯣꯅꯤ, ꯍꯥꯏ, ꯃꯣꯅꯤ, ꯅꯨꯡꯉꯥꯏꯔꯤꯕꯣ? ꯑꯗꯒꯤꯗꯤ ꯁꯤꯗꯅ ꯑꯦꯂꯥꯏꯁ 9862, ꯑꯦꯂꯤꯅꯥ, ꯕ꯭ꯔꯣꯒ ꯁꯤꯁꯇꯔꯒꯁꯦ ꯀꯩ ꯃꯊꯦꯜ ꯆꯥꯔꯒꯦ ꯍꯥꯏ꯫ ꯃꯌꯥꯟ ꯃꯌꯥꯟ ꯑꯣꯏꯅ ꯆꯥꯔꯦ꯫ ꯑꯦꯟ ꯁꯣꯅꯥꯂꯤ ꯗꯦꯕꯤ, ꯆꯦ ꯗꯥꯒꯤ ꯃꯅꯥꯗꯣ ꯑꯝꯇꯪ ꯂꯩꯌꯨ ꯍꯥꯏ꯫ ꯂꯩꯕꯤꯔꯣ꯫ ꯃꯅꯥ ꯂꯩꯕꯤꯔꯣ꯫ ꯑꯩ ꯉꯝꯃꯔꯣꯏꯗ ꯑꯩ꯫ ꯑꯗꯩꯗꯤ ꯄ꯭ꯔꯣꯕꯤꯟ ꯒꯦꯃꯤꯡꯅ ꯍꯥꯏ, ꯀꯃꯦꯟꯁ, ꯀꯔꯤ ꯍꯥꯏꯅꯣ? ꯀꯃꯦꯟꯁ ꯀꯩ ꯍꯥꯏꯅꯣ? ꯄꯥꯗ ꯍꯥꯏ ꯃꯥꯜꯂꯦ꯫ ꯇꯨ, ꯇꯨ꯫ ꯀꯃꯦꯟ ꯄꯥꯗ ꯈꯪꯗꯦ꯫ ꯀꯩ ꯍꯥꯏꯅꯣ ꯈꯪꯗꯦ, ꯒꯦꯃꯤꯡꯅ ꯍꯥꯏꯁꯦ꯫ ꯑꯗꯨꯗꯩꯗꯤ ꯊꯣꯡꯕꯝ ꯏꯆꯜꯅ ꯍꯥꯏꯌꯦ, ꯀꯩ ꯍꯥꯏꯕ, ꯕꯦꯂꯦꯟꯗ꯭ꯔꯤꯗ ꯑꯅꯣꯞ ꯎꯞꯄ ꯃꯥꯜꯂꯤꯀꯣ ꯍꯥꯏꯌꯦ꯫ ꯕꯦꯂꯦꯟꯗ꯭ꯔꯤꯗ ꯑꯅꯣꯞ ꯎꯞꯄ ꯃꯥꯜꯂꯦ ꯑꯩꯒꯤꯁꯦ꯫ ꯍꯣꯏ, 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 ꯃꯥꯟꯕꯅꯤ, ꯃꯥꯟꯕꯅꯤ꯫ ꯀꯩꯁꯨ ꯀꯥꯏꯗꯦ꯫ ꯁꯣꯂꯣ ꯀ꯭ꯔꯤꯌꯦꯇꯔ, ꯗꯗꯥ, ꯆꯦꯆꯦ ꯈꯣꯏꯒꯤ ꯑꯉꯥꯡ ꯑꯅꯤꯗꯣ ꯀ꯭ꯂꯥꯁ ꯀꯌꯥ ꯇꯝꯂꯒꯦ? ꯅꯨꯄꯥꯗꯨꯅ ꯀ꯭ꯂꯥꯁ 8ꯇ ꯇꯝꯃꯦ, ꯅꯨꯄꯤꯗꯨꯅ ꯀ꯭ꯂꯥꯁ 2ꯗ ꯇꯝꯃꯦ꯫ ꯑꯃꯨꯛꯇ? ꯍꯣꯏ꯫ ꯏꯃꯥ ꯌꯨꯝꯗ ꯂꯩꯇꯦ, ꯏꯃꯥ ꯑꯩꯈꯣꯏ ꯇꯥꯆꯧ, ꯑꯩꯈꯣꯏ ꯗꯥꯒꯤꯗ ꯂꯩꯌꯦ, ꯑꯩꯈꯣꯏ ꯇꯥꯆꯧꯒꯤꯗ ꯂꯩꯌꯦꯕꯀꯣ꯫ ꯁꯨꯁꯥꯟ ꯕ꯭ꯂꯣꯛ, ꯃꯌꯥꯝ ꯑꯩꯁꯨ ꯒꯤꯐ ꯗꯟ ꯇꯧꯕꯤꯔꯝꯃꯣꯀꯣ꯫ ꯃꯌꯥꯝ ꯁꯨꯁꯥꯟ ꯕ꯭ꯂꯣꯛꯇ ꯒꯤꯐ ꯇꯧꯕꯤꯌꯣ꯫ ꯃꯌꯥꯝ 24 ꯑꯋꯥꯔꯁ ꯃꯇꯨꯡꯗ ꯃꯥ ꯃꯌꯥꯝ ꯄꯨꯝꯅꯃꯛꯇ ꯒꯤꯐ ꯔꯤꯇꯔꯟ ꯇꯧꯖꯔꯛꯀꯅꯤ꯫ ꯑꯩꯒꯤ ꯃꯦꯟ ꯕ꯭ꯂꯣꯛ ꯇꯧꯔꯤꯅꯣ ꯍꯥꯏꯌꯦ꯫ ꯀꯃꯦꯟ ꯁꯣ ꯇꯧ ꯍꯥꯏꯕ ꯌꯥꯗꯦ ꯏꯕꯥꯏ, ꯑꯗꯨꯅ ꯑꯁꯤꯒꯤ ꯆꯦꯅꯦꯜꯗꯒꯤ ꯂꯥꯛꯄꯅꯤ, ꯑꯩ ꯀꯤꯠ ꯀꯤꯠ ꯌꯥꯎꯅꯤ ꯍꯥꯏ꯫ ꯑꯣ, ꯑꯗꯒꯤꯗꯤ ꯕꯤꯖꯦꯅꯤ ꯂꯥꯛꯏꯁꯦ꯫ ꯑꯗꯩꯗꯤ ꯑꯕꯨꯡꯆꯥ ꯌꯨꯝꯅꯥꯝꯅ ꯂꯨꯄꯥ 50,000 ꯄꯤꯌꯣ ꯍꯥꯏꯕꯒꯤ ꯄ꯭ꯔꯦꯡꯛꯇꯣ ꯌꯦꯡꯕꯗ ꯅꯣꯛꯄꯗ, ꯀꯩ ꯍꯥꯏꯕ, ꯃꯪꯗ ꯐꯥꯎ ꯅꯣꯛꯂꯝꯃꯤ ꯍꯥꯏꯅꯦ꯫ ꯑꯁ, ꯇꯨꯝ ꯍꯧꯒꯠꯄꯒ 50,000 ꯍꯥꯏꯕꯅ ꯂꯋꯥꯏꯒꯁꯦ ꯀꯩꯅꯣꯝ ꯇꯧꯋꯦꯕꯗꯣ꯫ ꯋꯥꯍꯦꯡꯕꯝ ꯔꯦꯖꯤꯌꯥ, ꯉꯄꯥꯏ ꯊꯣꯡꯕ ꯍꯥꯎꯕꯅꯤ, ꯃꯅꯤꯄꯨꯔꯗꯗꯤ ꯐꯪꯗꯦ꯫ ꯍꯣꯏ, ꯍꯥꯎꯏ꯫ ꯆꯥꯖꯔꯛꯀꯦ ꯅꯣꯡꯃ, ꯃꯨꯛꯕꯥꯡ ꯇꯧꯔꯛꯀꯦ ꯉꯄꯥꯏꯒꯤ꯫ ꯀꯩ ꯃꯊꯦꯜ ꯆꯥꯔꯒꯦ? ꯔꯣꯅꯤꯕꯂꯥ, ꯑꯩꯈꯣꯏ ꯃꯌꯥꯟ ꯃꯌꯥꯟ ꯊꯣꯡꯕ ꯆꯥꯏꯀꯣ꯫ ꯑꯗꯨꯒ ꯇꯣꯅꯨ, ꯀꯩ ꯍꯥꯏꯕ, ꯇꯣꯅꯨ ꯉꯥꯡꯕꯝ, ꯍꯥꯏ ꯕ꯭ꯔꯣ, ꯍꯦꯜꯂꯣ꯫ ꯑꯗꯒꯤꯗꯤ ꯆꯥꯔꯒ ꯄꯦꯟꯖꯩ, ꯏꯅꯥꯎ ꯅꯥꯎ ꯄ꯭ꯂꯁ ꯅꯥꯎꯕ ꯌꯥꯝ ꯅꯨꯡꯁꯤꯌꯦ꯫ ꯏꯆꯦꯕꯨꯁꯨ ꯅꯨꯡꯁꯤꯌꯦ꯫ ꯄ꯭ꯔꯣꯕꯤꯟ ꯒꯦꯃꯤꯡꯅ ꯍꯥꯏ ꯍꯥꯏꯅ ꯃꯥ ꯀꯩꯅꯣ ꯇꯧꯔꯛꯑꯦꯀꯣ꯫ ꯏꯃꯣꯖꯤ ꯊꯥꯔꯛꯑꯦꯀꯣ꯫ ꯔꯤꯌꯥ ꯂꯨꯋꯥꯡꯆꯧ, ꯍꯥꯏ, ꯀꯀꯥ ꯅꯦꯅꯦ ꯍꯥꯏ, ꯍꯥꯏ꯫ ꯅꯨꯡꯁꯤꯌꯦ, ꯀꯀꯥ ꯅꯦꯅꯦ꯫ ꯑꯦ, ꯁꯅꯥ ꯂꯥꯛꯑꯦ꯫ ꯁꯅꯥ ꯂꯥꯛꯑꯦ꯫ ꯁꯅꯥ ꯅꯨꯡꯁꯤꯕꯤ ꯂꯥꯛꯑꯦ꯫ ꯗꯗꯥ, ꯉꯁꯤ ꯅꯍꯥ ꯃꯥꯜꯂꯝꯃꯦ꯫ ꯃꯥꯜꯍꯜꯂꯤꯅꯤ, ꯅꯝꯅ ꯃꯥꯜꯍꯜꯂꯤꯃꯤ꯫ ꯀꯔꯤ, ꯁꯝ ꯀꯛꯄꯩꯔꯥ ꯀꯩꯅꯣ ꯍꯥꯏꯌꯦ꯫ ꯁꯝ ꯀꯛꯑꯒ ꯁꯪꯕꯒꯤ꯫ ꯑꯅꯥꯃꯤꯀꯥ, ꯀꯩ ꯍꯥꯏꯕ, ꯈꯨꯟꯗꯣꯡꯕꯝ ꯍꯥꯏ ꯃꯥꯜꯂꯦ꯫ ꯆꯦ ꯍꯣꯏꯒꯤ ꯚꯤꯗꯤꯑꯣ ꯂꯣꯏꯅ ꯌꯦꯡꯖꯩ, ꯌꯥꯝꯅ ꯅꯨꯡꯉꯥꯏꯌꯦ꯫ Full support from Manipur. Thank you. ꯊꯥꯒꯠꯆꯔꯤ꯫ ꯆꯥꯕꯗ ꯉꯥꯎꯖꯕ ꯑꯩꯒꯤ ꯃꯦꯟ ꯆꯦꯅꯦꯜ ꯕ꯭ꯂꯣꯛ ꯇꯧꯈ꯭ꯔꯦ꯫ ꯀꯩꯅꯣ ꯍꯥꯏꯁꯤꯕꯣ? ꯏꯕꯥꯏꯗꯒꯤ꯫ ꯀꯩꯅꯣ ꯍꯥꯏꯁꯦ? ꯌꯥꯝ ꯅꯨꯡꯉꯥꯏꯇꯦ꯫ ꯀꯅꯥꯅꯣ ꯍꯥꯏꯁꯦ? ꯕꯤꯖꯦꯟꯅꯤ ꯍꯥꯏꯁꯦ꯫ ꯕꯤꯖꯦꯟ ꯀꯩꯗꯧꯔꯦ ꯑꯩꯉꯣꯟꯗꯒꯤ ꯍꯥꯏꯅꯣꯅꯦ? ꯕ꯭ꯂꯣꯛ ꯇꯧꯔꯦ ꯍꯥꯏꯔ? ꯕꯤꯖꯦꯟ, ꯀꯩꯅꯣ ꯍꯥꯏꯁꯦ? ꯑꯩꯈꯣꯏ ꯒ꯭ꯌꯥꯟ ꯇꯥꯗ꯭ꯔꯦ꯫ ꯀꯃꯥꯏꯅ ꯕ꯭ꯂꯣꯛ ꯇꯧꯔꯦ ꯍꯥꯏꯅꯣ? RS trailer ꯐꯦꯛꯁꯟꯅ ꯍꯥꯏꯕ ꯅꯨꯄꯤ ꯃꯆꯥꯗꯣ ꯗꯦꯟꯁ ꯁ꯭ꯇꯦꯞ ꯌꯥꯝꯅ ꯍꯩꯈꯤ, ꯃꯤꯡꯗꯨꯗꯤ ꯈꯪꯖꯗ꯭ꯔꯦ ꯍꯥꯏꯌꯦ꯫ ꯃꯥ ꯑꯗꯨꯝ ꯗꯥꯟꯁ ꯀ꯭ꯂꯥꯁ ꯆꯠꯂꯤ ꯁꯤꯜꯆꯔꯗ꯫ ꯑꯗꯣ ꯑꯗꯨꯝ ꯇꯝꯃꯤꯀꯣ, ꯗꯥꯟꯁ ꯇꯝꯃꯤ ꯃꯥ꯫ ꯑꯦꯟ ꯁꯣꯅꯥꯂꯤ ꯗꯦꯕꯤ, ꯆꯦ, ꯕꯤꯖꯦꯟꯒꯤꯁꯦ ꯀꯩ ꯍꯥꯏꯅꯣ ꯒ꯭ꯌꯥꯟ ꯇꯥꯗ꯭ꯔꯦ꯫ ꯃꯥ ꯑꯩꯈꯣꯏ ꯁꯤꯗꯒꯤ ꯕ꯭ꯂꯣꯛ ꯇꯧꯁꯜꯂꯛ ꯍꯥꯏꯁꯦ ꯀꯩ ꯀꯃꯥꯏꯅ ꯇꯧꯔꯤꯅꯣ? ꯁꯨꯁꯥꯟ ꯕ꯭ꯂꯣꯛ, ꯆꯦ ꯏꯕꯥꯏ, good night. Good night, sweet dreams, sweet dreams, same to you. ꯑꯗꯨꯒ ꯅꯟꯗꯤꯅꯤ ꯕ꯭ꯂꯣꯛ, ꯀꯅꯥꯝ ꯒꯤꯐꯠ ꯄꯤꯕꯤꯔꯛꯇꯦꯀꯣ ꯍꯥꯏꯅ ꯍꯥꯏꯔꯛꯏ꯫ ꯃꯌꯥꯝ ꯑꯝꯇ ꯄꯤꯕꯤꯌꯨꯕ ꯅꯟꯗꯤꯅꯤꯗ꯫ ꯑꯗꯒꯤꯗꯤ ꯑꯦꯟ ꯁꯣꯅꯥꯂꯤ ꯗꯦꯕꯤ, ꯗꯗꯥꯒꯤ ꯃꯅꯥꯗꯣ ꯑꯝꯇ ꯂꯩꯌꯨ ꯍꯥꯏꯕ꯫ ꯁꯦ, ꯁꯦ, ꯁꯣꯅꯥꯂꯤꯁꯦ ꯂꯩꯔꯦꯁꯦ꯫ ꯑꯗꯨꯗꯒꯤꯗꯤ ꯆꯥꯕꯗ ꯉꯥꯎꯖꯕ ꯏꯕꯥꯏ ꯏꯆꯦ, ꯑꯩ ꯕꯤꯖꯦꯅꯤ, ꯑꯩꯒꯤ ꯃꯦꯟ ꯆꯦꯅꯦꯜꯗꯒꯤ ꯀꯃꯦꯟ ꯁꯣ ꯇꯧꯗ꯭ꯔꯦ꯫ ꯀꯅꯥꯅꯅꯣ ꯕ꯭ꯂꯣꯛ ꯇꯧꯈ꯭ꯔꯦ? ꯑꯩꯈꯣꯏꯗꯤ ꯇꯧꯗꯦꯅꯦ ꯕꯤꯖꯦꯟ꯫ ꯑꯩꯈꯣꯏ ꯇꯧꯗꯦꯀꯣ? ꯇꯧꯗꯦ꯫ ꯑꯩꯈꯣꯏ ꯇꯧꯗꯦꯅꯦ꯫ ꯑꯗꯣ ꯁꯅꯥ ꯁꯤꯡꯍ, ꯗꯥ ꯕꯤꯖꯦꯟ ꯅꯨꯡꯉꯥꯏꯔꯤꯕꯣ ꯍꯥꯏꯌꯦ꯫ ꯁꯅꯥꯅ ꯕꯤꯖꯦꯟꯅ ꯅꯨꯡꯉꯥꯏꯔꯤꯕ ꯍꯥꯏ, ꯕꯤꯖꯦꯟ꯫ ꯕꯤꯖꯦꯟ, ꯑꯩꯈꯣꯏꯗꯤ ꯕ꯭ꯂꯣꯛ ꯇꯧꯈꯤꯗꯦ, ꯀꯅꯥ ꯇꯧꯔꯤꯅꯣ ꯒ꯭ꯌꯥꯟ ꯇꯥꯗ꯭ꯔꯦ꯫ ꯑꯗꯒꯤꯗꯤ ꯔꯣꯁꯤꯇꯥ W, ꯆꯦ, ꯃꯤꯃꯤ ꯁꯤꯡꯖꯨ ꯆꯥꯕꯤꯔꯒꯣ꯫ ꯑꯗꯒꯤꯗꯤ ꯍꯥꯟꯅꯁꯨ ꯍꯥꯏꯖꯈ꯭ꯔꯦ, ꯇꯧꯕꯤꯔꯒꯣ ꯃꯊꯪꯗꯗꯤ ꯍꯥꯏꯌꯦ꯫ ꯔꯣꯁꯤꯇꯥ, ꯑꯩ ꯇꯧꯔꯛꯀꯦꯀꯣ, ꯃꯤꯃꯤ ꯁꯤꯡꯖꯨ ꯆꯥꯔꯛꯀꯦ ꯑꯩꯈꯣꯏ ꯅꯣꯡꯃ ꯁꯨꯁꯥꯟ ꯇꯥꯔꯛꯀꯅꯤ꯫ ꯕ꯭ꯂꯣꯛꯅ ꯒꯨꯗ ꯅꯥꯏꯠ ꯍꯥꯏꯔ꯫ ꯑꯗꯒꯤ ꯆꯥꯕꯗ ꯉꯥꯎꯖꯕ, ꯅꯨꯡꯉꯥꯏꯔꯤ ꯁꯅꯥ ꯏꯆꯟ, ꯁꯅꯥ ꯕꯤꯖꯦꯅ ꯅꯨꯡꯉꯥꯏꯔꯤ ꯍꯥꯏꯅ ꯍꯥꯏꯔꯛꯑꯦ꯫ ꯑꯗꯒꯤꯗꯤ ꯒꯦꯂꯤꯅꯥ ꯁꯧꯕꯝ, ꯀꯩ ꯃꯊꯦꯜ ꯆꯥꯔꯒꯦ ꯆꯦ? ꯈꯨꯝꯃꯣꯕ꯫ ꯃꯌꯥꯟ ꯃꯌꯥꯟ ꯆꯥꯏꯌꯦ꯫ ꯑꯗꯩꯗꯤ ꯁꯅꯥ ꯁꯤꯡꯍ, ꯆꯦ ꯀꯔꯤ ꯌꯦꯟꯖꯥꯡ ꯆꯥꯒꯦ? ꯃꯌꯥꯟ ꯃꯌꯥꯟ ꯑꯣꯏꯅ ꯆꯥꯔꯦ꯫ ꯔꯟꯖꯅꯥ, ꯀꯔꯤ ꯍꯥꯏꯕ, ꯈꯥꯉꯦꯝꯕꯝ, ꯆꯦꯆꯦꯒ ꯗꯗꯥꯒꯒꯤ ꯅꯨꯡꯁꯤꯅꯕꯁꯦ ꯎꯔꯒ ꯑꯩ ꯍꯥꯏꯔꯒ ꯀꯞꯊꯔꯛꯑꯦꯕꯀꯣ꯫ ꯀꯩ ꯀꯞꯄꯤꯅꯣ? ꯀꯩꯗꯧꯕꯩ ꯀꯞꯇꯣꯏꯅꯣ? ꯅꯨꯡꯁꯤꯅꯅ ꯂꯩꯒꯗꯕꯅꯦ, ꯃꯇꯝ ꯄꯨꯝꯅꯃꯛꯇ ꯅꯨꯡꯁꯤꯅꯅ ꯂꯩꯒꯗꯕꯅꯤ꯫ ꯑꯩꯗꯤ ꯅꯨꯡꯁꯤꯅꯅ ꯂꯩꯕꯗꯨꯅ ꯈ꯭ꯋꯥꯏꯗꯒꯤ ꯕꯦꯁꯅꯤꯅꯀꯣ꯫ ꯁꯥꯎꯅꯔꯒ ꯀꯩ ꯀꯥꯟꯅꯒꯦ? ꯅꯪ ꯀꯞꯄꯤꯗꯣ ꯀꯩꯒꯤꯅꯣ? ꯅꯪꯁꯨ ꯅꯨꯡꯁꯤꯅꯅ ꯐꯖꯅ ꯂꯩꯌꯨ ꯀꯣ꯫ ꯑꯩꯈꯣꯏꯁꯨ ꯑꯗꯨꯝ ꯅꯨꯡꯁꯤꯅꯅ ꯂꯩꯔꯤ꯫ ꯗꯥ ꯈ꯭ꯋꯥꯏꯅꯤ ꯈꯠꯅꯗꯦ, ꯆꯩꯅꯗꯦ꯫ ꯑꯗꯒꯤꯗꯤ ꯆꯥꯕꯗ ꯉꯥꯎꯖꯕꯅ ꯁꯅꯥ ꯏꯆꯟ ꯍꯟꯗꯛ ꯚꯨꯕꯣꯟ ꯀꯥꯒꯗ꯭ꯔꯣ? ꯑꯩ ꯚꯨꯕꯣꯟ ꯀꯥꯔꯛꯀꯅꯤ ꯍꯟꯗꯛ ꯍꯥꯏ꯫ ꯁꯅꯥ, ꯚꯨꯕꯣꯟ ꯀꯥꯔꯛꯀꯗ꯭ꯔꯥ ꯍꯪꯉꯛꯏ ꯕꯤꯖꯦꯅ꯫ ꯄ꯭ꯔꯣꯃꯤꯡ ꯒꯦꯃꯤꯡꯅ ꯃꯅꯥ ꯂꯩꯒꯅꯨ ꯍꯥꯏꯌꯦ, ꯃꯅꯥ ꯂꯩꯒꯅꯨ ꯍꯥꯏꯌꯦ꯫ ꯑꯃꯨꯛ ꯍꯟꯗꯣ꯫ ꯑꯃꯨꯛ ꯍꯟꯗꯣꯛꯀꯦ꯫ ꯉꯁꯥꯏ ꯂꯩꯈꯤꯕꯗꯣ ꯉꯁꯥꯏ ꯂꯩꯈꯤꯕꯗꯣ ꯑꯃꯨꯛ ꯍꯟꯗꯣꯛꯑꯒꯦꯁꯦ꯫ ꯁꯣꯝꯗꯔꯥ? Very good. ꯍꯟꯗꯣꯛꯈ꯭ꯔꯦ꯫ ꯃꯌꯥꯝ ꯅꯤꯡ ꯊꯨꯡꯍꯟꯒꯗꯕꯅꯤ ꯂꯣꯏꯅ꯫ ꯑꯗꯒꯤꯗꯤ ꯅꯥꯎꯔꯦꯝ ꯄ꯭ꯔꯤꯌꯥ, ꯍꯥꯏ ꯆꯦ, ꯅꯨꯡꯁꯤꯌꯦ꯫ ꯍꯥꯏ꯫ ꯑꯩꯁꯨ ꯅꯨꯡꯁꯤꯀꯣ, ꯏꯆꯤꯟ ꯏꯅꯥꯎ ꯄꯨꯝꯅꯃꯛ ꯂꯣꯏ ꯅꯨꯡꯁꯤ꯫ ꯑꯗꯨꯗꯒꯤꯗꯤ ꯒꯦꯂꯤꯅꯥ ꯁꯥꯎꯕꯝꯅ, ꯆꯦ ꯑꯦꯛꯇꯤꯡ ꯑꯝꯇ ꯇꯧꯔꯛꯎꯗꯅ ꯍꯥꯏ꯫ ꯀꯔꯤ ꯑꯦꯛꯇꯤꯡꯅꯣ ꯇꯧꯗꯣꯏꯁꯦ? ꯀꯔꯤ ꯇꯧꯁꯤꯒꯦ? ꯑꯦꯛꯇꯤꯡꯗꯣ ꯍꯥꯏꯔꯣ, ꯇꯧꯔꯛꯀꯦ꯫ RS thriller ꯐꯦꯛꯁꯟꯅ ꯌꯨꯇꯨꯕꯀꯤ ꯄ꯭ꯔꯣꯕ꯭ꯂꯦꯝ ꯑꯣꯏꯔꯝꯒꯅꯤ꯫ ꯌꯨꯇꯨꯕꯀꯤ ꯄ꯭ꯔꯣꯕ꯭ꯂꯦꯝ ꯑꯩꯉꯣꯟꯗꯁꯨ ꯇꯧꯏ, ꯑꯩꯉꯣꯟꯗꯁꯨ ꯇꯧꯏ, ꯑꯃꯨꯛ ꯎꯏ, ꯑꯃꯨꯛ ꯎꯗꯦ꯫ ꯕꯦꯛ ꯆꯠꯂꯒ ꯑꯃꯨꯛ ꯕꯦꯛ ꯍꯜꯂꯒ ꯑꯃꯨꯛ ꯎꯏ꯫ ꯕ꯭ꯂꯣꯛ ꯅꯠꯇꯦ ꯍꯥꯏ꯫ ꯕꯤꯖꯦꯟ ꯕ꯭ꯂꯣꯛ ꯅꯠꯇꯦ ꯍꯥꯏ, ꯕꯦꯛ ꯍꯜꯂꯒ ꯑꯃꯨꯛ ꯎꯏ ꯍꯥꯏ, ꯈꯪꯉꯕ? ꯕꯤꯀ꯭ꯔꯝꯅ ꯀꯩꯕ, ꯏꯁꯩ ꯑꯝꯇ ꯁꯛꯄꯤꯔꯛꯑꯣ ꯏꯆꯦ ꯏꯕꯥꯏꯒ ꯗ꯭ꯌꯨꯠ ꯇꯧꯕꯤꯔꯣ꯫ ꯑꯩꯗꯤ ꯏꯁꯩ ꯐꯥꯗꯦ ꯕꯤꯀ꯭ꯔꯝ꯫ ꯑꯗꯩꯗꯤ ꯇꯤꯁ ꯇꯥꯖꯤꯀꯤꯌꯥ, ꯌꯥꯝꯅ ꯅꯨꯡꯁꯤꯌꯦ ꯆꯦꯒ ꯗꯗꯥꯒꯁꯦ꯫ Thank you. ꯑꯗꯒꯤ ꯆꯥꯔꯒ ꯄꯦꯟꯖꯩꯅ ꯏꯅꯥꯎ ꯄ꯭ꯂꯥꯁ ꯅꯥꯎꯕꯒꯤ ꯂꯥꯏꯐ ꯅꯨꯡꯉꯥꯏꯌꯦ ꯍꯥꯏꯌꯦ꯫ Thank you. Rosita W, ꯆꯦ ꯑꯉꯥꯡ ꯑꯅꯤꯁꯨ ꯎꯠꯄꯤꯔꯛꯑꯣ꯫ ꯃꯥ ꯍꯣꯏ, ꯃꯣꯏ ꯇꯨꯝꯈ꯭ꯔꯦ, ꯅꯣꯡꯃ ꯎꯠꯆꯔꯛꯀꯦ꯫ ꯔꯟꯖꯅꯥ ꯈꯥꯉꯦꯝꯕꯝ꯫ ꯑꯩ ꯁꯅꯥꯁꯤꯡ ꯊꯥꯗꯣꯛꯑꯝꯃꯦ꯫ ꯁꯅꯥ, ꯑꯣ꯫ ꯑꯍꯥꯕꯤ ꯀꯣꯕꯤ ꯇꯧꯅ ꯃꯣꯔꯣꯛ ꯁꯥꯅ ꯐꯖꯅ, ꯀꯩ ꯍꯥꯏꯕ? ꯆꯥꯕꯤꯔꯛꯑꯣ ꯍꯥꯏꯕ ꯑꯣꯏꯔꯝꯒꯅꯤ꯫ ꯊꯥꯡꯒꯠꯂꯛꯑꯣ ꯍꯥꯏ꯫ ꯊꯥꯡꯒꯠꯆꯔꯒꯦ, ꯊꯥꯡꯒꯠꯆꯔꯒꯦ꯫ ꯊꯥꯡꯒꯠꯂꯛꯀꯦ꯫ ꯔꯟꯖꯅꯥ ꯈꯥꯉꯦꯝꯕꯝ, ꯀꯩ ꯍꯥꯏꯕ? ꯆꯠꯈꯔꯦ ꯑꯩꯒꯤꯗꯣ, ꯑꯩꯕꯨ ꯊꯥꯗꯣꯛꯄꯤꯔꯝꯂꯒ꯫ ꯑꯩꯗꯤ ꯃꯥꯗꯣ ꯌꯥꯝ ꯐꯅ ꯈꯜꯂꯨꯕꯅꯦ, ꯑꯗꯨꯕꯨ ꯃꯥꯗꯤ ꯌꯥꯝ ꯐꯠꯇꯕ ꯃꯤ ꯑꯣꯏꯔꯝꯃꯦ ꯍꯥꯏ꯫ ꯈꯜꯂꯦ ꯁꯨꯃꯥꯏꯅ ꯇꯧꯕꯁꯦꯀꯣ꯫ ꯀꯩꯒꯤ ꯊꯥꯗꯣꯛꯑꯒ ꯆꯠꯈꯤꯅꯣ? ꯅꯨꯡꯉꯥꯏꯇꯤꯌꯦ꯫ ꯅꯣꯡꯃ ꯑꯩ ꯅꯝꯕꯔ, ꯐꯦꯁꯕꯨꯛꯇ ꯅꯝꯕꯔ ꯍꯥꯞꯆꯔꯛꯀꯦ꯫ ꯑꯗꯨꯒ ꯀꯣꯟꯅ ꯋꯥꯔꯤ ꯁꯥꯟꯅꯁꯤ꯫ ꯔꯟꯖꯅꯥ, ꯀꯞꯀꯅꯨꯀꯣ, ꯀꯞꯀꯅꯨ꯫ ꯑꯗꯣ ꯍꯥꯏꯗꯤ ꯃꯥꯒꯤ FB ꯂꯩꯕꯅꯤ꯫ ꯑꯩꯒꯤ FBꯗ ꯑꯅꯨꯄ꯭ꯔꯗꯥ ꯁꯤꯡ ꯍꯥꯏ ꯂꯩꯕꯅꯤꯀꯣ, ꯑꯗꯨꯗ ꯆꯪꯕꯤꯔꯣ, ꯑꯗꯨꯒ ꯃꯦꯁꯦꯟꯖꯔꯗ ꯑꯩꯈꯣꯏ ꯅꯝꯕꯔ ꯄꯤꯖꯔꯛꯀꯦ, ꯑꯗꯨꯒ ꯋꯥꯔꯤ ꯅꯣꯡꯃ ꯐꯖꯅ ꯋꯥꯔꯤ ꯁꯥꯁꯤ꯫ ꯋꯥꯔꯤ ꯁꯥꯟꯅꯁꯦꯕꯀꯣ꯫ ꯑꯗꯣ ꯅꯨꯡꯉꯥꯏꯇꯦ, ꯅꯪ ꯁꯨꯃꯥꯏꯅ ꯍꯥꯏꯔꯛꯄꯁꯦ ꯌꯥꯝ ꯅꯨꯡꯉꯥꯏꯇꯦ꯫ ꯑꯗꯨꯒ ꯑꯅꯤꯁ ꯋꯥꯔꯦꯛꯄꯝ, ꯆꯦ ꯅꯨꯡꯁꯤ ꯍꯥꯏꯌꯦ, thank you. ꯑꯗꯒꯤꯗꯤ ꯔꯣꯕꯤꯇꯥ ꯑꯕꯨꯖꯝ, ꯆꯦ ꯒꯨꯗ ꯅꯥꯏꯠ, ꯒꯨꯗ ꯅꯥꯏꯠ꯫ ꯑꯗꯨꯒꯒꯤꯗꯤ ꯒꯦꯂꯤꯅꯥ ꯁꯧꯕꯝ, ꯑꯣ, ꯃꯧ ꯐꯠꯇꯕꯤꯒꯤ ꯑꯦꯛꯇꯤꯡ ꯑꯝꯇ ꯇꯧꯔꯛꯑꯣ ꯍꯥꯏ꯫ ꯃꯥ ꯀꯃꯥꯏꯅ ꯇꯧꯗꯣꯏꯅꯣ? ꯍꯣꯏ, ꯅꯣꯡꯃ ꯇꯧꯖꯔꯛꯀꯦ꯫ ꯃꯧ ꯐꯠꯇꯕꯤꯒꯤ ꯑꯦꯛꯇꯤꯡ꯫ ꯑꯗꯨꯒꯤ ꯀꯩꯅꯣ ꯑꯃ, ꯀꯟꯇꯦꯟ ꯑꯃ ꯁꯦꯝꯃꯛꯀꯅꯦꯕ꯫ ꯔꯣꯁꯤꯇꯥ W, ꯆꯦ, ꯑꯉꯥꯡ ꯑꯅꯤꯁꯨ ꯎꯠꯄꯤꯔꯒꯣ꯫ ꯑꯉꯥꯡ ꯑꯅꯤ ꯇꯨꯝꯈ꯭ꯔꯦ, ꯑꯉꯥꯡ ꯑꯅꯤ ꯇꯨꯝꯈ꯭ꯔꯦ꯫ ꯑꯗꯨꯒꯒꯤ ꯆꯥꯕꯗ ꯉꯥꯎꯖꯕ, ꯌꯥꯝ ꯁꯥꯎꯅꯤꯡꯉꯦ, ꯀꯅꯥꯅꯣ ꯑꯩꯕꯨ ꯕ꯭ꯂꯣꯛ ꯇꯧꯔꯤꯗꯣ? ꯌꯥꯡꯅ ꯍꯥꯡꯗꯣꯛꯎ, ꯅꯠꯇ꯭ꯔꯗꯤ ꯃꯑꯣꯡ ꯆꯥꯔꯣꯏ꯫ ꯑꯩ ꯀꯤꯠꯀꯤ ꯌꯥꯎꯅꯤ, ꯒ꯭ꯌꯥꯟ ꯇꯥꯎ ꯍꯥꯏ꯫ ꯑꯁ, ꯕꯤꯖꯦꯟ, ꯑꯝꯇ ꯕꯦꯛ ꯍꯜꯂꯣ, ꯕꯤꯖꯦꯟ, ꯕꯦꯛ ꯍꯜꯂꯒ ꯑꯝꯇ ꯆꯪꯉꯧꯅꯦ꯫ ꯕꯦꯛ ꯍꯜꯂꯒ ꯌꯥꯏ ꯍꯥꯏꯅꯤ, ꯕꯤꯖꯦꯟ, ꯑꯝꯇ ꯌꯦꯡꯉꯨ꯫ ꯁꯅꯥ ꯁꯤꯡꯍ, ꯅꯨꯡꯉꯥꯏꯔꯤ ꯕꯥꯏ ꯍꯥꯏꯅ ꯍꯥꯏꯔꯛꯏ꯫ ꯑꯗꯨꯒꯒꯤꯗꯤ ꯅꯪ ꯁꯤꯡꯒꯤꯕꯣꯟꯒꯤꯗꯣ꯫ ꯁꯤꯡꯒꯤꯕꯣꯟꯒꯤꯗꯣ꯫ ꯃꯣꯅꯤ, ꯅꯨꯡꯉꯥꯏ, ꯅꯨꯡꯉꯥꯏ, ꯅꯥꯗ ꯌꯦꯛꯇꯅ ꯂꯩꯌꯨ꯫ ꯆꯦ, ꯑꯁꯦꯡꯕ ꯑꯦꯛꯇꯤꯡ ꯇꯧꯔꯒꯣ, ꯅꯠꯇ꯭ꯔꯒ ꯏꯁꯩ ꯑꯝꯇ ꯁꯛꯂꯛꯑꯣ꯫ ꯍꯧꯖꯤꯛ ꯁꯛꯂꯛꯑꯣ ꯍꯥꯏꯔꯣ? ꯍꯧꯖꯤꯛ ꯁꯛꯂꯛꯑꯣ ꯍꯥꯏꯔꯣ? ꯁꯛꯂꯛꯀꯦ꯫ ꯑꯗꯒꯤ ꯁꯣꯂꯣ ꯀ꯭ꯔꯤꯌꯦꯇꯔꯅ, "ꯀꯩꯅꯣ ꯆꯦ, ꯑꯩꯒꯤ ꯀꯃꯦꯟ ꯄꯥꯕꯤꯔꯛꯇꯦ?" ꯄꯥꯏꯗꯨꯗꯤ ꯉꯁꯥꯏꯗꯒꯤ, ꯁꯣꯂꯣ ꯀ꯭ꯔꯤꯌꯦꯇꯔ ꯄꯥꯏꯗꯨꯗꯤ, ꯑꯩ ꯑꯃꯨꯛ ꯊꯥꯗꯣꯛꯇꯦꯅꯦ꯫ ꯑꯗꯒꯤ ꯑꯅꯤꯁ ꯋꯥꯔꯦꯛꯄꯝ, ꯃꯌꯥꯝ ꯃꯤꯠꯁꯤꯁꯨ ꯌꯥꯗ꯭ꯔꯦ, ꯁꯅꯥ ꯁꯥꯕꯒꯤ ꯃꯤꯠꯁꯨ ꯂꯣꯏ ꯌꯥꯗ꯭ꯔꯦ꯫ ꯑꯩꯒꯤ ꯃꯤꯡ ꯑꯅꯨꯄ꯭ꯔꯗꯥ ꯀꯧꯏ꯫ ꯑꯗꯨꯒ RJ Meitei blog, "ꯀꯔꯤ ꯇꯧꯔꯒꯦ ꯀꯞꯄꯤꯗꯣ ꯏꯕꯥꯏ ꯏꯆꯦ?" ꯍꯥꯏ꯫ ꯀꯞꯄ꯭ꯔꯣ ꯍꯥꯏꯁꯦ? ꯑꯗꯒꯤꯗꯤ ꯑꯖꯟꯇꯥ, ꯀꯞꯄꯤꯗꯣ ꯍꯥꯏꯗꯣ ꯉꯁꯥꯏ꯫ ꯑꯖꯟꯇꯥ ꯈꯨꯃꯟ, "ꯆꯦꯆꯦ ꯗꯗꯥ ꯆꯥꯛ ꯆꯥꯔꯕꯣ?" ꯆꯥꯔꯦ, ꯑꯖꯟꯇꯥ꯫ ꯁꯣꯂꯣ ꯀ꯭ꯔꯤꯌꯦꯇꯔꯅ, "ꯒꯨꯗ ꯅꯥꯏꯠ ꯆꯦ ꯗꯗꯥ" ꯍꯥꯏ꯫ Good night, solo. ꯑꯗꯩꯗꯤ ꯑꯅꯤꯁ ꯋꯥꯔꯦꯛꯄꯝ, "ꯆꯦ, ꯋꯥꯆꯞ ꯅꯝꯕꯔ ꯄꯤꯔꯛꯑꯣ" ꯍꯥꯏ꯫ ꯋꯥꯆꯞ ꯅꯝꯕꯔꯁꯦ ꯑꯩꯒꯤ FBꯗ ꯆꯪꯉꯛꯑꯣ꯫ FBꯗ ꯆꯪꯉꯛꯑꯣ꯫ FBꯗ ꯆꯪꯉꯒ ꯑꯗꯨꯝ ꯀꯩꯅꯣ ꯇꯧꯅꯁꯦ, ꯀꯃꯦꯟ ꯊꯥꯅꯁꯦꯕꯀꯣ꯫ ꯑꯅꯨꯄ꯭ꯔꯗꯥ ꯁꯤꯡ ꯍꯥꯏ ꯂꯩꯕꯅꯦꯕꯀꯣ꯫ ꯑꯗꯒꯤ ꯕꯦꯕꯤ ꯕ꯭ꯂꯣꯛ, "ꯀꯤꯠ ꯀꯤꯠ" ꯍꯥꯏ꯫ ꯌꯥꯔꯕꯣ, ꯕꯤꯖꯦꯟ? ꯑꯦ, ꯌꯥꯔꯦ, ꯌꯥꯔꯦ꯫ ꯕꯤꯖꯦꯟ, ꯅꯪꯒꯤ ꯕ꯭ꯂꯣꯛ ꯑꯣꯏ ꯍꯥꯏꯗꯤ ꯌꯥꯔꯕꯣ? ꯌꯥꯔꯦ, ꯆꯪꯉꯛꯏꯁꯤꯗꯤ꯫ RS, ꯀꯔꯤ ꯍꯥꯏꯕ, ꯊ꯭ꯔꯤꯂꯔ ꯐꯦꯛꯁꯟꯅ, "ꯃꯧ ꯐꯠꯇꯕꯤꯒꯤ ꯃꯅꯦꯝꯕꯣꯛꯇꯨꯅ ꯗꯗꯥꯅ ꯁꯥꯍꯜꯂꯨ ꯍꯥꯏ꯫ ꯇꯧꯔꯛꯇꯣꯏꯅꯤ꯫ ꯕꯦꯕꯤ ꯕ꯭ꯂꯣꯛ ꯀꯤꯠ ꯀꯤꯠ, ꯏꯆꯦ ꯏꯕꯥꯏ ꯍꯥꯏꯅ ꯈꯨꯔꯝꯃꯦ꯫ ꯑꯗꯒꯤ ꯋꯥꯍꯦꯡꯕꯝ ꯔꯥꯖꯤꯌꯥ, ꯍꯣꯏ, ꯍꯧꯖꯤꯛ ꯍꯥꯏ, ꯍꯧꯖꯤꯛ ꯇꯧꯔꯣ ꯍꯥꯏ꯫ ꯂꯥꯏꯚ ꯇꯧꯔꯛꯑꯣ ꯍꯥꯏꯔꯣ? ꯑꯖꯣꯏ ꯀꯨꯃꯥꯔ ꯁꯤꯡꯍ, ꯏꯆꯦꯒ ꯃꯦꯁꯦꯖ ꯄꯥꯕ ꯌꯥꯔꯔꯣꯏ꯫ ꯀꯧꯕ ꯌꯥꯗꯦꯀꯣ, ꯀꯥꯎꯕ ꯌꯥꯗꯦꯀꯣ꯫ ꯍꯣꯏ꯫ ꯀꯔꯤ ꯍꯥꯏꯕ? ꯀꯧꯖꯔꯣꯏ꯫ ꯂꯥꯛꯗꯃꯤꯀꯣ ꯑꯩꯈꯣꯏ ꯁꯣꯝꯗ꯫ ꯂꯥꯛꯀꯅꯤ, ꯂꯥꯛꯀꯅꯤ, ꯁꯣꯏꯗꯅ ꯂꯥꯛꯀꯅꯤ, ꯂꯥꯛꯀꯅꯤ꯫ ꯄ꯭ꯔꯣꯕꯤꯟ ꯒꯦꯃꯤꯡ, ꯅꯨꯡꯉꯥꯏꯔꯤꯕ ꯏꯆꯦ ꯍꯥꯏꯌꯦ꯫ ꯑꯗꯒꯤꯗꯤ ꯅꯨꯡꯉꯥꯏꯔꯤ, ꯅꯨꯡꯉꯥꯏꯔꯤ꯫ ꯔꯟꯖꯅꯥ ꯈꯥꯡꯉꯩꯕꯝ, ꯑꯩ ꯆꯦꯆꯦꯒ ꯗꯗꯥꯒꯒꯤ ꯚꯤꯗꯤꯑꯣꯁꯦ ꯌꯦꯡꯉꯒ ꯆꯦ ꯍꯣꯏꯅ ꯅꯨꯡꯉꯥꯏꯅ ꯂꯩꯃꯤꯟꯅꯕꯁꯦ ꯎꯔꯒ ꯑꯩꯒꯤꯗꯨꯁꯨ ꯂꯩꯃꯤꯟꯅꯔꯝꯃꯗꯤ ꯍꯧꯖꯤꯛ ꯐꯥꯎ, ꯀꯔꯤ ꯍꯥꯏꯕ, ꯅꯅꯥꯎ ꯀꯌꯥꯝ ꯅꯨꯡꯉꯥꯏꯒꯅꯤ ꯍꯥꯏ꯫ ꯅꯨꯡꯉꯥꯏꯇꯦꯀꯣ ꯅꯪꯒꯤ ꯋꯥꯔꯤꯁꯦ, ꯌꯥꯝ ꯅꯨꯡꯉꯥꯏꯇꯦ ꯑꯁꯦꯡꯕꯀꯤꯅꯤ꯫ ꯕꯦꯕꯤ ꯕ꯭ꯂꯣꯛ ꯀꯩ? ꯕꯦꯕꯤ ꯕ꯭ꯂꯣꯛ ꯀꯤꯠ ꯀꯤꯠꯅ, ꯌꯥꯔꯦ ꯏꯕꯥ, ꯏꯆꯦ ꯏꯕꯥꯏ ꯍꯥꯏꯌꯦ꯫ ꯍꯣꯏ꯫ ꯑꯗꯒꯤꯗꯤ ꯂꯞ ꯁꯣꯜ ꯑꯦ ꯆꯪꯉꯦꯍꯦ꯫ ꯂꯞ ꯁꯣꯜ ꯑꯦ꯫ ꯏꯕꯥꯏꯁꯦ ꯉꯁꯤꯗꯤ ꯌꯥꯝ ꯅꯧꯊꯣꯛꯏꯀꯣ, ꯀꯔꯤ ꯂꯞ ꯁꯣꯜ ꯃꯊꯦꯜ ꯆꯥꯅꯤꯡꯉꯦ꯫ ꯆꯥꯔꯒꯦ? ꯂꯞꯁꯣꯜ, ꯅꯪ ꯅꯍꯥꯟꯉꯩ ꯑꯩꯒꯤ ꯀꯩꯅꯣꯗ ꯆꯪꯉꯛꯇ ꯃꯥꯜꯂꯦ, ꯚꯤꯗꯤꯑꯣꯗ ꯅꯍꯥꯟꯉꯩꯒꯤ ꯅꯪ ꯀꯃꯦꯟꯠꯀ ꯑꯃꯨꯛ ꯊꯥꯔꯛꯇꯦꯅꯦ꯫ ꯑꯗꯒꯤꯗꯤ ꯔꯣꯁꯤꯇꯥ ꯗꯕ꯭ꯂꯤꯎ, ꯆꯦ ꯇꯨꯝꯅꯤꯡꯉꯦ, ꯒꯨꯗ ꯅꯥꯏꯠ ꯗꯗꯥꯗꯣ ꯉꯁꯤꯗꯤ ꯌꯥꯝ ꯐꯖꯩ ꯆꯦ, ꯃꯨꯛ ꯁꯥꯎꯈꯤꯗꯅ ꯍꯥꯏ꯫ ꯁꯥꯎꯗꯦꯗ꯫ ꯑꯩꯈꯣꯏ ꯗꯥ ꯐꯖꯩ ꯍꯥꯏꯁꯦ ꯑꯩꯒꯤ ꯏꯕꯥꯏꯅꯤ ꯀꯩꯅꯣꯅꯦ꯫ ꯁꯥꯎꯅꯤꯡꯉꯥꯏ ꯂꯩꯇꯦ ꯁꯤꯒ꯫ ꯕꯤꯀ꯭ꯔꯝ ꯁꯤꯡꯍ, ꯏꯟꯇꯔꯅꯦꯠꯀꯤ ꯄ꯭ꯔꯣꯕ꯭ꯂꯦꯝ ꯑꯣꯏꯗꯅ ꯇꯧꯕꯅꯦ꯫ ꯏꯁꯥꯒꯤ ꯏꯟꯇꯔꯅꯦꯠꯇꯣ ꯌꯦꯡꯕꯤꯌꯨ, ꯁꯥꯎꯒꯠꯄꯤꯒꯅꯨ ꯍꯥꯏ꯫ ꯍꯣꯏ꯫ ꯌꯥꯔ ꯃꯥꯜꯂꯦ, ꯕꯤꯀ꯭ꯔꯝ ꯕꯤꯖꯦꯟꯒꯤꯁꯦ ꯌꯥꯔ ꯃꯥꯜꯂꯦ꯫ ꯃꯥ ꯌꯥꯈ꯭ꯔꯦ, ꯍꯧꯖꯤꯛ ꯌꯥꯈ꯭ꯔꯦ꯫ ꯀꯩꯅꯣ ꯇꯧꯔꯦ, ꯀꯃꯦꯟ ꯄꯤꯕ ꯍꯧꯔꯦ꯫ ꯋꯥꯍꯦꯡꯕꯝ ꯔꯦꯖꯤꯌꯥ, ꯏꯁꯩ ꯁꯛꯂꯛꯑꯣ ꯍꯥꯏꯕꯅꯦ ꯍꯥꯏꯌꯦ꯫ ꯑꯗꯣ ꯁꯛꯂꯛꯀꯦ, ꯁꯛꯂꯛꯀꯦ꯫ ꯁꯦ, ꯅꯪ ꯄꯥꯔꯣ, ꯁꯅꯥꯗꯒꯤ ꯄꯥꯔꯣ, ꯁꯅꯥ ꯁꯤꯡꯍꯗꯒꯤ ꯄꯥꯔꯣ꯫ ꯑꯩ ꯀꯩ ꯏꯁꯩ ꯁꯛꯂꯛꯎꯒꯦ? ꯁꯛꯂꯛꯑꯒꯦꯁꯦ꯫ ꯁꯅꯥ ꯁꯤꯡꯍꯅ ꯍꯥꯏꯕ, ꯑꯩ ꯁꯤ ꯑꯝꯇ ꯍꯥꯟꯅ ꯁꯛꯈꯤꯒꯦ꯫ ꯚꯤꯗꯤꯑꯣ ꯅꯨꯡꯉꯥꯏꯕ ꯈꯔ ꯊꯥꯡꯒꯠꯂꯛꯑꯣ꯫ ꯊꯥꯡꯒꯠꯂꯛꯀꯦ ꯅꯣꯡꯃ ꯁꯣꯏꯗꯅ꯫ ꯑꯩ ꯁꯤ ꯑꯝꯇ ꯍꯥꯟꯅ ꯈꯝꯄ꯭ꯔꯦꯛ ꯈꯪꯕ ꯁꯛꯈꯤꯒꯦ꯫ ꯚꯤꯗꯤꯑꯣ ꯑꯃ ꯊꯥꯡꯒꯠꯂꯛꯀꯅꯤ꯫ ꯑꯩ ꯁꯤ ꯑꯝꯇ ꯍꯥꯟꯅ ꯁꯛꯈꯤꯒꯦꯕ꯫ ꯏꯁꯩ ꯁꯛꯂꯛꯑꯣ ꯍꯥꯏꯔꯛꯑꯦꯕꯁꯦ꯫ ꯁꯛꯂꯛꯑꯒꯦꯀꯣ꯫ ꯀꯃꯦꯟ ꯉꯥꯛꯇꯪ ꯂꯦꯞꯈꯤꯒꯦꯀꯣ꯫ ꯑꯩꯒꯤ ꯇꯉꯥꯡꯂꯥ ꯆꯤꯟꯕꯥꯜꯅ ꯀꯩꯅꯣ, ꯅꯆꯤꯟ ꯊꯤꯔꯛꯇꯣꯏꯔꯥ? ꯃꯣꯃꯣꯟ ꯃꯣꯃꯣꯟ ꯅꯣꯛꯆꯕ꯫ ꯑꯩꯒꯤ ꯇꯉꯥꯡꯂꯥ ꯆꯤꯟꯕꯥꯜꯅ꯫ ꯂꯥꯡꯒꯅꯨꯅꯦ꯫ ꯑꯩ, ꯉꯥꯏꯈꯣ꯫ ꯑꯩꯒꯤ ꯃꯤꯠꯁꯅ ꯑꯅꯤꯅ ꯇꯊꯥꯛ ꯇꯊꯥꯛ ꯌꯦꯡꯖꯕ, ꯅꯪꯒꯤ ꯊꯃꯣꯏ ꯍꯨꯅꯕꯅꯤ꯫ ꯑꯩꯒꯤ ꯏꯅꯥꯛꯇ ꯂꯦꯡꯗꯅ ꯂꯩꯅꯕꯅꯤ꯫ ꯌꯥꯔꯕ? ꯑꯩ ꯁꯤ ꯏꯁꯩ ꯅꯥꯎꯔꯦꯝ ꯄ꯭ꯔꯤꯌꯥ, ꯅꯥꯎꯔꯦꯝ ꯄ꯭ꯔꯤꯌꯥꯁꯦ ꯒꯨꯗ ꯅꯥꯏꯠ ꯍꯥꯏꯔꯝꯃꯒ ꯀꯞꯄ ꯆꯪꯉꯤꯁꯦ ꯀꯔꯤꯒꯤꯅꯣ? ꯅꯥꯎꯔꯦꯝ ꯄ꯭ꯔꯤꯌꯥ, ꯃꯥꯁꯦ ꯃꯥꯒꯤ ꯃꯃꯥꯡꯗ ꯄꯥꯈꯤꯗꯕꯒ ꯌꯥꯎꯔꯕꯕ? ꯅꯪ ꯏꯁꯩ ꯁꯛꯏꯅ ꯃꯦꯁꯦꯖ ꯌꯥꯝ ꯀꯥꯟꯈ꯭ꯔꯦ꯫ ꯃꯌꯥꯝ ꯋꯥꯔꯧ ꯌꯥꯗꯦꯀꯣ꯫ ꯏꯁꯩ ꯃꯇꯦꯛ ꯑꯃ ꯁꯛꯄꯗ ꯀꯃꯦꯟ ꯂꯦꯞꯄꯦ ꯍꯥꯏ꯫ ꯇꯧꯔꯦ꯫ ꯕꯦꯕꯤ ꯕ꯭ꯂꯣꯒ, ꯏꯕꯥꯏ ꯏꯆꯦ ꯉꯁꯤꯗꯤ ꯂꯞ ꯍꯦꯟꯁꯝ ꯇꯥꯏꯕꯨ ꯌꯥꯝ ꯐꯖꯈ꯭ꯔꯦ꯫ ꯕꯤꯖꯟ ꯀꯔꯤ ꯆꯥꯅꯤꯡꯉꯦ? ꯅꯪ ꯃꯨꯛꯕꯥꯡꯗꯣ ꯃꯊꯦꯜ ꯈꯔ ꯊꯥꯗꯔꯛꯀꯦ꯫ ꯅꯥꯎꯔꯦꯝ ꯄ꯭ꯔꯤꯌꯥ, ꯒꯨꯗ ꯅꯥꯏꯠ, ꯒꯨꯗ ꯅꯥꯏꯠ, ꯅꯥꯎ ꯄ꯭ꯔꯤꯌꯥ꯫ ꯀꯞꯀꯅꯣ, ꯀꯩ ꯀꯞꯄꯤꯅꯣ? ꯀꯞꯀꯅꯣ꯫ ꯑꯗꯒꯤꯗꯤ ꯔꯣꯕꯤꯟ ꯒꯦꯃꯤꯡ꯫ ꯔꯣꯕꯤꯟ ꯒꯦꯃꯤꯡꯅ ꯂꯥꯁ ꯀꯃꯦꯟ ꯍꯥꯏ꯫ ꯑꯣꯀꯦ꯫ ꯑꯣꯀꯦ꯫ ꯌꯥꯝ ꯍꯩꯌꯦ ꯏꯆꯦ꯫ ꯗꯗꯥꯁꯨ ꯑꯝꯇ ꯁꯛꯍꯜꯂꯣ꯫ ꯑꯩꯗꯤ ꯁꯛꯑꯔꯣꯏ, ꯑꯩꯗꯤ ꯌꯥꯗꯦ ꯄꯨꯔꯥ꯫ ꯗꯥꯗꯤ ꯏꯁꯩ ꯁꯛꯄ ꯍꯩꯇꯕꯅꯤ꯫ ꯆꯟꯆꯟ ꯂꯧꯔꯤꯌꯥꯝ, ꯀꯩ ꯍꯥꯏꯕ? ꯂꯧꯔꯤꯌꯥꯝ ꯍꯥꯏꯔ? ꯆꯦ ꯑꯉꯥꯡꯗꯤ ꯇꯨꯝꯈꯔꯦ꯫ ꯑꯉꯥꯡ ꯇꯨꯝꯈꯔꯦ꯫ ꯆꯦ ꯆꯍꯤ ꯀꯌꯥ ꯁꯨꯔꯒꯦ? ꯑꯩ ꯆꯍꯤ 36, ꯑꯣ, ꯑꯩ ꯌꯨꯝ ꯄꯥꯜꯂꯛꯄ 14 ꯌꯔꯁ ꯑꯣꯏꯈꯔꯦ꯫ ꯑꯗꯩ ꯏꯆꯟ ꯋꯥꯏ, ꯏꯆꯟ ꯋꯥꯏꯁꯤꯅ, ꯗꯗꯥ, ꯏꯆꯦ, ꯏꯪꯈꯣꯜ ꯌꯥꯝ ꯆꯥꯎꯕꯁꯦ ꯄꯥꯝꯖꯩ, ꯂꯝꯗꯝꯗꯣ ꯌꯥꯝ ꯅꯨꯡꯁꯤ, ꯅꯅꯥꯎꯁꯨ ꯏꯆꯦ ꯅꯨꯄꯥ ꯑꯃ, ꯅꯨꯄꯤ ꯑꯃ ꯂꯩꯔꯦ, ꯑꯗꯨꯅ ꯏꯆꯦ ꯗꯗꯥ ꯑꯅꯤꯒꯤ ꯀꯨꯝꯍꯩꯁꯦ ꯇꯣꯏꯅ ꯌꯦꯡꯕ ꯐꯪꯖꯗꯦ, ꯋꯥꯔꯧꯕꯤꯅꯤꯀꯣ꯫ ꯑꯣ, ꯑꯣ, ꯋꯥꯔꯧꯗꯦ, ꯑꯗꯨ ꯑꯣꯏꯁꯨꯀꯣ, ꯃꯔꯛ ꯃꯔꯛꯇ ꯑꯗꯨꯝ ꯔꯣꯕꯤꯟ ꯑꯕꯨꯖꯝꯅ ꯈꯨꯕꯥꯛ ꯈꯨꯔꯒ ꯂꯞ ꯁꯟꯒꯤ ꯏꯃꯣꯖꯤ ꯊꯥꯔꯦ꯫ ꯕꯦꯕꯤ ꯕ꯭ꯂꯣꯛꯅꯁꯨ ꯈꯨꯕꯥꯛ ꯈꯨꯖꯜꯂꯛꯑꯦ꯫ ꯕꯦꯕꯤ ꯕ꯭ꯂꯣꯛ ꯀꯤꯠꯅ ꯀꯔꯤ ꯍꯥꯏꯕ, ꯌꯦꯔꯨꯝ ꯆꯥꯅꯤꯡꯉꯦ ꯏꯕꯥꯏ꯫ ꯂꯥꯛꯑꯣ, ꯅꯪ ꯂꯥꯛꯑꯣ, ꯂꯥꯛꯑꯣ, ꯆꯥꯊꯗꯣꯏꯅꯦ꯫ ꯎꯃꯥꯕꯇꯤ, ꯌꯥꯝ ꯅꯨꯡꯁꯤꯌꯦ ꯅꯣꯏꯅꯤꯁꯦ꯫ Thank you. RS ꯇ꯭ꯔꯦꯂꯔꯅ ꯏꯁꯩ ꯌꯥꯝ ꯍꯩꯌꯦ ꯆꯦ ꯍꯥꯏ꯫ Thank you, thank you. ꯑꯗꯩꯗꯤ ꯑꯁꯥ ꯋꯥꯏꯔꯥꯡꯕꯝꯅ ꯁꯤꯡꯒꯔ ꯆꯦ ꯁꯨꯔꯃꯥ ꯆꯅꯨ, ꯋꯥꯎ ꯍꯥꯏꯒ꯫ ꯑꯗꯩꯗꯤ ꯖꯣꯏꯃꯂꯥ ꯂꯥꯏꯁ꯭ꯔꯝꯅ ꯏꯕꯥꯏꯁꯨ ꯏꯁꯩ ꯑꯝꯇ ꯁꯛꯂꯛꯑꯣ ꯍꯥꯏ꯫ ꯑꯁ, ꯅꯣꯏ ꯏꯕꯥꯏ ꯏꯁꯩ ꯍꯩꯇꯕꯅꯦ꯫ ꯕꯦꯕꯤ ꯕ꯭ꯂꯣꯛ ꯀꯤꯠꯀꯤꯅ ꯁꯅꯥ ꯏꯆꯟ ꯕꯨꯕꯣꯟꯗ ꯐꯪꯅꯁꯦ ꯍꯥꯏ꯫ ꯕꯨꯕꯣꯟꯗ ꯐꯪꯅꯁꯦ ꯍꯥꯏ ꯁꯅꯥ꯫ ꯕꯤꯀ꯭ꯔꯝꯅꯁꯨ ꯈꯨꯕꯥꯛ ꯈꯨꯖꯜꯂꯛꯑꯦꯀꯣ꯫ ꯄ꯭ꯔꯤꯌꯣꯕ꯭ꯔꯇ ꯁꯣꯏꯕꯝꯅ ꯑꯅꯨ ꯈꯨꯃꯟꯁꯦ ꯑꯉꯥꯡ ꯌꯥꯝ ꯃꯥꯜꯂꯦ ꯉꯁꯤꯗꯤ, ꯈꯣꯟꯖꯦꯜꯁꯨ ꯐꯖꯩꯌꯦ, ꯐ꯭ꯔꯣꯝ ꯃꯅꯤꯄꯨꯔ ꯍꯥꯏ꯫ Thank you, thank you. ꯆꯥꯔꯒ ꯄꯦꯟꯖꯩꯅ ꯒꯨꯗ ꯅꯥꯏꯠ, ꯁ꯭ꯋꯤꯠ ꯗ꯭ꯔꯤꯝ꯫ Thank you, same to you. Ranjan ꯈꯥꯉꯦꯝꯕꯝꯅ ꯆꯤꯆꯦꯒ ꯗꯗꯥꯒꯁꯦ ꯀꯩ ꯂꯝꯗꯒꯤꯅꯣ? ꯑꯩꯈꯣꯏ ꯀꯁꯥꯔ ꯆꯥꯟꯗꯝ ꯂꯩꯀꯥꯏꯗꯒꯤꯅꯤꯀꯣ꯫ ꯁꯨꯅꯥꯏ ꯆꯥꯟꯗꯝ ꯂꯩꯀꯥꯏꯒꯤ꯫ ꯚꯥꯏ, ꯐꯅꯤ ꯗꯥꯏꯂꯣꯛ ꯑꯝꯇ ꯇꯧꯕꯤꯔꯛꯑꯣ, ꯌꯥꯝ ꯇꯥꯅꯤꯡꯉꯦ ꯍꯥꯏ꯫ ꯑꯩ ꯃꯦꯁꯦꯖꯇ ꯄꯥꯕ ꯀꯩꯅꯣ ꯇꯧꯔꯦꯅꯦ꯫ ꯑꯁꯥ ꯁꯤꯡ ꯆꯪꯉꯛꯑꯦꯀꯣ꯫ ꯋꯦꯜꯀꯝ ꯑꯁꯥ꯫ ꯃꯌꯥꯝ ꯄꯨꯝꯅꯃꯛꯄꯨ ꯈꯨꯔꯝꯃꯦ ꯑꯁꯥꯅ꯫ RJ Meitei ꯕ꯭ꯂꯣꯛꯅ ꯏꯆꯦ ꯏꯕꯥꯏ, ꯀꯩꯕ, ꯏꯆꯦ ꯏꯁꯩ ꯌꯥꯝ ꯍꯩꯀꯣ ꯍꯥꯏ꯫ Thank you, RJ. ꯋꯥꯍꯦꯡꯕꯝ ꯔꯦꯖꯤꯌꯥꯅ ꯆꯦ ꯐꯦꯁꯕꯨꯛꯇ ꯋꯥꯔꯤ ꯁꯥꯔꯁꯦ, ꯒꯨꯗ ꯅꯥꯏꯠ ꯍꯥꯏ꯫ Good night. ꯁꯥꯁꯦ, ꯁꯥꯁꯦ꯫ ꯕꯦꯕꯤ ꯕ꯭ꯂꯣꯛ ꯀꯤꯇꯤꯅ ꯑꯁꯥ ꯏꯆꯟꯗ ꯈꯨꯔꯝꯃꯦ, ꯕꯦꯕꯤ ꯕ꯭ꯂꯣꯛꯅ꯫ ꯑꯁꯥ ꯁꯤꯡꯅ ꯏꯆꯦ ꯏꯕꯥꯏ ꯈꯔ, ꯀꯔꯤꯕ? ꯊꯦꯡꯗꯣꯛꯈ꯭ꯔꯦ, ꯁꯥꯎꯕꯤꯅꯨ꯫ ꯁꯥꯎꯗꯦꯗ, ꯁꯥꯎꯗꯦꯗ꯫ ꯉꯁꯥꯏꯗꯒꯤꯅ ꯉꯥꯏꯔꯤꯅꯦ, ꯆꯪꯉꯛꯇ꯭ꯔꯦ ꯍꯥꯏꯅ꯫ ꯔꯣꯕꯤꯟ ꯒꯥꯃꯤꯡꯅ ꯀꯩꯕ, ꯌꯦꯁꯤꯍꯦꯠ, ꯌꯦꯁꯤꯍꯦꯠ, ꯀꯔꯤ ꯍꯥꯏꯗꯣꯏꯅꯣ ꯈꯪꯗ꯭ꯔꯦ꯫ ꯔꯣꯕꯤꯟ ꯀꯩ ꯍꯥꯏꯅꯣ? ꯔꯣꯕꯤꯟ ꯀꯩ ꯍꯥꯏꯅꯣ ꯈꯪꯗ꯭ꯔꯦ꯫ ꯁꯗꯥꯅꯟꯗ ꯁꯤꯡ, ꯀꯩ ꯌꯦꯟꯁꯥꯡ ꯆꯥꯒꯦ? ꯃꯦꯟ ꯃꯦꯟ ꯑꯣꯏꯅ ꯆꯥꯔꯦ꯫ ꯑꯁꯥ ꯁꯤꯡꯅ ꯆꯦꯁꯦ ꯉꯁꯤꯗꯤ ꯌꯥꯝ ꯃꯑꯣꯡ ꯇꯥꯔꯝꯃꯦ ꯍꯥꯏ꯫ Thank you. ꯑꯩ ꯅꯍꯥꯟꯗꯩꯁꯨ ꯃꯑꯣꯡ ꯇꯥꯕꯅꯤꯗ꯫ ꯑꯁꯥ ꯁꯤꯡ, ꯗꯥ ꯕꯤꯖꯦꯟ, ꯑꯁꯥ ꯕꯤꯖꯦꯟ, ꯑꯁꯥ ꯁꯤꯡꯅ ꯈꯨꯔꯝꯃꯛꯏꯌꯦ꯫ ꯑꯩ ꯍꯥꯟꯅꯗꯩꯁꯨ ꯃꯑꯣꯡ ꯇꯥꯕꯅꯤ ꯑꯁꯥ, ꯅꯣꯏꯅ ꯌꯥꯝꯅ ꯃꯨꯟꯅ ꯌꯦꯡꯗꯅ ꯇꯧꯏꯅꯦ꯫ ꯉꯁꯤ ꯃꯨꯟꯅ ꯌꯦꯡꯉꯣ, ꯂꯥꯏꯚꯅꯤꯗꯅ꯫ ꯎꯃꯥꯕꯇꯤ, ꯃꯅꯤꯄꯨꯔꯗ ꯀꯣꯏꯔꯛꯑꯣ ꯑꯅꯨ ꯍꯥꯏ꯫ ꯁꯣꯏꯗꯅ ꯀꯣꯏꯖꯔꯛꯀꯦ꯫ ꯀꯣꯏꯔꯛꯀꯅꯤ ꯃꯅꯤꯄꯨꯔꯗ꯫ ꯃꯅꯤꯄꯨꯔꯗꯁꯨ ꯑꯩꯈꯣꯏ ꯑꯩꯈꯣꯏ ꯗꯥꯗꯤ ꯃꯅꯤꯄꯨꯔꯗ ꯀꯨꯏꯅ ꯂꯩꯔꯝꯃꯕꯅꯦ꯫ ꯑꯩꯈꯣꯏ ꯗꯥꯗꯤ ꯃꯅꯤꯄꯨꯔꯗ ꯆꯍꯤ 10ꯔꯣꯝ ꯍꯦꯟꯅ ꯂꯩꯔꯝꯃꯦꯕꯀꯣ꯫ ꯔꯟꯖꯟ ꯈꯥꯉꯦꯝꯕꯝ, ꯑꯕꯤꯁꯦꯛ ꯇꯣꯡꯒ꯭ꯔꯥꯝ, ꯀꯔꯤ? ꯏꯃꯥꯟꯅꯕꯅꯦ, ꯃꯣꯏꯗ ꯑꯗꯨꯝ ꯆꯠꯂꯦ ꯀꯁꯥꯔꯗ ꯍꯥꯏ꯫ ꯑꯣ, ꯑꯕꯤꯁꯦꯛ ꯇꯣꯡꯒ꯭ꯔꯥꯝꯁꯦ ꯏꯁꯩ ꯁꯛꯄ ꯀꯩꯅꯣꯗꯣ ꯑꯣꯏꯔꯝꯒꯅꯤ꯫ ꯑꯣ꯫ ꯑꯗꯩꯗꯤ ꯑꯁꯥ ꯁꯤꯡꯅ ꯉꯁꯤꯅ ꯈꯔ ꯍꯦꯜꯂꯦ꯫ ꯑꯕꯤꯁꯦꯛ ꯀꯩꯅꯣꯗꯣ ꯀꯔꯤ ꯍꯥꯏꯕ? ꯏꯁꯩ ꯁꯛꯄ ꯍꯥꯏꯗꯤ? ꯑꯩꯈꯣꯏ ꯕꯨꯡꯉꯣꯅ ꯌꯥꯝ ꯄꯥꯝꯖꯕꯗꯨꯔꯥ? ꯔꯟꯖꯟ, ꯑꯕꯤꯁꯦꯛ ꯊꯣꯡꯒ꯭ꯔꯥꯝ ꯏꯃꯥꯟꯅꯕꯅꯦ, ꯃꯣꯏꯗ ꯑꯗꯨꯝ ꯆꯠꯂꯦ ꯀꯁꯥꯔꯗ ꯍꯥꯏ꯫ ꯑꯕꯤꯁꯦꯛ ꯀꯩꯅꯣꯗꯨꯗꯤ ꯑꯩꯈꯣꯏ ꯑꯕꯤꯁꯦꯛ ꯀꯩꯅꯣꯁꯦ, ꯁꯤꯡꯒꯔꯗꯨꯔꯣ? ꯁꯤꯡꯒꯔꯗꯨ ꯑꯣꯏꯔꯒꯗꯤ ꯑꯩꯈꯣꯏ ꯑꯕꯨꯡꯉꯣꯒꯤ ꯃꯥꯒꯤ ꯐꯦꯚꯔꯦꯠꯅꯤ, ꯃꯥꯒꯤ ꯐꯦꯚꯔꯦꯠ ꯁꯤꯡꯒꯔꯅꯤ ꯑꯩꯈꯣꯏ ꯑꯕꯨꯡꯉꯣꯒꯤꯀꯣ꯫ ꯑꯁꯥ ꯁꯤꯡꯅ ꯀꯩꯕ, ꯉꯁꯤꯅ ꯈꯔ ꯍꯦꯜꯂꯦ ꯍꯥꯏ ꯐꯖꯕ꯫ ꯏꯃꯥ, ꯕꯦꯕꯤ ꯕ꯭ꯂꯣꯛ ꯀꯤꯠ ꯀꯤꯠ, ꯏꯕꯥꯏꯅꯤ ꯃꯑꯣꯡ ꯇꯥꯏꯁꯦ ꯆꯦ ꯍꯥꯏ꯫ ꯌꯦꯡꯒꯦ꯫ ꯃꯑꯣꯡ ꯇꯥꯕ꯭ꯔꯥ ꯌꯦꯡꯒꯦ꯫ ꯑꯩꯅꯗꯤ ꯈꯔ ꯍꯦꯜꯂꯤꯗ ꯅꯉꯣꯟꯗꯒꯤ, ꯌꯥꯗꯦꯗ꯫ ꯑꯩꯈꯣꯏ ꯕꯥꯅꯤ ꯐꯖꯕ ꯇꯥꯟꯅꯉꯩꯗ ꯃꯤ ꯂꯣꯏ ꯊꯣꯛꯅꯈ꯭ꯔꯦ ꯁꯣꯝꯗ꯫ ꯌꯥꯝ ꯄꯥꯔꯣ꯫ ꯖꯣꯏꯃꯂꯥ ꯂꯥꯏꯁ꯭ꯔꯝ, ꯗꯥꯏꯂꯣꯛ ꯑꯝꯇ ꯇꯧꯔꯛꯑꯣ, ꯐꯅꯤ ꯑꯣꯏꯕ꯫ ꯇꯧꯔꯣ, ꯅꯪ ꯇꯧꯔꯣ, ꯅꯪ ꯇꯧꯕꯤꯔꯣ, ꯅꯪ ꯀꯔꯤꯅꯣ ꯇꯧꯗꯣ? ꯏꯁ, ꯗꯥꯏꯂꯣꯒꯄꯨ ꯐꯠ ꯀꯥꯏꯀꯨꯒꯤ, ꯀꯩꯅꯣꯒꯤ ꯇꯧꯔꯣ, ꯕꯣꯅꯤꯒꯤ, ꯕꯣꯅꯤꯒꯤ꯫ ꯃꯌꯥꯝ, ꯆꯥꯛ ꯏꯟꯖꯥꯡ ꯎꯅꯕ ꯌꯥꯎꯕꯤꯔꯕ ꯃꯌꯥꯝ? ꯑꯩꯗꯤ ꯉꯁꯥꯏ 12ꯒꯤ ꯑꯁꯥꯕ ꯑꯣꯏꯅ ꯇꯧꯔꯦ꯫ ꯑꯗꯣ ꯃꯌꯥꯝ, ꯂꯥꯏꯕꯛ ꯐꯕ ꯃꯆꯥ ꯑꯣꯏ ꯄꯣꯛꯎꯕꯅ ꯃꯌꯥꯝ 12ꯗ ꯂꯦꯝꯕ ꯆꯥꯛꯇꯣ ꯅꯨꯡꯗꯥꯡꯗ ꯑꯩꯅ ꯁꯨꯝ ꯍꯣꯠꯅꯖꯈ꯭ꯔꯦ ꯃꯌꯥꯝ꯫ ꯑꯗꯣ ꯍꯧꯖꯤꯛ ꯊꯣꯡꯕ ꯑꯁꯥꯕꯁꯦ ꯍꯌꯦꯡ ꯑꯌꯨꯛꯇ ꯏꯪꯍꯜꯂ ꯑꯃꯨꯛ ꯆꯥꯗꯣꯏꯅꯤ꯫ ꯑꯁꯦꯡꯅꯤ ꯃꯌꯥꯝ꯫ ꯑꯗꯩꯗꯤ ꯔꯟꯖꯅꯥꯒ, ꯃꯥꯅꯦ, ꯋꯥꯍꯦꯡꯕꯝ ꯔꯦꯖꯤꯌꯥꯅ ꯆꯦ ꯐꯦꯁꯕꯨꯛꯇ ꯀꯩ ꯍꯥꯏꯅ ꯂꯩꯒꯦ? ꯑꯅꯨꯄ꯭ꯔꯗꯥ ꯁꯤꯡꯍ꯫ ꯑꯅꯨꯄ꯭ꯔꯗꯥ ꯁꯤꯡ ꯍꯥꯏꯅ ꯂꯩꯕꯅꯦ ꯍꯥꯏ꯫ ꯕꯦꯕꯤ ꯕ꯭ꯂꯣꯛ ꯀꯤꯠꯀꯤꯅ ꯍꯦꯔꯣ ꯃꯥꯜꯂꯦ ꯏꯕꯥꯏꯁꯦ꯫ Thank you, ꯕꯤꯖꯦꯟ꯫ ꯁꯤꯡꯍ ꯍꯥꯏꯅ ꯂꯩꯕꯅꯦ꯫ ꯍꯦꯔꯣ ꯃꯥꯜꯂꯦ ꯍꯥꯏ ꯕꯤꯖꯦꯟꯅ꯫ ꯖꯣꯏꯃꯂꯥ ꯂꯥꯏꯁ꯭ꯔꯝ ꯍꯥ ꯍꯥ ꯍꯥꯏ ꯅꯣꯛꯂꯦ꯫ ꯑꯁꯥꯁꯤꯡꯅ ꯏꯕꯥꯏꯁꯦ ꯃꯅꯤꯄꯨꯔ ꯐꯤꯂꯝꯒꯤ ꯑꯃꯥꯟꯕ ꯑꯃ ꯂꯩꯔꯦ꯫ ꯀꯅꯥꯅꯣ ꯍꯥꯏꯔꯛꯎꯅꯦ꯫ ꯃꯤꯡꯗꯤ, ꯃꯤꯡ ꯀꯥꯎꯈ꯭ꯔꯦ꯫ ꯑꯣ, ꯃꯤꯡ ꯀꯥꯎꯈꯤꯕ ꯑꯣꯏꯗꯤ ꯅꯪ ꯂꯛꯇ ꯃꯥꯡꯉꯦ, ꯅꯪ ꯂꯛꯇ ꯃꯗꯣ ꯂꯩꯔꯝꯃꯔꯣꯏ, ꯃꯅꯤꯄꯨꯔꯗ ꯂꯩꯔꯝꯃꯔꯣꯏ꯫ ꯂꯛꯇ ꯃꯥꯡꯉꯦ, ꯃꯥ ꯃꯤꯡ ꯍꯥꯏꯕꯤꯔꯛꯇ꯭ꯔꯦ꯫ ꯃꯤꯡ ꯀꯥꯎꯈ꯭ꯔꯦ, ꯑꯃ ꯂꯩꯔꯝꯃꯔꯣꯏ꯫ ꯑꯗꯩꯗꯤ ꯕꯦꯕꯤ ꯕ꯭ꯂꯣꯛ ꯀꯤꯠ ꯀꯤꯠꯅ ꯀꯩꯕ? ꯂꯣꯏꯁꯤꯟꯈ꯭ꯔꯦ꯫ ꯏꯕꯥꯏꯅꯤ ꯃꯑꯣꯡ ꯇꯥꯏꯁꯦ ꯏꯆꯦ ꯀꯥꯏ꯫ ꯑꯩꯗꯤ ꯃꯑꯣꯡ ꯊꯤꯕꯅꯤꯅ ꯍꯥꯏ꯫ ꯕꯤꯖꯦꯟ, ꯅꯪꯅ ꯑꯩ ꯃꯑꯣꯡ ꯇꯥꯗꯦꯅ ꯍꯥꯏꯕꯁꯦ ꯑꯩ ꯌꯥꯝ ꯅꯨꯡꯉꯥꯏꯇꯦꯗ ꯋꯥꯈꯜꯁꯦ꯫ RJ Meitei blogger, RJ ꯑꯣꯟ꯫ ꯃꯤ ꯇꯞꯊꯔꯛꯑꯦ꯫ ꯃꯤ ꯇꯞꯊꯔꯛꯑꯦ, ꯂꯣꯏꯁꯤꯜꯂꯛꯇꯧꯔꯕ ꯔꯟꯖꯟ ꯀꯩꯅꯣ, ꯑꯩꯈꯣꯏ ꯈꯥꯉꯦꯝꯕꯝ, ꯆꯤꯆꯦ ꯗꯗꯥ ꯅꯅꯥꯎ ꯉꯁꯤꯗꯤ ꯈꯔ ꯉꯥꯎꯔꯦ꯫ ꯀꯅꯥꯅꯣ? ꯔꯟꯖꯟ ꯈꯥꯉꯦꯝꯕꯝ ꯍꯥꯏ꯫ ꯀꯩꯒꯤ ꯉꯥꯎꯔꯤꯅꯣ? ꯀꯔꯤ ꯈꯨꯉꯥꯎꯅꯣ? ꯀꯔꯝꯕ ꯈꯨꯉꯥꯎꯅꯣ? ꯀꯔꯝꯕ ꯈꯨꯉꯥꯎꯅꯣ? ꯉꯥꯎꯕ ꯌꯥꯗꯦ꯫ ꯀꯔꯝꯕ ꯈꯨꯉꯥꯎꯅꯣ ꯈꯪꯗ꯭ꯔꯦ꯫ ꯉꯥꯎꯕ ꯌꯥꯗꯦꯀꯣ꯫ ꯒ꯭ꯌꯥꯟ ꯇꯥꯎꯀꯣ, ꯑꯉꯥꯡꯁꯥ꯫ ꯃꯤ 57 ꯂꯩ꯫ 42 ꯂꯥꯏꯛꯁ꯫ ꯕꯦꯕꯤ ꯕ꯭ꯂꯣꯛ ꯀꯤꯠꯀꯤꯅ ꯐꯥꯒꯤ ꯇꯧꯕꯅꯤ ꯏꯆꯦ꯫ ꯅꯪꯗꯣ ꯐꯥꯒꯤ ꯅꯠꯇꯦ, ꯑꯩ ꯈꯪꯉꯤ꯫ ꯅꯪ ꯀꯩꯅꯣ ꯇꯧꯕꯅꯤ, ꯕꯤꯖꯦꯟ, ꯅꯣꯏ ꯅꯕꯥꯏꯗꯨꯅ ꯍꯦꯟꯅ ꯅꯪ ꯅꯨꯡꯁꯤ, ꯑꯩ ꯈꯪꯉꯤꯅꯦ, ꯑꯗꯨꯅꯅꯤ꯫ ꯀꯩꯕ, ꯑꯅꯤꯁ ꯋꯥꯔꯦꯛꯄꯝꯅ ꯀꯩꯕ, ꯄꯣꯔꯩ ꯊꯣꯛꯆꯣꯝ꯫ ꯁꯤ ꯀꯔꯤꯅꯣ ꯒ꯭ꯌꯥꯟ ꯇꯥꯗ꯭ꯔꯦ꯫ ꯑꯗꯩ ꯁꯨꯄ꯭ꯔꯤꯌꯥ ꯑꯌꯦꯛꯄꯝ, ꯁꯨꯄ꯭ꯔꯤꯌꯥ ꯑꯌꯦꯛꯄꯝ ꯆꯪꯉꯛꯑꯦ꯫ ꯂꯥꯏꯚꯀ ꯁꯨꯄ꯭ꯔꯤꯌꯥ ꯑꯌꯦꯛꯄꯝ ꯅꯠꯇꯦ, ꯑꯩꯈꯣꯏ ꯀꯩꯅꯣꯗꯤ꯫ ꯇꯧꯊꯔꯝꯃꯦ ꯉꯁꯤꯗꯤ꯫ ꯍꯣꯏ, ꯑꯍꯥꯟꯕꯅꯤ꯫ ꯂꯥꯏꯚꯀꯤ ꯑꯍꯥꯟꯕ LVꯅꯤ꯫ LV ꯑꯍꯥꯟꯕꯅꯤ, ꯑꯗꯨꯅ ꯉꯁꯤꯁꯦ ꯑꯩꯈꯣꯏ ꯌꯥꯝꯅꯗꯤ ꯆꯪꯉꯛꯑꯣꯏꯗ, ꯑꯩꯗꯤ ꯌꯥꯝ ꯇꯣꯏꯅ ꯋꯥꯏꯌꯦ꯫ ꯂꯥꯛꯑꯣꯏꯀꯣ, ꯀꯩꯅꯣꯗ, LVꯗ ꯑꯩꯈꯣꯏ ꯌꯥꯝ ꯇꯣꯏ ꯇꯣꯏꯅꯗꯤ ꯂꯥꯛꯑꯣꯏꯕ, ꯔꯟꯖꯟ ꯃꯔꯛ ꯃꯔꯛꯇ ꯈꯥꯉꯦꯝꯕꯝꯅ, ꯂꯥꯛꯀꯦ꯫ ꯈꯔ ꯉꯥꯎꯔꯦ ꯉꯁꯤꯗꯤ, ꯊꯋꯥꯏ ꯅꯨꯡꯉꯥꯏꯅ ꯗꯗꯥꯅ ꯍꯥꯏ꯫ ꯈꯪꯗ꯭ꯔꯦ꯫ ꯑꯁꯥꯁꯤꯡ ꯅꯨꯡꯉꯥꯏꯌꯦ ꯏꯕꯥꯏ ꯄ꯭ꯔꯤꯇꯝꯅꯦ ꯍꯥꯏ꯫ ꯑꯣ꯫ ꯄ꯭ꯔꯤꯌꯣꯕ꯭ꯔꯇ ꯁꯣꯏꯕꯝꯅ ꯑꯅꯨꯒꯤ ꯕ꯭ꯂꯣꯛꯁꯦ ꯄ꯭ꯔꯦꯡ ꯌꯥꯝ ꯅꯨꯡꯉꯥꯏꯌꯦ꯫ ꯀꯃꯦꯟ ꯄꯤꯖꯔꯤꯕ ꯑꯩ ꯂꯛꯁꯃꯤꯅꯦ꯫ ꯀꯁꯥꯔꯗ ꯂꯥꯛꯑꯗꯤ ꯑꯅꯨ ꯈꯨꯃꯟ, ꯀꯩ ꯍꯥꯏꯕ? ꯑꯅꯨ ꯈꯪꯅꯗꯣꯏꯅꯤꯀꯣ ꯍꯥꯏ, ꯃꯅꯤꯄꯨꯔꯗꯩꯅꯦ꯫ ꯂꯥꯛꯑꯣ, ꯈꯪꯅꯁꯤ꯫ ꯑꯗꯩ ꯕꯦꯕꯤ ꯕ꯭ꯂꯣꯛꯅ ꯀꯔꯤ ꯍꯥꯏꯕ, ꯌꯦꯔꯨꯝ ꯄꯦꯟꯖꯩ ꯍꯥꯏꯌꯨ, ꯄꯤꯖꯅꯤ ꯍꯥꯏꯌꯨ, ꯄꯤꯖꯅꯤ ꯍꯥꯏꯌꯨ ꯍꯥꯏꯔꯣ? ꯑꯣ꯫ ꯑꯗꯣꯗꯤ ꯏꯆꯦ ꯐꯖꯩ ꯍꯥꯏꯅꯦ꯫ ꯑꯣ꯫ ꯌꯦꯔꯨꯝ ꯅꯪ ꯀꯌꯥꯝ ꯆꯥꯒꯦ ꯍꯥꯏꯅꯣ? ꯅꯪ ꯑꯩꯈꯣꯏꯗ RJ ꯂꯥꯛꯄꯗ ꯑꯩꯅ ꯃꯩꯇꯩ ꯕ꯭ꯂꯣꯛꯅ ꯍꯥꯏꯕ, ꯀꯔꯤ ꯍꯥꯏꯕ, ꯑꯩꯁꯨ ꯏꯕꯥꯏ ꯏꯆꯦ ꯅꯨꯡꯁꯤꯌꯦꯗ ꯍꯥꯏ꯫ RJꯅ ꯍꯥꯏꯔꯣ? RJ, thank you. ꯑꯩꯈꯣꯏꯁꯨ ꯚꯥꯏꯒꯤ ꯗꯥꯏꯂꯣꯛ ꯌꯥꯝ ꯅꯨꯡꯉꯥꯏꯈ꯭ꯔꯦ꯫ ꯑꯗꯣ ꯑꯁꯥꯎꯕ ꯃꯑꯣꯡꯒꯤ ꯗꯥꯏꯂꯣꯛ ꯑꯝꯇ ꯇꯧꯔꯛꯑꯣ ꯍꯥꯏ꯫ ꯅꯈꯗꯥꯏ ꯀꯥꯏꯒꯦꯔꯥ? ꯑꯣ, ꯈꯪꯉꯤ ꯃꯤ꯫ ꯗꯥꯏꯂꯣꯛꯅꯤ꯫ ꯀꯤꯔꯨꯔꯦ ꯑꯩꯗꯤ, ꯀꯩ ꯍꯥꯏꯔꯤꯅꯣ ꯍꯥꯏꯅ꯫ ꯅꯟꯗꯤꯅꯤ ꯕ꯭ꯂꯣꯛ, ꯆꯤꯆꯦ ꯀꯩꯅꯣꯝꯇ ꯍꯪꯒꯦꯕ, ꯆꯤꯆꯦꯒꯤ LBꯗ ꯀꯃꯦꯟ ꯄꯤꯕ ꯃꯌꯥꯝꯁꯤꯒꯤ ꯃꯥꯏ ꯃꯥꯏꯒꯤ ꯑꯦꯀꯥꯎꯟꯗ ꯆꯪꯕꯗ ꯀꯔꯤꯝ ꯊꯣꯛꯇꯦꯁꯦ ꯀꯩꯒꯤꯅꯣ? ꯕ꯭ꯂꯣꯛꯀ ꯔꯤꯄꯣꯔꯠꯀ ꯊꯣꯛꯇꯦ ꯀꯩꯒꯤꯅꯣ ꯈꯪꯗꯦ꯫ ꯑꯩꯁꯨ ꯈꯪꯗ꯭ꯔꯦ ꯑꯗꯨ ꯌꯧꯔꯗꯤ꯫ ꯑꯁꯥꯁꯤꯡ ꯃꯅꯤꯄꯨꯔꯤ ꯐꯤꯂꯝꯒꯤ ꯄ꯭ꯔꯤꯇꯝꯗꯣ ꯌꯥꯝ ꯃꯥꯜꯂꯦ꯫ Thank you, thank you. ꯃꯥꯟꯕꯅꯤ, ꯃꯥꯟꯕꯅꯤ꯫ ꯑꯩꯅ ꯃꯥ ꯃꯥꯜꯂꯤꯔꯥ, ꯃꯥꯅ ꯑꯩ ꯃꯥꯜꯂꯤꯔꯥ, ꯑꯃ ꯑꯃꯥꯟꯕ ꯑꯃꯗꯤ ꯂꯩꯔꯝꯃꯅꯤ꯫ ꯑꯗꯩꯗꯤ ꯁꯨꯄ꯭ꯔꯤꯌꯥ ꯌꯥꯏꯔꯦꯛꯄꯝ, ꯌꯥꯝ ꯐꯖꯩ ꯉꯁꯤꯗꯤ ꯆꯦ ꯑꯅꯨꯁꯦ ꯍꯥꯏ꯫ Thank you. ꯑꯁ, ꯃꯈꯜ ꯃꯊꯦꯜ ꯆꯪꯉꯛꯑꯦ꯫ ꯃꯈꯜ ꯃꯊꯦꯜꯒꯤ ꯃꯨꯛꯕꯥꯡ, welcome ꯃꯈꯜ ꯃꯊꯦꯜ꯫ ꯏꯆꯦ ꯏꯕꯥꯏ ꯈꯨꯔꯨꯝꯖꯔꯤ, ꯈꯨꯔꯨꯝꯖꯔꯤ꯫ ꯏꯆꯟ ꯑꯣꯏꯗꯣꯏꯅꯤꯍꯦ꯫ ꯑꯩꯁꯨ ꯏꯆꯦ, ꯏꯆꯦ ꯍꯥꯏꯅ ꯏꯆꯦ꯫ ꯑꯉꯥꯡ ꯀꯌꯥ ꯁꯥꯖꯅꯤꯡꯉꯤꯅꯣ? ꯅꯆꯟ, ꯑꯩꯈꯣꯏꯒꯤ ꯃꯈꯥ ꯑꯣꯏꯔꯝꯅꯤ꯫ ꯑꯁꯥꯁꯤꯡ, ꯗꯥ ꯕꯤꯖꯦꯟ ꯃꯨꯛꯕꯥꯡ ꯇꯧꯕꯤꯔꯣ꯫ ꯇꯧꯔꯛꯑꯅꯤ ꯃꯥ ꯉꯁꯤ, ꯍꯌꯦꯡ ꯊꯥꯡꯒꯠꯂꯛꯑꯅꯤ꯫ RJ Meitei ꯕ꯭ꯂꯣꯛ, ꯏꯕꯥꯏꯁꯦ, ꯏꯕꯥꯏꯁꯦ ꯀꯣ ꯍꯥꯏ꯫ ꯑꯗꯩꯗꯤ ꯏꯕꯥꯏꯁꯦ ꯀꯣ ꯍꯥꯏ, ꯃꯥꯏꯁꯦ ꯕꯦꯕꯤ ꯕ꯭ꯂꯣꯛ ꯀꯤꯠ ꯀꯤꯠꯅ ꯉꯝꯂꯣꯏ ꯃꯈꯥꯏ ꯆꯥꯅꯤ꯫ ꯉꯝꯂꯤ ꯃꯈꯩ ꯉꯝꯂꯤ ꯃꯈꯩ ꯆꯥꯅꯤ, ꯏꯆꯦ ꯐꯖꯩ꯫ ꯔꯟꯖꯟ ꯈꯥꯡꯉꯦꯝꯕꯝ ꯗꯥꯏꯂꯣꯛ, ꯔꯟꯖꯟ ꯈꯥꯡꯉꯦꯝꯕꯝꯅ ꯗꯥꯏꯂꯣꯛꯇꯤ ꯑꯁꯦꯡꯕꯩ ꯐꯨꯅꯤꯀꯣ ꯆꯤꯆꯦꯗꯣ, ꯑꯗꯨꯃꯥꯏꯅ ꯇꯧꯅꯨꯀꯣꯗ ꯍꯥꯏꯈ꯭ꯔꯕ꯫ ꯑꯗꯩ ꯑꯊꯣꯏꯕꯁꯤꯡꯅ ꯀꯩꯕ, ꯆꯦ ꯏꯕꯥꯏ ꯇꯨꯝꯃꯣ, ꯇꯨꯝꯃꯣ ꯊꯦꯡꯂꯦ, ꯑꯉꯥꯡꯁꯤꯡ ꯍꯌꯦꯡ ꯁ꯭ꯀꯨꯜ ꯆꯠꯅꯗꯣꯏꯔꯥ? ꯑꯦ, ꯃꯣꯏ ꯆꯠꯀꯦ ꯆꯠꯂꯨ ꯆꯠꯂꯨꯗꯣ, ꯑꯩꯈꯣꯏ ꯇꯨꯝꯈꯤꯔꯣꯏ꯫ ꯂꯨꯂꯨ ꯀꯦꯊꯕꯤ, ꯍꯥꯏ, ꯍꯦꯜꯂꯣ, ꯕꯦꯕꯤ ꯕ꯭ꯂꯣꯛ ꯀꯤꯠ ꯀꯤꯠ꯫ ꯀꯩꯕ ꯇꯧꯔ ꯂꯣꯏꯔꯦ꯫ ꯑꯁꯥ ꯏꯆꯟ ꯉꯁꯤꯗꯤ ꯌꯥꯝꯅ ꯀꯤꯠ ꯀꯤꯠ ꯌꯥꯎ ꯇꯧꯈ꯭ꯔꯦ꯫ ꯏꯆꯦ ꯏꯕꯥꯏꯒꯤ LB ꯂꯩ ꯍꯥꯏꯕꯗꯨꯗ ꯌꯥꯡꯅ ꯀꯤꯠ ꯀꯤꯠ ꯌꯥꯎ ꯇꯧꯈ꯭ꯔꯦ꯫ ꯅꯨꯡꯁꯤꯗ꯭ꯔꯥ ꯑꯩꯈꯣꯏ ꯕꯤꯖꯦꯟꯁꯦ? ꯑꯗꯩꯗꯤ ꯃꯈꯜ ꯃꯊꯦꯜꯅ ꯀꯩꯁꯨ ꯀꯥꯏꯗꯦꯗ ꯏꯆꯦ ꯍꯥꯏ, ꯃꯈꯜ ꯃꯊꯦꯜꯅ꯫ ꯀꯩꯕ? ꯃꯈꯜ ꯃꯊꯦꯜꯒꯤ ꯀꯤꯠ ꯀꯤꯠꯇ ꯈꯨꯔꯝꯃꯦ꯫ ꯑꯁꯥꯁꯤꯡ ꯗꯥ ꯕꯤꯖꯦꯟ ꯅꯣꯛꯁꯜꯂꯛꯑꯦ꯫ RJ metal ꯇꯨꯝꯒꯅꯨ ꯏꯕꯥꯏ, ꯁꯨꯡꯇꯨꯝ ꯇꯨꯝꯃꯣꯏ ꯉꯁꯤ꯫ ꯇꯨꯝꯃꯣꯏ, ꯅꯣꯏꯁꯨ ꯇꯨꯝꯒꯅꯨ꯫ ꯕꯦꯕꯤ ꯕ꯭ꯂꯣꯛ ꯀꯤꯠ ꯀꯤꯠ, ꯒꯨꯗ ꯒꯨꯗ ꯏꯕꯥꯏ꯫ ꯑꯗꯩꯗꯤ NAꯅ ꯅꯨꯡꯉꯥꯏꯕꯁꯦ ꯅꯣꯏꯇ ꯉꯥꯏꯔꯦꯅꯦ, ꯆꯥꯛ ꯆꯥꯔꯕꯣ? ꯑꯩꯈꯣꯏ ꯅꯨꯅꯦ꯫ ꯆꯥꯔꯦ, ꯆꯥꯔꯦ꯫ ꯀꯩꯅꯣ ꯅꯪꯅ ꯑꯩꯈꯣꯏ ꯏꯆꯦ ꯆꯪꯉꯦ꯫ ꯀꯩꯅꯣ ꯅꯪꯅ, ꯏꯇꯩꯃ ꯅꯪꯅ ꯀꯩꯅꯣ ꯆꯁꯃꯥ ꯑꯃꯨꯕ ꯎꯞꯄꯦ, ꯑꯩꯈꯣꯏ ꯎꯔꯤꯕ ꯍꯧꯖꯤꯛ? ꯑꯃꯨꯕꯒ ꯎꯞꯁꯜꯂꯛꯏꯗꯣ ꯅꯨꯡꯗꯥꯡꯁꯤꯗ꯫ ꯆꯨꯋꯦꯟ ꯅꯨꯅꯒ ꯚꯥꯏ ꯅꯨꯄꯥ ꯑꯃꯅ ꯆꯥꯛ ꯆꯥꯔꯕꯣ ꯅꯨ? ꯅꯨꯄꯤ ꯑꯃꯗ ꯅꯨꯡꯁꯤ ꯐꯣꯡꯗꯣꯛꯄꯒꯤ ꯗꯥꯏꯂꯣꯛ ꯑꯝꯇ ꯇꯧꯕꯤꯔꯛꯎ ꯍꯥꯏ꯫ ꯅꯪ ꯑꯩ ꯄꯥꯝꯕ꯭ꯔꯥ? ꯄꯥꯝꯗꯦ꯫ ꯑꯗꯨꯗꯤ ꯆꯠꯈ꯭ꯔꯣ ꯈꯔ ꯂꯥꯞꯅ꯫ ꯂꯞꯁꯣꯟꯅ ꯏꯕꯥꯏꯁꯦ ꯃꯩꯆꯥꯛ ꯐꯤꯂꯝꯒꯤ ꯀꯅꯥꯒꯤ ꯋꯥꯈꯜꯗ ꯇꯧꯕ ꯏꯁꯩꯗ ꯑꯦꯛ ꯇꯧꯕ ꯅꯨꯄꯥꯗꯣ ꯃꯥꯜꯂꯦ꯫ Thank you. Baby block ꯀꯤꯠ ꯀꯤꯠ ꯃꯈꯜ ꯃꯊꯦꯜ ꯏꯆꯦ, ꯃꯈꯜ ꯃꯊꯦꯜ ꯏꯆꯦꯗ ꯈꯨꯔꯝꯃꯦ꯫ ꯕꯦꯕꯤ ꯕ꯭ꯂꯣꯛꯅ, ꯕꯦꯕꯤ ꯕ꯭ꯂꯣꯛ, ꯃꯈꯜ ꯃꯊꯦꯜ ꯏꯆꯦ ꯀꯔꯤ ꯃꯊꯦꯜ ꯆꯥꯒꯦ ꯍꯥꯏ꯫ ꯀꯩꯅꯣ, ꯃꯣꯅꯤ, ꯀꯩꯅꯣ, ꯃꯌꯥꯟ ꯃꯌꯥꯟ NAꯅ ꯊꯣꯡꯉꯤ ꯑꯩꯈꯣꯏ ꯆꯥꯔꯦ ꯉꯁꯤ꯫ ꯍꯥꯏꯔꯦ꯫ ꯂꯨꯂꯨ ꯀꯦꯊꯕꯤ, LB ꯌꯥꯝꯅ ꯅꯨꯡꯉꯥꯏ ꯏꯆꯦ ꯍꯣꯏꯒꯤ ꯍꯥꯏ꯫ Thank you. ꯃꯈꯜ ꯃꯊꯦꯜ ꯂꯨꯂꯨ꯫ ꯅꯨꯡꯉꯥꯏ ꯏꯆꯦꯁꯦ ꯌꯥꯝ ꯅꯨꯡꯁꯤꯌꯦ ꯍꯥꯏ꯫ ꯍꯥ? ꯕꯦꯕꯤ, ꯃꯈꯜ ꯃꯊꯦꯜꯅ꯫ ꯃꯣꯅꯤꯅ? ꯑꯣ, ꯑꯩꯁꯨ ꯌꯥꯝ ꯅꯨꯡꯁꯤ, ꯕꯦꯕꯤ ꯃꯣꯅꯤ ꯕ꯭ꯂꯣꯛ ꯀꯤꯠ ꯀꯤꯠ ꯄꯥꯝꯃꯤ ꯍꯥꯏꯌꯨ ꯆꯦ꯫ Thank you, ꯑꯩꯕꯨ ꯅꯨꯡꯁꯤ ꯍꯥꯏꯕꯤꯕꯒꯤ꯫ ꯕꯦꯕꯤ ꯕ꯭ꯂꯣꯛꯅ ꯄꯥꯝꯃꯤ ꯍꯥꯏꯌꯨ ꯍꯥꯏ꯫ ꯀꯅꯥꯗ? ꯑꯩꯉꯣꯟꯗ꯫ ꯑꯩꯉꯣꯟꯗ? ꯑꯩꯅ? ꯍꯥꯏꯔꯣꯏꯗ, ꯇꯜꯂꯤꯗ, ꯍꯅꯨ ꯐꯥꯔꯦ ꯃꯁꯦ꯫ ꯇꯟꯁꯜꯂꯛꯑꯕꯅꯤ ꯅꯣꯏ꯫ मैं कौन हूँ? मैं कहाँ हूँ? ꯑꯩ ꯅꯣꯡꯃ ꯅꯣꯡꯃꯒꯤ ꯑꯉꯥꯡ ꯃꯥꯟꯁꯜꯂꯛꯏꯕ, ꯃꯥ ꯅꯣꯡꯃ ꯅꯣꯡꯃꯒꯤ ꯑꯍꯟ ꯃꯥꯟꯁꯜꯂꯛꯏꯕ ꯇꯧꯔꯤꯁꯦ꯫ ꯃꯥ ꯇ꯭ꯔꯥꯟꯁꯐꯔ ꯇꯧꯔꯅꯤ ꯑꯩꯅ꯫ ꯑꯁꯥꯁꯤꯡꯅ ꯑꯦꯛꯇꯤꯡ ꯌꯥꯝ ꯍꯩꯌꯦ ꯏꯕꯥꯏꯁꯦ꯫ ꯍꯩꯕꯅꯤ꯫ ꯈꯔ, ꯃꯑꯣꯡ ꯃꯑꯣꯡ ꯇꯧꯕꯅꯤ ꯁꯤ ꯈꯔ ꯃꯤꯁꯦ꯫ ꯁꯨꯝ ꯇꯧꯔꯛꯀꯅꯤ, ꯁꯨꯝ ꯇꯧꯔꯛꯀꯅꯤ꯫ ꯃꯁꯤ ꯃꯤꯁꯦ ꯃꯑꯣꯡ ꯃꯑꯣꯡ ꯇꯧꯕꯅꯤꯀꯣ꯫ RJ Meitei, ꯏꯕꯥꯏ ꯑꯦꯛꯇꯤꯡꯁꯦ ꯑꯩ ꯅꯣꯛꯅ ꯁꯤꯗꯣꯔꯦ꯫ RJ, ꯅꯪ ꯑꯩꯈꯣꯏ ꯌꯨꯝꯗꯒ ꯂꯥꯛꯑꯗꯤ ꯂꯣꯏ꯫ ꯅꯕꯥꯏꯅ ꯃꯥꯒꯤ ꯇꯧꯔꯤꯕ ꯃꯑꯣꯡꯁꯦ ꯎꯔꯗꯤ ꯅꯣꯏ ꯈꯪꯗ꯭ꯔꯤ꯫ ꯆꯥꯕ ꯆꯥꯗꯕ, ꯑꯍꯥꯎꯕ ꯆꯥꯕ ꯆꯥꯗꯕ ꯑꯗꯨꯝ ꯅꯣꯛ ꯂꯩꯔꯕꯅꯤ ꯑꯩꯗꯤ꯫ ꯃꯌꯥꯝ ꯇꯨꯝꯅꯔꯕꯣ ꯇꯧꯔꯤꯁꯤꯕꯣ? ꯑꯗꯨꯝ ꯂꯤꯛꯊꯔꯛꯑꯦ, ꯀꯃꯥꯏꯅ ꯇꯧꯔꯤꯅꯣ ꯇꯧꯔꯤꯁꯤꯅ? ꯁꯨꯍꯦꯟ ꯚꯥꯏꯕꯨ ꯗꯥꯏꯂꯣꯛ ꯇꯧꯕꯤꯔꯛꯄꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ Thank you. ꯑꯗꯩꯗꯤ ꯀꯔꯤ, ꯀꯤꯠꯀꯤꯠꯅ ꯀꯔꯤ ꯍꯥꯏꯕ, "ꯏꯕꯥꯏꯅꯤ ꯍꯦꯔꯣ ꯃꯥꯜꯂꯤ ꯏꯆꯦ" ꯍꯥꯏꯀꯣ꯫ ꯃꯈꯜ ꯃꯊꯦꯜ ꯚꯥꯏꯒꯤ ꯑꯦꯛꯇꯤꯡꯁꯦ ꯅꯨꯡꯉꯥꯏꯌꯦ ꯅꯨꯄꯤꯗꯣ ꯍꯥꯏ꯫ ꯀꯩ? ꯅꯍꯥꯟꯒꯤ ꯅꯨꯄꯤꯗꯣ ꯍꯥꯏ꯫ ꯑꯣ, ꯔꯣꯃꯤꯂꯥ ꯑꯣꯏꯔꯝꯒꯅꯤ꯫ ꯅꯟꯗꯥꯏꯕꯝ ꯁꯤꯡꯍ꯫ ꯅꯦꯅꯥꯖꯦ ꯍꯦꯔꯣ ꯁꯨꯖꯦ꯫ ꯅꯦꯅꯥꯁꯦ ꯍꯤꯔꯣ ꯁꯨꯖꯥꯏ ꯍꯥꯏ꯫ ꯅꯦꯅꯥꯖꯥꯏ ꯍꯦꯔꯣ ꯁꯨꯖꯥꯏ ꯍꯥꯏꯕ꯫ ꯑꯣ, ꯅꯦꯅꯥꯖꯥꯏ ꯍꯤꯔꯣ ꯁꯨꯖꯥꯏ ꯍꯥꯏꯔꯣ? ꯕꯦꯕꯤ ꯕ꯭ꯂꯣ ꯀꯤꯠ ꯀꯤꯠ꯫ ꯑꯣ, thank you. ꯑꯩ, ꯀꯔꯤ ꯍꯥꯏꯕ? ꯑꯩ ꯐꯝꯃꯤ ꯏꯕꯥꯏ ꯍꯥꯏ꯫ ꯀꯥꯏ ꯐꯝꯃꯤꯕ ꯅꯪ? ꯀꯥꯏ, ꯀꯨꯝꯃꯨꯠꯇꯔꯣ? ꯅꯪ ꯈꯪꯉꯦ, ꯅꯪ ꯀꯨꯝꯃꯨꯠꯇ ꯐꯝꯃꯤ ꯑꯣꯏꯔꯝꯗ꯭ꯔꯣ? ꯆꯥꯁꯜꯂꯒ, ꯆꯥꯁꯟ ꯊꯛꯆꯜꯂꯒ ꯅꯪ ꯐꯝꯃꯤ ꯅꯠꯇ꯭ꯔꯥ? ꯑꯅꯨ ꯁꯤꯡꯅ ꯆꯥꯛ ꯆꯥꯔꯤꯉꯩꯗ LV ꯈꯪꯍꯧꯗ꯭ꯔꯦ꯫ Welcome, ꯑꯅꯨ ꯃꯤꯡ ꯃꯥꯟꯅꯕꯤ ꯏꯅꯥꯎ ꯍꯥꯏ꯫ Welcome, ꯏꯆꯦ ꯑꯅꯨ꯫ ꯁꯨꯄ꯭ꯔꯤꯌꯥ ꯑꯌꯦꯛꯄꯝ, ꯀꯩ ꯃꯊꯦꯜ ꯆꯥꯔꯒꯦ ꯏꯆꯦ ꯑꯅꯨ ꯍꯥꯏ꯫ ꯑꯩꯈꯣꯏ ꯉꯁꯤ ꯃꯌꯥꯟ ꯃꯌꯥꯟ ꯊꯣꯡꯉꯦ꯫ ꯁꯨꯍꯦꯟꯅꯨꯅ ꯚꯥꯏ ꯀꯩ ꯁꯥꯒꯩꯅꯣ ꯍꯥꯏ꯫ ꯍꯨꯌꯥꯝꯅꯦ꯫ ꯍꯨꯌꯥꯝꯅꯦ, ꯍꯨꯌꯥꯝ ꯁꯥꯒꯩꯅꯦ꯫ RJ Meitei blog, ꯑꯩꯒꯤ ꯅꯨꯡꯁꯤꯕ ꯏꯕꯥꯏꯅꯤꯀꯣ ꯍꯥꯏ꯫ Thank you. ꯃꯈꯜ ꯃꯊꯦꯜ ꯃꯨꯛꯕꯥꯡ ꯂꯞꯁꯣꯟ ꯏꯅꯥꯎ, ꯂꯞꯁꯣꯟ ꯏꯅꯥꯎꯗꯣ ꯈꯨꯔꯝꯃꯦ꯫ ꯑꯗꯩ ꯕꯦꯕꯤ ꯕ꯭ꯂꯣ ꯀꯤꯠꯀꯤꯅ, ꯏꯕꯥꯏ, ꯇꯧꯅꯤ, ꯅꯪ ꯇꯧꯅꯤ꯫ ꯃꯣꯔꯣꯛ ꯈꯔ ꯁꯥꯕ ꯆꯥꯁꯜꯂꯨꯔꯕ? ꯆꯥꯔꯝꯗꯣꯏꯃꯤ ꯃꯥ, ꯃꯣꯔꯣꯛ ꯑꯁꯥꯕ꯫ ꯆꯥꯁꯜꯂꯒ ꯐꯝꯃꯤꯅꯤ ꯃꯐꯝ ꯆꯥꯅ꯫ ꯊꯝꯒꯗꯕꯅꯤ, ꯃꯗꯨ ꯁꯦꯚꯤꯡ ꯕꯣꯛꯁꯅꯤ꯫ ꯂꯧꯊꯣꯛꯄ ꯌꯥꯗꯕ, ꯀꯥꯏꯕ ꯌꯥꯗꯕ ꯁꯦꯚꯤꯡ ꯕꯣꯛꯁ꯫ ꯍꯤꯒꯠꯂꯤꯁꯦ ꯌꯦꯡꯉꯨ꯫ ꯃꯗꯨꯒꯤ ꯆꯥꯕ ꯂꯣꯏꯔꯒ ꯁꯦꯚꯤꯡ ꯇꯧꯐꯝꯗꯣ, ꯃꯗꯨ ꯀꯥꯏꯕ ꯌꯥꯗꯕ ꯁꯦꯚꯤꯡ, ꯃꯗꯨ ꯀꯥꯏꯔꯛꯄꯗꯅꯦ ꯄꯨꯝꯅꯃꯛ ꯀꯥꯏꯗꯣꯔꯤꯃꯤ꯫ ꯃꯤꯁꯤꯡꯁꯦ ꯀꯃꯦꯟ ꯀꯩꯅꯣ ꯇꯧꯔꯛꯇ꯭ꯔꯦ, ꯂꯣꯏꯁꯜꯂꯛꯑꯦꯀꯣ꯫ ꯋꯥꯔꯦꯗ꯫ ꯅꯪ ꯉꯁꯥꯏ ꯏꯁꯩ ꯁꯛꯄ, ꯏꯁꯩ ꯑꯃ ꯁꯛꯇꯣꯔꯣꯅ꯫ ꯀꯩ ꯏꯁꯩꯅꯣ ꯁꯛꯇꯣꯏꯁꯦ? ꯁꯟꯁꯦꯟꯕ ꯂꯥꯛꯂꯦꯅꯦ, ꯁꯟ ꯃꯌꯥꯝ ꯄꯨꯗꯨꯅ, ꯁꯟꯁꯦꯟꯕ ꯂꯥꯛꯂꯦꯅꯦ, ꯁꯟ ꯃꯌꯥꯝ ꯄꯨꯗꯨꯅ꯫ ꯀꯩꯅꯣ? ꯃꯦꯁꯦꯖ ꯕ꯭ꯔꯪ ꯕ꯭ꯔꯪ ꯂꯥꯛꯊꯔꯦ꯫ ꯚꯥꯏ, ꯑꯗꯩꯗꯤ ꯃꯨꯛꯕꯥꯡ ꯇꯧꯔꯛꯑꯣ ꯍꯥꯏ, ꯇꯧꯔꯛꯀꯦ꯫ ꯁꯨꯖꯟ ꯅꯣꯛꯄꯒꯤ ꯀꯩꯅꯣ ꯊꯥꯖꯤꯜꯂꯛꯑꯦꯀꯣ꯫ ꯑꯅꯨꯁꯤꯡ ꯍꯋꯥꯏ ꯃꯔꯨ ꯌꯥꯎꯔꯝꯅꯤ꯫ ꯑꯩꯈꯣꯏ ꯀꯌꯥ ꯐꯪꯗꯦ꯫ ꯍꯋꯥꯏ ꯃꯔꯨ ꯌꯥꯎꯔꯝꯅꯤ꯫ ꯑꯁꯥ ꯁꯤꯡ ꯗꯥ ꯕꯤꯖꯦꯟ ꯑꯣꯐꯤꯁꯇ ꯐꯝꯃꯤꯔꯣꯏ? ꯑꯣꯏꯔꯝꯒꯅꯤ꯫ ꯐꯝꯃꯦ꯫ ꯃꯥ꯫ ꯑꯣꯐꯤꯁꯇ ꯐꯝꯃꯦ ꯍꯥꯏ꯫ ꯂꯥꯟꯖꯦꯟ ꯈꯥꯡꯉꯩꯕꯝ ꯏꯕꯥꯏꯗ ꯏꯆꯦꯅ ꯄꯩꯁꯥꯒꯤ ꯄ꯭ꯔꯦꯡꯛ ꯇꯧꯕꯒꯤ ꯚꯤꯗꯤꯑꯣꯗꯣ, ꯑꯗꯨꯅ ꯏꯕꯥꯏꯅ ꯑꯃꯨꯛ ꯃꯀꯣꯛ ꯄꯥꯏꯔꯒ ꯁꯛꯈꯤꯕ ꯏꯁꯩꯗꯣ ꯑꯝꯇ ꯁꯛꯂꯛꯑꯣ ꯑꯝꯇ꯫ ꯁꯛꯍꯜꯂꯒꯦ ꯅꯥꯀꯣ꯫ ꯂꯨꯂꯨ꯫ ꯂꯨꯂꯨ ꯀꯦꯊꯕꯤꯅ ꯕꯥꯏ, ꯕꯦꯕꯤ ꯕ꯭ꯂꯣꯛ ꯅꯣꯛꯅꯤꯡꯉꯦ ꯍꯥꯏ꯫ ꯃꯈꯜ ꯃꯊꯦꯜꯅ ꯕꯥꯏ ꯑꯩ ꯁꯤꯒꯦ ꯇꯧꯔꯦ ꯅꯣꯛꯄꯗ ꯍꯥꯏ꯫ ꯑꯗꯩ ꯕꯦꯕꯤ ꯕ꯭ꯂꯣꯛ ꯀꯤꯠꯀꯤ ꯉꯁꯤ ꯀꯩꯕ? ꯉꯥꯁꯤꯡ ꯆꯥꯔꯨꯔꯦ, ꯑꯗꯨꯅ ꯈꯔ ꯁꯤꯡꯒꯦ ꯇꯧꯕꯅꯤ, ꯌꯥꯗ꯭ꯔꯦ ꯍꯥꯏ꯫ ꯑꯗꯩꯗꯤ ꯑꯦꯅꯦꯅ ꯅꯦꯅꯥ ꯅꯟꯗꯥꯏꯕꯝꯗꯣ ꯅꯣꯏ ꯏꯕꯥꯏꯅꯤ ꯍꯥꯏ꯫ ꯑꯣ, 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 ꯑꯩ ꯈꯪꯗꯦ, ꯏꯕꯥꯏꯅ ꯑꯩ ꯈꯪꯗꯦ꯫ ꯕꯦꯕꯤ ꯕ꯭ꯂꯣꯛ ꯀꯤꯠꯀꯤꯅ ꯋꯥꯎ, ꯑꯩꯅ ꯌꯥꯝ ꯄꯥꯝꯖꯕ ꯏꯁꯩꯅꯤ ꯏꯕꯥꯏ꯫ ꯏꯕꯥꯏꯅ ꯑꯩꯅ꯫ ꯁꯨꯋꯦꯟꯅꯨꯅ ꯕꯥꯏꯒꯤ ꯗꯥꯏꯂꯣꯛ ꯇꯥꯕꯗ ꯑꯩ ꯅꯣꯛꯃꯟꯅ ꯁꯤꯗꯧꯔꯦ꯫ Thank you. ꯑꯅꯨ ꯁꯤꯡ ꯅꯨꯄꯤ, ꯀꯔꯤꯕ? ꯅꯆꯥꯅꯨꯄꯤ ꯂꯨꯍꯣꯡꯕ ꯂꯣꯏꯈ꯭ꯔꯕꯣ? ꯂꯣꯏꯗ꯭ꯔꯤꯌꯦ꯫ ꯃꯥꯔꯆꯀꯤ ꯗꯦꯠ 1ꯗꯅꯦꯕꯀꯣ꯫ ꯉꯁꯥꯏ ꯏꯁꯩꯗꯣ ꯀꯩ ꯏꯁꯩꯅꯣ? ꯑꯣ꯫ ꯅꯪ ꯅꯍꯥꯟꯃꯨꯛꯀꯤ ꯏꯁꯩ, ꯀꯩꯅꯣꯗꯣ, ꯄ꯭ꯔꯦꯡꯛꯇ ꯁꯛꯄ ꯏꯁꯩꯗꯣ ꯀꯩ ꯏꯁꯩꯅꯣꯅꯦ? ꯅꯨꯡꯉꯥꯏꯕ ꯋꯥꯔꯤꯅꯤ, ꯃꯊꯥ ꯁꯥꯅꯤꯡꯉꯥꯏ ꯋꯥꯔꯤꯅꯤ, ꯃꯨꯟꯅ ꯇꯥꯎ ꯂꯥꯡꯒꯅꯨꯀꯣ, ꯅꯨꯡꯉꯥꯏꯕ ꯋꯥꯔꯤꯅꯤ, ꯃꯊꯥ ꯁꯥꯅꯤꯡꯉꯥꯏ ꯋꯥꯔꯤꯅꯤ, ꯈꯣꯏꯗꯧ ꯁꯥꯎꯒꯠꯅꯤꯡꯉꯥꯏ ꯋꯥꯔꯤꯅꯤ꯫ ꯀꯃꯦꯟ ꯃꯌꯥꯝ ꯂꯥꯛꯑꯝꯃꯦ꯫ ꯕꯦꯕꯤ ꯕ꯭ꯂꯣꯛ, ꯋꯥꯎ, ꯑꯩꯅ ꯌꯥꯝ ꯄꯥꯝꯖꯕ ꯏꯁꯩꯅꯤ ꯚꯥꯏ꯫ Thank you. ꯁꯨꯋꯦꯟꯅ ꯚꯥꯏꯒꯤ ꯗꯥꯏꯂꯣꯛꯇꯣ ꯇꯥꯕꯗ ꯅꯣꯛꯄꯗ ꯁꯤꯗꯣꯔꯦ꯫ ꯑꯅꯨ ꯁꯤꯡ, ꯅꯆꯥꯅꯨꯄꯤꯗꯨ, ꯑꯗꯩꯗꯤ ꯀꯩꯕ, ꯄꯨꯟꯁꯤꯔꯣꯜ ꯆꯪꯉꯦ꯫ ꯄꯨꯟꯁꯤꯔꯣꯜ, welcome. Welcome, ꯏꯆꯦ꯫ ꯏꯅꯥꯎꯒꯤ ꯍꯁꯕꯦꯟꯒ, ꯁꯣꯅꯤꯌꯥ ꯀꯤꯆꯟꯒꯤ ꯍꯁꯕꯦꯟꯒ ꯄ꯭ꯔꯦꯡꯛ ꯀꯣꯜ ꯑꯃꯨꯛꯇ ꯇꯧꯍꯜꯂꯣ, ꯌꯥꯝ ꯅꯨꯡꯉꯥꯏꯅꯤꯌꯦ꯫ ꯍꯣꯏ, ꯇꯧꯖꯔꯒꯦ, ꯃꯑꯣꯡ ꯃꯇꯧ ꯆꯥꯕ ꯌꯦꯡꯉꯒ꯫ ꯁꯨꯋꯦꯟꯅꯨꯅ ꯆꯦꯒ ꯚꯥꯏꯒ, ꯀꯩꯕ? ꯃꯥꯁꯄꯔꯥꯗ ꯂꯥꯛꯑꯝꯃꯕꯣ ꯍꯥꯏ꯫ ꯃꯥꯁꯃꯔꯥꯗꯗꯤ ꯑꯩꯈꯣꯏ ꯁꯥꯒꯩ ꯉꯥꯛꯇ ꯂꯩꯌꯦ꯫ ꯁꯥꯒꯩ ꯉꯥꯛꯇꯅꯤꯅ꯫ ꯂꯥꯛꯑꯝꯃꯦ, ꯍꯥꯟꯅꯗꯤ ꯌꯥꯝ ꯂꯥꯛꯑꯝꯃꯦ꯫ ꯑꯩꯁꯨ ꯑꯃꯨꯛꯈꯛ ꯂꯥꯛꯑꯝꯃꯦ ꯃꯥꯁꯃꯔꯥꯗ ꯁꯥꯒꯩ ꯑꯅꯨ ꯁꯤꯡꯍ, ꯌꯥꯏ, ꯌꯥꯏ ꯍꯥꯏ꯫ ꯄꯨꯟꯁꯤꯔꯣꯜ ꯏꯆꯦꯗ ꯈꯨꯔꯝꯃꯦ꯫ ꯃꯈꯜ ꯃꯊꯦꯜ ꯃꯨꯛꯕꯥꯡꯅ, ꯕꯦꯕꯤ ꯕ꯭ꯂꯣꯛ ꯀꯤꯠ ꯀꯤꯠ, ꯃꯤꯠꯇꯒꯤ ꯄꯤꯔꯥꯡ ꯁꯤꯟꯊꯔꯦ ꯏꯕꯥꯏ ꯅꯣꯛꯄꯗ꯫ ꯀꯂꯥꯛꯇꯩꯁꯨ ꯇꯥꯔꯛꯈꯤꯅꯤ, ꯋꯥꯠꯂꯤ꯫ ꯔꯟꯖꯟ ꯈꯥꯡꯉꯩꯕꯝ, ꯏꯕꯥꯏꯒꯤ ꯈꯨꯕꯥꯛ ꯈꯨꯖꯜꯂꯛꯑꯦꯀꯣ, ꯑꯁꯥꯁꯤꯡ ꯑꯣꯟ꯫ ꯄꯥꯎ ꯄꯥꯔꯁꯤꯔ ꯃꯌꯥꯝ? ꯑꯀꯥꯁꯕꯥꯅꯤ ꯀꯁꯥꯔ, ꯑꯅꯨ ꯈꯨꯃꯟꯒꯤ ꯃꯋꯥꯅ ꯄꯥꯎ ꯄꯥꯖꯔꯤ꯫ ꯍꯧꯖꯤꯛ ꯍꯧꯖꯤꯛ LB ꯇꯧꯔꯤꯉꯩꯗ ꯂꯥꯏꯕꯛ ꯐꯕꯗꯒꯤ ꯀꯅꯥꯒꯨꯝꯕ ꯐꯠꯇꯕ ꯀꯃꯦꯟ ꯑꯃꯠꯇ ꯂꯥꯛꯇꯕꯗꯒꯤ ꯍꯔꯥꯎ ꯃꯌꯥꯝ ꯐꯣꯡꯗꯣꯛꯃꯤꯟꯅꯈ꯭ꯔꯦ꯫ ꯂꯥꯛꯇꯤ ꯂꯥꯛꯀꯅꯨꯀꯣ, ꯀꯩꯅꯣ ꯃꯑꯣꯡ ꯆꯥꯔꯣꯏ꯫ ꯆꯪꯉꯦ, ꯀꯩꯅꯣ ꯆꯪꯉꯦ ꯑꯗꯨ꯫ ꯌꯦꯁ, ꯈꯨꯃꯟ ꯆꯅꯨ꯫ ꯌꯦꯁ, ꯈꯨꯃꯟ ꯆꯅꯨ ꯆꯪꯉꯦ꯫ ꯋꯦꯜꯀꯝ꯫ ꯋꯦꯜꯀꯝ꯫ ꯍꯦꯜꯂꯣ, ꯏꯆꯦ, ꯕꯥꯏ꯫ ꯍꯦꯜꯂꯣ, ꯍꯦꯜꯂꯣ꯫ ꯕꯦꯕꯤ ꯕ꯭ꯂꯣꯛꯀꯤ ꯑꯣꯏꯃꯥ ꯍꯥꯏ ꯅꯣꯛꯂꯦ꯫ ꯋꯥꯍꯦꯡꯕꯝ ꯔꯦꯖꯤꯌꯥ, ꯆꯦ ꯊꯤꯕ ꯐꯪꯗꯦ ꯀꯩꯒꯤꯅꯣ ꯍꯥꯏ꯫ ꯑꯅꯨꯄ꯭ꯔꯗꯥ ꯁꯤꯡ ꯍꯥꯏꯅ ꯑꯅꯨ, ꯂꯩꯕꯅꯦ꯫ ꯑꯩ ꯍꯥꯏꯔꯛꯀꯦ, ꯁ꯭ꯄꯦꯂꯤꯡ ꯍꯥꯏꯔꯛꯀꯦ, ꯔꯦꯖꯤꯌꯥ, ꯁ꯭ꯄꯦꯂꯤꯡ ꯍꯥꯏꯔꯛꯀꯦ, ANU, ꯑꯅꯨ, PRADA, ꯑꯅꯨꯄ꯭ꯔꯗꯥ ꯁꯤꯡꯍ ꯀꯣ, ꯑꯗꯨꯒ ꯆꯪꯉꯣ, ꯑꯗꯨꯒ ꯆꯪꯉꯒ ꯑꯩ ꯂꯩꯔꯕꯅꯤ꯫ ꯃꯈꯜ ꯃꯊꯦꯜ ꯃꯨꯛꯕꯥꯡꯗ ꯕꯦꯕꯤ ꯕ꯭ꯂꯣꯛ ꯀꯤꯠ ꯀꯤꯠ ꯃꯊꯦꯜ ꯆꯥꯒꯦ꯫ ꯐ꯭ꯔꯦꯟ ꯔꯤꯀ꯭ꯋꯦꯁ ꯇꯧꯔꯛꯑꯣ꯫ ꯕꯤꯖꯟ ꯀꯩ ꯃꯊꯦꯜ ꯆꯥꯒꯦ? ꯋꯥꯎ ꯏꯕꯥꯏ, ꯕꯦꯕꯤ ꯕ꯭ꯂꯣꯛꯅ ꯕꯦꯕꯤꯇꯥ ꯁꯤꯡꯍ꯫ ꯍꯥꯏ, ꯑꯩ ꯃꯤꯖꯣꯔꯥꯝꯗꯩ ꯕꯦꯕꯤꯇꯥꯅꯤ, ꯚꯤꯗꯤꯑꯣ ꯌꯥꯝ ꯅꯨꯡꯉꯥꯏ꯫ ꯑꯣ, ꯑꯩꯈꯣꯏ ꯀꯩꯅꯣꯒꯤ ꯕꯦꯕꯤꯇꯥꯅꯤ꯫ ꯑꯣ꯫ ꯑꯗꯩꯗꯤ ꯅꯨꯡꯉꯥꯏꯔꯤꯕꯣ ꯕꯦꯕꯤꯇꯥ? ꯀꯩꯕ, ꯅꯦꯄꯣꯂꯤꯌꯟ ꯂꯥꯏꯁ꯭ꯔꯝ, I love you, I love you too. I love you too. Yes, Khuman Chanu, ꯀꯩ ꯃꯊꯦꯜ ꯍꯥꯎꯔꯒꯦ? ꯃꯌꯥꯟ ꯃꯌꯥꯟ ꯑꯣꯏꯅ ꯆꯥꯔꯦ꯫ ꯅꯪꯗꯤ ꯀꯩ ꯏꯟꯖꯥꯡ ꯆꯥꯒꯦ? ꯂꯨꯂꯨ ꯀꯦꯊꯕꯤ, ꯌꯦꯁ, ꯈꯨꯃꯟ ꯆꯅꯨ꯫ Good night, baby. Good night, good night. ꯈꯨꯃꯣꯜ ꯅꯉꯣꯟꯗꯅꯤ꯫ Good night, bye bye. Ranjana ꯀꯪꯉꯦꯟꯕꯟ, ꯏꯕꯥꯏ ꯑꯅꯨ ꯄꯅꯨ ꯑꯦ꯫ ꯏꯕꯥꯏ ꯑꯅꯨ ꯄꯅꯨ ꯑꯦ꯫ ꯀꯩꯅꯣ, ꯊꯃꯣꯏ ꯀꯥꯏꯔꯦ ꯀꯩꯒꯤꯅꯣ? ꯔꯟꯖꯅꯥ, ꯀꯩꯗꯧꯔꯦ? ꯏꯕꯥꯏ ꯑꯅꯨ ꯄꯅꯨ ꯍꯥꯏꯗꯨꯕꯣ? ꯊꯃꯣꯏꯒ ꯀꯥꯏꯊꯩꯁꯦ ꯀꯩꯒꯤꯅꯣ? ꯁꯥꯎꯁꯨ ꯁꯥꯎꯔꯛꯑꯦ ꯅꯪꯗꯤ꯫ ꯀꯩꯗꯧꯔꯒꯦ ꯁꯥꯎꯔꯛꯏꯗꯣ, ꯔꯟꯖꯅꯥ? ꯑꯊꯣꯏꯕꯤ ꯁꯤꯡꯍ, ꯅꯣꯏꯅ ꯑꯗꯨꯒ ꯅꯨꯡꯉꯥꯏꯅ ꯂꯩꯔꯤꯉꯩꯗ ꯑꯉꯥꯡ ꯃꯥꯡꯖꯈꯤꯅꯤ꯫ ꯑꯉꯥꯡ ꯀꯥꯡꯈꯟ ꯃꯅꯨꯡꯗ ꯑꯉꯥꯡ ꯀꯥꯡꯈꯟ ꯃꯅꯨꯡꯗ ꯂꯩꯌꯦ, ꯃꯥꯡꯉꯣꯏ, ꯃꯥꯡꯉꯣꯏꯌꯦ꯫ ꯊꯣꯡꯒ ꯂꯣꯏ ꯊꯤꯡꯖꯤꯜꯂꯦ ꯑꯩꯈꯣꯏ꯫ ꯑꯩꯒꯤ ꯃꯤꯡ ꯃꯥꯟꯅꯕꯤ ꯑꯃꯁꯨ ꯌꯥꯎꯔꯦ ꯂꯥꯏꯚꯁꯦ꯫ ꯌꯥꯎꯔꯦ꯫ ꯑꯣ, ꯌꯥꯎꯔꯝꯃꯅꯤ꯫ ꯑꯅꯨ ꯁꯤꯡꯍ, ꯑꯥꯂꯨꯗꯣ ꯑꯩꯒꯤ ꯄꯤꯔꯛꯑꯣ꯫ ꯄꯤꯔꯛꯇꯣꯏꯅꯤ, ꯕꯣꯁꯇꯥꯗ ꯍꯥꯜꯂꯒ ꯂꯪꯉꯛꯀꯦ꯫ ꯀꯥꯎꯁꯟꯅꯅꯨ ꯍꯥꯏ꯫ ꯑꯩ ꯕꯣꯔꯥꯗ ꯍꯥꯜꯂꯒ ꯂꯪꯉꯛꯀꯦ꯫ ꯏꯆꯦ ꯑꯅꯨ, ꯅꯪ ꯑꯣꯛꯎꯀꯣ꯫ ꯉꯁꯤ ꯀꯩ, ꯉꯥꯁꯤꯡ ꯆꯥꯏ ꯃꯈꯜ ꯃꯊꯦꯜ ꯏꯆꯦ ꯍꯥꯏ꯫ ꯑꯣ꯫ ꯌꯦꯁ, ꯈꯨꯃꯟ ꯆꯅꯨ, ꯑꯩꯗꯤ ꯉꯥ ꯊꯣꯡꯕ ꯆꯥꯔꯦ ꯍꯥꯏ꯫ ꯑꯣ꯫ ꯆꯥꯒꯗꯕꯅꯤ, ꯆꯥꯒꯗꯕꯅꯤ꯫ ꯑꯩꯈꯣꯏꯗꯤ ꯄꯤꯖꯕꯤꯗꯦ ꯃꯥꯅ꯫ ꯃꯥꯅ ꯀꯥꯏ, ꯃꯥ ꯂꯩꯔꯛꯇ꯭ꯔꯒ ꯌꯦꯡꯉꯨ꯫ ꯃꯥꯅ ꯉꯥ ꯂꯩꯔꯒ ꯑꯩꯅ ꯊꯣꯡꯉ ꯄꯤꯖꯗꯣꯏ ꯅꯠꯇ꯭ꯔꯥ? ꯑꯩꯁ, ꯋꯥꯔꯤꯒꯗꯤ꯫ ꯑꯗꯩ ꯅꯦꯄꯣꯂꯤꯌꯟ ꯂꯥꯏꯁ꯭ꯔꯝꯅ ꯁꯤꯛꯁ ꯂꯤꯞꯁ ꯄꯤꯔꯛꯑꯦ꯫ ꯑꯗꯩꯗꯤ ꯌꯦꯜꯂꯣꯋꯨꯗ ꯖꯥꯠ ꯖꯥꯠ ꯃꯤꯡ ꯆꯪꯕꯅꯦ꯫ ꯍꯦꯄꯤ ꯂꯚ, ꯌꯥꯝꯅ ꯅꯨꯡꯉꯥꯏꯌꯦ ꯌꯦꯡꯕ꯫ Thank you. Napoleon ꯂꯥꯏꯁ꯭ꯔꯝ, ꯀꯩ ꯏꯟꯖꯥꯡ ꯆꯥꯔꯒꯦ ꯍꯥꯏ꯫ ꯃꯌꯥꯟ ꯃꯌꯥꯟ ꯊꯣꯡꯕ ꯆꯥꯏꯌꯦ꯫ ꯑꯗꯩ ꯕꯦꯕꯤ ꯕ꯭ꯂꯣ ꯀꯤꯠ ꯀꯤꯠ, ꯑꯩꯒꯤ ꯑꯅꯨ ꯏꯆꯦ, ꯑꯅꯨ ꯏꯆꯦꯗ ꯈꯨꯔꯝꯃꯦ꯫ ꯌꯦꯁ, ꯈꯨꯃꯟ ꯆꯅꯨ, ꯀꯩꯅꯣꯅ, ꯀꯩꯅꯣ, ꯑꯅꯨꯗꯅꯦ, ꯑꯅꯨꯗ ꯈꯨꯔꯝꯃꯤꯅꯦ꯫ ꯑꯣ꯫ ꯅꯪꯉꯣꯟꯗ ꯅꯠꯇꯦꯍꯦ, ꯅꯪꯉꯣꯟꯗ ꯀꯩ ꯕꯤꯖꯦꯟꯅ ꯀꯌꯥꯔꯛ ꯈꯨꯔꯝꯗꯣꯏꯅꯣ? ꯑꯣ꯫ ꯌꯦꯁ, ꯈꯨꯃꯟ ꯆꯅꯨ, ꯗꯥ ꯕꯤꯖꯦꯟ, ꯕꯤꯖꯦꯟꯗꯁꯨ, ꯌꯦꯁ, ꯆꯅꯨ, ꯈꯨꯃꯟ ꯆꯅꯨ ꯈꯨꯔꯝꯃꯦ꯫ RJ Meitei ꯕ꯭ꯂꯣ, ꯏꯆꯦꯒꯤ ꯋꯥꯔꯤ ꯆꯨꯝꯃꯦ, ꯊꯝꯁ ꯑꯞ ꯄꯤꯔꯦ꯫ ꯁꯨꯄ꯭ꯔꯤꯌꯥ ꯌꯥꯏꯔꯦꯛꯄꯝ, ꯆꯨꯝꯕꯅꯦ꯫ ꯌꯥꯝ ꯅꯨꯡꯁꯤꯌꯦ ꯏꯆꯦ, ꯏꯆꯦꯁꯦ ꯌꯥꯝ ꯐꯩꯌꯦ ꯍꯥꯏꯌꯦ꯫ ꯀꯅꯥꯅꯣ? ꯏꯆꯦ ꯏꯕꯥꯏꯁꯦ ꯀꯩꯅꯣ, ꯀꯩꯅꯣꯅ꯫ Thank you. ꯑꯗꯩ ꯁꯨꯄ꯭ꯔꯤꯌꯥ ꯌꯥꯏꯔꯦꯛꯄꯝ, ꯑꯗꯩꯗꯤ ꯃꯈꯜ ꯃꯊꯦꯜ, ꯏꯆꯦ ꯏꯕꯥꯏꯁꯦ ꯌꯥꯝ ꯐꯩꯌꯦ꯫ ꯃꯈꯜ ꯃꯊꯦꯜ ꯃꯨꯛꯕꯥꯡ, RJ ꯚꯥꯏ ꯀꯔꯤ ꯃꯊꯦꯜ ꯆꯥꯔꯒꯦ? RJ ꯀꯔꯤ ꯃꯊꯦꯜ ꯆꯥꯔꯦ? RJ ꯀꯩ ꯃꯊꯦꯜ ꯆꯥꯒꯦ? ꯀꯩꯅꯣꯅ, ꯃꯣꯅꯤꯅ ꯀꯩ ꯃꯊꯦꯜ ꯆꯥꯒꯦ ꯍꯪꯉꯛꯑꯦ꯫ ꯕꯦꯕꯤ ꯕ꯭ꯂꯣ ꯀꯤꯠ ꯀꯤꯠ, ꯏꯆꯦ ꯏꯕꯥꯏ ꯑꯂꯨ ꯄꯥꯝꯕꯤꯗꯣ ꯐꯖꯅ ꯊꯝꯕꯤꯔꯨ꯫ ꯑꯩ ꯂꯥꯛꯑꯒ ꯀꯤꯠ ꯀꯤꯠ ꯋꯥꯎ ꯇꯧꯒꯦ꯫ ꯅꯪ ꯂꯥꯛꯄꯗ ꯍꯤꯗꯥꯛ ꯃꯅꯥ ꯑꯣꯜꯂꯝꯃꯅꯤ ꯑꯂꯨ ꯄꯥꯝꯕꯤꯗꯣ꯫ ꯑꯗꯩꯗꯤ ꯋꯥꯍꯦꯡꯕꯝ ꯔꯦꯖꯤꯌꯥ, ꯑꯩꯅ ꯊꯤꯕꯗ ꯊꯣꯛꯇꯦ꯫ ꯆꯦꯅ ꯑꯩꯒꯤ ꯐꯦꯁꯕꯨꯛꯇ ꯑꯣꯏꯅ ꯋꯥꯍꯦꯡꯕꯝ ꯔꯦꯖꯤꯌꯥ ꯍꯥꯏꯅ ꯂꯩꯕꯅꯤ꯫ ꯍꯣꯏ, ꯁꯣꯏꯗꯅ ꯆꯪꯖꯔꯛꯀꯦ꯫ ꯑꯩ ꯆꯪꯉꯛꯀꯦ, ꯑꯩ ꯆꯪꯉꯛꯀꯦ ꯑꯗꯨꯒ꯫ ꯑꯗꯩꯗꯤ ꯕꯦꯕꯤ ꯑꯩ LB ꯂꯣꯏꯔꯒ ꯆꯪꯉꯛꯀꯦꯀꯣ꯫ ꯏꯆꯦ ꯏꯆꯟ ꯈꯨꯔꯝꯃꯦ꯫ ꯑꯅꯨꯁꯤꯡ, ꯍꯣꯏ, ꯑꯩꯁꯨ ꯑꯣꯛꯆꯔꯤꯌꯦ ꯕꯦꯕꯤ ꯕ꯭ꯂꯣꯛ꯫ ꯑꯣꯀꯦ꯫ ꯅꯪꯅꯅꯦ ꯕꯦꯕꯤ ꯕ꯭ꯂꯣꯛ ꯊꯣꯟꯗꯅ ꯂꯣꯏ ꯕ꯭ꯂꯣꯛ ꯇꯧꯁꯟꯈ꯭ꯔꯕꯁꯨ ꯈꯪꯄꯣꯠ ꯅꯠꯇꯦ꯫ ꯅꯦꯄꯣꯂꯤꯌꯟ ꯂꯥꯏꯁ꯭ꯔꯝ, ꯌꯥꯝ ꯅꯨꯡꯁꯤꯌꯦ, ꯅꯩꯌꯦ ꯍꯥꯏꯌꯦ꯫ Thank you. ꯂꯩꯅꯥꯡ ꯊꯣꯛꯂꯛꯈꯤꯅꯤ ꯋꯥꯠꯂꯤ꯫ RJ Meitei ꯕ꯭ꯂꯣꯛ, ꯁꯤꯁꯇꯔ ꯑꯩ ꯑꯦꯛ ꯊꯣꯡꯕ ꯆꯥꯏ ꯀꯣ ꯁꯤꯁꯇꯔꯗꯤ꯫ ꯀꯅꯥꯗ ꯍꯪꯉꯤꯅꯣ ꯒ꯭ꯌꯥꯟ ꯇꯥꯗ꯭ꯔꯦ꯫ ꯒꯨꯗ ꯂꯛ ꯕꯤꯗꯤꯞ ꯆꯪꯉꯦ, welcome good ꯂꯛ꯫ ꯆꯥꯛ ꯆꯥꯔꯕꯣ, ꯀꯔꯤ ꯏꯟꯖꯥꯡ ꯆꯥꯒꯦ ꯍꯥꯏ꯫ ꯈꯨꯝꯃꯣꯗꯅ꯫ ꯃꯌꯥꯟ ꯃꯌꯥꯟ ꯊꯣꯡꯕ ꯆꯥꯏꯌꯦ꯫ ꯀꯩꯅꯣ, ꯀꯔꯝꯕ ꯑꯩꯁꯨ ꯎꯔꯦ, ꯉꯥꯏꯍꯥꯛ ꯎꯔꯦ꯫ ꯃꯁꯦ ꯑꯃꯨꯛ ꯑꯃꯨꯛ ꯀꯩꯅꯣꯅ ꯆꯦꯟꯕ ꯑꯗꯨꯃꯥꯏꯅ, ꯂꯥꯏꯆꯤꯟꯅ ꯆꯦꯟꯕ ꯑꯗꯨꯃꯥꯏꯅ ꯇꯧꯏ꯫ ꯑꯗꯨꯁꯨ ꯂꯃꯥꯡꯗ꯫ ꯑꯗꯩꯗꯤ ꯅꯦꯄꯣꯂꯤꯌꯟ ꯂꯥꯏꯁ꯭ꯔꯝ, ꯃꯃꯤꯠ ꯅꯥꯔꯕꯣ ꯍꯥꯏ꯫ ꯃꯃꯤꯠ ꯅꯥꯔꯕꯣ ꯍꯥꯏꯅ꯫ ꯑꯩꯔꯣ? ꯅꯥꯗꯦꯗ, ꯑꯩ ꯌꯦꯁ, ꯈꯨꯃꯟ, ꯁ꯭ꯇꯥꯏꯂꯤꯁ, ꯌꯦꯁ, ꯈꯨꯃꯟ ꯆꯅꯨꯅ ꯃꯌꯥꯝꯅ ꯈꯔ ꯐꯖꯩ ꯍꯥꯏꯔꯒ ꯏꯆꯦ ꯏꯪꯕ ꯈꯔ ꯐꯔꯕꯣ? ꯑꯩꯈꯣꯏ ꯁꯤꯒꯗꯤ ꯌꯥꯝ ꯀꯟꯅ ꯏꯪꯗ꯭ꯔꯦ꯫ ꯑꯩꯗꯤ ꯑꯅꯤ ꯑꯅꯤ ꯂꯤꯠꯂꯤꯁꯦ, ꯑꯩ ꯌꯥꯝ ꯏꯪꯒꯜꯂꯦꯕꯀꯣ꯫ ꯑꯗꯩꯗꯤ ꯕꯦꯕꯤ ꯕ꯭ꯂꯣꯛ ꯀꯤꯠ ꯀꯤꯠ, thank you ꯑꯩꯒꯤ ꯅꯨꯡꯁꯤꯔꯕ ꯏꯆꯦ ꯑꯅꯨ꯫ ꯕꯦꯕꯤ ꯕ꯭ꯂꯣꯛꯅ ꯏꯆꯦ ꯑꯅꯨꯗ ꯈꯨꯔꯝꯃꯦ꯫ ꯀꯥꯖꯜ ꯅꯤꯡꯊꯧꯖꯥ ꯌꯦꯡꯕ, ꯀꯥꯖꯜ ꯅꯤꯡꯊꯧꯖꯥꯁꯦ ꯏꯝꯐꯥꯜꯒꯤꯗꯨ ꯅꯠꯇ꯭ꯔꯣ? ꯀꯥꯖꯜ ꯅꯤꯡꯊꯧꯖꯥꯁꯦ, welcome. ꯌꯦꯡꯕ ꯌꯥꯝ ꯅꯨꯡꯉꯥꯏꯌꯦ, ꯌꯥꯝ ꯆꯦꯅꯦꯜ ꯌꯥꯝ ꯆꯥꯟꯅꯩꯌꯦ꯫ ꯏꯆꯦꯒ ꯗꯗꯥꯒꯁꯦ, ꯗꯗꯥꯒ꯫ Welcome, Kajal ꯅꯤꯡꯊꯧꯖꯝ, welcome. ꯅꯨꯡꯁꯤꯌꯦ, ꯑꯩ ꯌꯥꯝꯅ ꯁꯞꯄꯣꯔꯠ ꯇꯧꯕꯅꯦ ꯀꯥꯖꯜꯗ, ꯌꯥꯝ ꯅꯨꯡꯁꯤ꯫ ꯖꯤꯠ ꯁꯅꯥ꯫ ꯅꯪ ꯉꯁꯤ ꯂꯥꯛꯄꯤꯕꯁꯦ ꯌꯥꯝ ꯍꯔꯥꯎꯋꯦ, मेरे समझ में तो, ꯀꯩꯕ, ꯖꯤꯠ ꯁꯅꯥꯅꯒ, मेरे समझ में तो नहीं आया साले, इतना बड़ी आइटम बम तेरे प्यार में गिरी ꯑꯝꯇꯪ ꯎꯅꯁꯦꯕ ꯑꯩꯈꯣꯏꯁꯦ ꯀꯣ꯫ कैसे? ꯁꯣꯕꯤꯇꯥ ꯋꯥꯍꯦꯡꯕꯝ, ꯍꯥꯏ꯫ ꯑꯅꯨ ꯈꯨꯃꯟ, ꯑꯂꯨ ꯇꯥꯜꯂꯕꯣ ꯑꯅꯨꯄ꯭ꯔꯗꯥ? ꯇꯥꯟꯗ꯭ꯔꯤꯌꯦ꯫ ꯑꯂꯨ ꯇꯥꯟꯗ꯭ꯔꯤꯌꯦ, ꯑꯂꯨ ꯃꯈꯜ ꯃꯊꯦꯜꯒꯤ ꯃꯨꯛꯕꯥꯡ, ꯑꯥꯔꯖꯦ ꯚꯥꯏ, ꯑꯩꯗꯤ ꯉꯥꯒ ꯍꯪꯒꯥꯝꯒ ꯊꯣꯡꯉꯦ꯫ ꯅꯣꯏ ꯇꯧꯔ ꯆꯥꯎ ꯑꯍꯥꯎ ꯑꯍꯥꯎꯕꯗꯣ꯫ ꯑꯩꯈꯣꯏꯗꯤ ꯉꯁꯥꯏ ꯏꯟꯖꯥꯡꯅꯤ ꯆꯥꯏꯗꯣ꯫ ꯑꯥꯔꯖꯦ ꯃꯩꯇꯩ ꯕ꯭ꯂꯣꯛ, ꯃꯈꯜ ꯃꯊꯦꯜꯗꯤꯅꯤ ꯏꯕꯥꯏ꯫ ꯁꯄꯅꯥ, ꯀꯩ, ꯁꯥꯄꯝ ꯔꯣꯃꯦꯁ, ꯏꯆꯤꯟ ꯏꯅꯥꯎ ꯀꯌꯥꯅꯣ? ꯀꯅꯥꯗ ꯍꯪꯉꯛꯏꯅꯣ ꯒ꯭ꯌꯥꯟ ꯇꯥꯗ꯭ꯔꯦ꯫ ꯀꯅꯥꯗ ꯍꯪꯉꯛꯏꯅꯣ ꯏꯆꯤꯟ ꯏꯅꯥꯎꯁꯦ? ꯑꯩꯈꯣꯏ ꯗꯥꯒꯤꯔ ꯑꯩꯒꯤꯔꯣ? ꯔꯟꯖꯟ ꯈꯥꯉꯦꯝꯕꯝ, ꯀꯔꯤꯕ, ꯋꯥꯍꯩ ꯀꯌꯥꯅꯤ ꯍꯥꯏꯅꯤꯡꯕ ꯉꯝꯗꯦ, ꯊꯃꯣꯏꯁꯤꯅ ꯁꯛꯈꯤꯅꯤ ꯈꯟꯅ, ꯀꯩ, ꯁꯥꯎꯈꯤꯅꯤ ꯈꯟꯅ ꯅꯪꯅ ꯁꯥꯎꯅꯨꯀꯣ ꯏꯕꯥꯏ, ꯏꯁꯩꯅꯤ ꯀꯁꯥꯔ ꯃꯆꯥꯅꯦ, ꯀꯅꯥꯅꯣ ꯈꯪꯕ꯭ꯔꯥ? ꯌꯦꯡꯉꯣ ꯍꯥꯏ꯫ ꯌꯦꯡꯉꯣ ꯍꯥꯏ꯫ ꯁꯤ ꯃꯌꯦꯛꯅꯤ ꯃꯥ ꯏꯔꯛꯏꯁꯦ꯫ ꯋꯥꯍꯩ ꯀꯌꯥꯅꯤ ꯍꯥꯏꯅꯤꯡꯂꯤꯕ꯫ ꯑꯥꯔꯖꯦ ꯃꯩꯇꯩ ꯕ꯭ꯂꯣꯛ, ꯀꯔꯤꯅꯣ, ꯀꯅꯥꯅ ꯁꯛꯄꯅꯣ ꯈꯪꯗ꯭ꯔꯦ꯫ ꯍꯔꯥꯎꯔꯅꯤ ꯃꯈꯜ, ꯀꯩ, ꯃꯈꯦꯜꯁꯦ, ꯍꯥꯎꯔꯅꯤ ꯃꯊꯦꯜꯁꯦ ꯍꯥꯏꯕꯅꯦ꯫ ꯄ꯭ꯔꯦꯃꯤꯀꯥ ꯆꯅꯨ, ꯌꯥꯝ ꯅꯨꯡꯁꯤꯌꯦ꯫ ꯄ꯭ꯔꯦꯃꯤꯀꯥꯁꯦ ꯀꯔꯝꯕ ꯄ꯭ꯔꯦꯃꯤꯀꯥ ꯑꯣꯏꯗꯣꯏꯅꯣ? ꯀꯥꯏꯅꯣ? ꯄ꯭ꯔꯦꯃꯤꯀꯥ ꯆꯅꯨ ꯍꯥꯏ ꯈꯪꯗ꯭ꯔꯦ, ꯑꯇꯣꯞꯄ ꯑꯣꯏ ꯃꯥꯜꯂꯦ꯫ ꯕꯦꯕꯤ ꯕ꯭ꯂꯣꯛ ꯀꯤꯠ ꯀꯤꯠ, thank you, ꯏꯆꯦ ꯄ꯭ꯔꯦꯃꯤꯀꯥ꯫ ꯊꯥꯗꯣꯛꯂꯒ ꯂꯩꯆꯤꯟ ꯆꯦꯟꯒꯅꯨ ꯍꯥꯏ꯫ ꯑꯗꯩ ꯑꯁꯥꯁꯤꯡ, ꯏꯆꯦꯒ ꯏꯕꯥꯏꯒꯁꯦ ꯑꯦꯜꯕꯤꯗ ꯌꯥꯝ ꯐꯖꯔꯝꯃꯦ꯫ ꯑꯦꯜꯕꯤꯗꯔꯣ ꯐꯖꯩꯁꯦ? ꯑꯣꯒꯤꯁꯨ ꯐꯖꯩ꯫ ꯅꯦꯄꯣꯂꯤꯌꯟ ꯂꯥꯏꯁ꯭ꯔꯝ, ꯅꯨꯄꯥ ꯑꯐꯕ ꯐꯪꯕꯁꯦ ꯌꯥꯝꯅ ꯅꯨꯡꯉꯥꯏꯔꯝꯒꯅꯤꯀꯣ, ꯅꯨꯄꯥ ꯂꯧꯕ ꯌꯥꯝ ꯍꯩꯌꯦ꯫ ꯃꯥꯅ ꯑꯩ ꯂꯧꯏꯗ, ꯑꯩꯅ ꯃꯥ ꯂꯧꯏꯅꯦ꯫ ꯋꯥꯍꯦꯡꯕꯝ ꯔꯦꯖꯤꯌꯥ, ꯀꯥꯖꯜꯗꯣ ꯂꯥꯏꯚ ꯇꯧꯔꯛꯑꯣ ꯍꯥꯏꯌꯣ, ꯑꯩꯅꯁꯨ ꯌꯥꯝ ꯅꯨꯡꯁꯤꯖꯕꯅꯦ ꯀꯥꯖꯜꯗꯣ꯫ ꯀꯥꯖꯜꯁꯦ ꯑꯩ ꯌꯥꯝ ꯅꯨꯡꯁꯤ, ꯃꯥꯅ ꯉꯥꯡꯕ ꯈꯣꯠꯄ ꯑꯩꯈꯣꯏ ꯏꯆꯥꯅꯨꯄꯤꯗꯤ ꯀꯥꯖꯜ ꯅꯤꯡꯊꯧꯖꯥꯒꯤ ꯃꯨꯛꯕꯥꯡꯗ ꯉꯥꯎꯖꯕꯅꯦ꯫ ꯀꯥꯖꯜꯅꯅꯦ ꯉꯥꯡꯕ ꯋꯥꯁꯤꯡꯁꯦ ꯑꯩꯗꯤ ꯌꯥꯝ ꯅꯨꯡꯁꯤ꯫ ꯀꯥꯖꯜꯒꯤ ꯕ꯭ꯂꯣꯛ ꯌꯥꯝꯅ ꯅꯨꯡꯉꯥꯏꯕꯅꯤ, ꯑꯩꯁꯨ ꯌꯦꯡꯖꯩꯌꯦ꯫ ꯌꯥꯝ ꯅꯨꯡꯉꯥꯏꯕꯅꯦ ꯀꯥꯖꯜ, ꯑꯩꯈꯣꯏ ꯃꯇꯝ ꯄꯨꯝꯅꯃꯛꯇ ꯁꯞꯄꯣꯔꯠ ꯇꯧꯔꯦꯀꯣ꯫ ꯀꯥꯖꯜꯗꯤ ꯑꯩꯅ ꯌꯨꯇ꯭ꯌꯨꯕꯇ ꯆꯦꯅꯦꯜ ꯍꯥꯡꯗ꯭ꯔꯤꯉꯩꯗ ꯀꯥꯖꯜꯁꯦ ꯑꯗꯨꯝ ꯁꯞꯄꯣꯔꯠ ꯇꯧꯔꯒ ꯀꯥꯖꯜ ꯅꯤꯡꯊꯧꯖꯥꯅ ꯑꯩꯁꯨ ꯏꯆꯦꯒ ꯗꯗꯥꯒꯤ ꯚꯤꯗꯤꯑꯣ ꯂꯣꯏꯅ ꯌꯦꯡꯉꯦ, ꯌꯥꯝ ꯅꯨꯡꯉꯥꯏ, ꯐꯨꯜ ꯁꯞꯄꯣꯔꯠ ꯇꯧꯖꯔꯤ꯫ Thank you, Kajal, thank you. ꯊꯥꯖꯗꯤꯌꯦ ꯅꯪ ꯑꯗꯨꯃꯥꯏꯅ ꯌꯦꯡꯉꯝꯒꯅꯤ ꯍꯥꯏꯕ꯫ ꯃꯈꯜ ꯃꯊꯦꯜꯒꯤ ꯃꯨꯛꯕꯥꯡ, ꯀꯥꯖꯜ ꯁꯤꯁꯇꯔ ꯕꯤꯒ ꯐꯦꯟꯅꯤꯀꯣ, ꯑꯩꯕꯨ ꯁꯞꯄꯣꯔꯠ ꯇꯧꯕꯤꯔꯝꯃꯣ꯫ ꯍꯣꯏ ꯀꯥꯖꯜ, ꯃꯈꯜ ꯃꯊꯦꯜꯗ ꯁꯞꯄꯣꯔꯠ ꯇꯧꯕꯤꯌꯣ꯫ ꯅꯦꯄꯣꯂꯤꯌꯟ ꯂꯥꯏꯁ꯭ꯔꯝ, ꯀꯃꯥꯏꯅ ꯅꯨꯡꯁꯤ, ꯀꯔꯤꯕ? ꯀꯃꯥꯏꯅ ꯅꯨꯡꯁꯤꯅꯔꯛꯏꯅꯣ ꯅꯣꯏꯕꯥꯅꯤ? ꯅꯨꯡꯁꯤꯅꯔꯛꯏꯅꯣ ꯅꯕꯥꯅꯤꯁꯦ, ꯏꯆꯦ? ꯑꯩꯈꯣꯏꯕꯥꯅꯤꯁꯦ ꯇꯦꯂꯔꯒ ꯁꯅꯥ ꯁꯥꯕꯒꯅꯦꯕ꯫ ꯇꯦꯂꯔꯒ ꯁꯅꯥ ꯁꯥꯕꯒ ꯀꯣꯟꯅ ꯅꯣꯡꯃ ꯂꯤꯖꯔꯛꯀꯦ꯫ ꯅꯣꯡꯃ ꯂꯤꯔꯛꯀꯦꯕꯀꯣ꯫ ꯁꯣꯕꯤꯇꯥ ꯋꯥꯍꯦꯡꯕꯝ, ꯑꯅꯨ ꯅꯣꯏ ꯈꯨꯟꯒꯤ ꯑꯣꯖꯥ ꯄꯇꯃꯥꯗꯣ ꯈꯪꯕ꯭ꯔꯣ ꯍꯥꯏ꯫ ꯈꯪꯉꯦ꯫ ꯑꯗꯩꯗꯤ ꯑꯦꯂꯣꯗꯤꯟ ꯂꯛꯃꯟ ꯍꯥꯏ, ꯑꯗꯩ ꯔꯟꯖꯅꯥ ꯈꯥꯡꯉꯩꯕꯝꯅ ꯏꯃꯣꯖꯤ ꯊꯥꯖꯜꯂꯦ꯫ ꯃꯈꯜ ꯃꯊꯦꯜꯅ ꯀꯥꯖꯜ ꯁꯥꯌꯣꯟ ꯇꯨꯝꯈ꯭ꯔꯕꯣ ꯍꯥꯏ꯫ ꯀꯥꯖꯜ ꯁꯥꯌꯣꯟ ꯇꯨꯝꯈ꯭ꯔꯕ ꯍꯥꯏꯌꯦ꯫ ꯀꯅꯥꯅ ꯍꯥꯏꯔꯤꯅꯣ? ꯀꯩꯅꯣ, ꯃꯈꯜ ꯃꯊꯦꯜꯅ꯫ ꯑꯣ, ꯃꯣꯅꯤꯅ ꯃꯈꯜ ꯃꯊꯦꯜꯅꯅꯦ꯫ ꯅꯦꯄꯣꯂꯤꯌꯟ ꯂꯥꯏꯁ꯭ꯔꯝ, ꯀꯃꯥꯏꯅ, ꯀꯔꯤ, ꯈꯪꯅꯔꯛꯏꯅꯣ? ꯅꯨꯡꯁꯤꯅꯔꯛꯄꯩ ꯋꯥꯔꯤ ꯍꯥꯏꯔꯛꯑꯣ꯫ ꯅꯣꯡꯃ ꯂꯤꯖꯔꯛꯀꯦ꯫ ꯍꯧꯖꯤꯛ ꯍꯥꯏꯔꯔꯣꯏꯒꯦ, ꯅꯣꯡꯃ ꯂꯤꯔꯛꯀꯦ꯫ ꯑꯩ ꯅꯣꯛꯄꯗ ꯂꯣꯏꯔꯦ꯫ ꯌꯥꯝ ꯀꯟꯅ ꯅꯣꯛꯀꯅꯨ, ꯅꯃꯥꯏ ꯈꯨꯏꯒꯅꯤ꯫ ꯌꯦꯂꯨ ꯍꯥꯏꯅ ꯀꯩꯅꯣꯝꯁꯨ ꯊꯣꯛꯂꯛꯑꯕ꯫ ꯍꯦꯄꯤ ꯂꯚ ꯑꯣꯏꯌꯨꯀꯣ, ꯑꯗꯨꯃꯥꯏꯅ ꯒꯨꯗ ꯅꯥꯏꯠ꯫ ꯀꯔꯤꯕ? ꯃꯆꯦ ꯃꯕꯨꯡ ꯍꯥꯏ꯫ Good night. Yes, ꯈꯨꯃꯟ ꯆꯅꯨ, ꯅꯍꯥꯟꯒꯤ ꯄ꯭ꯔꯦꯡꯛꯇꯣ ꯌꯥꯝ ꯅꯨꯡꯉꯥꯏꯈꯤ, ꯏꯕꯥꯏꯁꯦ ꯃꯃꯤꯠꯇꯤ ꯉꯥꯎꯔꯝꯗ꯭ꯔꯦ ꯍꯥꯏ꯫ Thank you. Wahengbam ꯔꯦꯖꯤꯌꯥ, ꯀꯥꯖꯜ ꯑꯝꯇ ꯍꯥꯏꯌꯣ, ꯆꯦ ꯂꯥꯏꯚ ꯇꯧꯔꯛꯑꯣ ꯍꯥꯏꯅ꯫ ꯀꯥꯖꯜ, ꯅꯪꯒꯤ ꯂꯥꯏꯚ ꯇꯧꯔꯛꯑꯣ ꯍꯥꯏ ꯋꯥꯍꯦꯡꯕꯝ ꯔꯦꯖꯤꯌꯥꯅ꯫ ꯀꯥꯖꯜ, ꯑꯝꯇ ꯅꯣꯡꯃ ꯇꯧꯕꯤꯔꯛꯑꯣꯀꯣ꯫ ꯅꯣꯡꯃ ꯇꯧꯔꯣ, LB ꯇꯧꯔꯣ, ꯀꯥꯖꯜ, ꯑꯩꯈꯣꯏ ꯆꯪꯉꯛꯀꯦ꯫ ꯑꯅꯨ ꯁꯤꯡ, ꯑꯅꯨꯄ꯭ꯔꯗꯥ, ꯅꯣꯏ ꯁꯥꯏꯁꯦ ꯌꯥꯝ ꯅꯨꯡꯉꯥꯏꯔꯤ ꯍꯥꯏ꯫ ꯅꯨꯡꯉꯥꯏꯕꯅꯤ, ꯅꯨꯡꯉꯥꯏꯕꯅꯤ, ꯁꯨꯝ ꯅꯩꯔꯛꯈꯤꯅꯤ꯫ ꯄ꯭ꯔꯤꯟꯁ ꯕ꯭ꯂꯣꯒꯔ ꯁꯤꯡ, ꯆꯦ ꯑꯁꯥ, ꯆꯦ ꯍꯥꯏꯔ ꯀꯩꯅꯣ ꯈꯨꯔꯝꯕꯒꯤ ꯅꯦꯄꯣꯂꯤꯌꯟ ꯂꯥꯏꯁ꯭ꯔꯝ, ꯅꯨꯡꯁꯤꯌꯦ, ꯅꯨꯡꯁꯤꯅꯔꯛꯄꯩ ꯍꯥꯏꯔꯛꯑꯣ, ꯍꯥꯏꯖꯔꯛꯀꯦ꯫ ꯍꯧꯖꯤꯛ ꯍꯥꯏꯔꯔꯣꯏꯒꯦ, ꯍꯧꯖꯤꯛꯇꯤ ꯋꯥꯔꯤꯗꯣ ꯁꯥꯡꯈ꯭ꯔꯅꯦꯕꯀꯣ꯫ ꯑꯗꯣ ꯑꯩꯈꯣꯏ ꯅꯣꯡꯃ ꯀꯩꯅꯣ ꯚꯤꯗꯤꯑꯣ ꯑꯣꯏꯅ ꯁꯦꯝꯃꯛꯀꯦꯕ, ꯑꯩꯈꯣꯏꯅꯤ ꯀꯃꯥꯏꯅ ꯄ꯭ꯔꯤꯟꯁ ꯕ꯭ꯂꯣꯒꯔ ꯁꯤꯡꯅ ꯍꯥꯏ, ꯆꯦ ꯑꯅꯨ ꯍꯜꯂꯣ, ꯁꯣꯕꯤꯇꯥ ꯋꯥꯍꯦꯡꯕꯝ, ꯄꯇꯃꯥꯗꯣ ꯑꯩꯒꯤ ꯗꯣꯟꯆꯥꯅꯦ꯫ ꯑꯣꯀꯦ, ꯄꯥꯔꯤ ꯃꯣꯝ ꯆꯪꯉꯦ꯫ ꯄꯥꯔꯤ ꯃꯣꯝ ꯆꯪꯉꯦ꯫ ꯏꯆꯦ, welcome, ꯏꯆꯦ꯫ ꯍꯦꯔꯣ ꯍꯥꯏ꯫ Welcome. ꯍꯔꯥꯎꯔꯦ, ꯅꯦꯄꯣꯂꯤꯌꯟ ꯂꯥꯏꯁ꯭ꯔꯝ꯫ ꯀꯥꯎꯕ ꯌꯥꯗꯦꯀꯣ, ꯑꯩ ꯀꯥꯎꯗꯦ꯫ ꯀꯥꯎꯗꯦ꯫ ꯑꯗꯩꯗꯤ ꯄꯥꯔꯤ ꯏꯃꯣ ꯃꯨꯛꯕꯥꯡ ꯅꯨꯡꯉꯥꯏꯔꯤꯕꯣ? ꯅꯨꯡꯉꯥꯏꯔꯤꯌꯦ꯫ ꯑꯩꯈꯣꯏ ꯉꯁꯤ ꯂꯥꯏꯚꯁꯦ ꯋꯥꯔꯧ ꯌꯥꯗꯦꯀꯣ꯫ ꯀꯩꯅꯣꯒ, ꯅꯣꯏꯒ ꯑꯩꯈꯣꯏꯒ ꯂꯥꯏꯚꯁꯦ ꯐꯥꯡꯅꯈ꯭ꯔꯦꯕꯀꯣ꯫ ꯋꯥꯔꯧ ꯌꯥꯗꯦ꯫ ꯔꯟꯖꯟ ꯈꯥꯉꯦꯝꯕꯝ, ꯏꯕꯥꯏꯅ ꯁꯛꯇꯤꯃꯥꯟ ꯍꯥꯏꯗꯣ ꯀꯅꯥꯗꯅꯣ ꯍꯥꯏ꯫ ꯏꯪꯃꯟꯅ ꯍꯥꯏꯈꯤꯕꯅꯤꯅ, ꯏꯁꯥꯅ ꯏꯁꯥꯗ ꯍꯥꯏꯈꯤꯕꯅꯤ꯫ ꯑꯗꯩ ꯄ꯭ꯔꯤꯟꯁ ꯕ꯭ꯂꯣꯒꯔꯅ, ꯄ꯭ꯔꯤꯟꯁ ꯕ꯭ꯂꯣꯒꯔ ꯆꯤꯡꯅ ꯀꯩꯕ, ꯌꯦꯁ ꯈꯨꯃꯟ ꯍꯥꯏ꯫ ꯄꯥꯔꯤ ꯃꯣꯝ ꯃꯨꯛꯕꯥꯡ ꯀꯔꯤ ꯃꯊꯦꯜ ꯆꯥꯔꯒꯦ? ꯃꯌꯥꯟ ꯃꯌꯥꯟ ꯆꯥꯏꯌꯦ꯫ ꯃꯈꯜ ꯃꯊꯦꯜ ꯃꯨꯛꯕꯥꯡꯅ ꯄꯥꯔꯤ ꯃꯣꯝ ꯃꯨꯛꯕꯥꯡ ꯚꯥꯏꯒ ꯏꯆꯦ ꯑꯅꯨ ꯚꯥꯏꯒ ꯆꯞ ꯃꯥꯟꯅꯩꯌꯦ ꯍꯥꯏ꯫ ꯀꯅꯥꯒ? ꯀꯩꯅꯣꯒꯤ ꯄꯥꯔꯤ ꯏꯃꯨꯡꯒꯤ ꯀꯩꯅꯣꯗꯨꯒ꯫ ꯑꯣ, ꯍꯦꯔꯣꯗꯨꯒ꯫ ꯀꯩꯅꯣꯒ, ꯇꯥꯃꯣꯒ꯫ ꯇꯥꯃꯣꯒ ꯅꯪꯒ ꯆꯞ ꯃꯥꯟꯅꯩ꯫ ꯃꯥꯟꯅꯕꯅꯤ, ꯋꯥ ꯉꯥꯡꯕꯁꯦ ꯃꯥꯟꯅꯕꯅꯤ꯫ ꯀꯔꯤꯕ? ꯅꯦꯄꯣꯂꯤꯌꯟ ꯂꯥꯏꯁ꯭ꯔꯝꯅꯦꯕ꯫ ꯑꯉꯥꯡ ꯀ꯭ꯂꯥꯁ ꯀꯌꯥ ꯀꯥꯔꯒꯦ? ꯅꯨꯄꯥꯗꯣ ꯀ꯭ꯂꯥꯁ 8ꯇ ꯊꯝꯃꯦ꯫ ꯏꯆꯥꯅꯨꯄꯥ ꯀ꯭ꯂꯥꯁ 8ꯇ, ꯑꯗꯨꯒ ꯏꯆꯥꯅꯨꯄꯤꯅ ꯀ꯭ꯂꯥꯁ 2ꯗ꯫ ꯑꯗꯩ ꯄ꯭ꯔꯤꯟꯁ ꯕ꯭ꯂꯣꯒꯔꯅ ꯆꯤꯡꯅ ꯀꯩꯕ, ꯆꯦ ꯑꯅꯨ ꯂꯥꯏꯚ ꯂꯥꯛꯎ 11:30ꯗ꯫ ꯄ꯭ꯔꯤꯟꯁ ꯕ꯭ꯂꯣꯒꯔ ꯆꯤꯡꯁꯦ꯫ ꯉꯁꯤꯔꯣ ꯀꯩꯅꯣ, ꯄ꯭ꯔꯤꯟꯁ ꯉꯁꯤꯔꯣ? ꯄ꯭ꯔꯤꯟꯁꯅ ꯀꯅꯥꯅꯣ? ꯄ꯭ꯔꯤꯟꯁ ꯕ꯭ꯂꯣꯒꯔ ꯆꯤꯡ ꯍꯥꯏ, ꯉꯁꯤ ꯑꯣꯏ ꯃꯥꯜꯂꯦ꯫ ꯉꯁꯤꯔꯣ ꯄ꯭ꯔꯤꯟꯁ? 11:30ꯗ꯫ 11:30ꯗ꯫ ꯉꯜꯂꯤꯅꯦ꯫ ꯌꯥꯝ ꯊꯦꯡꯉꯤꯅꯦ ꯁꯦ, ꯈꯔ ꯉꯟꯅ ꯂꯥꯛꯑꯣ꯫ ꯑꯗꯨꯕꯨꯗꯤ ꯉꯟꯈꯠꯂꯛꯇꯣꯏꯅꯤꯗ, ꯄꯨꯡ 1ꯗ ꯉꯟꯈꯠꯂꯛꯇꯣꯏꯅꯤ꯫ ꯌꯥꯏ, ꯌꯥꯏ꯫ ꯍꯣꯏ, ꯍꯣꯏ, ꯉꯥꯏꯍꯥꯛ ꯆꯪꯉꯛꯀꯦꯀꯣ, ꯉꯥꯏꯍꯥꯛ ꯆꯪꯉꯛꯀꯦ꯫ ꯑꯅꯨ ꯁꯤꯡ, ꯑꯌꯥ, ꯃꯝꯈꯔꯦ꯫ ꯑꯩꯈꯣꯏ ꯃꯩ ꯆꯠꯈꯔꯦ, ꯑꯝꯇ ꯆꯠꯂꯨ, ꯅꯪ ꯆꯠꯂꯨ꯫ ꯃꯌꯥꯝ ꯑꯝꯇ ꯂꯩꯕꯤꯌꯨ, ꯉꯥꯏꯈꯣ, ꯃꯩ ꯆꯠꯈꯔꯦꯕꯀꯣ꯫ ꯀꯩꯅꯣꯗꯒꯤ, ꯏꯟꯚꯔꯇꯔꯗꯒꯤ ꯑꯝꯇꯪ ꯀꯥꯞꯍꯜꯂꯛꯀꯦ꯫ ꯗꯥꯎꯒꯗꯤ꯫ ꯃꯩ ꯆꯠꯈꯔꯦ, ꯃꯩ ꯆꯠꯈꯔꯦ ꯇꯧꯔꯤꯁꯦ꯫ ꯗꯥ ꯑꯝꯇ ꯀꯥꯞꯄꯣ, ꯗꯥ ꯑꯝꯇ ꯀꯥꯞꯄꯣ꯫ ꯑꯩ ꯆꯁꯃꯥꯁꯦ ꯎ ꯂꯩꯔꯦ, ꯂꯪꯇ꯭ꯔꯤꯛ ꯂꯪ ꯂꯩꯔꯦꯀꯣ ꯆꯁꯃꯥꯁꯦ꯫ ꯑꯩꯁꯨ ꯀꯩꯅꯣꯗꯅꯤ ꯆꯠꯂꯤꯁꯦ, ꯃꯪꯗ ꯆꯠꯄ ꯆꯞ ꯃꯥꯟꯅꯩꯅꯦ꯫ ꯃꯥ ꯁꯤꯛꯁꯤꯜꯂꯗꯤ꯫ ꯈꯔꯗꯤ ꯉꯥꯟꯕ꯭ꯔꯥ? ꯉꯥꯜꯂꯦ, ꯈꯔꯕꯨꯗꯤ ꯉꯥꯜꯂꯦ꯫ ꯃꯌꯥꯝ, ꯋꯥꯔꯧ ꯌꯥꯗꯦ꯫ ꯈꯔꯗꯤ ꯃꯝꯃꯅꯤ꯫ ꯃꯌꯥꯝ, ꯎꯕ꯭ꯔꯥ ꯈꯪꯗꯦ꯫ ꯏꯃꯝ ꯃꯝꯃꯤꯗꯨ, ꯃꯝꯅ, ꯏꯃꯝ ꯃꯝꯅ꯫ ꯑꯁ, ꯅꯪꯅ ꯈꯨꯝꯖꯟꯈꯔꯦ, ꯂꯣꯏꯔꯦ, ꯌꯥꯔꯦ ꯇꯧꯋꯤ ꯂꯥꯁꯤ꯫ ꯁꯤ ꯑꯝꯇ ꯀꯥꯞꯄꯛꯄ ꯌꯥꯔꯣꯏꯗ꯭ꯔꯣ? ꯌꯥꯔꯣꯏ꯫ ꯌꯥꯔꯣꯏꯌꯦ꯫ ꯃꯌꯥꯝ, ꯃꯩ ꯆꯠꯈ꯭ꯔꯦ, ꯃꯝꯃꯦ ꯇꯧꯔꯤꯁꯦ, ꯏꯃꯝ ꯃꯝꯈ꯭ꯔꯦ꯫ ꯃꯥ ꯄꯥꯔꯤ ꯃꯣꯝ ꯀꯅꯥ ꯀꯅꯥ ꯃꯦꯁꯦꯖ ꯃꯌꯥꯝ ꯆꯠꯈ꯭ꯔꯦ꯫ ꯁꯛꯇꯤꯃꯥꯟ ꯄꯥꯔꯤ, ꯃꯣꯝ ꯀꯔꯤ ꯃꯊꯦꯜ ꯆꯥꯔꯒꯦ? ꯁꯤ ꯄꯥꯈ꯭ꯔꯦ꯫ ꯅꯤꯡꯁꯤꯡꯁꯨ ꯄꯥꯈ꯭ꯔꯦ꯫ ꯑꯣ, ꯉꯁꯤꯗꯤ ꯄ꯭ꯔꯤꯟꯁ ꯕ꯭ꯂꯣꯒꯔꯒꯤ ꯀꯩꯅꯣꯁꯦ꯫ ꯌꯥꯏ, ꯆꯪꯉꯛꯀꯦ, ꯆꯪꯉꯛꯀꯦ꯫ ꯄ꯭ꯔꯤꯟꯁ ꯆꯪꯉꯛꯀꯅꯤꯀꯣ? ꯍꯥꯏ, ꯌꯥꯝ ꯅꯨꯡꯉꯥꯏꯌꯦ ꯌꯦꯡꯕ꯫ Thank you. Thank you. ꯄꯥꯔꯤ ꯏꯃꯣꯝꯅ ꯃꯌꯥꯝ ꯑꯩꯒꯤ ꯆꯦꯅꯦꯜ ꯁꯞꯄꯣꯔꯠ ꯈꯔ ꯇꯧꯕꯤꯔꯝꯃꯣ꯫ ꯃꯌꯥꯝ ꯄꯥꯔꯤ ꯏꯃꯣꯝ ꯃꯨꯛꯕꯥꯡ ꯁꯞꯄꯣꯔꯠ ꯇꯧꯕꯤꯌꯣ, ꯌꯥꯝ ꯅꯨꯡꯉꯥꯏꯕꯅꯦ꯫ ꯑꯗꯩꯗꯤ ꯄ꯭ꯔꯤꯟꯁ ꯕ꯭ꯂꯣꯒꯔꯁꯤꯡ, ꯑꯩꯒꯤ ꯗ꯭ꯌꯨꯇꯤ ꯂꯥꯛꯄ ꯊꯦꯡꯕꯗꯨꯅ ꯄꯥꯔꯤ ꯏꯃꯣꯝ LB ꯂꯣꯏꯔꯕꯣ? ꯂꯣꯏꯔ ꯃꯥꯜꯂꯦ꯫ ꯏꯆꯦ ꯁꯣꯅꯤꯌꯥ ꯍꯣꯏꯒꯤ ꯂꯣꯏꯈꯔꯦ꯫ ꯂꯣꯏꯔꯦ, ꯏꯆꯦ ꯁꯤꯗ ꯆꯪꯉꯛꯏꯅꯤꯀꯣ꯫ ꯅꯦꯄꯣꯂꯤꯌꯟ ꯂꯥꯏꯁ꯭ꯔꯝ, good night, bye. Good night. Good night. ꯑꯦꯂꯨꯅ ꯌꯥꯝꯅ ꯅꯣꯏꯔꯦ ꯆꯦ ꯅꯨꯁꯦ ꯍꯥꯏ꯫ ꯑꯩ ꯅꯣꯏꯊꯣꯛꯄꯅ ꯂꯣꯏꯔꯦ ꯍꯟꯗꯛ꯫ ꯁꯅꯥꯊꯣꯏ ꯑꯉꯣꯝ, ꯑꯩ ꯑꯃꯨꯛ ꯂꯥꯛꯑꯦ ꯏꯆꯦ꯫ ꯋꯦꯜꯀꯝ꯫ ꯅꯪ ꯉꯁꯥꯏ ꯀꯥꯏ ꯆꯠꯂꯨꯏꯅꯣ? ꯆꯥꯛ ꯆꯥꯔꯨꯏꯔꯣ? ꯄꯥꯔꯤ ꯏꯃꯣꯝ ꯃꯨꯛꯕꯥꯡ, ꯃꯌꯥꯝ ꯀꯃꯥꯏ ꯇꯧꯔꯤꯒꯦ? ꯄꯥꯔꯤ ꯏꯃꯣꯝꯅ ꯃꯌꯥꯝꯗ ꯅꯨꯡꯉꯥꯏꯔꯤꯕ ꯍꯪꯉꯛꯑꯦ ꯍꯥꯏ꯫ ꯅꯨꯡꯉꯥꯏꯔꯤ, ꯅꯨꯡꯉꯥꯏꯔꯤ ꯃꯌꯥꯝ꯫ ꯑꯅꯨꯁꯤꯡ, ꯑꯃꯝꯕꯗ ꯑꯅꯣꯛꯇꯣ ꯎꯞꯄꯗꯣ ꯂꯧꯊꯣꯛꯁꯤꯔꯥ ꯑꯅꯣꯛꯁꯦ? ꯁꯤꯔꯤꯌꯦꯜ ꯃꯥꯜꯂꯦ꯫ ꯃꯥꯟꯕꯅꯤ, ꯃꯥꯟꯕꯅꯤ꯫ ꯍꯣꯏ, ꯃꯑꯣꯡꯗꯤ ꯃꯥꯜꯂꯦꯉꯣ꯫ ꯁꯅꯥꯊꯣꯏꯕꯤ ꯑꯉꯣꯝ, ꯋꯥꯎ, ꯀꯩꯕ? ꯋꯥꯎ꯫ ꯑꯧ, ꯆꯥꯔꯤꯕꯅꯤ ꯍꯥꯏꯕ꯫ ꯆꯥꯔꯤꯕꯅꯤ ꯆꯦ꯫ ꯑꯣ, ꯑꯧ, ꯆꯥꯔꯤꯕꯅꯤ ꯏꯆꯦ ꯍꯥꯏ꯫ ꯑꯣ, ꯑꯣ, ꯑꯣ꯫ ꯑꯩꯅ ꯑꯃꯨꯛ ꯆꯪꯉꯦ ꯍꯥꯏꯗꯨꯒ ꯆꯥꯛ ꯆꯥꯔꯨꯏꯔꯥ ꯍꯥꯏꯅ, ꯑꯗꯨꯒꯤ꯫ ꯃꯤꯗꯤ ꯂꯩꯇ꯭ꯔꯦꯗ꯫ ꯃꯗꯨ ꯋꯥꯏ ꯂꯥꯏꯚ ꯇꯧꯕꯒꯁꯦ ꯑꯁ ꯃꯌꯥꯝ, ꯑꯩꯈꯣꯏ ꯉꯁꯤꯒꯤ ꯂꯥꯏꯚꯁꯦ ꯑꯍꯥꯟꯕꯅꯦꯕꯀꯣ, ꯑꯗꯨꯝ ꯑꯩꯈꯣꯏ ꯗꯥ ꯈꯕꯥꯅꯤ ꯌꯦꯡꯊꯣꯛꯁꯤ ꯉꯁꯤꯁꯦ, ꯀꯩꯅꯣ, ꯂꯥꯏꯚ ꯑꯝꯇ ꯇꯧꯊꯣꯛꯑꯒ ꯌꯦꯡꯁꯤ ꯍꯥꯏꯅ ꯑꯗꯨꯝ ꯆꯪꯉꯛꯄꯅꯦꯕꯀꯣ꯫ ꯑꯩꯈꯣꯏ ꯇꯣꯏ ꯇꯣꯏꯅꯕꯨꯗꯤ ꯂꯥꯛꯑꯣꯏ, ꯍꯥꯏꯗꯤ ꯃꯔꯛ ꯃꯔꯛꯇ ꯁꯨꯝ ꯂꯥꯛꯀꯦꯀꯣ, ꯃꯌꯥꯝꯒ ꯑꯗꯨꯝ ꯋꯥꯔꯤ ꯁꯥꯟꯅꯕꯁꯦ ꯅꯨꯡꯉꯥꯏꯗꯅ꯫ ꯄ꯭ꯔꯤꯟꯁ ꯕ꯭ꯂꯣꯒꯔꯁꯤꯡ, ꯑꯩ ꯗ꯭ꯌꯨꯇꯤꯗꯩ ꯂꯥꯛꯄꯗ ꯊꯦꯡꯉꯦ ꯑꯗꯨꯅ ꯍꯥꯏꯅ꯫ ꯑꯣ, ꯀꯩ ꯊꯕꯛ ꯇꯧꯒꯦ ꯄ꯭ꯔꯤꯟꯁ ꯕ꯭ꯂꯣꯒꯔꯁꯤꯡ? ꯀꯩ ꯊꯕꯛ ꯇꯧꯔꯤꯅꯣ? ꯑꯩꯈꯣꯏꯗꯤ ꯄ꯭ꯔꯤꯟꯁ, ꯅꯪ ꯀꯩꯅꯣ, ꯏꯝꯐꯥꯜꯒꯤꯔ ꯀꯗꯥꯏꯒꯤꯅꯣ? ꯃꯈꯜ ꯃꯊꯦꯜ ꯃꯨꯛꯕꯥꯡꯅ ꯏꯆꯦ ꯃꯨꯛꯕꯥꯡ ꯇꯧꯕꯤꯔꯛꯑꯣ, ꯌꯣꯡꯆꯥꯛ ꯏꯔꯣꯝꯕꯒ ꯉꯥꯔꯤꯒ, ꯑꯩꯒꯤ ꯃꯤꯡꯁꯨ ꯍꯥꯏꯕꯤꯔꯛꯑꯣ꯫ ꯌꯣꯡꯆꯥꯛꯅꯦ ꯑꯩꯈꯣꯏ ꯁꯤꯒꯅꯦ ꯀꯩꯅꯣ ꯇꯧꯗ꯭ꯔꯤꯕ, ꯊꯣꯛꯇ꯭ꯔꯤꯑꯕ, ꯈꯪꯉꯕ? ꯊꯣꯛꯑꯦ, ꯑꯩ ꯂꯈꯤꯄꯨꯔ ꯆꯠꯄ ꯂꯈꯤꯄꯨꯔꯗ ꯆꯠꯂꯒꯕꯨꯗꯤ ꯐꯪꯒꯗꯕ, ꯑꯗꯣ ꯑꯩꯈꯣꯏ ꯁꯤꯗ ꯑꯗꯨꯒ ꯁꯅꯥꯊꯣꯏ ꯑꯉꯣꯝꯅ ꯑꯩ ꯂꯩꯔꯒ ꯁꯣꯏꯗꯅ ꯇꯧꯔꯛꯀꯦꯀꯣ꯫ ꯏꯆꯦ, ꯑꯩꯒꯤ ꯚꯤꯗꯤꯑꯣꯁꯨ ꯁꯤꯌꯥꯔ ꯇꯧꯕꯤꯔꯛꯑꯣ꯫ ꯇꯧꯔꯛꯀꯦ, ꯇꯧꯔꯛꯀꯦ, ꯇꯧꯔꯛꯀꯦ꯫ ꯑꯩ ꯇꯞ ꯇꯞꯅ ꯁꯨꯝ ꯇꯧꯔꯛꯀꯅꯤ ꯃꯌꯥꯝꯒꯤꯀꯣ꯫ ꯃꯤ ꯌꯥꯝꯃꯦꯕ ꯁꯤꯌꯥꯔ ꯇꯧꯔꯛꯑꯣ ꯍꯥꯏꯅ ꯍꯥꯏꯔꯤꯁꯦ꯫ ꯑꯅꯨ ꯏꯅꯥꯎ, ꯑꯩꯒꯤ ꯆꯦꯅꯦꯜ ꯁꯞꯄꯣꯔꯠ ꯇꯧꯕꯤꯔꯝꯃꯣ ꯍꯥꯏ꯫ ꯀꯅꯥꯅꯣ? ꯀꯩꯅꯣꯁꯦ, ꯄꯥꯔꯤ ꯏꯃꯨꯡ ꯃꯨꯛꯕꯥꯡꯁꯦ꯫ ꯍꯣꯏ, ꯑꯩꯈꯣꯏꯒꯤ ꯄꯥꯔꯤ ꯏꯃꯨꯡ ꯃꯨꯛꯕꯥꯡꯁꯦ, ꯃꯥꯏ ꯃꯨꯛꯕꯥꯡ ꯅꯨꯡꯉꯥꯏ ꯅꯨꯡꯉꯥꯏꯕ ꯇꯧꯕꯅꯦ꯫ ꯑꯗꯨꯒ ꯅꯨꯃꯤꯠ ꯅꯨꯡꯇꯤ ꯈꯨꯗꯤꯡꯒꯤ ꯂꯥꯏꯚ LBꯁꯨ ꯂꯩꯕꯅꯦꯀꯣ ꯃꯌꯥꯝ꯫ ꯃꯥꯒꯤ LBꯗꯁꯨ ꯆꯪꯉꯣ꯫ ꯃꯥꯏ LBꯁꯦ 9ꯗꯩꯅ 9:30ꯒꯤ ꯃꯅꯨꯡꯗ ꯂꯩꯕꯅꯦꯀꯣ ꯃꯌꯥꯝ꯫ LBꯗꯁꯨ ꯆꯪꯉꯒ ꯃꯥꯒꯤ ꯗꯤꯇꯦꯜꯁ ꯄꯨꯝꯅꯃꯛ ꯂꯧꯕ ꯌꯥꯅꯤ ꯃꯌꯥꯝ꯫ ꯍꯥꯏꯗꯤ ꯁꯞꯄꯣꯔꯠ ꯑꯃ ꯑꯃ ꯇꯧꯕ ꯌꯥꯝ ꯅꯨꯡꯉꯥꯏꯕꯅꯦ, ꯁꯞꯄꯣꯔꯠ ꯇꯧꯕꯒꯤ ꯚꯟꯗꯥꯔꯅꯦ꯫ ꯌꯥꯡꯕꯝ ꯔꯦꯖꯤꯌꯥ꯫ ꯇꯥꯃꯣꯗꯣ ꯌꯥꯝ ꯅꯨꯡꯉꯥꯏꯕꯅꯦ, ꯇꯥꯃꯣꯗꯣ ꯌꯥꯝ ꯅꯨꯡꯁꯤ, ꯑꯩꯒꯤ ꯏꯆꯦꯁꯨ ꯅꯨꯡꯁꯤ, ꯇꯥꯃꯣꯁꯨ ꯅꯨꯡꯁꯤ꯫ ꯍꯣꯏ, ꯈꯪꯗꯦ, ꯅꯣꯡ ꯂꯩ ꯇꯧꯔꯦ ꯈꯪꯗꯦ, ꯍꯟꯗꯛꯁꯦ ꯈꯔ ꯁꯥꯕ ꯑꯗꯨꯃꯥꯏꯅ ꯇꯧꯋꯦ꯫ ꯑꯗꯨꯒ ꯄꯥꯔꯤ ꯏꯃꯨꯡ ꯃꯨꯛꯕꯥꯡꯅ ꯂꯞꯀꯤ ꯀꯩꯅꯣ ꯇꯧꯔꯦꯀꯣ꯫ ꯕꯦꯕꯤ ꯕ꯭ꯂꯣꯛ ꯀꯤꯠ ꯀꯤꯠꯅ ꯑꯩꯒꯤ ꯅꯦꯠ ꯂꯣꯏꯈ꯭ꯔꯦ, ꯑꯗꯨꯅ ꯍꯧꯖꯤꯛꯇ ꯑꯃꯨꯛ ꯍꯥꯄꯛꯄꯅꯤ꯫ ꯑꯩ ꯈꯜꯂꯤꯅꯦ, ꯕꯤꯖꯦ ꯅꯪ ꯀꯥꯏ ꯆꯠꯈ꯭ꯔꯒꯦ ꯍꯥꯏꯅ꯫ ꯃꯥ ꯃꯨꯛꯕꯥꯡ ꯇꯧꯕꯗ ꯑꯩꯅ ꯁꯥꯎꯅꯤꯡꯉꯤꯕ, ꯅꯪ ꯀꯔꯤꯝ ꯍꯥꯏꯔꯝꯗꯅ ꯊꯣꯛꯈ꯭ꯔꯦ ꯍꯥꯏꯅ꯫ ꯈꯪꯉꯕ? ꯑꯗꯨꯒ ꯑꯗꯨꯗꯩꯗꯤ ꯀꯔꯤ ꯍꯥꯏꯕ, ꯄ꯭ꯔꯤꯟꯁ ꯕ꯭ꯂꯣꯒꯔ ꯁꯤꯜꯆꯔ V2 all the security ꯇꯧꯖꯩ꯫ ꯑꯩ ꯃꯩ ꯆꯠꯈꯤꯅ ꯃꯝꯃꯦ ꯈꯔ ꯃꯌꯥꯝ꯫ ꯎꯗꯔꯕꯣꯟꯒꯤꯅꯤ꯫ ꯑꯩ LBꯗ ꯐꯥꯏꯚ ꯂꯦꯡꯒ꯭ꯋꯦꯖ, LBꯗ ꯐꯥꯏꯚ ꯂꯦꯡꯒ꯭ꯋꯦꯖ꯫ ꯑꯣ, ꯎꯗꯔꯕꯣꯟꯗ, ꯀꯩꯅꯣ, ꯃꯥ, ꯀꯩꯅꯣ, ꯁꯤꯜꯆꯔ V2ꯗ ꯑꯣꯜ, ꯀꯩꯅꯣꯗꯨ, ꯍꯥꯟꯅꯒꯤ V2ꯗꯣ, ꯑꯗꯨ ꯁꯦꯀ꯭ꯌꯨꯔꯤꯇꯤ ꯀꯩꯅꯣꯗ ꯂꯩꯌꯦ꯫ ꯑꯦ, ꯑꯗꯨꯗꯤ ꯑꯩ ꯅꯣꯡꯃ ꯂꯥꯛꯀꯦ, ꯄ꯭ꯔꯤꯟꯁ꯫ ꯑꯩ ꯂꯥꯛꯀꯦ ꯅꯣꯡꯃ, ꯀꯩꯅꯣꯗ, V2ꯗ ꯂꯥꯛꯀꯦ ꯅꯣꯡꯃ, ꯎꯅꯁꯤꯀꯣ꯫ ꯅꯣꯏꯔꯁꯨ ꯌꯥꯝꯅ ꯐꯖꯩꯌꯦ꯫ ꯇꯨꯝꯅꯤꯡꯗ꯭ꯔꯦ, ꯌꯦꯡꯕ ꯌꯥꯝꯅ ꯅꯨꯡꯉꯥꯏꯌꯦ꯫ ꯀꯅꯥꯅꯣ? ꯌꯦꯂꯨꯋꯨꯗ ꯍꯥꯏ ꯈꯪꯗꯦ꯫ Thank you, ꯌꯦꯂꯨ, thank you. ꯃꯈꯜ ꯃꯊꯦꯜꯒꯤ ꯃꯨꯛꯕꯥꯡ, ꯍꯣꯏ, ꯏꯆꯦ, ꯆꯥꯕꯤꯔꯛꯑꯣ ꯍꯥꯏ꯫ ꯁꯣꯏꯗꯅ ꯆꯥꯖꯔꯛꯀꯦ꯫ ꯆꯥꯔꯛꯀꯦꯀꯣ, ꯁꯅꯥꯊꯣꯏꯕꯤ ꯑꯉꯣꯝ, ꯏꯆꯦ ꯏꯕꯥꯏꯅ ꯋꯥ ꯉꯥꯡꯕꯁꯦ ꯇꯥꯕꯗ ꯌꯥꯝ ꯅꯨꯡꯉꯥꯏꯀꯣ ꯍꯥꯏ꯫ ꯑꯩꯗꯤꯅꯦ, ꯑꯩꯅ ꯉꯥꯡꯕꯁꯦ ꯃꯤꯅ ꯇꯥꯅꯤꯡꯉꯔꯣꯏꯗ꯭ꯔꯥ ꯍꯥꯏꯅ ꯌꯥꯝ ꯄꯥꯈꯠꯆꯩꯕꯀꯣ꯫ ꯅꯪꯅ ꯅꯨꯡꯉꯥꯏ ꯍꯥꯏꯕꯗꯣ ꯌꯥꯝ ꯍꯔꯥꯎꯋꯦ꯫ ꯇꯨꯝꯒꯦꯅ ꯒꯨꯗ ꯅꯥꯏꯠ, ꯃꯤ꯫ ꯑꯩꯁꯨ ꯎꯗ꯭ꯔꯦ꯫ ꯇꯨꯝꯒꯦꯅ ꯒꯨꯗ ꯅꯥꯏꯠ ꯍꯥꯏꯔꯨꯔꯒ ꯆꯦꯒ ꯗꯗꯥꯒ ꯑꯗꯨꯝ ꯌꯦꯡꯅꯤꯡꯕꯩ ꯇꯨꯝꯗ꯭ꯔꯦ꯫ Thank you. Baby blog kit kit. ꯌꯥꯝ ꯍꯔꯥꯎꯋꯦ ꯑꯩꯈꯣꯏ ꯑꯩ ꯏꯆꯦ ꯏꯕꯥꯏ ꯊꯥꯗꯣꯛꯅ ꯆꯠꯂꯔꯣꯏ꯫ ꯅꯪꯗꯤ ꯑꯩꯅ ꯄꯨꯟ ꯊꯝꯗꯣꯔꯝꯃꯤ꯫ ꯀꯤꯠ ꯀꯤꯠ, ꯅꯪ ꯑꯩꯗꯤ ꯐꯥ ꯊꯝꯗꯣꯔꯝꯃꯤ꯫ ꯑꯅꯨꯁꯤꯡ ꯃꯨꯛꯕꯥꯡ ꯆꯦꯂꯦꯟꯖ ꯑꯝꯇ ꯇꯧꯔꯛꯑꯣ꯫ ꯑꯣ, ꯅꯣꯏ ꯑꯅꯤ ꯀꯅꯥꯅ ꯉꯝꯒꯦ ꯌꯦꯡꯒꯦ꯫ ꯑꯗꯨꯗꯤ ꯃꯥ ꯁꯨꯡꯉꯝ ꯉꯝꯃꯔꯣꯏ꯫ ꯑꯩ ꯉꯝꯃꯣꯏ, ꯑꯗꯨꯗꯤ ꯑꯩꯈꯣꯏ ꯗꯥꯅ ꯉꯝꯗꯣꯔꯕꯅꯤ ꯆꯦꯂꯦꯟꯖꯇ, ꯆꯥꯕꯒꯤ ꯆꯦꯂꯦꯟꯖꯇꯤ ꯃꯥ ꯑꯗꯨꯝ ꯔꯟꯖꯅꯥ ꯌꯥꯡꯂꯦꯝ, ꯌꯥꯡꯂꯦꯝꯅ ꯀꯩꯕ, ꯆꯦ ꯍꯣꯏꯒꯤ ꯋꯥꯍꯩ ꯋꯥꯇꯥꯁꯦ ꯑꯩꯈꯣꯏꯒ ꯌꯥꯝ ꯈꯦꯠꯅꯩꯀꯣ, ꯏꯝꯐꯥꯜ ꯍꯥꯏ꯫ ꯍꯣꯏ, ꯈꯦꯠꯅꯩ, ꯑꯩꯈꯣꯏ ꯀꯁꯥꯔꯒ ꯏꯝꯐꯥꯜꯒꯗꯤ ꯌꯥꯝ ꯊꯤ ꯈꯦꯠꯅꯩ꯫ ꯀꯁꯥꯔꯒ ꯏꯝꯐꯥꯜꯒ ꯋꯥ ꯉꯥꯡꯕꯁꯦ ꯌꯥꯝ ꯈꯦꯠꯅꯕꯅꯦꯕꯀꯣ꯫ ꯄ꯭ꯔꯤꯟꯁ ꯕ꯭ꯂꯣꯒꯔ ꯆꯤꯡꯅ ꯂꯥꯛꯎ ꯆꯦ ꯑꯅꯨ꯫ ꯋꯥꯔꯧꯕꯤꯅꯨ, ꯑꯩꯕꯨ ꯑꯗꯨꯝ ꯑꯩꯈꯣꯏꯒꯤ ꯈꯪꯒꯗ꯭ꯔꯣ ꯎꯔꯒ? ꯑꯦ, ꯀꯣꯏꯂꯥꯎ ꯂꯥꯎꯗꯣꯏ ꯑꯩꯗꯤ, ꯑꯩꯈꯣꯏꯗꯤ ꯂꯥꯛꯑꯒ ꯍꯥꯏꯔꯛꯇꯣꯏꯅꯤ, "ꯄ꯭ꯔꯤꯟꯁ ꯕ꯭ꯂꯣꯒꯔ ꯀꯅꯥꯅꯣ?" ꯍꯥꯏꯅ꯫ ꯄ꯭ꯔꯤꯟꯁ ꯕ꯭ꯂꯣꯒꯔ ꯆꯤꯡ ꯍꯥꯏ ꯀꯧꯔꯛꯇꯣꯏꯅꯤꯀꯣ꯫ ꯑꯗꯨꯒ ꯂꯥꯛꯀꯅꯤ ꯄ꯭ꯔꯤꯟꯁ ꯅꯣꯡꯃ ꯑꯁꯥ ꯁꯤꯡ, ꯃꯌꯥꯝꯒꯤ LVꯁꯦ, ꯀꯩꯕ, ꯅꯨꯡꯉꯥꯏꯃꯟꯗꯅ ꯆꯥꯛ ꯆꯥꯕ ꯀꯥꯎꯔꯦ꯫ ꯆꯥꯛꯇꯤ ꯆꯥꯊꯣꯛꯑꯦ ꯍꯥꯟꯅ꯫ ꯕꯦꯕꯤ ꯕ꯭ꯂꯣꯛ ꯀꯤꯠ ꯀꯤꯠ, ꯑꯩꯒꯤꯗꯃꯛ ꯏꯆꯦ ꯏꯕꯥꯏ ꯉꯝꯂꯤ ꯃꯈꯩ ꯌꯦꯔꯨꯝ ꯆꯥꯕꯤꯔꯣ꯫ ꯆꯥꯅꯤ ꯍꯟꯗꯛ ꯅꯣꯡ ꯅꯤꯅꯤꯁꯦ꯫ ꯅꯣꯡ ꯅꯤꯅꯤꯁꯦ ꯁꯥꯏꯀꯜꯗ ꯍꯥꯟꯗꯗꯅ ꯅꯨꯡꯁꯤꯠꯁꯦ ꯄꯨꯛꯇ ꯑꯣꯏꯅ ꯍꯥꯟ ꯂꯩꯔꯦ꯫ ꯆꯥꯔꯛꯇꯣꯏꯅꯤ, ꯌꯦꯔꯨꯝꯁꯨ ꯆꯥꯔꯛꯀꯦ꯫ ꯁꯥꯏꯀꯜꯗ ꯍꯥꯟꯒꯗꯕ ꯅꯨꯡꯁꯤꯠꯇꯣ ꯄꯨꯛꯇ ꯑꯣꯏꯅ ꯍꯥꯟ ꯂꯩꯔꯦ ꯃꯌꯥꯝ꯫ ꯑꯗꯨꯅ ꯐꯔꯛ ꯇꯥꯔꯦ ꯑꯩꯈꯣꯏ꯫ ꯅꯣꯡꯃ ꯑꯩꯈꯣꯏ ꯗꯥ ꯈꯣꯏꯕꯥꯅꯤꯅ ꯌꯦꯔꯨꯝ ꯆꯦꯂꯦꯟꯖ ꯇꯧꯔꯛꯀꯅꯤ꯫ ꯑꯗꯩꯗꯤ ꯀꯔꯤ ꯍꯥꯏꯕ, ꯁꯅꯥꯇꯣꯏꯕꯤ ꯑꯪꯒꯣꯝꯅ ꯊꯔꯣꯏ ꯊꯣꯡꯕ ꯆꯥꯕꯤꯔꯛꯑꯣ, ꯊꯔꯣꯏ ꯐꯪꯗꯅ ꯂꯩꯔꯦ꯫ ꯊꯔꯣꯏ ꯆꯥꯕꯤꯔꯣ ꯍꯥꯏꯅ ꯃꯌꯥꯝ ꯃꯈꯜ ꯃꯊꯦꯜ ꯃꯨꯛꯕꯥꯡ, ꯑꯩꯈꯣꯏꯒꯤ ꯕꯤꯖꯦꯟꯒꯤ ꯃꯨꯛꯕꯥꯡꯗꯤ ꯄꯨꯔꯥ ꯃꯩꯅꯦ꯫ ꯊꯔꯣꯏ ꯐꯪꯉꯀꯥꯟꯗ ꯆꯥꯔꯛꯀꯦ꯫ ꯌꯥꯕꯅꯤ ꯕꯤꯖꯦꯟꯒꯤ ꯃꯨꯛꯕꯥꯡꯗꯤ꯫ ꯑꯗꯩꯗꯤ ꯕꯦꯕꯤ ꯕ꯭ꯂꯣꯛ ꯀꯤꯠ ꯀꯤꯠꯅ, ꯑꯗꯩ ꯋꯥꯍꯦꯡꯕꯝ ꯔꯦꯖꯟ, ꯑꯩꯁꯨ ꯁꯤꯔꯕꯥꯗ ꯑꯗꯨꯝ ꯂꯥꯛꯑꯦ ꯆꯍꯤ ꯈꯨꯗꯤꯡꯒꯤ꯫ ꯑꯣ꯫ ꯑꯣ, ꯁꯤꯔꯕꯥꯗ ꯂꯥꯛꯑꯗꯤ ꯁꯨꯝ ꯎꯅꯕ ꯌꯥꯏꯌꯦ꯫ ꯕꯦꯕꯤ ꯕ꯭ꯂꯣꯛ ꯀꯤꯠ ꯀꯤꯠ, ꯑꯁꯥ ꯏꯆꯟ ꯃꯊꯦꯜ, ꯀꯔꯤꯕ? ꯃꯆꯥꯊꯣꯏ ꯇꯨꯝꯈ꯭ꯔꯕꯣꯏ? ꯕꯦꯕꯤ ꯕ꯭ꯂꯣꯛꯅ ꯑꯁꯥ ꯏꯆꯟꯗ ꯃꯆꯥꯊꯣꯏ ꯇꯨꯝꯈ꯭ꯔꯕꯣꯏ? ꯄ꯭ꯔꯤꯟꯁ ꯕ꯭ꯂꯣꯒꯔ ꯆꯤꯡ ꯅꯣꯛꯄꯗ, ꯀꯔꯤꯕ? ꯅꯣꯛꯄꯗ ꯆꯥꯛꯍꯧꯔꯦ ꯍꯥꯏꯔ ꯀꯩꯅꯣꯝ ꯍꯥꯏ꯫ ꯑꯣ꯫ ꯑꯗꯩꯗꯤ ꯌꯣꯂꯤꯎꯠꯅ ꯑꯩꯒꯤ ꯃꯤꯡ ꯄꯤꯡꯀꯤ, ꯑꯩ ꯃꯅꯤꯄꯨꯔꯗꯒꯤꯅꯦ ꯏꯆꯦ ꯑꯅꯨ ꯍꯥꯏ꯫ ꯑꯣ, ꯑꯣ, ꯃꯅꯤꯄꯨꯔ ꯀꯋꯥꯏꯒꯤꯅꯣ? ꯑꯣ, ꯌꯥꯝ ꯅꯨꯡꯁꯤꯌꯦ꯫ ꯑꯩꯈꯣꯏꯗꯤ ꯃꯅꯤꯄꯨꯔꯗ ꯑꯗꯨꯝ ꯂꯥꯛꯑꯦ꯫ ꯂꯥꯛꯁꯨ ꯂꯥꯛꯀꯅꯤ ꯈꯔꯅꯤ ꯃꯇꯨꯡꯗ꯫ ꯄ꯭ꯔꯦꯡ ꯇꯧꯕꯗꯣ ꯌꯥꯝ ꯅꯨꯡꯉꯥꯏꯌꯦ ꯃꯌꯥꯝ꯫ ꯑꯅꯨꯅ ꯃꯥꯒꯤ ꯅꯨꯄꯥꯁꯦ ꯄ꯭ꯔꯦꯡ ꯇꯧꯕꯗꯣ ꯌꯥꯝ ꯅꯨꯡꯉꯥꯏꯌꯦ꯫ ꯅꯨꯡꯉꯥꯏꯕꯅꯤ, ꯃꯥꯁꯨ ꯌꯥꯗ ꯇꯧꯏ꯫ ꯑꯩꯈꯣꯏ ꯗꯥꯁꯤꯅ ꯄ꯭ꯔꯦꯡ ꯍꯦꯛ ꯍꯦꯛ ꯇꯧꯁꯜꯂꯦ, ꯑꯗꯣ ꯃꯥ ꯔꯤꯚꯦꯟꯁ ꯂꯧꯕ ꯉꯝꯗ꯭ꯔꯦꯕꯀꯣ ꯑꯩꯉꯣꯟꯗ꯫ ꯁꯤꯜꯀꯤ ꯑꯅꯧꯕꯝꯅ ꯌꯦꯡ ꯌꯥꯝ ꯅꯨꯡꯉꯥꯏꯌꯦ ꯍꯥꯏ꯫ Thank you, silky ꯑꯅꯧꯕꯝ ꯍꯥꯏ꯫ ꯑꯗꯩ ꯕꯦꯕꯤ ꯕ꯭ꯂꯣꯛ ꯀꯤꯠ ꯀꯤꯠꯅ thank you ꯃꯈꯜ ꯃꯊꯦꯜ ꯏꯆꯦ꯫ ꯕꯦꯕꯤ ꯕ꯭ꯂꯣꯛꯅ ꯃꯈꯜ ꯃꯊꯦꯜ ꯏꯆꯦꯗ ꯈꯨꯔꯝꯃꯤꯌꯦ꯫ ꯃꯩ ꯆꯠꯈꯤꯅ ꯈꯔ ꯃꯝꯃꯦ ꯃꯌꯥꯝ꯫ ꯀꯁꯥꯔ ꯀꯄꯜꯅ ꯏꯆꯦ ꯏꯕꯥꯏ ꯑꯩꯒꯤ ꯄ꯭ꯔꯦꯡ ꯚꯤꯗꯤꯑꯣ ꯁꯤꯌꯔ ꯑꯝꯇ ꯇꯧꯕꯤꯔꯛꯑꯣ꯫ ꯇꯧꯖꯔꯛꯀꯦ, ꯇꯧꯖꯔꯛꯀꯦ꯫ ꯔꯟꯖꯅꯥ ꯋꯥꯍꯦꯡꯕꯝ, ꯋꯥꯔꯧꯖꯥꯗꯦ ꯆꯦ ꯍꯣꯏꯒꯤ ꯂꯝꯁꯦ ꯌꯥꯝ ꯀꯩꯕ, ꯀꯣꯏꯔꯛꯅꯤꯡꯉꯦ ꯑꯗꯨꯕꯨ ꯐꯪꯗꯧ ꯃꯥꯟꯗꯦ꯫ ꯀꯩꯗꯧꯕꯩ? ꯀꯩꯒꯤ ꯐꯪꯉꯣꯏꯗꯣꯏꯅꯣ? ꯂꯥꯛꯑꯣ, ꯂꯥꯛꯑꯣ, ꯑꯩꯈꯣꯏ ꯁꯤꯗ ꯂꯥꯛꯑꯣ꯫ ꯊꯨꯡꯐꯝ ꯂꯩꯇ꯭ꯔꯒꯁꯨ ꯑꯩꯈꯣꯏ ꯌꯨꯝꯗ ꯊꯨꯡꯉ ꯂꯥꯛꯑꯣ꯫ ꯑꯁꯥꯁꯤꯡꯍꯗ ꯑꯗꯨꯝ ꯄꯥꯎ ꯐꯥꯎꯅꯔꯒꯀꯣ, ꯑꯩꯈꯣꯏꯗ ꯂꯩꯁꯤ꯫ ꯌꯦꯡꯉꯤ ꯑꯃꯗꯤ ꯇꯨꯝꯈꯤꯔꯣꯏ, ꯋꯥꯠꯂꯤ, ꯄꯨꯡ 12ꯒ ꯇꯥꯏ ꯃꯥꯅ ꯇꯨꯝꯕꯁꯦ꯫ ꯐꯠꯇꯦ, ꯌꯥꯝꯅ, ꯌꯥꯝ ꯊꯦꯡꯅ ꯑꯁꯥ ꯑꯉꯥꯡꯗ ꯃꯣꯕꯥꯏꯜ ꯌꯦꯡꯍꯟꯒꯅꯨꯀꯣ꯫ ꯐꯠꯇꯦꯀꯣ, ꯌꯥꯝ ꯀꯨꯏꯅ ꯌꯦꯡꯍꯟꯒꯅꯨ꯫ ꯆꯦ ꯁꯤꯜꯚꯥ ꯀꯥꯏꯒꯤꯅꯣ? ꯄ꯭ꯔꯤꯟꯁ ꯕ꯭ꯂꯣꯒꯔ, ꯆꯦ ꯁꯤꯜꯚꯥ ꯀꯥꯏꯒꯤꯅꯣ? ꯀꯩꯅꯣꯗ ꯑꯣꯏꯔꯝꯒꯅꯤꯌꯦ꯫ ꯑꯣ, ꯑꯩꯈꯣꯏꯗꯤ ꯁꯤꯜꯚꯥꯒꯤ ꯅꯠꯇꯦ, ꯄ꯭ꯔꯤꯟꯁ, ꯑꯩꯈꯣꯏꯗꯤ ꯁꯣꯅꯥꯏ ꯆꯥꯟꯗꯝ ꯂꯩꯀꯥꯏꯒꯤꯅꯤ꯫ ꯑꯗꯩꯗꯤ ꯄꯥꯔꯤ ꯏꯃꯣꯝ ꯃꯨꯛꯕꯥꯡ, ꯃꯌꯥꯝ ꯁꯞꯄꯣꯔꯠ ꯇꯧꯃꯤꯟꯅꯁꯦ꯫ ꯇꯧ, ꯆꯨꯝꯃꯦ, ꯃꯌꯥꯝ ꯁꯞꯄꯣꯔꯠ ꯇꯧꯃꯤꯟꯅꯒꯗꯕꯅꯤ꯫ KHR ꯀ꯭ꯔꯤꯌꯦꯁꯟꯅ ꯏꯕꯥꯏ ꯐꯣꯇꯣꯗꯗꯤ, ꯀꯔꯤ ꯍꯥꯏꯕ, ꯐꯣꯇꯣꯗꯗꯤ ꯄꯣꯛ ꯍꯧꯔꯦ, ꯀꯃꯥꯏ ꯇꯧꯔꯤꯅꯣ? ꯇꯩꯁꯜꯂꯤꯅꯦ, ꯇꯩꯁꯜꯂꯤꯅꯦ, ꯃꯥ ꯑꯃꯨꯕ ꯇꯩꯁꯜꯂꯤꯅꯤ꯫ ꯉꯁꯤ LB ꯂꯥꯛꯇꯣꯔꯦꯅ ꯁꯪꯖꯜꯂ ꯂꯥꯛꯏꯅꯤ꯫ ꯃꯁꯝ ꯁꯪꯉꯤꯅꯦꯕ꯫ ꯕꯦꯕꯤ ꯕ꯭ꯂꯣ ꯀꯤꯠ ꯀꯤꯠ꯫ ꯃꯥ ꯌꯥꯝ ꯅꯍꯥ ꯑꯣꯏꯅ ꯄꯣꯛ ꯍꯧꯔꯦ꯫ ꯏꯆꯟ ꯃꯨꯛꯕꯥꯡꯗ ꯃꯆꯥꯊꯣꯏ ꯁꯣꯏꯕ ꯌꯥꯗꯦꯀꯣ ꯍꯥꯏꯅꯤꯀꯣ꯫ ꯋꯥꯍꯦꯡꯕꯝ ꯔꯦꯖꯤꯌꯥ, ꯁꯤꯜꯚꯥ ꯋꯥꯍꯦꯡꯕꯝ ꯁꯥꯒꯩ ꯈꯔ ꯂꯩꯕꯗꯣ ꯑꯗꯨꯗ ꯑꯗꯨꯝ ꯂꯥꯛꯑꯦ, ꯃꯊꯪ ꯂꯥꯛꯄꯗ ꯎꯅꯁꯦ꯫ ꯍꯣꯏ, ꯁꯣꯏꯗꯅ ꯎꯅꯁꯤ꯫ ꯎꯅꯁꯦ, ꯄꯥꯎ ꯐꯥꯎꯅꯁꯤ꯫ ꯑꯗꯩꯗꯤ ꯎꯅꯁꯤꯀꯣ꯫ ꯄꯥꯔꯤ ꯏꯃꯣꯝ ꯃꯨꯛꯕꯥꯡ, ꯃꯌꯥꯝ ꯁꯞꯄꯣꯔꯠ ꯇꯧꯃꯤꯟꯅꯁꯦ꯫ ꯇꯧꯒꯗꯕꯅꯤ, ꯃꯌꯥꯝ ꯄꯨꯟꯅ ꯁꯞꯄꯣꯔꯠ ꯇꯧꯒꯗꯕꯅꯤꯀꯣ꯫ ꯑꯁꯥꯁꯤꯡ ꯍꯣꯏ ꯆꯦ ꯍꯥꯏꯔꯒ, ꯄ꯭ꯔꯤꯟꯁ ꯕ꯭ꯂꯣꯒꯔ ꯆꯤꯡ, ꯆꯦ ꯀꯁꯥꯔ ꯀꯄꯜ ꯅꯨꯡꯉꯥꯏꯔꯤꯕꯣ ꯍꯥꯏ꯫ ꯀꯁꯥꯔ ꯀꯄꯜꯗ ꯅꯨꯡꯉꯥꯏꯔꯤꯕꯣ ꯍꯪꯉꯦ꯫ ꯄ꯭ꯔꯤꯟꯁ ꯕ꯭ꯂꯣꯒꯔꯅ ꯀꯁꯥꯔ ꯀꯄꯜ ꯅꯨꯡꯉꯥꯏꯔꯤꯕꯣ ꯍꯪꯉꯦ꯫ ꯁꯅꯥꯊꯣꯏ ꯑꯉꯣꯝꯗ ꯏꯆꯦ ꯏꯕꯥꯏ ꯒꯨꯗ ꯅꯥꯏꯠ ꯍꯥꯏ꯫ ꯒꯨꯗ ꯅꯥꯏꯠ, ꯁꯅꯥꯊꯣꯏꯕꯤ ꯑꯉꯣꯝ, ꯒꯨꯗ ꯅꯥꯏꯠ꯫ Good night, good night. ꯊꯦꯡꯉꯦ, ꯊꯦꯡꯉꯦ꯫ ꯇꯨꯝꯃꯣ꯫ ꯄꯨꯡ 11 ꯇꯥꯔꯦ꯫ ꯑꯉꯥꯡ ꯀꯁꯥꯔ ꯀꯄꯜ, ꯑꯩꯁꯨ ꯌꯨꯝꯗ ꯂꯥꯛꯑꯗꯤ ꯎꯅꯁꯤ ꯏꯆꯦ ꯕꯥꯏ꯫ ꯍꯣꯏ, ꯁꯣꯏꯗꯅ ꯎꯅꯁꯤ꯫ ꯄꯥꯎ ꯐꯥꯎꯅꯁꯤꯀꯣ꯫ ꯕꯦꯕꯤ ꯕ꯭ꯂꯣ ꯀꯤꯠ ꯀꯤꯠ, ꯏꯆꯦ ꯏꯕꯥꯏꯒꯤ ꯀꯄꯜ LBꯁꯦ ꯑꯩ ꯌꯥꯝ ꯆꯥꯛꯆꯩꯀꯣ꯫ ꯑꯩꯁꯨ ꯅꯣꯡꯃ ꯑꯩꯒꯤ ꯀꯄꯜꯒ LB ꯇꯧꯔꯛꯀꯅꯤ꯫ ꯇꯧꯗꯦ ꯍꯥꯏꯕ꯭ꯔꯥ ꯀꯩꯅꯣꯅꯦ? ꯅꯪ ꯌꯨꯝꯗ ꯂꯥꯛꯑꯀꯥꯟꯗ ꯇꯧꯔꯛꯑꯣ꯫ ꯃꯈꯜ ꯃꯊꯦꯜꯒꯤ ꯃꯨꯛꯕꯥꯡ ꯂꯥꯛꯑꯣ ꯕꯤꯖꯦꯟ ꯍꯥꯏ꯫ ꯑꯗꯩ ꯑꯁꯥꯁꯤꯡꯅ ꯍꯣꯏ ꯗꯥ ꯕꯤꯖꯦꯟ ꯍꯥꯏ꯫ ꯑꯗꯩ ꯑꯩꯈꯣꯏ ꯕꯕꯤꯇꯥ ꯆꯪꯉꯦ꯫ ꯑꯦꯟꯖꯦꯜ ꯑꯦꯟ ꯋꯥꯜꯅ ꯕꯥꯏ ꯑꯍꯟ ꯑꯗꯨꯃꯥꯏꯅ ꯁꯨꯛꯇꯣꯛꯂꯒ ꯄꯥꯔꯤꯁꯦ ꯌꯦꯡꯉꯨ ꯍꯥꯏ꯫ ꯅꯣꯏ ꯚꯥꯏꯁꯦ ꯆꯍꯤ 40 ꯍꯦꯜꯂꯕꯅꯤ꯫ ꯌꯥꯗ꯭ꯔꯦ, ꯃꯤꯠꯁꯦ ꯁꯨꯛꯇꯣꯛꯑ ꯄꯥꯏꯁꯦ ꯌꯥꯗ꯭ꯔꯦꯕ꯫ ꯍꯅꯨꯕ ꯑꯣꯜꯂꯦ꯫ ꯃꯩꯁꯨ ꯆꯠꯈ꯭ꯔꯦ, ꯑꯩꯈꯣꯏ ꯏꯃꯝ ꯃꯝꯃꯦ꯫ ꯑꯗꯩ ꯀꯁꯥꯔ ꯀꯄꯜ, ꯁꯨꯛꯇꯣꯛꯑꯔꯒꯦ, ꯍꯥꯡꯗꯣꯛꯑ ꯄꯥꯔꯒꯦ ꯍꯧꯖꯤꯛ꯫ ꯁꯨꯃꯥꯏꯅ ꯍꯥꯡꯗꯣꯛꯑꯒ ꯄꯥꯔꯒꯦ ꯃꯌꯥꯝ꯫ ꯑꯗꯩꯗꯤ ꯑꯃꯅ ꯀꯥꯏ ꯃꯥꯡꯈ꯭ꯔꯦ꯫ ꯀꯁꯥꯔ ꯀꯄꯜꯅ ꯅꯨꯡꯉꯥꯏꯔꯤ ꯍꯥꯏ꯫ ꯋꯥꯍꯦꯡꯕꯝ ꯔꯦꯖꯤꯌꯥ, ꯁꯨꯅꯥꯏ ꯍꯥꯏꯁꯦ ꯂꯈꯤꯄꯨꯔ ꯆꯠꯄꯒꯤ ꯂꯝꯕꯤ ꯔꯣꯝꯗꯔꯣ ꯍꯥꯏ꯫ ꯀꯃꯥꯏꯅ ꯅꯣꯏ ꯁꯤꯔꯕꯥꯗꯒꯤꯗꯤ ꯂꯈꯤꯄꯨꯔ, ꯁꯨꯅꯥꯏ ꯆꯠꯐꯝꯁꯦ ꯑꯅꯤ ꯊꯣꯛꯅ ꯂꯩꯌꯦ꯫ ꯑꯗꯩ ꯑꯅꯨꯁꯤꯡ, ꯅꯣꯏ ꯆꯟꯗꯝ ꯂꯩꯀꯥꯏ ꯅꯤꯉꯣꯜ ꯑꯃ ꯑꯩꯈꯣꯏ ꯏꯅꯦꯝꯇꯣꯟ ꯑꯣꯏꯔꯤꯌꯦ ꯍꯥꯏ꯫ ꯑꯣ꯫ ꯑꯗꯩ ꯑꯅꯨꯁꯤꯡ, ꯗꯥ ꯕꯤꯖꯦꯟ ꯀꯄꯜ LB ꯉꯥꯏꯖꯔꯤꯌꯦ꯫ ꯑꯁꯥꯁꯤꯡꯅ ꯕꯤꯖꯦꯟ ꯅꯪꯒꯤ ꯀꯄꯜ, LB ꯉꯥꯏꯔꯤ ꯍꯥꯏ꯫ ꯕꯦꯕꯤ ꯕ꯭ꯂꯣꯛ ꯀ꯭ꯔꯤꯀꯦꯠ, ꯃꯈꯜ ꯃꯊꯦꯜ ꯏꯆꯦ ꯍꯥꯏ꯫ ꯑꯗꯩꯗꯤ ꯄ꯭ꯔꯤꯌꯣ ꯑꯣꯐꯤꯁꯤꯌꯦꯜ ꯍꯥꯏ, ꯗꯣꯟꯆꯥ ꯍꯥꯏ, ꯄ꯭ꯔꯤꯌꯣ ꯑꯣꯏꯔꯝꯒꯅꯤ, ꯑꯩꯈꯣꯏ ꯄ꯭ꯔꯤꯌꯣ ꯑꯣꯏꯔꯝꯒꯅꯤ꯫ ꯑꯣ꯫ ꯇꯨꯝꯃꯣ, ꯒꯨꯗ ꯅꯥꯏꯠ ꯀꯥꯏ ꯌꯦꯡꯉꯣ꯫ ꯗꯣꯟꯆꯥ, ꯁꯤꯜꯀꯤ ꯇꯨꯝꯃꯣ, ꯑꯉꯝ, ꯒꯨꯗ ꯅꯥꯏꯠ꯫ ꯀꯩ ꯃꯊꯦꯜ ꯆꯥꯔꯒꯦ? ꯄ꯭ꯔꯤꯌꯣ, ꯇꯨꯝꯗ꯭ꯔꯕꯅꯤ꯫ ꯑꯩꯈꯣꯏ ꯃꯌꯥꯟ ꯃꯌꯥꯟ ꯑꯣꯏꯅ ꯆꯥꯏ꯫ ꯑꯦꯟꯖꯦꯜ ꯋꯥꯔꯜꯅ ꯅꯣꯛꯁꯜꯂꯛꯑꯦꯀꯣ꯫ ꯕꯦꯕꯤ ꯕ꯭ꯂꯣꯛ ꯀ꯭ꯔꯤꯀꯦꯠ ꯉꯥꯏꯔꯝꯃꯨ, ꯑꯁꯥ ꯏꯆꯟ ꯍꯥꯏꯀꯣ꯫ ꯁꯂꯤꯃꯥ ꯁꯍꯤꯅꯤꯅ, ꯆꯦ, ꯒꯨꯗ ꯅꯥꯏꯠ, ꯅꯨꯡꯉꯥꯏꯅ ꯂꯩꯌꯨꯀꯣ꯫ Thank you, same to you. ꯅꯪꯁꯨ ꯅꯨꯡꯉꯥꯏꯅ ꯂꯩꯌꯨꯀꯣ꯫ ꯁꯅꯥꯊꯣꯏꯕꯤ ꯑꯉꯣꯝ, ꯏꯆꯦ ꯏꯕꯥꯏ, ꯍꯟꯗꯛꯀꯤ ꯂꯥꯛꯄꯗ ꯐꯪꯅꯁꯤꯀꯣ꯫ ꯀꯅꯥꯅ? ꯁꯅꯥꯊꯣꯏꯕꯤ ꯑꯉꯣꯝ꯫ ꯐꯪꯅꯁꯤꯌꯦ, ꯄꯥꯎ ꯐꯥꯎꯅꯁꯤ, ꯀꯁꯥꯔ ꯀꯄꯜ, ꯁꯅꯥꯊꯣꯏꯕꯤ ꯑꯉꯣꯝ, ꯀꯔꯤ ꯏꯟꯖꯥꯡ ꯆꯥꯒꯦ ꯍꯥꯏ꯫ ꯀꯁꯥꯔ ꯀꯄꯜ, ꯁꯅꯥꯊꯣꯏꯕꯤ, ꯅꯪ ꯀꯔꯤ ꯏꯟꯖꯥꯡ ꯆꯥꯒꯦ ꯍꯥꯏ꯫ ꯅꯥꯎꯕ ꯁꯒꯣꯜꯁꯦꯝ, ꯌꯦꯡꯕ ꯌꯥꯝ ꯅꯨꯡꯉꯥꯏꯌꯦ, ꯅꯨꯡꯉꯥꯏ ꯅꯨꯡꯉꯥꯏꯕ ꯊꯥꯡꯒꯠꯂꯛꯑꯣ꯫ ꯍꯣꯏ, ꯊꯥꯡꯒꯠꯆꯔꯛꯀꯦ꯫ ꯀꯥꯖꯜ, ꯅꯪ ꯑꯩꯒꯤ LBꯗꯩ ꯊꯣꯛꯑꯕꯣ? ꯀꯥꯖꯜ ꯀꯃꯦꯟ ꯇꯧꯔꯛꯇꯔꯦ꯫ ꯊꯣꯛꯑꯝꯃꯅꯤ꯫ ꯃꯥ ꯑꯉꯥꯡ ꯆꯦꯟꯕꯅꯤꯅ ꯃꯥꯁꯨ ꯌꯦꯂꯨꯋꯨꯗ, ꯑꯩꯒꯤ ꯊꯦꯡꯖꯜꯂꯛꯑꯕꯅꯤꯅ꯫ ꯂꯩꯐꯝꯅ ꯀꯛꯋꯥ, ꯀꯩꯕ? ꯀ꯭ꯋꯥꯀꯩꯊꯦꯜ, ꯑꯣ꯫ ꯑꯩꯒꯤ ꯂꯩꯐꯝꯅ ꯀ꯭ꯋꯥꯀꯩꯊꯦꯜꯗꯒꯤ ꯆꯦ ꯑꯅꯨ, ꯑꯩ ꯀꯣꯏꯕ ꯂꯥꯛꯇꯣꯏꯅꯦ꯫ ꯆꯦ ꯑꯅꯨ, ꯀꯩ ꯂꯩꯔꯛꯀꯤꯅꯣ ꯍꯥꯏꯅꯣ ꯆꯦ ꯑꯅꯨ ꯍꯥꯏ꯫ ꯀꯅꯥꯅꯣ? ꯍꯣꯂꯤꯋꯨꯗꯇ꯫ ꯑꯣ, ꯑꯩ ꯀꯩꯅꯣꯒꯤꯅꯦ, ꯁꯨꯅꯥꯏ ꯆꯥꯟꯗꯝ ꯂꯩꯀꯥꯏꯒꯤꯅꯦ꯫ ꯂꯥꯛꯑꯣ, ꯂꯥꯛꯑꯣ, ꯂꯥꯛꯑꯒ ꯑꯩꯈꯣꯏꯗꯁꯨ ꯂꯩꯁꯤ, ꯂꯩꯔꯒ ꯀꯣꯏꯕ ꯑꯗꯨꯝ ꯆꯠꯁꯦꯕꯀꯣ꯫ ꯄ꯭ꯔꯤꯟꯁ ꯕꯣꯒꯜ ꯆꯤꯡ, ꯁꯅꯥꯊꯣꯏ LB ꯂꯥꯛꯑꯣꯏꯗ꯭ꯔꯣ? ꯃꯌꯥꯝ, ꯀꯩꯕ? ꯃꯌꯥꯝꯒꯤ ꯍꯥꯏꯔꯣ? ꯄ꯭ꯔꯤꯟꯁ ꯕꯣꯒꯜ ꯆꯤꯡ, ꯁꯅꯥꯊꯣꯏꯕꯤ LB ꯂꯥꯛꯑꯣꯏꯗ꯭ꯔꯣ? ꯅꯌꯥꯝꯕꯒꯤ꯫ ꯅꯌꯥꯝꯕꯒꯤ ꯍꯥꯏꯔꯣ? ꯁꯅꯥꯊꯣꯏꯕꯤ, ꯅꯪꯅꯦ, ꯄ꯭ꯔꯤꯟꯁꯅꯅꯦ, ꯀꯩꯅꯣ ꯇꯧ ꯍꯥꯏꯌꯦ, LB ꯃꯥ 11:30ꯗ ꯃꯥꯒꯤ LB ꯂꯥꯛꯀꯅꯦꯕꯀꯣ ꯉꯁꯤ꯫ ꯀꯁꯥꯔ ꯀꯄꯜ꯫ ꯑꯗꯣ ꯂꯥꯛꯎ ꯍꯥꯏꯕ꯫ ꯄ꯭ꯔꯤꯌꯥꯡꯀꯥ ꯆꯅꯨ, ꯄ꯭ꯔꯦꯃꯤꯀꯥ ꯆꯅꯨꯅ ꯀꯔꯤ ꯍꯥꯏꯕ, ꯆꯦꯁꯦ ꯋꯥ ꯉꯥꯡꯕꯗ ꯌꯥꯝ ꯅꯨꯡꯁꯤꯌꯦ ꯍꯥꯏ꯫ ꯀꯅꯥꯅ? ꯄ꯭ꯔꯦꯃꯤꯀꯥ ꯆꯅꯨ꯫ Thank you, Premika. ꯁꯤꯝꯔꯤ, thank you. ꯁꯤꯝꯔꯤ ꯑꯦꯅ ꯀꯔꯤ ꯃꯊꯦꯜ ꯆꯥꯒꯦ ꯍꯥꯏ꯫ ꯑꯗꯩꯗꯤ ꯃꯈꯜ ꯃꯊꯦꯜ ꯃꯨꯛꯕꯥꯡ, ꯏꯆꯦꯁꯦ ꯌꯥꯝ ꯐꯖꯊꯣꯛꯂꯦ ꯍꯥꯏ꯫ ꯀꯅꯥꯅ? ꯃꯈꯜ ꯃꯊꯦꯜ꯫ ꯑꯩ꯫ Thank you. Moni, thank you. ꯀꯩꯕ, ꯁꯅꯥꯊꯣꯏꯕꯤ, ꯃꯌꯥꯝ, ꯀꯩꯕ, ꯅꯌꯥꯝꯕꯒꯤ LVꯗ ꯂꯥꯛꯑꯣꯏꯗ꯭ꯔꯣ? ꯂꯥꯛꯆꯅꯤ, ꯂꯥꯛꯆꯅꯤ꯫ ꯂꯥꯛꯆꯅꯤ ꯍꯥꯏꯈ꯭ꯔꯦ ꯑꯩꯅ꯫ ꯏꯕꯥꯏ, ꯅꯍꯥꯟ ꯅꯣꯛꯁꯤ, ꯀꯩꯕ? ꯏꯕꯥꯏ, ꯉꯍꯥꯛ ꯅꯣꯛꯁꯤ ꯍꯧꯔꯣ꯫ ꯉꯍꯥꯛ ꯅꯣꯛꯁꯤ ꯍꯧꯔꯣ, ꯏꯕꯥꯏꯒꯤ ꯃꯩꯗꯣ꯫ ꯇꯧꯔꯣꯅꯦ, ꯍꯧꯔꯣꯅꯦ꯫ ꯉꯥꯏꯈꯣ꯫ ꯃꯩ ꯇꯧꯔꯣꯁꯦ꯫ ꯁꯤꯗ ꯃꯤ ꯀꯩꯅꯣ ꯃꯥꯟꯕ ꯑꯃ ꯆꯪꯉꯛꯏ꯫ ꯑꯗꯩꯗꯤ ꯔꯥꯖꯦꯁ ꯏꯇꯩꯃ ꯆꯥꯛ ꯆꯥꯔꯕꯣ? ꯔꯥꯖꯦꯁ ꯃꯨꯇꯨꯝ ꯆꯥꯛ ꯆꯥꯔꯦ꯫ ꯆꯥꯔꯦ, ꯔꯥꯖꯦꯁ꯫ ꯑꯣ, ꯃꯩ ꯂꯥꯛꯑꯦ꯫ ꯃꯌꯥꯝ ꯃꯩ ꯂꯥꯛꯑꯦ꯫ ꯅꯨꯡꯉꯥꯏꯔꯦ꯫ ꯃꯩ ꯂꯥꯛꯄꯩ ꯃꯤꯅꯥ ꯀꯩ ꯀꯩꯅꯣꯝ ꯇꯧꯈ꯭ꯔꯦꯅꯦ꯫ ꯃꯩ ꯂꯥꯛꯑꯦ, ꯅꯨꯡꯉꯥꯏꯔꯦ꯫ ꯏꯁ, ꯉꯁꯥꯏꯒꯤ ꯁꯨꯛꯊꯣꯛꯅꯁꯦ ꯉꯝꯕꯅꯦꯕꯀꯣ꯫ ꯂꯣꯏ ꯀꯩꯅꯣ ꯇꯧꯔꯦ, ꯕ꯭ꯂꯔ ꯆꯠꯈ꯭ꯔꯦ ꯂꯣꯏꯅ꯫ ꯑꯗꯩ ꯄ꯭ꯔꯤꯟꯁ ꯕ꯭ꯂꯣꯒꯔꯅ ꯆꯦ, ꯀꯩꯅꯣꯅ, ꯔꯟꯖꯅꯥ ꯋꯥꯍꯦꯡꯕꯝꯅ ꯀꯔꯤ ꯍꯥꯏꯕ, ꯆꯦ, good night, good night, good night. Good night. ꯆꯦ ꯑꯅꯨꯁꯦ LVꯁꯤꯗ ꯆꯁꯃꯥꯁꯤꯒ ꯇꯤꯆꯔ ꯃꯥꯜꯂꯨꯔꯦ꯫ Thank you. ꯃꯥ ꯆꯥꯛꯈꯨꯝꯒꯤ ꯇꯤꯆꯔꯅꯤ꯫ ꯆꯥꯛꯈꯨꯝꯒꯤ ꯇꯤꯆꯔꯅꯤ ꯑꯩ꯫ ꯑꯅꯨꯁꯤꯡꯍ, ꯆꯤꯡꯗꯣꯡ ꯂꯩꯀꯥꯏ ꯑꯣꯖꯥ ꯅꯣꯅꯤ ꯒꯣꯄꯥꯜ ꯈꯪꯕ꯭ꯔꯣ ꯍꯥꯏ꯫ ꯈꯪꯉꯤ꯫ ꯈꯪꯉꯤ, ꯈꯪꯉꯤ꯫ ꯑꯣ, ꯀꯩꯅꯣꯒꯤ ꯃꯆꯥꯅꯨꯄꯤꯗꯨꯔꯥ? ꯅꯣꯅꯤ ꯒꯣꯄꯥꯜ ꯃꯆꯥꯅꯨꯄꯤꯗꯨ ꯑꯣꯏꯔꯝꯃꯅꯤꯀꯣ꯫ ꯀꯔꯝꯕꯅꯣ? ꯑꯗꯨ ꯑꯅꯨꯁꯤꯡꯁꯦ꯫ ꯃꯥ ꯅꯠꯇꯦ, ꯃꯥ ꯀꯩꯅꯣ ꯅꯠꯇꯦ꯫ ꯀꯁꯥꯔ ꯀꯄꯜ, ꯗꯗꯥ ꯕꯤꯖꯦꯟ, ꯀꯔꯤ ꯏꯟꯖꯥꯡ ꯆꯥꯒꯦ? ꯀꯁꯥꯔ ꯀꯄꯜꯅ, ꯕꯤꯖꯦꯟ, ꯅꯪ ꯀꯔꯤ ꯏꯟꯖꯥꯡ ꯆꯥꯒꯦ? ꯁꯤꯃꯔꯤꯌꯦ, ꯀꯔꯤ ꯃꯊꯦꯜ ꯆꯥꯒꯦ? ꯁꯤꯃꯔꯤ, ꯑꯩꯈꯣꯏꯗꯔꯣ? ꯑꯩꯈꯣꯏꯗꯤ ꯃꯌꯥꯟ ꯃꯌꯥꯟ ꯆꯥꯏꯌꯦ꯫ ꯋꯥꯍꯦꯡꯕꯝ ꯔꯦꯖꯤꯌꯥ, ꯀꯁꯥꯔꯒꯤ ꯃꯣꯔꯣꯛꯇꯣ ꯍꯥꯎꯕꯅꯤꯀꯣ, ꯃꯣꯔꯣꯛꯇꯣ꯫ ꯘꯤ ꯃꯣꯔꯣꯛꯇꯣ꯫ ꯘꯤ ꯃꯣꯔꯣꯛ ꯌꯥꯝ, ꯘꯤ ꯃꯣꯔꯣꯛꯇꯣ ꯌꯥꯝ ꯍꯥꯎꯋꯦ꯫ ꯘꯤ ꯃꯣꯔꯣꯛ ꯌꯥꯝ ꯑꯁꯥꯁꯤꯡ, ꯍꯥꯎꯏ꯫ ꯏꯕꯥꯏ ꯑꯦꯛꯇꯤꯡ ꯌꯧꯗ꯭ꯔꯦ, ꯌꯥꯎꯗ꯭ꯔꯦ, ꯅꯨꯡꯉꯥꯏꯕ ꯋꯥꯠꯂꯦ꯫ ꯋꯥꯠꯂꯦ꯫ ꯇꯧꯔꯛꯀꯦ, ꯇꯧꯔꯛꯀꯦ, ꯉꯥꯛꯇꯪ ꯀꯩꯅꯣꯁꯦ ꯄꯥꯔꯛꯀꯦ꯫ ꯃꯥ ꯀꯃꯦꯟ ꯄꯥꯕꯁꯤꯒ ꯑꯦꯛꯇꯤꯡ ꯇꯧꯕꯒ ꯁꯪꯗ꯭ꯔꯦ ꯇꯧꯔꯤꯁꯦ꯫ ꯑꯗꯒꯤ ꯃꯤꯆꯦꯜ ꯃꯤꯆꯦꯜ ꯗꯥꯀꯦꯟ꯫ ꯏꯆꯦꯒ ꯇꯥꯃꯣꯒ ꯂꯥꯏꯐ ꯁ꯭ꯇꯥꯏꯜ ꯄꯥꯝꯖꯩꯗ, ꯌꯥꯝ ꯅꯨꯡꯁꯤꯅ ꯍꯤꯡꯃꯤꯟꯅꯕꯗꯣ ꯍꯥꯏ꯫ ꯍꯤꯡꯃꯤꯟꯅꯒꯗꯕꯅꯤ, ꯅꯨꯡꯁꯤꯅꯅ ꯍꯤꯡꯃꯤꯟꯅꯒꯗꯕꯅꯤꯀꯣ꯫ ꯃꯈꯜ ꯃꯊꯦꯜꯒꯤ ꯃꯨꯛꯕꯥꯡ, ꯏꯕꯥꯏ ꯁꯅꯥ ꯀꯌꯥ ꯄꯤꯔꯤꯒꯦ? ꯃꯣꯅꯤ, ꯅꯪꯅ ꯀꯩꯅꯣ ꯁꯅꯥ ꯀꯌꯥ ꯄꯤꯔꯤꯒꯦ? ꯍꯣꯡꯉꯤꯗ, ꯌꯥꯝꯗꯦꯗ, 5,500ꯗ ꯄꯤꯕꯅꯤ꯫ ꯕꯦꯕꯤ ꯕ꯭ꯂꯣꯛ ꯀꯤꯠ ꯀꯤꯠ, ꯏꯕꯥꯏ ꯏꯆꯦꯁꯦ ꯅꯨꯡꯁꯤꯕ꯭ꯔꯥ? ꯏꯕꯥꯏ ꯏꯆꯦꯁꯦ ꯅꯨꯡꯁꯤꯕ꯭ꯔꯥ? ꯅꯨꯡꯁꯤꯕꯅ꯫ ꯅꯣꯏ ꯃꯌꯥꯝ ꯂꯩꯕꯩ ꯇꯧꯔꯤꯅꯤ꯫ ꯅꯨꯡꯁꯤꯈ꯭ꯔꯖꯥꯠꯅꯤ ꯑꯩꯅ꯫ ꯅꯨꯡꯁꯤꯕꯅ, ꯅꯨꯡꯁꯤꯕꯅ꯫ ꯆꯠꯂꯍꯦ꯫ ꯑꯗꯩꯗꯤ ꯑꯣꯂꯤꯚꯅ ꯆꯦ ꯅꯨ ꯍꯥꯏꯀꯣ꯫ ꯄ꯭ꯔꯤꯟꯁ ꯕ꯭ꯂꯣꯒꯔꯅ ꯆꯦ ꯑꯁꯥ ꯀꯩ ꯏꯟꯖꯥꯡ ꯆꯥꯔꯤꯒꯦ? ꯑꯩ ꯉꯁꯤ ꯈꯨꯠꯁꯦ ꯃꯨꯔꯦ ꯑꯗꯨ꯫ ꯑꯩꯈꯣꯏ ꯗꯥꯒꯤ ꯃꯁꯝꯗ ꯑꯃꯨꯕ ꯁꯪꯕꯗꯅꯦ, ꯑꯩ ꯈꯨꯠꯁꯦ ꯃꯨꯔꯤꯁꯦ ꯌꯦꯡꯉꯨ, ꯈꯨꯕꯤꯒꯁꯦ ꯂꯣꯏ ꯃꯨꯔꯤꯕ꯫ ꯑꯁꯥꯁꯤꯡ ꯁꯥꯄꯝ ꯆꯥꯗ꯭ꯔꯤ ꯍꯥꯏꯀꯣ꯫ ꯈꯨꯕꯤꯒ ꯂꯣꯏ ꯃꯨꯔꯤꯅꯤ ꯉꯁꯤ꯫ ꯃꯥ ꯍꯦꯔꯣ ꯁꯥꯟꯅꯕꯤ ꯍꯣꯠꯅꯕꯗ ꯑꯩ ꯈꯨꯠ ꯁꯥꯁꯦ ꯂꯣꯏ ꯃꯨꯔꯦ꯫ ꯏꯆꯦ ꯉꯁꯤ ꯌꯥꯝ ꯐꯖꯩ ꯍꯥꯏ꯫ ꯀꯅꯥꯅ? ꯀꯁꯥꯔ ꯀꯄꯜꯅ꯫ Baby boom, baby blow kit kit. Cachar ꯏꯆꯟ, ꯑꯩ ꯉꯥꯆꯤꯡ ꯆꯥꯏ, ꯀꯤꯠ ꯀꯤꯠ ꯌꯥꯎꯗ ꯐꯨꯜꯂꯨꯔꯦ꯫ ꯀꯅꯥ? ꯕꯤꯖꯦꯟ꯫ ꯕꯤꯖꯦꯟ ꯐꯨꯜꯂꯨꯔꯦ ꯍꯥꯏꯔꯣ? ꯅꯪ ꯀꯩꯒꯤ ꯖꯥꯝ ꯖꯥꯝ ꯆꯥꯏꯅꯣꯅꯦ? ꯑꯗꯨꯅꯅꯤ ꯀꯨꯃꯨꯠꯇ ꯐꯝꯃꯨꯔꯤꯗꯣ꯫ ꯃꯤꯆꯦꯜ ꯗꯥꯀꯦꯟ, ꯅꯨꯡꯁꯤꯕꯗꯣ ꯐꯨꯕꯗꯣ ꯈꯔ ꯌꯥꯎꯍꯜꯂꯣ ꯇꯥꯃꯣ꯫ ꯅꯨꯡꯁꯤꯕꯗꯣ ꯐꯨꯕꯗꯣ ꯌꯥꯎꯍꯜꯂꯣ꯫ ꯅꯨꯡꯁꯤꯕꯗꯣ, ꯅꯨꯡꯁꯤꯅ ꯐꯨꯕ ꯁꯨꯃꯥꯏꯅ ꯐꯨꯕꯅꯤ꯫ ꯅꯨꯡꯁꯤꯅ ꯐꯨꯕ, ꯅꯣꯛ ꯅꯣꯛ ꯐꯨꯕꯗꯨꯅꯤ꯫ ꯃꯃꯥ ꯅꯥꯏꯅꯦ꯫ ꯅꯨꯡꯁꯤꯅ ꯐꯨꯕ ꯌꯥꯎꯍꯜꯂꯣ꯫ ꯇꯜꯂꯤꯍꯦ ꯅꯪꯁꯤꯗꯤ꯫ ꯈꯝꯕꯦ ꯈꯝꯕꯦ ꯃꯤꯅ ꯐꯨ ꯍꯥꯏꯅ ꯃꯤꯅ ꯍꯥꯠꯇꯣꯛꯑꯁꯨ ꯍꯥꯠꯇꯣꯛꯀꯗ꯭ꯔꯣ ꯅꯪ ꯃꯅꯥ ꯂꯩꯗꯨꯗꯤ ꯑꯩꯉꯣꯟꯗ꯫ ꯑꯗꯨ ꯑꯣꯏꯔꯁꯨ ꯅꯪ ꯀꯟꯗ꯭ꯔꯣ? ꯈꯨꯟ ꯀꯄꯗꯂꯥ ꯈꯨꯟ ꯅꯨꯡ ꯂꯧꯔꯗꯤ ꯅꯨꯡ ꯁꯤꯡꯒꯗꯕꯅꯤ꯫ ꯈꯨꯠꯇꯣ ꯀꯟꯗ꯭ꯔꯥ ꯍꯥꯏꯕ ꯅꯪ ꯇꯧꯔꯤꯗꯣ? ꯌꯥꯝ ꯀꯟꯅ, ꯌꯥꯝ ꯀꯟꯅ ꯐꯨꯖꯕ ꯅꯠꯇꯦꯗ ꯅꯪꯁꯤꯅ ꯂꯣꯏ ꯃꯥꯡꯈ꯭ꯔꯦ ꯁꯣꯝꯗ꯫ ꯕꯦꯕꯤ ꯕ꯭ꯂꯣ ꯀꯤꯠ ꯀꯤꯠ, ꯏꯕꯥꯏꯁꯦ ꯅꯨꯡꯁꯤꯕ꯭ꯔꯥ ꯍꯥꯏ, ꯅꯨꯡꯁꯤ꯫ ꯑꯗꯨ ꯂꯣꯏꯔꯦ꯫ ꯂꯣꯏ ꯃꯥꯡꯈ꯭ꯔꯦ, ꯂꯣꯏꯅ ꯐꯨꯔꯤꯉꯩꯗ꯫ ꯑꯣ, ꯁꯤ ꯂꯩꯔꯦ꯫ ꯃꯈꯜ ꯃꯊꯦꯜ, ꯑꯗꯩꯗꯤ ꯄ꯭ꯔꯤꯟꯁ ꯕ꯭ꯂꯣꯒꯔꯅ, "ꯑꯣ ꯆꯦ ꯑꯁꯥ ꯂꯥꯛꯑꯣ ꯀꯣ LBꯗ, ꯑꯩꯒꯤ ꯅꯅꯥꯎꯅ ꯏꯆꯦꯗ", ꯀꯩꯕ? ꯀꯥꯏꯅꯣ ꯑꯩꯗꯤ ꯎꯗꯦ ꯅꯪꯅ ꯄꯥꯏꯗꯣ꯫ ꯅꯅꯥꯎꯅ ꯏꯆꯦꯗ ꯈꯨꯔꯨꯝ, ꯀꯔꯤ ꯍꯥꯏꯕ? ꯈꯨꯖꯥꯡ 10 ꯂꯣꯟꯅꯅ ꯈꯨꯔꯨꯝꯖꯔꯤ ꯂꯥꯛꯄꯤꯌꯨ ꯍꯥꯏꯌꯦ꯫ ꯀꯅꯥꯗ ꯍꯥꯏꯅꯣ? ꯀꯩꯅꯣꯗ, ꯄ꯭ꯔꯤꯟꯁ ꯕ꯭ꯂꯣꯒꯔꯅ꯫ ꯀꯅꯥꯗ ꯍꯥꯏꯅꯣ? ꯆꯦ ꯑꯁꯥꯗ꯫ ꯑꯣ, ꯑꯁꯥ, ꯅꯪ ꯀꯩꯅꯣꯗ ꯆꯠꯂꯣ꯫ ꯑꯁꯥ ꯃꯈꯜ ꯃꯊꯦꯜ, ꯑꯗꯩꯗꯤ ꯃꯈꯜ ꯃꯊꯦꯜ ꯃꯨꯛꯕꯥꯡꯅ ꯁꯅꯥ ꯄꯥꯝꯕꯁꯦ ꯅꯨꯄꯤ ꯑꯩꯈꯣꯏꯁꯦ ꯍꯥꯏꯀꯣ꯫ ꯀꯩꯅꯣ, ꯁꯅꯥꯗꯤ ꯀꯩꯗꯧꯅꯤ? ꯁꯟꯊꯤ ꯊꯨꯝꯃꯣꯛ ꯑꯃ ꯍꯣꯜꯂꯣ ꯍꯥꯏꯗꯤ ꯌꯥꯔꯣꯏꯕ꯫ ꯁꯅꯥꯗꯣ ꯊꯨꯝꯃꯣꯛ ꯑꯃ ꯍꯣꯜꯂꯣ ꯍꯥꯏꯗꯤꯅꯦ, ꯃꯉꯛꯁꯝꯗ ꯂꯦꯠꯅ ꯊꯥꯡꯗꯣꯏꯃꯤ꯫ ꯉꯝꯃꯁꯨ ꯉꯝꯗ꯭ꯔꯁꯨ ꯂꯦꯠꯅ ꯄꯨꯗꯣꯔꯤꯃꯤ꯫ ꯁꯅꯥꯅꯤꯕꯨ ꯍꯥꯏꯗꯤ꯫ ꯑꯅꯨ ꯄ꯭ꯔꯗꯥ, ꯑꯅꯨ ꯁꯤꯡ, ꯑꯅꯨ ꯄ꯭ꯔꯗꯥ ꯏꯆꯦ ꯆꯠꯂꯦ꯫ Good night, good night, good night. ꯀꯅꯥꯅꯣ? ꯑꯅꯨ ꯁꯤꯡꯅ ꯑꯅꯨꯗ꯫ ꯑꯣ꯫ ꯑꯁꯥ ꯁꯤꯡ, ꯄ꯭ꯔꯤꯟꯁ ꯕ꯭ꯂꯣꯒꯔ, ꯇꯥꯇꯥ꯫ ꯆꯤꯡ ꯂꯥꯛꯀꯅꯤꯌꯦ, ꯀꯁꯥꯔ ꯀꯄꯜ ꯗꯗꯥꯗꯣ ꯉꯥꯏꯖꯔꯤ ꯃꯨꯛꯕꯥꯡ ꯍꯥꯏ꯫ ꯍꯣꯏ, ꯑꯗꯩꯗꯤ ꯕꯦꯕꯤ ꯕ꯭ꯂꯣ ꯀꯤꯠ ꯀꯤꯠ, ꯏꯕꯥꯏ, ꯏꯆꯦ, ꯀꯩꯕ? ꯏꯆꯦꯅ ꯆꯠꯂꯣ ꯍꯥꯏꯈ꯭ꯔꯦ, LBꯗꯒꯤ ꯑꯄꯥꯝꯕ ꯑꯃ ꯊꯤꯔꯣ꯫ ꯍꯧꯖꯤꯛ ꯀꯥꯏ ꯊꯤꯔꯨꯗꯣꯏꯅꯣ ꯕꯤꯖꯟ? ꯁꯟ ꯉꯥꯛꯇ ꯐꯪꯅꯅꯤ ꯍꯧꯖꯤꯛ ꯊꯤꯔꯨꯔꯗꯤ꯫ ꯃꯤꯗꯤ ꯑꯃꯨꯛ ꯐꯪꯅꯔꯔꯣꯏ꯫ ꯃꯤꯆꯦꯜꯗꯨꯒ ꯍꯧꯖꯤꯛ ꯁꯟ ꯑꯧꯔꯤ ꯈꯟ ꯊꯥꯗꯣꯛꯏꯑꯕ꯫ ꯃꯤꯆꯦꯜ ꯗꯒꯦꯟ, ꯅꯣꯡꯃ ꯍꯥꯏꯔꯛꯀꯦ, ꯀꯁꯥꯔꯗ ꯂꯥꯛꯇ꯭ꯔꯤ ꯑꯃꯨꯛ ꯐꯥꯎ ꯍꯥꯏ꯫ ꯂꯥꯛꯑꯣ, ꯂꯥꯛꯑꯣ꯫ ꯄ꯭ꯔꯤꯟꯁ ꯕ꯭ꯂꯣꯒꯔꯁꯤꯡ, ꯆꯦ ꯑꯅꯨ, ꯅꯣꯏ ꯑꯅꯤꯁꯦ ꯚꯦꯔꯤ ꯒꯨꯗ ꯀꯄꯜ ꯍꯥꯏ꯫ Thank you. Cachar ꯀꯄꯜ꯫ ꯏꯕꯥꯏ ꯐꯨꯅꯨ, ꯅꯨꯡꯁꯤꯅ ꯂꯩꯕꯗꯨꯅ ꯌꯦꯡꯕ ꯅꯨꯡꯉꯥꯏ꯫ ꯇꯜꯂꯤꯌꯦ ꯅꯪꯒꯤ ꯑꯦꯛꯇꯤꯡꯁꯤꯗꯤ꯫ ꯅꯦ, ꯋꯥꯍꯦꯡꯕꯝ ꯔꯦꯖꯤꯌꯥ, ꯀꯁꯥꯔꯗ ꯐꯪꯕ ꯉꯥꯇꯦꯟꯗꯣ ꯍꯥꯎꯕꯅꯦ꯫ ꯃꯅꯤꯄꯨꯔꯗ ꯐꯪꯕ ꯉꯥ ꯃꯈꯜ ꯌꯥꯝ ꯀꯁꯥꯔ ꯂꯥꯛꯄꯗ ꯂꯣꯏꯅ ꯄꯤꯖꯔꯛꯑꯦ ꯍꯥꯏ꯫ ꯍꯥꯎꯕꯅꯦ, ꯍꯥꯎꯕꯅꯦ ꯉꯥꯇꯦꯟꯗꯣ, ꯑꯩꯗꯤ ꯀꯨꯏꯔꯦ ꯆꯥꯗꯕ꯫ ꯉꯥꯇꯦꯟꯗꯣ ꯌꯥꯝ ꯇꯥꯡꯕꯅꯦ ꯍꯧꯖꯤꯛ꯫ ꯉꯥꯇꯦꯟꯁꯦ ꯐꯖꯅ ꯍꯥꯎꯕꯅꯤ, ꯑꯩꯗꯤ ꯀꯨꯏꯔꯦ ꯆꯥꯗꯕ꯫ ꯍꯥꯎꯕꯅꯤ ꯉꯥꯇꯦꯟꯗꯣ, ꯇꯥꯡꯉꯤ, ꯇꯥꯡꯉꯤ꯫ ꯌꯦꯂꯨ, ꯅꯆꯦ ꯑꯅꯨ, ꯀꯩꯕ, ꯁꯣꯏꯕꯨꯝꯒ ꯉꯥꯒ ꯆꯥꯔꯛꯑꯣ, ꯉꯥꯏꯔꯝꯗꯣꯏꯅꯦ꯫ ꯁꯣꯏꯕꯨꯝ ꯄꯨꯔꯛꯀꯅꯤ ꯍꯥꯏꯕ ꯃꯅꯤꯄꯨꯔꯗꯒꯤ ꯑꯩ ꯏꯅꯥꯎꯄꯥꯗꯣ, ꯃꯥ ꯑꯣꯏꯅ ꯁꯣꯏꯕꯨꯝ ꯑꯣꯟꯈ꯭ꯔꯕ ꯀꯩꯅꯣꯝ ꯇꯧꯔꯤ꯫ ꯁꯣꯏꯕꯨꯝ ꯄꯨꯔꯛꯑꯣ ꯍꯥꯏꯅ ꯍꯥꯏꯕ ꯑꯩꯈꯣꯏ ꯏꯅꯥꯎꯅꯨꯄꯥ ꯑꯇꯣꯟꯕ ꯃꯅꯤꯄꯨꯔꯗ ꯂꯩꯌꯦꯕꯀꯣ꯫ ꯑꯗꯣ ꯃꯥ ꯁꯨꯇꯤ ꯑꯩꯈꯣꯏ ꯁꯤꯗ ꯂꯥꯛꯀꯅꯤ, ꯐꯪꯉꯦ ꯌꯥꯝ, ꯃꯥ ꯂꯥꯛꯀꯅꯤ ꯍꯥꯏꯔꯛꯄꯗꯨꯗ ꯑꯩꯈꯣꯏꯅ ꯕꯖꯥꯔ ꯁꯣꯏꯕꯨꯝ ꯊꯣꯛꯄ ꯄꯨꯔꯛꯑꯣ ꯍꯥꯏꯅ ꯐꯔꯛ ꯇꯥꯔꯦꯕ꯫ ꯍꯥꯏꯈꯤꯕꯅꯦꯕ꯫ ꯑꯗꯣ ꯃꯥ ꯂꯥꯛꯇ꯭ꯔꯦ꯫ ꯑꯗꯣ ꯃꯥ ꯄ꯭ꯔꯤꯟꯁ ꯂꯥꯛꯀꯥꯟꯗ ꯕ꯭ꯂꯣꯒꯔ ꯄꯨꯔꯛꯀꯅꯤ꯫ ꯑꯗꯨꯒ ꯆꯦ ꯑꯁꯥ, ꯆꯥꯔꯛꯀꯦ꯫ ꯑꯣꯀꯦ꯫ ꯃꯈꯜ ꯃꯊꯦꯜ ꯃꯨꯛꯕꯥꯡꯅ ꯅꯣꯛꯄꯗ ꯂꯣꯏꯔꯦ ꯑꯩꯈꯣꯏ ꯅꯨꯄꯥ ꯚꯥꯏꯒꯤ ꯑꯦꯛꯇꯤꯡꯗ ꯍꯥꯏꯒ꯫ ꯑꯗꯩ ꯄ꯭ꯔꯤꯟꯁ ꯕ꯭ꯂꯣꯒꯔ ꯆꯤꯡ, ꯀꯁꯥꯔ ꯀꯄꯜ ꯀꯔꯤ ꯍꯤꯟꯖꯥꯡ ꯆꯥꯔꯒꯦ ꯍꯥꯏ꯫ ꯑꯗꯩꯗꯤ ꯕꯦꯕꯤ ꯕ꯭ꯂꯨ ꯀꯤꯠ ꯀꯤꯠ, ꯅꯨꯄꯤꯅ ꯁꯅꯥ, ꯀꯩꯕ, ꯍꯥꯎꯅ ꯒꯤꯇꯔ ꯄꯥꯝꯕ, ꯅꯨꯄꯥꯅ ꯅꯨꯄꯤ ꯄꯥꯝꯕ, ꯑꯩꯅ ꯀꯤꯠ ꯀꯤꯠ ꯌꯥꯎ ꯄꯥꯝꯕ꯫ ꯋꯥ, ꯅꯪꯒꯤ ꯗꯥꯏꯂꯣꯒꯁꯤꯗꯤ ꯋꯥ! ꯋꯥ! ꯀꯌꯥ ꯕꯥꯠ ꯍꯦ! ꯕꯤꯖꯦꯟ꯫ ꯇꯥꯔꯤꯐ ꯀꯔꯤ ꯑꯒ ꯂꯩꯇ꯭ꯔꯦ꯫ ꯕꯦꯕꯤ ꯕ꯭ꯂꯨ ꯀꯤꯠ ꯀꯤꯠ, ꯍꯧꯔꯦ ꯍꯧꯔꯦ ꯏꯕꯥꯏꯁꯦ ꯍꯥꯏꯀꯣ꯫ ꯃꯈꯜ ꯃꯊꯦꯜꯒꯤ ꯃꯨꯛꯕꯥꯡ ꯕꯤꯖꯦꯟ ꯅꯣꯛꯈ꯭ꯔꯦꯀꯣ꯫ ꯑꯗꯩꯗꯤ ꯀꯩꯕ, ꯃꯤꯆꯦꯜ ꯗꯥꯀꯦꯟꯅ ꯇꯥꯃꯣꯗ ꯏꯆꯦ ꯄ꯭ꯔꯦꯡ ꯇꯧꯕ ꯑꯃ ꯂꯩꯕꯗꯣ, ꯔꯥꯅꯤꯗ ꯅꯠꯇꯦ, ꯔꯥꯖꯥꯁꯨ ꯂꯩꯅꯤ ꯇꯧꯕꯗꯣ, ꯑꯗꯨꯃꯗꯤ ꯑꯩ ꯅꯣꯛꯄꯗ ꯁꯤꯒꯦ ꯇꯧꯋꯦ꯫ ꯇꯥꯃꯣꯒꯤ ꯃꯑꯣꯡꯗꯣ ꯑꯩꯁꯨ, ꯀꯩꯕ, ꯑꯩꯁꯤꯕꯨ ꯑꯦꯇꯤꯑꯦꯝꯂꯣ ꯆꯠꯂꯣ, ꯗꯥꯅ, ꯀꯩꯕ, ꯌꯥꯗꯒꯤ ꯄꯩꯁꯥꯗꯣ ꯃꯤꯠꯅ ꯀ꯭ꯔꯣꯡ ꯀ꯭ꯔꯣꯡ ꯂꯩꯈꯠꯂꯒ ꯇꯥꯔꯛꯄ꯫ ꯀꯁꯥꯔ ꯀꯄꯜ꯫ ꯑꯩꯈꯣꯏ ꯗꯥꯁꯦ ꯃꯥꯏ ꯃꯆꯤꯟꯁꯦ, ꯍꯥꯏꯗꯤ ꯃꯆꯤꯟꯁꯦ ꯉꯥꯡꯕ ꯌꯥꯝ ꯍꯩꯌꯦꯕ꯫ ꯀꯩꯕ? ꯃꯤꯅ ꯉꯥꯡꯉ ꯈꯨꯝꯕ ꯌꯥꯝ ꯍꯩꯌꯦꯕ꯫ ꯉꯥꯈꯥ ꯊꯣꯡꯉꯦ, ꯊꯣꯡꯉꯦ, ꯀꯔꯤ ꯏꯟꯖꯥꯡ ꯆꯥꯒꯦ? ꯋꯥꯠꯂꯦ꯫ ꯑꯩꯈꯣꯏ ꯗꯥꯁꯦ ꯌꯥꯝ ꯍꯩꯌꯦꯕ ꯉꯥꯡꯕ꯫ ꯄ꯭ꯔꯤꯟꯁ ꯕ꯭ꯂꯣꯒꯔꯅ ꯃꯈꯜ ꯄ꯭ꯂꯤꯖ ꯀꯦ ꯍꯥꯏꯔꯦ꯫ ꯑꯗꯩꯗꯤ ꯏꯃꯨ ꯈꯥꯟ, ꯅꯈꯣꯏ ꯐꯖꯅ ꯍꯥꯏꯌꯣ, ꯀꯩꯅꯣ ꯅꯪꯅ ꯉꯥꯡꯉꯤꯗꯨꯕꯣ? ꯅꯈꯣꯏ ꯏꯃꯨꯡꯒꯤ ꯃꯤ ꯑꯃꯠꯇ ꯂꯩꯇ꯭ꯔꯣ, ꯏꯅꯝꯃ? ꯑꯩꯈꯣꯏ ꯏꯃꯨꯡꯒꯤ ꯃꯤ ꯑꯩꯈꯣꯏ ꯂꯩꯁꯤꯗꯤ꯫ ꯑꯩꯈꯣꯏꯒꯤ ꯏꯃꯨꯡꯗ ꯑꯩꯒ ꯗꯥꯒ ꯏꯆꯥ ꯑꯅꯤꯒ, ꯑꯗꯣ ꯏꯅꯦꯝꯕꯣꯛ ꯂꯩ꯫ ꯏꯅꯦꯝꯕꯣꯛꯇꯣ ꯃꯥ ꯃꯆꯥꯅꯨꯄꯤꯒꯤ ꯌꯨꯝꯗ ꯆꯠꯈꯤꯑꯕꯀꯣ꯫ ꯕꯦꯕꯤ ꯕ꯭ꯂꯣꯛ ꯀꯤꯠ ꯀꯤꯠꯅ ꯀꯩꯕ? ꯂꯩꯔꯨꯅꯤ ꯍꯥꯏꯅ꯫ ꯏꯀꯨꯕꯣꯛ ꯂꯩꯔꯝꯃꯤ, ꯏꯀꯨꯕꯣꯛꯁꯨ ꯂꯩꯈꯤꯗ꯭ꯔꯦ꯫ ꯍꯟꯗꯛ ꯊꯥ 2 ꯑꯍꯨꯝ ꯐꯥꯔꯦ ꯂꯩꯈꯤꯗꯕ꯫ ꯁꯣꯏꯕꯨꯝꯗꯣ꯫ ꯍꯧꯖꯤꯛ ꯍꯧꯖꯤꯛ ꯑꯩꯈꯣꯏ ꯃꯔꯤ꯫ ꯆꯥꯅꯤꯡꯕ꯭ꯔꯣ ꯏꯕꯥꯏ? ꯏꯆꯦ ꯄꯨꯔꯛꯀꯦ꯫ ꯅꯪꯒꯤ ꯀꯩꯔꯥꯛ, ꯀꯩꯅꯣ ꯃꯥꯟꯕꯗꯣ ꯅꯠꯇ꯭ꯔꯣ? ꯀꯩꯔꯥꯛ ꯑꯩꯈꯣꯏꯒꯤ ꯎꯀꯥꯏ ꯃꯥꯟꯕꯗꯣ꯫ ꯑꯗꯨꯒꯤ ꯀꯩꯅꯣꯗꯨꯅꯦ ꯑꯩꯅ ꯆꯥꯅꯤꯡꯉꯤꯁꯦ꯫ ꯑꯩ ꯂꯈꯤꯄꯨꯔ ꯆꯠꯂꯗꯤ ꯕꯤꯖꯦꯟ ꯂꯩꯔꯛꯀꯅꯤꯗ꯫ ꯄ꯭ꯔꯤꯟꯁ ꯕ꯭ꯂꯣꯒꯔ ꯆꯤꯡ, ꯆꯦ ꯀꯁꯥꯔ ꯀꯄꯜ ꯍꯥꯏꯔꯛꯄꯗ ꯃꯤꯡ ꯏꯕꯤꯔꯣ ꯆꯦ ꯀꯁꯥꯔ ꯀꯄꯜ LB please coming꯫ ꯑꯩꯒꯤ ꯀꯁꯥꯔ ꯀꯄꯜ ꯄ꯭ꯔꯤꯟꯁ ꯕ꯭ꯂꯣꯒꯔꯒꯤ ꯆꯤꯡꯒꯤ 11:30ꯗ LB ꯍꯧꯔꯅꯤ꯫ ꯑꯩꯁꯨ LB ꯑꯗꯨꯋꯥꯏ ꯇꯥꯏꯃꯤꯡꯗꯨꯗ ꯂꯣꯏꯁꯤꯜꯂꯒꯦꯀꯣ꯫ ꯄ꯭ꯔꯤꯟꯁ ꯕ꯭ꯂꯣꯒꯔꯅ ꯃꯈꯜ ꯃꯌꯥꯝ ꯄ꯭ꯔꯤꯟꯁꯀꯤ LBꯗ ꯑꯩꯈꯣꯏ ꯃꯌꯥꯝ ꯑꯃꯨꯛ ꯆꯪꯁꯤꯀꯣ꯫ 11:30ꯗꯒꯤ ꯍꯧꯗꯣꯏꯅꯦ꯫ ꯑꯗꯨꯗꯩꯗꯤ ꯑꯗꯨꯝ ꯀꯥꯏ ꯀꯥꯏꯗꯩ ꯄꯩꯁꯥ ꯊꯣꯛꯏꯅꯤ, ꯋꯥ ꯊꯣꯛꯑꯗꯤ ꯄꯩꯁꯥ ꯊꯣꯛꯏꯗꯦ꯫ ꯅꯪꯅ ꯍꯥꯏꯈꯤꯕ ꯋꯥꯗꯨꯅꯤ꯫ ꯑꯩꯈꯣꯏ ꯗꯥ ꯏꯃꯥ ꯃꯆꯤꯟꯁꯤꯗꯤ ꯌꯥꯝ ꯃꯈꯜ ꯍꯩꯕꯅꯦ ꯃꯊꯦꯜꯒꯤ ꯉꯥꯡꯕ꯫ ꯃꯨꯛꯕꯥꯡꯅ ꯄ꯭ꯔꯤꯟꯁ ꯉꯥ ꯆꯥꯏꯌꯦ꯫ ꯋꯥꯍꯦꯡꯕꯝ ꯂꯩꯖꯤꯌꯥ, ꯑꯩꯈꯣꯏꯅ ꯀꯁꯥꯔ ꯂꯥꯛꯄꯗ ꯉꯥꯔꯤ ꯌꯥꯝ ꯇꯄꯛꯑꯦ꯫ ꯑꯗꯨꯗ ꯌꯥꯝ ꯐꯪꯕꯗꯣ ꯃꯥꯜꯂꯤꯀꯣ ꯍꯥꯏ꯫ ꯀꯔꯤ ꯄꯣꯠꯇꯅꯣ ꯍꯥꯏꯁꯦ? ꯉꯥꯔꯤ ꯍꯥꯏ꯫ ꯑꯩꯈꯣꯏꯅ ꯀꯁꯥꯔ ꯂꯥꯛꯄꯗ ꯉꯥꯔꯤ ꯌꯥꯝ ꯇꯄꯛꯑꯦ꯫ ꯑꯗꯨꯗ ꯌꯥꯝ ꯐꯪꯕꯗꯣ ꯊꯨꯝꯌꯥꯛꯄꯤ ꯉꯥꯔꯤ ꯑꯣꯏꯔꯝꯅꯤ꯫ ꯗꯤꯂꯨ, ꯅꯆꯦ ꯑꯅꯨ ꯃꯅꯤꯄꯨꯔꯗ ꯀꯣꯏꯔꯛꯑꯣ ꯍꯥꯏ꯫ ꯀꯣꯏꯕ ꯆꯠꯂꯨꯁꯤꯀꯣ ꯍꯥꯏ꯫ ꯁꯣꯏꯗꯅ ꯂꯥꯛꯀꯅꯤ꯫ ꯄ꯭ꯔꯤꯟꯁ ꯕ꯭ꯂꯣꯒꯔ ꯆꯤꯡ, ꯑꯣ ꯃꯈꯜ LB ꯂꯥꯛꯑꯣ ꯑꯩꯒꯤ ꯍꯥꯏ꯫ ꯑꯗꯨꯗꯤ ꯑꯁꯥꯁꯤꯡ ꯃꯌꯥꯝ, ꯑꯩ ꯆꯥꯛ ꯆꯥꯔꯨꯈꯤꯒꯦ꯫ ꯀꯩꯅꯣꯅꯦ, ꯄꯨꯡ 11:30 ꯇꯥꯗꯣꯔꯦ꯫ ꯆꯥꯔꯣ, ꯆꯥꯔꯣ, ꯊꯦꯡꯉꯦ꯫ ꯆꯥꯛ ꯆꯥꯔꯨꯔꯣ, ꯊꯦꯡꯉꯦ꯫ ꯀꯁꯥꯔ ꯀꯄꯜ, ꯄ꯭ꯔꯤꯟꯁ ꯕ꯭ꯂꯣꯒꯔ ꯍꯣꯏ ꯌꯥꯝ ꯊꯦꯡꯒꯅꯤ, ꯑꯩ ꯉꯟꯅ ꯍꯧꯒꯠꯂꯤ ꯑꯗꯨꯅꯅꯦ꯫ ꯑꯣ, LBꯗꯣ ꯈꯔ ꯊꯦꯡꯉꯦ ꯑꯗꯨꯒꯤꯅꯤ꯫ ꯕꯦꯕꯤ ꯕ꯭ꯂꯣꯛ ꯀꯤꯠ ꯀꯤꯠ, ꯆꯥꯔꯣ, ꯆꯥꯔꯣ, ꯆꯥꯔꯣ꯫ ꯄ꯭ꯔꯤꯟꯁ, ꯀꯁꯥꯔ ꯀꯄꯜꯁꯦ ꯃꯥ ꯑꯥꯔꯖꯦ ꯃꯩꯇꯩ ꯉꯁꯥꯏꯒꯤ ꯀꯥꯏ ꯃꯥꯡꯉꯨꯏ? ꯀꯨꯝꯕꯗꯣ ꯅꯨꯡꯉꯥꯏꯇꯦꯀꯣ꯫ ꯑꯥꯔꯖꯦ, ꯅꯪ ꯉꯁꯥꯏꯒꯤ ꯀꯥꯏ ꯃꯥꯡꯉꯨꯏ? ꯑꯥꯔꯖꯦ! ꯁꯥꯎꯔꯦ, ꯑꯥꯔꯖꯦ! ꯑꯥꯔꯖꯦꯅ ꯅꯊꯤ ꯐꯥꯏꯔꯨꯔꯤꯔ ꯅꯪ? ꯑꯥꯔꯖꯦꯅ ꯚꯥꯏ ꯁꯥꯎꯈꯔꯦ꯫ ꯑꯥꯔꯖꯦ ꯃꯩꯇꯩ, ꯄ꯭ꯔꯤꯟꯁꯁꯦ ꯀꯅꯥꯅꯣ ꯏꯕꯥꯏ? ꯄ꯭ꯔꯤꯟꯁꯁꯦ ꯀꯅꯥꯅꯣ ꯈꯪꯗ꯭ꯔꯥ? ꯄ꯭ꯔꯤꯟꯁ ꯍꯥꯏꯗꯤ ꯔꯥꯅꯤ, ꯃꯍꯥꯔꯥꯅꯤꯅꯤ꯫ ꯑꯥꯔꯖꯦ, ꯅꯪ ꯉꯁꯥꯏ ꯅꯊꯤ ꯐꯥꯏꯔꯨꯔꯤꯔꯥ? ꯌꯨꯝꯅꯥꯝ ꯁꯤꯁꯇꯔ ꯕ꯭ꯂꯣꯛ꯫ ꯀꯩꯕ? ꯍꯥ ꯍꯥ꯫ ꯅꯨꯡꯉꯥꯏꯔꯤ ꯇꯧꯔꯤꯁꯦ ꯌꯨꯝꯅꯥꯝ ꯗꯗꯥ ꯁꯤꯁꯇꯔ ꯍꯣꯏꯁꯦ꯫ ꯕ꯭ꯂꯣꯛ꯫ ꯑꯦ, welcome, welcome. Sister. ꯅꯨꯡꯁꯤꯌꯦ, ꯌꯨꯝꯅꯥꯝ ꯁꯤꯁꯇꯔ ꯆꯪꯉꯦ꯫ ꯅꯨꯡꯁꯤ ꯌꯥꯝꯅ꯫ ꯌꯨꯝꯅꯥꯝ ꯁꯤꯁꯇꯔ, ꯅꯤꯀꯤ꯫ ꯅꯤꯀꯤ, ꯅꯍꯥꯟ ꯅꯣꯡꯃ ꯑꯃ ꯑꯩꯈꯣꯏ ꯗꯥꯅ ꯅꯪꯉꯣꯟꯗ ꯈꯪꯕ꯭ꯔꯥ? ꯀꯩꯅꯣꯗꯒꯤ, ꯁꯨꯄ꯭ꯔꯤꯌꯥꯗꯒꯤ ꯅꯝꯕꯔ ꯂꯧꯔꯒ ꯅꯪꯉꯣꯟꯗ ꯑꯩꯈꯣꯏ ꯗꯥꯅ ꯄ꯭ꯔꯦꯡ ꯀꯣꯜ ꯇꯧꯕꯅꯦꯕꯀꯣ꯫ ꯑꯗꯣ ꯀꯩꯅꯣ ꯇꯧꯔꯦ, ꯐꯦꯜ ꯑꯣꯏꯈ꯭ꯔꯦ ꯑꯗꯨꯗꯣ꯫ ꯃꯥꯗꯤ ꯈꯪꯉꯝꯃꯅꯤ ꯁꯨꯝ꯫ ꯑꯗꯣ ꯑꯩꯈꯣꯏ ꯑꯃꯨꯛ ꯍꯟꯅ ꯇꯧꯕꯗꯣ ꯉꯝꯗ꯭ꯔꯦꯕꯀꯣ꯫ ꯑꯁꯥꯁꯤꯡ, ꯑꯗꯩꯗꯤ ꯅꯤꯀꯤ, ꯑꯁꯥꯁꯤꯡꯅ ꯍꯥꯏ ꯅꯤꯀꯤ ꯇꯧꯔꯦꯀꯣ꯫ ꯆꯅꯝꯗ ꯌꯦꯡꯕ ꯌꯥꯝ ꯅꯨꯡꯉꯥꯏꯌꯦ, ꯗꯥꯒ ꯆꯦꯒ ꯚꯤꯗꯤꯑꯣꯁꯦ꯫ Thank you, baby block kit kit. Yumnam sister, baby ꯕ꯭ꯂꯣꯛꯅ ꯌꯨꯝꯅꯥꯝ, ꯅꯤꯀꯤ ꯅꯉꯣꯟꯗ ꯕꯦꯕꯤ ꯕ꯭ꯂꯣꯛ ꯌꯥꯝ ꯁꯞꯄꯣꯔꯠ ꯇꯧꯕꯅꯤꯀꯣ, ꯕꯦꯕꯤ ꯕ꯭ꯂꯣꯛꯁꯨ ꯁꯞꯄꯣꯔꯠ ꯇꯧꯕꯤꯌꯣ꯫ ꯑꯥꯔꯖꯦ ꯃꯩꯇꯩ ꯕ꯭ꯂꯣꯛ ꯅꯣꯛꯑꯦ꯫ ꯑꯥꯔꯖꯦ, ꯅꯪ ꯀꯩ, ꯃꯁꯦ ꯐꯥꯒꯤ ꯅꯠꯇꯦ, ꯃꯁꯦ ꯃꯀꯣꯛ ꯉꯥꯎꯔꯝꯃꯣꯏ ꯀꯩꯅꯣꯝ ꯇꯧꯏ ꯑꯥꯔꯖꯦꯁꯦ꯫ ꯃꯌꯥ ꯍꯤꯒꯠꯂꯤꯁꯦ ꯌꯦꯡꯉꯨ꯫ ꯃꯤꯆꯦꯜ ꯂꯥꯀꯦꯟ, ꯕꯦꯕꯤ ꯕ꯭ꯂꯣꯛ ꯀꯤꯠ ꯀꯤꯠꯁꯦ ꯃꯨꯛꯕꯥꯡ ꯇꯧꯕ ꯄꯥꯔꯇꯤ ꯉꯥꯏꯍꯥꯛ ꯉꯥꯏꯍꯥꯛ ꯃꯥꯡꯉꯨꯔꯤꯁꯦ꯫ ꯆꯨꯝꯅꯗ ꯃꯥꯡꯕ ꯅꯠꯂꯝꯃꯣꯏ꯫ ꯃꯤꯆꯦꯜ, ꯕꯦꯕꯤ ꯕ꯭ꯂꯣꯛ ꯀꯤꯠ ꯀꯤꯠꯁꯦ ꯃꯨꯛꯕꯥꯡ ꯑꯃꯨꯛꯇꯪ ꯇꯧꯅꯤꯡꯉꯦ, ꯃꯥꯁꯨ ꯌꯥꯝ ꯅꯨꯡꯉꯥꯏ꯫ ꯀꯩꯕ? ꯃꯩꯕ꯭ꯔꯥ ꯃꯩꯕ ꯍꯧꯔꯦꯔꯣ? ꯂꯋꯥꯏ ꯁꯝ ꯆꯞ ꯆꯞ ꯌꯨꯡꯉꯦ꯫ ꯑꯣꯏꯃꯥ, ꯕꯦꯕꯤ ꯕ꯭ꯂꯣꯛꯀꯤ ꯈꯌꯥꯠꯇ ꯚꯨꯠ ꯚꯨꯠ ꯌꯥꯎ꯫ ꯑꯥꯔꯖꯦ ꯃꯩꯇꯩ ꯕ꯭ꯂꯣꯛ, ꯑꯩ ꯁꯤꯔꯦꯅꯦ ꯉꯁꯤꯗꯤ꯫ ꯄ꯭ꯔꯤꯟꯁ ꯕ꯭ꯂꯣꯒꯔꯁꯤꯡ, ꯀꯩꯁꯨꯝ ꯁꯥꯎꯗꯦꯗ ꯆꯦ, ꯀꯁꯥꯔ ꯀꯄꯜ ꯍꯥꯏ꯫ ꯂꯤꯌꯣꯅ ꯆꯦ ꯑꯅꯨ, ꯏꯇꯩ ꯌꯥꯝ ꯅꯨꯡꯁꯤꯕ ꯃꯥꯜꯂꯤꯀꯣ ꯍꯥꯏ꯫ ꯅꯨꯡꯁꯤ꯫ ꯕꯦꯕꯤ ꯕ꯭ꯂꯣꯛ ꯏꯇꯩꯅꯁꯨ ꯑꯩ ꯅꯨꯡꯁꯤ, ꯑꯩꯅꯁꯨ ꯏꯇꯩ ꯅꯨꯡꯁꯤ, ꯆꯞ ꯃꯥꯟꯅꯩ ꯑꯩꯈꯣꯏꯅꯤ꯫ ꯌꯨꯝꯅꯥꯝ ꯁꯤꯁꯇꯔ ꯕ꯭ꯂꯣꯛꯅ ꯕꯦꯕꯤ ꯕ꯭ꯂꯣꯛ ꯗꯗꯥꯁꯦ ꯀꯥꯏꯒꯤꯅꯣ? ꯑꯩꯒ ꯑꯝꯇ ꯃꯨꯛꯕꯥꯡ ꯇꯧꯅꯤꯡꯉꯦ ꯍꯥꯏ꯫ ꯕꯦꯕꯤ ꯕ꯭ꯂꯣꯛ ꯂꯥꯛꯀꯅꯤ, ꯀꯩꯅꯣ, ꯅꯤꯀꯤ, ꯃꯥ ꯂꯥꯛꯀꯅꯤꯀꯣ, ꯃꯥ ꯃꯥꯔꯆꯇ ꯂꯥꯛꯀꯅꯤ꯫ ꯃꯥꯁꯦ ꯀꯁꯥꯔꯒꯤꯅꯦꯀꯣ, ꯃꯥ ꯒꯨꯍꯥꯇꯤꯗ ꯂꯩꯌꯦꯕꯀꯣ꯫ ꯑꯗꯣ ꯃꯥ ꯁꯣꯏꯗꯅ ꯃꯥ ꯃꯥꯔꯆꯇ ꯂꯥꯛꯀꯅꯤ꯫ ꯑꯗꯨꯒ ꯑꯩꯈꯣꯏ ꯅꯣꯡꯃ ꯑꯝꯇꯪ ꯊꯦꯡꯅꯁꯤ, ꯊꯦꯡꯅꯔꯒ ꯃꯨꯛꯕꯥꯡ, ꯑꯗꯣ ꯃꯨꯛꯕꯥꯡꯁꯤꯗꯤ ꯅꯪꯒ ꯀꯩꯅꯣꯒ ꯕꯦꯕꯤ ꯕ꯭ꯂꯣꯛꯀ ꯃꯨꯛꯕꯥꯡ ꯇꯧꯕꯗꯣ꯫ ꯑꯩꯈꯣꯏꯁꯨ ꯅꯤꯀꯤꯒ ꯊꯦꯡꯅꯗꯣꯏꯅꯦ ꯅꯣꯡꯃ꯫ ꯅꯤꯀꯤ, ꯅꯣꯡꯃ ꯊꯦꯡꯅꯁꯤꯀꯣ꯫ ꯅꯣꯡꯃ ꯂꯥꯛꯆꯒꯦ꯫ ꯃꯈꯜ ꯑꯩꯈꯣꯏ ꯑꯝꯇ ꯎꯅꯁꯤ꯫ ꯃꯈꯜ ꯃꯊꯦꯜ ꯃꯨꯛꯕꯥꯡ ꯃꯌꯥꯝꯒꯤ, ꯀꯩꯕ? ꯃꯌꯥꯝꯒꯤꯔꯣ? ꯀꯩꯕ? ꯃꯌꯥꯝ ꯒꯣꯔꯒꯦꯕ꯫ ꯒꯣꯔꯒꯦ꯫ ꯑꯩꯕꯨꯁꯨ, ꯁꯞꯄꯣꯔꯠ ꯇꯧꯕꯤꯔꯝꯃꯣ꯫ ꯑꯦ, ꯅꯪ ꯌꯨ ꯒꯣꯒꯦ꯫ Bye bye, Moni, good night. A, Moni, you ꯒꯣꯒꯦ GO, I note GO ꯍꯥꯏꯗꯣ ꯈꯪꯕ꯭ꯔꯥ? ꯅꯪ ꯆꯠꯀꯦ ꯆꯠꯂꯨ, ꯆꯠꯂꯣꯏꯗꯣ ꯑꯩ ꯆꯠꯈꯤꯔꯣꯏ ꯍꯥꯏꯕ꯫ ꯃꯣꯅꯤ, ꯅꯪ ꯆꯠꯂꯒꯦ ꯍꯥꯏꯔꯣ? ꯀꯩꯅꯣꯅꯦ, ꯑꯗꯨ ꯌꯥꯝ ꯊꯨꯅ ꯍꯜꯂꯤ ꯀꯩꯒꯤꯅꯣ? ꯑꯗꯒꯤ ꯑꯁꯥ ꯁꯤꯡꯍ, ꯅꯤꯀꯤ ꯀꯔꯤ ꯃꯊꯦꯜ ꯆꯥꯒꯦ? ꯅꯤꯀꯤ, ꯑꯁꯥꯅ ꯀꯩ ꯃꯊꯦꯜ ꯆꯥꯒꯦ ꯍꯥꯏꯌꯦ꯫ ꯑꯗꯩꯗꯤ ꯃꯈꯜ ꯃꯊꯦꯜ ꯃꯨꯛꯕꯥꯡ, ꯌꯨꯝꯅꯥꯝ ꯁꯤꯁꯇꯔ, ꯌꯨꯝꯅꯥꯝ ꯁꯤꯁꯇꯔ, ꯅꯤꯀꯤ ꯅꯉꯣꯟꯗ ꯃꯈꯜ ꯃꯊꯦꯜ ꯃꯨꯛꯕꯥꯡꯅ ꯈꯨꯔꯝꯃꯤꯌꯦ꯫ ꯑꯗꯩ ꯊꯥꯡꯖꯝ ꯃꯦꯃꯤ ꯕ꯭ꯂꯣꯛꯁꯦ ꯑꯩꯈꯣꯏꯒꯤ ꯃꯦꯃꯤꯅꯤ꯫ ꯂꯥꯛꯑꯦ꯫ ꯚꯥꯏ, ꯑꯩꯒꯤ ꯆꯦꯅꯦꯜꯕꯨꯁꯨ ꯁꯞꯄꯣꯔꯠ ꯇꯧꯅꯕ ꯍꯥꯏꯌꯣ ꯍꯥꯏ꯫ ꯊꯥꯡꯖꯝ ꯃꯦꯃꯤ ꯕ꯭ꯂꯣꯛꯁ ꯑꯩꯈꯣꯏꯒꯤ ꯃꯥꯃꯒꯤ ꯃꯆꯥꯅꯨꯄꯤꯅꯤꯀꯣ꯫ ꯊꯥꯡꯖꯝ ꯃꯦꯃꯤ ꯕ꯭ꯂꯣꯛꯁ ꯍꯥꯏꯅ ꯂꯩꯕꯅꯤ, ꯃꯌꯥꯝ ꯁꯞꯄꯣꯔꯠ ꯇꯧꯗꯣꯏ꯫ ꯕꯤꯖꯦꯟ, ꯊꯥꯡꯖꯝ ꯃꯦꯃꯤ ꯕ꯭ꯂꯣꯛꯁꯦ ꯑꯝꯇꯪ ꯁꯤꯌꯔ ꯇꯧꯕꯤꯌꯨ꯫ ꯊꯥꯡꯖꯝ ꯃꯦꯃ ꯕ꯭ꯂꯣꯛꯁꯦ ꯅꯪ ꯁꯞꯄꯣꯔꯠ ꯇꯧꯕꯤꯌꯨꯀꯣ꯫ ꯃꯌꯥꯝꯅ ꯁꯞꯄꯣꯔꯠ ꯇꯧꯕꯤꯌꯣ꯫ ꯁꯦ ꯑꯩꯈꯣꯏꯒꯤ ꯏꯆꯟꯅꯤ꯫ ꯌꯨꯝꯅꯥꯝ ꯁꯤꯁꯇꯔ ꯕ꯭ꯂꯣꯛꯁꯤꯅ ꯀꯩ ꯅꯨꯃꯤꯠ ꯊꯦꯡꯅꯁꯤ ꯍꯥꯏꯕꯅꯣ? ꯑꯗꯣ ꯄ꯭ꯔꯦꯡꯁꯦ ꯀꯩ ꯅꯨꯃꯤꯠ ꯇꯧꯔꯛꯄꯅꯣ ꯀꯥꯎꯈ꯭ꯔꯦ꯫ ꯈꯔꯗꯤ ꯀꯨꯏꯔꯦ, ꯊꯥꯃꯨꯛ ꯐꯥꯔꯗ꯭ꯔꯥ ꯈꯪꯗꯦꯕꯀꯣ꯫ ꯑꯩꯅ ꯁꯨꯄ꯭ꯔꯤꯌꯥꯗꯒꯤ ꯅꯝꯕꯔ ꯂꯧꯔꯒ ꯑꯩꯈꯣꯏ ꯑꯩꯅ ꯅꯣꯡꯃ ꯑꯩ ꯍꯥꯏꯒꯦ ꯑꯝꯇ꯫ ꯑꯩꯅꯅꯦ ꯁꯨꯄ꯭ꯔꯤꯌꯥꯗꯒꯤ ꯅꯝꯕꯔꯁꯦ ꯂꯧꯔꯒꯅꯦ, ꯈꯪꯕ꯭ꯔꯥ, ꯑꯩꯈꯣꯏ ꯗꯥꯗ ꯑꯩꯅ ꯍꯥꯏꯕ, "ꯅꯪꯅꯦ ꯅꯤꯀꯤꯁꯦ ꯄꯥꯝꯕ ꯁꯥꯔꯣ, ꯃꯅꯤꯄꯨꯔꯗ ꯃꯥ ꯃꯅꯤꯄꯨꯔꯗ ꯂꯩꯔꯤꯕ ꯃꯇꯝꯗꯣ ꯅꯤꯀꯤꯅ ꯑꯗꯨ ꯃꯇꯝꯗꯨꯗ ꯎꯍꯧꯕꯅꯤ, ꯅꯤꯀꯤꯁꯦ ꯎꯍꯧꯕꯅꯤ, ꯄꯥꯝꯕ ꯁꯥꯔꯣ, ꯑꯗꯨꯒ ꯋꯥꯁꯦ ꯐꯣꯡꯗꯣꯛꯑꯣ ꯍꯥꯏ, ꯄ꯭ꯔꯣꯄꯣꯁ ꯇꯧꯕꯒꯤ ꯀꯩꯅꯣꯗꯣ ꯍꯥꯏꯔꯣ" ꯍꯥꯏꯅ ꯍꯥꯏꯕꯅꯦꯕ꯫ ꯑꯗꯨꯒ ꯇꯧꯔꯦꯕꯀꯣ, ꯅꯤꯀꯤ ꯅꯉꯣꯟꯗ ꯑꯩꯈꯣꯏ ꯗꯥꯅ ꯇꯧꯔꯒ, "ꯅꯪ ꯍꯥꯏꯔꯦ, ꯅꯪ ꯃꯄꯥꯟꯗꯅꯤ, ꯄ꯭ꯔꯦꯡ ꯑꯣꯏꯔꯒꯗꯤ ꯀꯩꯅꯣ ꯀꯣꯟꯅ ꯇꯧꯕꯤꯔꯛꯑꯣ" ꯍꯥꯏꯅ ꯅꯪ ꯑꯗꯨꯃꯥꯏꯅ ꯍꯥꯏꯔꯛꯑꯦꯕꯀꯣ꯫ ꯑꯩꯈꯣꯏ ꯗꯥꯅꯗꯤ ꯋꯥꯗꯣ ꯍꯥꯏꯐꯦꯠꯇꯤ ꯐꯣꯡꯗꯣꯛꯈ꯭ꯔꯕꯅꯦꯕ꯫ ꯑꯗꯣ ꯅꯪꯅ ꯀꯣꯟꯅ ꯇꯧꯕꯤꯔꯛꯑꯣ ꯍꯥꯏꯅ ꯍꯥꯏꯕꯗꯨꯒꯤ ꯑꯩꯈꯣꯏ ꯗꯥꯁꯦ ꯐꯣꯟꯗꯣ ꯊꯝꯃꯦ꯫ ꯑꯗꯨꯒꯤ ꯃꯇꯨꯡꯗ ꯑꯩꯈꯣꯏ ꯗꯥꯅ ꯑꯃꯨꯛ ꯍꯟꯅ ꯇꯧ ꯍꯥꯏꯕꯗ ꯃꯥ ꯌꯥꯗ꯭ꯔꯦ, ꯃꯥ ꯅꯨꯡꯉꯥꯏꯇꯦ ꯍꯥꯏꯌꯦꯕꯀꯣ꯫ ꯅꯨꯡꯁꯤꯕꯒꯤ ꯋꯥ ꯏꯆꯟꯒꯨꯝꯕꯗ ꯍꯥꯏꯕꯗꯣ ꯃꯥ ꯅꯨꯡꯉꯥꯏꯖꯗꯦ ꯍꯥꯏꯅ ꯌꯥꯗ꯭ꯔꯦꯕꯀꯣ꯫ ꯑꯗꯨꯒ ꯑꯗꯨꯝ ꯇꯣꯛꯊꯣꯛꯈ꯭ꯔꯦ ꯄ꯭ꯔꯦꯡ ꯀꯣꯜꯗꯣ꯫ ꯑꯗꯩ ꯌꯦꯂꯨꯅ, "ꯑꯗꯨꯗꯤ ꯍꯦꯄꯤ ꯂꯞ ꯇꯥꯔꯦꯀꯣ ꯆꯦ ꯅꯨ" ꯍꯥꯏ, ꯂꯞꯀꯤ ꯏꯃꯣꯖꯤ ꯃꯌꯥꯝ ꯊꯥꯖꯜꯂꯦ꯫ ꯕꯦꯕꯤ ꯕ꯭ꯂꯣꯛ ꯀꯤꯠꯀꯤ ꯌꯨꯝꯅꯥꯝ ꯁꯤꯁꯇꯔ, ꯀꯁꯥꯔꯗꯒꯤꯅꯤ, ꯍꯟꯗꯛ ꯀꯔꯤꯕ ꯕꯨꯕꯣꯟ ꯂꯥꯛꯀꯅꯤ, ꯑꯩ ꯏꯆꯦ ꯏꯕꯥꯏ ꯍꯣꯏꯒꯤ ꯌꯨꯝꯗꯁꯨ ꯂꯥꯛꯀꯅꯤ, ꯐꯪꯅꯁꯤ꯫ ꯌꯨꯝꯅꯥꯝ ꯁꯤꯁꯇꯔ ꯃꯥ ꯂꯥꯛꯀꯅꯤꯀꯣ꯫ ꯄ꯭ꯔꯤꯟꯁ ꯕ꯭ꯂꯣꯒꯔꯅ ꯀꯔꯤ ꯍꯥꯏꯕ, ꯆꯤꯡꯊꯥꯡꯖꯝ ꯃꯦꯃꯤ, ꯏꯇꯩꯃ ꯈꯨꯔꯨꯝꯖꯔꯤ꯫ ꯑꯩꯒꯤ ꯂꯥꯏꯚ 10:30, 11:30ꯗ ꯂꯩ꯫ ꯑꯩꯒꯤ ꯏꯇꯩꯃꯅꯤ, ꯑꯩꯒꯤ ꯏꯇꯩꯃꯅꯤ꯫ ꯑꯣ, ꯃꯦꯃꯤꯁꯦ꯫ ꯑꯣ, ꯑꯣꯀꯦ, ꯑꯣꯀꯦ꯫ ꯑꯗꯩ ꯌꯨꯝꯅꯥꯝ ꯁꯤꯁꯇꯔ ꯕ꯭ꯂꯣꯛꯅ ꯍꯥ ꯍꯥ ꯅꯣꯛꯂꯛꯑꯦꯀꯣ꯫ ꯃꯈꯜ ꯃꯊꯦꯜꯒꯤ ꯃꯨꯛꯕꯥꯡ꯫ ꯚꯥꯏ, ꯑꯩ ꯍꯌꯦꯡ ꯑꯕꯨꯡꯉꯣꯒꯤ ꯁ꯭ꯀꯨꯜ ꯂꯩ꯫ ꯚꯥꯏ, ꯑꯩ ꯇꯨꯝꯗ꯭ꯔꯕꯅꯤ꯫ ꯇꯨꯝꯗ꯭ꯔꯕꯅꯤꯅ ꯑꯕꯨꯡꯉꯣꯗꯨꯁꯨ꯫ ꯐꯔꯦ, ꯐꯔꯦ꯫ Okay, okay. Money, ꯇꯨꯝꯃꯣ, ꯇꯨꯝꯃꯣ, ꯃꯥꯅꯤ, ꯆꯨꯝꯃꯤ꯫ ꯑꯉꯥꯡꯗꯤ ꯌꯥꯝ ꯊꯦꯡ ꯇꯨꯝꯍꯟꯒꯅꯨꯀꯣ꯫ ꯃꯥꯅꯤ, ꯇꯨꯝꯍꯜꯂꯣ, ꯇꯨꯝꯍꯜꯂꯣ꯫ ꯑꯩꯈꯣꯏꯁꯨ ꯃꯣꯏ ꯁꯤ ꯂꯩꯔꯝꯃꯦ ꯅꯩꯔꯒ, ꯑꯩꯈꯣꯏꯅ ꯆꯩꯔꯒ, ꯑꯩꯈꯣꯏ ꯌꯥꯝ ꯃꯣꯕꯥꯏꯜꯒꯤ ꯀꯩꯅꯣꯗ ꯌꯥꯝ ꯆꯪꯍꯟꯒꯅꯨ ꯑꯉꯥꯡ꯫ ꯃꯣꯅꯤ, ꯇꯨꯝꯃꯣ, ꯇꯨꯝꯃꯣ꯫ ꯑꯁꯥ ꯁꯤꯡ, ꯅꯤꯀꯤꯁꯦ ꯑꯩꯅ ꯀꯧꯕ ꯈꯨꯝꯕꯤꯗꯦ꯫ ꯈꯨꯝꯕꯤꯗꯦ꯫ ꯅꯤꯀꯤ, ꯑꯁꯥꯅ ꯀꯧꯕ ꯈꯨꯝꯗꯦ꯫ ꯑꯁꯥ ꯁꯤꯡꯁꯦ, ꯑꯁꯥ ꯁꯤꯡꯅ ꯀꯧꯔꯤ, ꯑꯝꯇ ꯈꯨꯝꯕꯤꯌꯣꯀꯣ꯫ ꯑꯩ ꯆꯧꯅ ꯍꯥꯏ꯫ ꯁꯨꯔꯦꯁ ꯃꯥꯏꯕꯝꯅ ꯂꯞꯀꯤ ꯏꯌꯥꯝꯕ ꯏꯆꯦ꯫ ꯅꯨꯡꯁꯤꯖꯩ ꯃꯌꯥꯝ, ꯂꯚ ꯌꯨ ꯇꯨ꯫ ꯄ꯭ꯔꯤꯟꯁ ꯕ꯭ꯂꯣꯒꯔ ꯁꯤꯡ, ꯌꯨꯝꯅꯥꯝ ꯁꯤꯁꯇꯔ ꯀꯩꯕ? ꯍꯟꯕꯤꯔꯛꯇꯦ ꯆꯦꯅꯦꯜ꯫ ꯃꯆꯥꯅꯤꯅ ꯌꯦꯡꯕꯤꯔꯛꯇ꯭ꯔꯦ ꯍꯥꯏ꯫ ꯄ꯭ꯔꯤꯟꯁ ꯕ꯭ꯂꯣꯒꯔꯅ ꯌꯨꯝꯅꯥꯝ ꯁꯤꯁꯇꯔꯗ ꯃꯥꯒꯤ ꯆꯦꯅꯦꯜꯗꯣ ꯃꯆꯥꯅꯤꯅ, ꯌꯨꯝꯅꯥꯝ ꯁꯤꯁꯇꯔꯅ ꯀꯩ ꯍꯥꯏꯒꯦ ꯈꯨꯝꯃꯦ, ꯁꯞꯄꯣꯔꯠ ꯇꯧꯕꯤꯔꯛꯇꯦ ꯍꯥꯏꯌꯦ꯫ ꯌꯨꯝꯅꯥꯝ ꯁꯤꯁꯇꯔ, ꯄ꯭ꯔꯤꯟꯁ ꯕ꯭ꯂꯣꯒꯔ ꯁꯤꯡ, ꯌꯨꯝꯅꯥꯝ ꯁꯤꯁꯇꯔ, ꯅꯣꯡꯃ ꯅꯪꯒꯤ ꯌꯨꯝꯗ ꯂꯥꯛꯀꯅꯤ ꯐꯪꯅꯕ꯫ ꯄ꯭ꯔꯤꯟꯁ ꯕ꯭ꯂꯣꯒꯔ, ꯌꯨꯝꯅꯥꯝ ꯁꯤꯁꯇꯔ ꯅꯣꯡꯃ ꯂꯥꯛꯀꯅꯤꯌꯦ ꯅꯪꯉꯣꯟꯗ ꯐꯪꯅꯕ꯫ ꯅꯤꯀꯤ, ꯅꯪ ꯑꯦꯛꯇꯤꯡ ꯌꯥꯝ ꯍꯩꯀꯣ꯫ ꯅꯣꯏ ꯑꯁꯥ ꯁꯤꯡ, ꯅꯣꯏ ꯒ꯭ꯔꯨꯞꯇꯣ ꯌꯥꯝ ꯅꯨꯡꯉꯥꯏꯌꯦ꯫ ꯑꯩꯒ ꯅꯣꯡꯃ ꯅꯤꯀꯤꯒ ꯄꯨꯜꯂꯒ ꯀꯩꯅꯣ ꯑꯃ ꯁꯦꯝꯒꯅꯤ꯫ ꯑꯦꯛꯇꯤꯡ ꯑꯃ ꯇꯧꯔꯛꯇꯣꯏꯔꯣ? ꯑꯦꯛꯇꯤꯡ ꯑꯃ ꯇꯧꯔꯛꯀꯅꯤ꯫ ꯑꯁꯥ ꯁꯤꯡ, ꯅꯤꯀꯤ ꯅꯨꯡꯉꯥꯏꯔꯤꯕꯣ? ꯑꯗꯩꯗꯤ ꯌꯨꯝꯅꯥꯝ ꯁꯤꯁꯇꯔ, ꯑꯩꯗꯤ ꯗꯗꯥ ꯕꯦꯕꯤ ꯕ꯭ꯂꯣꯛꯀꯤ ꯕꯤꯒ ꯐꯦꯟꯅꯦ꯫ ꯌꯥꯝ ꯅꯨꯡꯉꯥꯏ ꯇꯁꯦꯡꯅ꯫ Thank you. ꯀꯩꯅꯣ, ꯅꯤꯀꯤ, ꯌꯥꯝ ꯅꯨꯡꯉꯥꯏꯕꯅꯤ꯫ ꯕꯦꯕꯤ ꯕ꯭ꯂꯣꯛ ꯌꯥꯝꯅꯁꯨ ꯐꯩ, ꯌꯥꯝ ꯐꯕ ꯏꯅꯥꯎꯅꯤ꯫ ꯑꯗꯨꯝ ꯑꯗꯨꯛꯀꯤ ꯃꯇꯤꯛ ꯁꯞꯄꯣꯔꯠ ꯇꯧꯋꯤ ꯑꯩꯈꯣꯏ꯫ ꯑꯩꯗꯤ ꯃꯇꯝ ꯄꯨꯝꯅꯃꯛꯇ ꯃꯥꯒ ꯄꯥꯎ ꯐꯥꯎꯅꯩ, ꯌꯥꯝ ꯅꯨꯡꯁꯤꯕ ꯏꯅꯥꯎꯅꯤꯀꯣ꯫ ꯃꯇꯝ ꯄꯨꯝꯅꯃꯛꯇ ꯅꯪꯕꯨꯁꯨ ꯌꯥꯝꯅ ꯑꯩꯗꯤ ꯁꯣꯜꯂꯤ ꯃꯥꯅ꯫ ꯍꯥꯏꯗꯤ ꯅꯪ ꯍꯥꯏꯔꯗꯤ ꯁꯥꯎꯅꯨ, ꯑꯩꯗꯤ ꯏꯀꯥꯏ ꯑꯉꯥꯡꯅꯤꯅ ꯅꯪ ꯍꯥꯏꯔꯦꯀꯣ꯫ ꯋꯥꯔꯧ ꯌꯥꯗꯦ, ꯅꯤꯀꯤ꯫ ꯅꯤꯀꯤꯗ ꯕꯤꯖꯦꯅ ꯍꯥꯏꯗꯤ ꯃꯇꯝ ꯄꯨꯝꯅꯃꯛꯇ ꯑꯗꯨꯝ ꯅꯤꯀꯤꯒꯤ ꯋꯥꯔꯤ ꯂꯤ ꯑꯩꯈꯣꯏꯗ꯫ ꯀꯁꯥꯔ ꯀꯄꯜꯅ ꯀꯩꯕ, ꯌꯨꯝꯅꯥꯝ ꯁꯤꯁꯇꯔꯒꯤ ꯕ꯭ꯂꯣꯛꯁꯨ ꯅꯨꯡꯉꯥꯏꯕꯅꯤ ꯍꯥꯏ꯫ ꯅꯨꯡꯉꯥꯏꯕꯅꯤ, ꯃꯥꯒꯤ ꯀꯩꯅꯣꯗꯤ ꯌꯥꯝ, ꯃꯥꯏ ꯀꯟꯇꯦꯟꯗꯤ ꯃꯣꯏ ꯄꯥꯔꯇꯤ ꯌꯥꯝ ꯅꯨꯡꯉꯥꯏꯕꯅꯤꯀꯣ꯫ ꯄꯥꯔꯇꯤ, ꯃꯣꯏ ꯄꯥꯔꯇꯤ ꯑꯃ ꯂꯩꯌꯦ꯫ ꯑꯩꯗꯤ ꯅꯣꯛꯄꯗ ꯅꯤꯀꯤꯒꯤ ꯀꯩꯅꯣ ꯌꯦꯡꯕꯗꯀꯣ꯫ RJ ꯃꯒꯤ ꯃꯩꯇꯩꯅ ꯄ꯭ꯔꯤꯟꯁ, ꯑꯩ ꯏꯪꯂꯤꯁ ꯃꯦꯟ ꯅꯠꯇ꯭ꯔꯦ ꯏꯕꯥꯏ꯫ ꯄ꯭ꯔꯤꯟꯁꯁꯦ ꯏꯪꯂꯤꯁ ꯃꯦꯟ ꯅꯠꯇ꯭ꯔꯥ ꯏꯕꯥꯏ? Prince in English ꯃꯦꯟ ꯅꯠꯇ꯭ꯔꯥ ꯍꯪꯉꯤꯅꯦꯕ꯫ ꯃꯥ ꯏꯪꯂꯤꯁ ꯃꯦꯟꯅꯤ, ꯏꯪꯂꯤꯁ ꯃꯦꯟꯅꯤ꯫ ꯄ꯭ꯔꯤꯟꯁ ꯕ꯭ꯂꯣꯒꯔ ꯃꯦꯃꯤ ꯍꯣꯏꯒꯤ ꯃꯅꯥꯛꯀꯤ ꯃꯅꯥꯎ ꯅꯨꯄꯥꯅꯤ꯫ ꯑꯣ, ꯑꯣꯀꯦ, ꯑꯣꯀꯦ, ꯑꯣꯀꯦ꯫ ꯃꯦꯃꯤꯅ ꯑꯩꯈꯣꯏꯒꯤ ꯀꯩꯅꯣ, ꯑꯩꯈꯣꯏ ꯗꯥꯒꯤ ꯃꯥꯒꯤ ꯃꯣꯏꯒꯤ ꯍꯦꯛ ꯃꯥꯃꯣꯗꯣ, ꯃꯥꯒꯤ ꯃꯃꯥꯒꯤ ꯃꯄꯥ ꯅꯤꯄꯥꯗꯣ, ꯑꯗꯨ ꯃꯄꯥ ꯅꯤꯄꯥ ꯌꯨꯝꯅꯥꯝ ꯁꯤꯁꯇꯔ ꯕ꯭ꯂꯣꯛꯅ ꯅꯨꯡꯉꯥꯏꯔꯤꯌꯦ ꯍꯥꯏꯅ ꯈꯨꯝꯃꯛꯑꯦ꯫ ꯑꯗꯩ ꯑꯁꯥ ꯁꯤꯡꯅ "Let's go baby block kit kit ꯌꯥꯎ"꯫ ꯑꯣꯀꯦ꯫ ꯅꯤꯔꯖ ꯀꯨꯃꯥꯔ 74 ꯍꯥꯏ ꯇꯧꯔꯦ꯫ ꯅꯤꯔꯖ ꯀꯨꯃꯥꯔ ꯍꯥꯏ ꯇꯧꯔꯦ꯫ ꯍꯦꯜꯂꯣ, ꯍꯦꯜꯂꯣ꯫ ꯌꯦꯜꯂꯣꯅ "Good night, sweet dream, ꯆꯦ ꯑꯅꯨ, ꯏꯇꯩ, love you, love you too, good night, same to you." Neeraj Kumar 72 ꯍꯥꯏ꯫ ꯅꯤꯔꯖ ꯀꯨꯃꯥꯔꯁꯦ ꯀꯅꯥꯅꯣ ꯈꯪꯗ꯭ꯔꯦ꯫ ꯍꯥꯏ, ꯍꯦꯜꯂꯣ꯫ ꯍꯥꯏ, ꯍꯦꯜꯂꯣ꯫ ꯀꯝꯗꯧꯔꯤꯒꯦ ꯇꯥꯃꯣ ꯏꯇꯩꯃ ꯍꯥꯏꯀꯣ꯫ ꯅꯨꯡꯉꯥꯏꯔꯤꯌꯦ, ꯑꯩꯈꯣꯏ ꯅꯨꯡꯉꯥꯏꯔꯤ꯫ ꯌꯨꯝꯅꯥꯝ ꯁꯤꯁꯇꯔ ꯕ꯭ꯂꯣꯛ ꯇꯧꯁꯤ, ꯇꯧꯁꯤ ꯍꯥꯏꯔꯦꯀꯣ꯫ ꯃꯈꯜ ꯑꯩꯅ ꯍꯥꯏꯈꯤꯕꯗꯣ꯫ ꯃꯈꯜ ꯃꯊꯦꯜ ꯃꯨꯛꯕꯥꯡ꯫ ꯌꯥꯝ ꯅꯨꯡꯉꯥꯏ ꯌꯨꯝꯅꯥꯝ ꯁꯤꯁꯇꯔꯒꯤ ꯕ꯭ꯂꯣꯛ꯫ ꯅꯨꯡꯉꯥꯏꯕꯅꯦ ꯌꯨꯝꯅꯥꯝ ꯁꯤꯁꯇꯔꯒꯤ ꯃꯣꯏ ꯅꯨꯡꯉꯥꯏꯕꯅꯦ ꯄꯥꯔꯇꯤ꯫ ꯌꯨꯝꯅꯥꯝ ꯁꯤꯁꯇꯔꯗꯤ ꯃꯥ ꯑꯦꯛꯇꯤꯡꯁꯨ ꯌꯥꯝ ꯍꯩꯕꯅꯤ꯫ ꯑꯩꯁꯨ ꯌꯥꯝꯅꯁꯨ ꯅꯨꯡꯁꯤ꯫ ꯑꯩꯗꯤ ꯃꯥꯒꯤ, ꯃꯥ ꯏꯁꯤꯡ ꯆꯥꯎꯕꯒꯤ ꯃꯇꯝꯗ ꯃꯥꯅ ꯀꯩꯅꯣ ꯑꯃ ꯊꯥꯡꯒꯠꯂꯛꯄꯗꯣ, ꯏꯁꯤꯡ ꯆꯥꯎꯕꯒꯤ ꯃꯇꯥꯡꯗ ꯀꯩꯅꯣ ꯑꯃ ꯊꯥꯡꯒꯠꯂꯛꯄꯗꯣ, ꯑꯗꯨꯒꯤ ꯀꯩꯅꯣꯗꯨꯒ ꯑꯩ ꯑꯗꯨꯒꯤ ꯃꯥꯁꯦ ꯐꯣꯂꯣ ꯇꯧꯕꯅꯤ꯫ ꯌꯥꯝ ꯅꯨꯡꯉꯥꯏꯕꯅꯤꯀꯣ꯫ Baby block kit kit, thank you so much. ꯃꯥ ꯌꯨꯝꯅꯥꯝ ꯁꯤꯁꯇꯔ, ꯑꯩꯁꯨ ꯁꯤꯜꯆꯔꯗ ꯀꯩꯅꯣ ꯆꯠꯄꯗꯣ꯫ ꯁꯤꯁꯇꯔꯒꯤ ꯕꯤꯒ ꯐꯦꯟꯅꯤ, ꯍꯥꯟꯅꯗꯒꯤ ꯄꯥꯏꯗ꯭ꯔꯤꯉꯩꯒꯤ꯫ ꯑꯣ꯫ ꯀꯅꯥꯗ? YT ꯀꯩꯅꯣ, ꯕꯦꯕꯤ ꯕ꯭ꯂꯣꯛꯁꯦ꯫ ꯀꯩꯅꯣ ꯄꯥꯏꯗ꯭ꯔꯤꯉꯩ ꯌꯨꯝꯅꯥꯝ ꯁꯤꯁꯇꯔꯒꯤ꯫ ꯑꯗꯩꯗꯤ ꯁꯥꯎꯗꯦ, ꯁꯥꯎꯗꯦ, ꯌꯨꯝꯅꯥꯝ ꯕ꯭ꯂꯣꯛꯁꯦ ꯁꯥꯎꯗꯦ, ꯁꯥꯎꯗꯦ꯫ ꯑꯁꯥ ꯁꯤꯡ, ꯅꯤꯀꯤꯗꯤ ꯑꯦꯛꯇꯤꯡ ꯌꯥꯝ ꯍꯩꯌꯦ, ꯃꯃꯥ ꯁꯥꯕꯗꯣ ꯌꯥꯝ ꯍꯩꯌꯦ꯫ ꯃꯥ ꯃꯃꯥ ꯍꯩꯕꯅꯤ꯫ ꯁꯥꯕꯁꯨ ꯍꯩꯕꯅꯤ, ꯑꯗꯩꯗꯤ ꯃꯧꯅ ꯋꯥꯅ ꯀꯃꯥꯏꯅ, ꯍꯥꯏꯗꯤ ꯃꯧꯅ ꯐꯠꯇꯕꯤ ꯃꯧ ꯁꯥꯕꯁꯨ ꯍꯩ꯫ ꯃꯧꯅꯒ ꯑꯩꯈꯣꯏꯒꯤ ꯀꯩꯅꯣ ꯁꯥꯕꯗꯣ, ꯍꯥꯏꯗꯤ ꯃꯥ ꯂꯣꯏ ꯋꯥꯅ ꯍꯩ꯫ ꯀꯩꯅꯣ ꯁꯥꯕꯗꯣ ꯌꯥꯝ ꯍꯩꯕꯅꯦ ꯌꯥꯝꯅ꯫ ꯑꯗꯩꯗꯤ ꯌꯨꯝꯅꯥꯝ ꯁꯤꯁꯇꯔ ꯕ꯭ꯂꯣꯛ ꯀꯩꯕ, thank you ꯆꯦ ꯑꯁꯥ ꯍꯥꯏꯀꯣ꯫ ꯑꯗꯩꯗꯤ ꯀꯩꯕ, ꯃꯤꯠꯀꯨꯞ ꯑꯃꯇ, ꯋꯥꯆꯤꯡ ꯐ꯭ꯔꯣꯝ ꯕꯪꯒ꯭ꯂꯥꯗꯦꯁ꯫ Thank you, welcome, welcome. ꯑꯩꯈꯣꯏꯒꯤ LBꯕꯨ ꯌꯦꯡꯕꯤꯕꯒꯤꯗꯃꯛꯇ꯫ ꯇꯁꯦꯡꯅꯃꯛꯀꯤꯗꯤ ꯑꯩꯈꯣꯏꯒꯤ ꯐꯦꯃꯤꯂꯤꯁꯨ ꯕꯪꯒ꯭ꯂꯥꯗꯦꯁꯇꯒꯤ ꯍꯧꯔꯛꯄꯅꯤꯀꯣ꯫ ꯀꯁꯥꯔ ꯀꯄꯜ꯫ ꯀꯁꯥꯔ ꯀꯄꯜ, ꯅꯤꯛꯀꯤ ꯀꯔꯤ ꯏꯟꯖꯥꯡ ꯆꯥꯒꯦ? ꯅꯤꯛꯀꯤ ꯀꯔꯤ ꯏꯟꯖꯥꯡ ꯆꯥꯒꯦ? ꯀꯁꯥꯔ ꯀꯄꯜꯅ ꯔꯣꯁꯅꯤ ꯁꯤꯡ, ꯆꯥꯛ ꯆꯥꯔꯕꯣ ꯆꯦ? ꯆꯥꯔꯦ꯫ ꯆꯥꯛ ꯆꯥꯔꯦ, ꯀꯨꯏꯔꯦ ꯆꯥꯕ꯫ ꯄ꯭ꯔꯤꯟꯁ ꯕ꯭ꯂꯣꯒꯔ ꯆꯤꯡ, ꯌꯨꯝꯅꯥꯝ ꯁꯤꯁꯇꯔ, ꯑꯩꯒꯤ ꯃꯤꯡ ꯀꯧꯕꯤꯔꯛꯑꯣ, ꯌꯨꯝꯅꯥꯝ ꯁꯤꯁꯇꯔ, ꯅꯣꯏꯒꯤ ꯃꯆꯧ ꯅꯟꯗꯗꯣ, ꯃꯥꯝꯆꯧ ꯅꯟꯗꯗꯣ, ꯃꯥꯆꯧ ꯅꯟꯗꯗꯣ ꯑꯩꯈꯣꯏ ꯈꯨꯟꯒꯤꯅꯤ꯫ ꯑꯣ꯫ ꯄ꯭ꯔꯤꯟꯁ ꯕ꯭ꯂꯣꯒꯔ ꯆꯤꯡꯒꯤꯅꯤ, ꯒꯤꯅꯤ ꯍꯥꯏꯔꯦ꯫ ꯆꯤꯡꯒꯤꯅꯤ꯫ ꯆꯤꯡꯁꯤꯗꯤ ꯃꯥꯏ ꯀꯩꯅꯣꯅꯦ꯫ ꯑꯣ꯫ ꯑꯁꯥꯁꯤꯡ, ꯅꯤꯀꯤꯅ ꯑꯣꯖꯥ ꯁꯥꯕꯩꯗꯣ ꯔꯤꯌꯦꯜ ꯂꯥꯏꯐꯇꯒ ꯑꯣꯏꯔꯗꯤ ꯁꯨꯝ ꯑꯣꯖꯥ ꯐꯝ ꯇꯠꯂꯦ ꯍꯥꯏꯁꯦ꯫ ꯃꯈꯜ ꯃꯊꯦꯜ ꯃꯨꯛꯕꯥꯡ, ꯌꯨꯝꯅꯥꯝ ꯁꯤꯁꯇꯔ, ꯑꯩꯒꯤ ꯆꯦꯅꯦꯜ ꯁꯞꯄꯣꯔꯠ ꯇꯧꯕꯤꯌꯨ꯫ ꯅꯤꯀꯤ ꯃꯈꯜ ꯃꯊꯦꯜ ꯃꯨꯛꯕꯥꯡꯅ ꯃꯥꯒꯤ ꯆꯦꯅꯦꯜ ꯁꯞꯄꯣꯔꯠ ꯇꯧꯕꯤꯌꯨ, ꯇꯧꯕꯤꯌꯨ꯫ ꯌꯥꯝ ꯅꯨꯡꯉꯥꯏꯕꯅꯤ, ꯌꯥꯝ ꯅꯨꯡꯁꯤꯕꯅꯤ, ꯑꯦꯛꯇꯤꯡꯁꯨ ꯌꯥꯝ ꯍꯩꯕꯅꯤ ꯃꯥ꯫ ꯑꯗꯩꯗꯤ ꯌꯥꯝ ꯅꯨꯡꯉꯥꯏꯕꯅꯤ ꯃꯈꯜ ꯃꯊꯦꯜ ꯃꯨꯛꯕꯥꯡꯁꯨ꯫ ꯄ꯭ꯔꯤꯟꯁ ꯕ꯭ꯂꯣꯒꯔ, ꯃꯈꯜ ꯃꯊꯦꯜ ꯃꯨꯛꯕꯥꯡꯁꯤꯅ ꯂꯥꯏꯚ ꯉꯔꯥꯡ ꯅꯍꯥꯟ ꯂꯥꯏꯚ ꯂꯥꯛꯈꯤꯕ ꯑꯃ ꯇꯧꯕꯅꯦ꯫ ꯄ꯭ꯔꯤꯟꯁ ꯕ꯭ꯂꯣꯒꯔ, ꯌꯨꯝꯅꯥꯝ ꯁꯤꯁꯇꯔ, ꯅꯣꯏ ꯅꯟꯗ, ꯅꯟꯗ ꯃꯣꯏ, ꯅꯣꯏ ꯅꯟꯗ ꯁꯨ ꯏꯆꯦ ꯊꯣꯛꯀꯤ ꯍꯥꯏ꯫ ꯊꯣꯛꯏ, ꯑꯣ, ꯅꯟꯗ꯫ ꯅꯣꯏ ꯅꯟꯗꯁꯨ ꯏꯆꯦ ꯊꯣꯛꯑꯦ ꯍꯥꯏ꯫ ꯅꯣꯏ ꯅꯟꯗꯥꯁꯨ ꯏꯆꯦ ꯊꯣꯛꯏ ꯍꯥꯏꯃꯤꯀꯣ? ꯃꯍꯃꯗ ꯑꯔꯤꯐ ꯑꯍꯃꯦꯗ, ꯀꯩ ꯃꯊꯦꯜ ꯆꯥꯔꯒꯦ ꯏꯌꯥꯝꯕ ꯏꯇꯩꯃ ꯍꯥꯏ꯫ ꯑꯩꯈꯣꯏ ꯉꯁꯤ ꯃꯌꯥꯟ ꯃꯌꯥꯟ ꯊꯣꯡꯕ ꯆꯥꯏꯌꯦ꯫ ꯃꯌꯥꯝ ꯂꯣꯏꯁꯜꯂꯁꯤꯔꯥ? ꯃꯤꯗꯤ ꯂꯦꯛꯁꯜꯂꯛꯑꯦ꯫ ꯄ꯭ꯔꯤꯟꯁ ꯕ꯭ꯂꯣꯒꯔ, ꯌꯨꯝꯅꯥꯝ, ꯌꯨꯝꯅꯥꯝ, ꯄ꯭ꯂꯤꯖ ꯁꯞꯄꯣꯔꯠ ꯍꯥꯏꯌꯦ꯫ ꯁꯞꯄꯣꯔꯠ ꯇꯧꯖꯅꯤꯗ ꯄ꯭ꯔꯤꯟꯁ, ꯁꯞꯄꯣꯔꯠ ꯇꯧꯖꯅꯤ꯫ ꯑꯩꯈꯣꯏ ꯏꯆꯤꯟ ꯏꯅꯥꯎ ꯉꯥꯛꯇꯅꯤ ꯅꯠꯇ꯭ꯔꯅꯦ? ꯑꯃꯅ ꯑꯃ ꯁꯞꯄꯣꯔꯠ ꯇꯧꯅꯗꯦ ꯍꯥꯏꯕ꯭ꯔꯥ? ꯇꯧꯖꯔꯛꯆꯅꯤ꯫ ꯑꯗꯩꯗꯤ ꯁꯤꯅ ꯀꯩꯅꯣ? ꯑꯖꯤꯖ ꯀꯣꯝ, ꯀꯔꯤ ꯌꯦꯟꯁꯥꯡ ꯆꯥꯒꯦ ꯕ꯭ꯔꯣ? ꯑꯩꯈꯣꯏ ꯉꯁꯤ ꯃꯌꯥꯟ ꯃꯌꯥꯟ ꯆꯥꯏꯌꯦ ꯕ꯭ꯔꯣ꯫ ꯑꯗꯨꯗꯒꯤꯗꯤ ꯍꯕꯤꯖꯥꯕꯤ ꯍꯥꯏꯔꯣ? ꯍꯕꯤꯖꯥꯕꯤꯅ ꯂꯣꯏꯁꯟꯕ ꯌꯥꯔꯣꯏꯍꯦ ꯍꯥꯏ꯫ ꯂꯣꯏꯁꯜꯂꯦ꯫ ꯃꯤꯗꯤ ꯌꯥꯝꯃꯛꯇꯦ꯫ 11:27 ꯆꯠꯂꯦ ꯍꯧꯖꯤꯛ꯫ ꯂꯣꯏꯁꯟꯕꯗꯤ ꯑꯗꯨꯝ ꯌꯥꯁꯜꯂꯦ꯫ ꯑꯗꯩꯗꯤ MD Arif Ahmed, ꯏꯁꯩ ꯑꯝꯇ ꯁꯛꯂꯛꯑꯣ ꯏꯌꯥꯝꯕ, ꯁꯛꯑꯣ ꯏꯁꯩ꯫ ꯅꯪ ꯑꯩ ꯏꯁꯩ ꯁꯛꯂꯒꯦ, ꯅꯪ ꯁꯟꯁꯦꯟꯕ ꯆꯠꯂꯒꯅꯨ꯫ ꯁꯛꯑꯣ꯫ ꯍꯩꯇꯦ ꯏꯁꯩ ꯐꯥꯗꯦ꯫ ꯑꯁꯥ ꯁꯤꯡꯍ, ꯆꯦ ꯏꯕꯥꯏ, ꯑꯩ ꯆꯥꯛ ꯆꯥꯕ ꯊꯣꯛꯄ ꯉꯝꯗꯔꯦ꯫ ꯑꯗꯩꯗꯤ ꯀꯁꯥꯔ ꯀꯄꯜ, ꯏꯕꯥꯏꯒ ꯏꯆꯦꯒꯒꯤ ꯂꯥꯏꯚꯁꯦ ꯐꯖꯅ ꯅꯨꯡꯉꯥꯏ ꯍꯥꯏꯌꯦ꯫ Thank you, Cachar ꯀꯄꯜ꯫ ꯑꯗꯨꯗꯒꯤꯗꯤ ꯃꯈꯜ ꯃꯊꯦꯜꯒꯤ ꯃꯨꯛꯕꯥꯡ, ꯅꯠꯇꯦ, ꯀꯁꯥꯔ ꯀꯄꯜ ꯂꯣꯏꯔꯒ ꯄ꯭ꯔꯤꯟꯁ ꯕ꯭ꯂꯣꯒꯔꯅ ꯀꯣꯜ ꯂꯥꯛꯑꯝꯃꯦ, ꯀꯩ ꯍꯥꯏꯅꯣ? ꯂꯥꯛꯑꯝꯃꯦ ꯍꯧꯕꯒꯤ ꯍꯥꯏ꯫ ꯑꯗꯨꯗꯒꯤꯗꯤ ꯃꯈꯜ ꯃꯊꯦꯜꯒꯤ ꯃꯨꯛꯕꯥꯡꯅ ꯏꯆꯦ ꯕꯥꯏ ꯆꯠꯂꯒꯦꯀꯣ꯫ ꯍꯣꯏ, ꯒꯨꯗ ꯅꯥꯏꯠ ꯃꯣꯅꯤ꯫ ꯃꯌꯥꯝ ꯒꯨꯗ ꯅꯥꯏꯠ ꯍꯥꯏꯔꯝꯃꯦ ꯍꯥꯏ꯫ ꯃꯣꯅꯤꯅ ꯃꯌꯥꯝꯗ ꯒꯨꯗ ꯅꯥꯏꯠ ꯍꯥꯏꯔꯦ꯫ ꯑꯗꯒꯤ ꯑꯖꯤꯖ ꯀꯣꯝꯅ ꯒꯨꯗ ꯂꯛ ꯍꯥꯏ꯫ Thank you. ꯑꯁꯥ ꯁꯤꯡꯍ, ꯏꯆꯦ ꯏꯕꯥꯏꯒꯤ LVꯁꯦ ꯅꯨꯡꯉꯥꯏꯃꯟꯗꯅ ꯍꯥꯏꯌꯦ꯫ Thank you ꯑꯁꯥ꯫ ꯄ꯭ꯔꯤꯟꯁ ꯕ꯭ꯂꯣꯒꯔꯅ, ꯆꯦ ꯑꯁꯥ ꯂꯥꯛꯄ ꯌꯥꯔꯅꯤ, ꯑꯩꯒꯤ ꯍꯧꯔꯅꯤ ꯍꯥꯏ꯫ ꯑꯁꯥ, ꯀꯩꯅꯣꯗ ꯑꯃꯨꯛ ꯆꯠꯂꯣ, ꯀꯩꯕ, ꯄ꯭ꯔꯤꯟꯁꯇ ꯑꯃꯨꯛ ꯆꯠꯂꯣ, ꯄ꯭ꯔꯤꯟꯁꯀꯤ LVꯗ ꯑꯃꯨꯛ ꯆꯠꯂꯣ, ꯑꯩꯈꯣꯏꯁꯨ ꯂꯥꯛꯀꯦꯀꯣ, ꯉꯥꯏꯍꯥꯛ ꯌꯥꯎꯁꯤ꯫ ꯑꯗꯨꯗꯒꯤꯗꯤ ꯕꯦꯕꯤ ꯕ꯭ꯂꯣꯛ ꯀꯤꯠ ꯀꯤꯠꯅ ꯏꯕꯥꯏ ꯏꯁꯩ ꯑꯃ ꯇꯧꯔꯒ ꯀꯥꯏꯅꯔꯁꯤ, ꯀꯦꯇ꯭ꯔꯦꯡ ꯀꯦꯇ꯭ꯔꯦꯡ ꯍꯥꯏ꯫ ꯏꯁꯩ ꯅꯨꯡꯉꯥꯏꯕ ꯑꯃ ꯁꯛꯑꯣ, ꯀꯦꯇ꯭ꯔꯦꯡ ꯀꯦꯇ꯭ꯔꯦꯡ ꯀꯥꯏꯅꯔꯅꯕ꯫ ꯑꯗꯨꯗꯒꯤꯗꯤ ꯌꯦꯁ ꯈꯨꯃꯟ ꯆꯅꯨꯅ ꯋꯥꯔꯤ ꯇꯥꯈꯤꯒꯦ ꯉꯥꯏꯍꯥꯛ ꯍꯥꯏꯌꯦ꯫ ꯑꯗꯒꯤꯗꯤ ꯄ꯭ꯔꯤꯟꯁ ꯕ꯭ꯂꯣꯒꯔꯅ ꯑꯩꯒꯤ ꯃꯇꯝ ꯌꯧꯔꯦ꯫ ꯃꯌꯥꯝ, ꯄ꯭ꯔꯤꯟꯁꯀꯤ LVꯗ ꯑꯃꯨꯛ ꯃꯌꯥꯝ ꯆꯪꯕꯤꯌꯨꯀꯣ꯫ ꯑꯩꯈꯣꯏꯒꯤꯁꯦ ꯂꯣꯏꯁꯤꯜꯂꯁꯤ꯫ ꯑꯩꯈꯣꯏꯒꯤꯁꯦ ꯂꯣꯏꯁꯤꯜꯂꯁꯦꯕ꯫ ꯄ꯭ꯔꯤꯟꯁꯀꯤꯗ ꯑꯃꯨꯛ ꯎꯅꯁꯤ꯫ ꯕꯁꯟꯇꯅ ꯃꯄꯥ ꯄꯨꯗꯨꯅ꯫ ꯑꯗꯒꯤꯗꯤ ꯁꯨꯃꯥꯏꯅ, ꯕꯁꯟꯇꯅ ꯊꯦꯡꯒꯨ ꯄꯨꯗꯨꯅ ꯑꯩꯕꯨ ꯐꯨꯕ ꯂꯥꯛꯂꯦ, ꯑꯩꯕꯨ ꯐꯨꯕ ꯂꯥꯛꯂꯦ꯫ ꯕꯁꯟꯇꯅ ꯊꯦꯡꯒꯨ ꯄꯨꯗꯨꯅ ꯑꯩꯕꯨ ꯐꯨꯕ ꯂꯥꯛꯂꯦ, ꯑꯩꯕꯨ ꯐꯨꯕ ꯂꯥꯛꯂꯦ꯫ ꯋꯥ, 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 ꯋꯥ꯫ ꯑꯗꯒꯤꯗꯤ ꯍꯕꯤꯖꯥꯕꯤꯅ ꯄ꯭ꯔꯦꯡ ꯚꯤꯗꯤꯑꯣ ꯈꯔ ꯊꯥꯒꯠꯁꯦ, ꯄ꯭ꯔꯦꯡꯅ ꯍꯦꯜꯂꯦ ꯅꯨꯡꯉꯥꯏꯕ꯫ ꯑꯩ ꯔꯤꯚꯦꯟꯁ ꯄꯤꯔꯛꯀꯅꯤ꯫ ꯑꯩ ꯈꯟꯅꯒꯦ ꯁꯣꯏꯗꯅ ꯔꯤꯚꯦꯟꯁ ꯇꯧꯕꯗꯣ ꯄꯤꯔꯛꯀꯅꯤ꯫ ꯍꯥꯏ꯫ ꯑꯗꯨꯒ ꯊꯥꯡꯖꯝ ꯃꯦꯃ ꯕ꯭ꯂꯣꯛꯁꯅ ꯒꯨꯗ ꯅꯥꯏꯠ ꯕꯥꯏ ꯑꯦꯟ ꯅꯃ, ꯒꯨꯗ ꯅꯥꯏꯠ ꯃꯦꯃꯤ, ꯒꯨꯗ ꯅꯥꯏꯠ꯫ ꯑꯗꯩꯗꯤ ꯁꯨꯔꯦꯁ ꯃꯥꯏꯕꯝ, ꯏꯌꯥꯝꯕꯒ ꯏꯇꯩꯃꯒ ꯂꯥꯏꯐꯇ ꯎꯕ ꯐꯪꯕꯁꯦ ꯌꯥꯝ ꯅꯨꯡꯉꯥꯏ, ꯌꯥꯝꯅꯁꯨ ꯅꯨꯡꯁꯤ ꯍꯥꯏ꯫ Thank you. ꯑꯩꯈꯣꯏꯁꯨ ꯅꯨꯡꯉꯥꯏ ꯃꯌꯥꯝꯒ ꯋꯥꯔꯤ ꯁꯥꯕꯁꯦ꯫ ꯑꯩꯈꯣꯏꯁꯨ ꯌꯥꯝ ꯅꯨꯡꯉꯥꯏꯀꯣ, ꯃꯌꯥꯝꯅ ꯁꯨꯃꯥꯏꯅ ꯑꯩꯈꯣꯏꯗ ꯁꯞꯄꯣꯔꯠ ꯇꯧꯗꯅ ꯑꯩꯈꯣꯏ ꯉꯁꯤ LVꯗ ꯃꯌꯥꯝ ꯆꯪꯕꯤꯔꯛꯄꯁꯦ ꯌꯥꯝ ꯅꯨꯡꯁꯤ, ꯌꯥꯝ ꯂꯥꯏꯛ ꯌꯥꯝꯅ ꯅꯨꯡꯉꯥꯏ꯫ ꯊꯥꯖꯗꯦ ꯃꯌꯥꯝ ꯁꯨꯃꯥꯏꯅ ꯆꯪꯉꯛꯀꯅꯤ ꯑꯗꯒꯤꯗꯤ ꯍꯥꯏꯕ꯫ ꯑꯦꯗꯤꯠ ꯏꯐꯦꯛ, ꯀꯩꯅꯣ, ꯀꯔꯤ ꯍꯥꯏꯕ, ꯃꯣꯟꯇꯥꯖꯅ ꯀꯩꯅꯣ ꯇꯧꯔꯦ ꯍꯥꯏ ꯍꯥꯏꯅ ꯍꯥꯏꯔꯦꯀꯣ꯫ ꯑꯗꯒꯤꯗꯤ ꯄ꯭ꯔꯤꯟꯁ ꯕ꯭ꯂꯣꯒꯔꯅ ꯂꯥꯏꯚ ꯊꯥꯕꯒꯤ ꯆꯦ ꯂꯣꯏꯁꯤꯜꯂꯣ, 2 ꯑꯋꯥꯔꯁ ꯐꯥꯗꯣꯔꯦ꯫ ꯂꯣꯏꯁꯤꯜꯂꯒꯦ, ꯂꯣꯏꯁꯤꯜꯂꯒꯦ, ꯄ꯭ꯔꯤꯟꯁ, ꯂꯣꯏꯁꯤꯜꯂꯒꯦ꯫ ꯁꯤ ꯄꯥꯔꯒ ꯂꯣꯏꯁꯤꯜꯂꯒꯦꯀꯣ꯫ ꯅꯪꯒꯤꯗꯤ ꯑꯃꯨꯛ ꯆꯪꯉꯛꯀꯦ꯫ 2 ꯑꯋꯥꯔꯁ ꯕꯦꯕꯤ ꯗꯦꯗꯤꯅ ꯍꯥꯏ, ꯑꯩ ꯂꯥꯛꯑꯦ ꯍꯥꯏꯅ ꯍꯥꯏꯔꯦ꯫ ꯑꯗꯨꯗꯒꯤꯗꯤ ꯑꯁꯥ ꯁꯤꯡꯍ, ꯏꯆꯦ ꯏꯕꯥꯏ, ꯂꯣꯏꯔꯛꯄꯗ ꯋꯥꯍꯩ ꯑꯃꯇ ꯍꯥꯏꯖꯔꯝꯒꯦ꯫ ꯑꯄꯤꯛꯄ ꯑꯩꯈꯣꯏꯕꯨꯁꯨ ꯆꯤꯡꯈꯠꯄꯤꯌꯨ, ꯄ꯭ꯂꯤꯖ, ꯁꯞꯄꯣꯔꯠ ꯍꯥꯏ꯫ ꯆꯤꯡꯈꯠꯇꯣꯏꯅꯦ, ꯀꯩꯒꯤ ꯆꯤꯡꯈꯠꯂꯣꯏꯗꯣꯏꯅꯣ? ꯑꯩꯈꯣꯏꯁꯨ ꯄꯤꯛꯄꯗꯒꯤ ꯈꯔ ꯈꯔ ꯑꯗꯨꯝ ꯆꯥꯎꯈꯠꯆꯔꯛꯏꯅꯦꯕꯀꯣ꯫ ꯑꯗꯣ ꯀꯩꯒꯤ ꯆꯤꯡꯈꯠꯂꯣꯏꯗꯣꯏꯅꯣ? ꯑꯆꯧꯕꯅ ꯑꯄꯤꯛꯄ ꯆꯤꯡꯈꯠꯄ, ꯀꯩꯒꯤ ꯆꯤꯡꯈꯠꯂꯣꯏꯗꯣꯏꯅꯣ? ꯑꯩꯈꯣꯏ ꯀꯩꯁꯨ ꯆꯥꯎꯕꯁꯨ ꯅꯠꯆꯗ꯭ꯔꯤꯀꯣ꯫ ꯑꯩꯈꯣꯏ 10K ꯀꯩꯅꯣ, ꯑꯩꯈꯣꯏꯕꯨ ꯀꯩꯅꯣ 10K ꯐꯥꯎ ꯌꯧꯗ꯭ꯔꯤ ꯀꯩꯅꯣ? ꯑꯩꯈꯣꯏ 10K ꯐꯥꯎ ꯌꯧꯖꯗ꯭ꯔꯤꯑꯕ꯫ ꯑꯗꯣ ꯆꯤꯡꯈꯠꯇꯣꯏꯅꯦ, ꯆꯤꯡꯈꯠꯅꯗꯣꯏꯅꯦ, ꯑꯃꯅ ꯑꯃ ꯆꯤꯡꯈꯠꯅꯗꯣꯏꯅꯦ꯫ ꯑꯗꯣ ꯑꯦꯗꯤꯠ ꯏꯐꯦꯛ ꯃꯣꯟꯇꯥꯖꯅ ꯍꯥꯏ, ꯁꯂꯥꯝ ꯍꯥꯏꯌꯦ꯫ ꯁꯂꯥꯝ ꯇꯧꯋꯣ꯫ ꯋꯥꯂꯥꯏꯀꯨꯝ ꯁꯂꯥꯝ꯫ ꯄ꯭ꯔꯤꯟꯁ ꯕ꯭ꯂꯣꯒꯔꯅ, ꯃꯦꯝꯃ, ꯀꯩ ꯍꯥꯏꯕ, ꯃꯦꯝꯃ ꯏꯇꯩꯃ ꯍꯥꯏ, ꯃꯦꯝꯃ ꯏꯇꯩꯃꯗ ꯀꯧꯔꯛꯏꯌꯦ ꯄ꯭ꯔꯤꯟꯁꯅ꯫ ꯕꯦꯕꯤ ꯕ꯭ꯂꯣꯛ ꯀꯤꯠꯀꯤꯅ, ꯋꯥꯎ, ꯅꯩꯔꯦ ꯏꯕꯥꯏ꯫ ꯀꯔꯤ ꯍꯥꯏꯕ, ꯑꯗꯨꯒꯨꯝꯕ ꯏꯁꯩꯅꯤ ꯑꯩꯅ ꯄꯥꯝꯖꯔꯤꯁꯦ ꯍꯥꯏ꯫ ꯑꯗꯒꯤꯗꯤ ꯄ꯭ꯔꯤꯟꯁ ꯕ꯭ꯂꯣꯒꯔꯅ, ꯏꯇꯩꯃ, ꯃꯦꯝꯃ, ꯈꯨꯝꯕꯤꯔꯛꯎ ꯍꯥꯏꯌꯦ꯫ ꯃꯦꯝꯃ, ꯅꯪ ꯊꯣꯛꯑꯕꯣ? ꯀꯩꯅꯣꯅ ꯀꯧꯔꯤꯌꯦ, ꯄ꯭ꯔꯤꯟꯁꯅ꯫ ꯑꯗꯒꯤꯗꯤ ꯔꯣꯁꯅꯤ ꯁꯤꯡꯍ, ꯆꯦ ꯗꯗꯥꯁꯦ ꯌꯥꯝ ꯆꯝꯃꯤ ꯍꯥꯏ꯫ ꯆꯝꯕꯅꯦ ꯌꯥꯝꯅ꯫ ꯃꯥꯗꯤ ꯌꯥꯝ ꯃꯍꯥꯎ ꯆꯝꯃꯦ꯫ ꯃꯔꯦꯛ ꯑꯃ ꯌꯥꯎꯗ꯭ꯔꯕꯅꯤ ꯆꯝꯃꯟꯗꯅ꯫ ꯍꯥꯕꯤꯖꯥꯕꯤꯅ ꯏꯌꯥꯝꯕꯗ ꯐꯨꯜ ꯁꯞꯄꯣꯔꯠ ꯍꯥꯏꯌꯦ꯫ Thank you. Cachar ꯀꯄꯜ, ꯏꯕꯥꯏꯒ ꯏꯆꯦꯒ ꯌꯥꯝ ꯆꯝꯃꯤ, ꯌꯥꯝ ꯅꯨꯡꯁꯤ ꯍꯥꯏ꯫ Thank you, Cachar ꯀꯄꯜ꯫ ꯑꯩꯈꯣꯏ LPꯁꯦ ꯂꯣꯏꯁꯤꯜꯂꯁꯤꯀꯣ ꯃꯌꯥꯝ꯫ ꯃꯌꯥꯝ, RJ ꯂꯥꯛꯑꯦ ꯑꯃꯨꯛꯀ ꯑꯃꯨꯛ, RJ꯫ RJꯁꯦ ꯈꯪꯉꯝ RJ block, ꯑꯩ ꯑꯣꯟ ꯂꯩꯀꯣ ꯏꯕꯥꯏ ꯍꯥꯏ꯫ RJ ꯂꯣꯏꯁꯤꯜꯂꯁꯤ, ꯀꯩꯅꯣ ꯇꯧꯔꯦ꯫ ꯑꯗꯨ ꯄ꯭ꯔꯤꯟꯁꯀꯤ LPꯗ ꯑꯃꯨꯛ ꯉꯥꯏꯍꯥꯛ ꯆꯪꯁꯦ ꯑꯩꯈꯣꯏ ꯃꯌꯥꯝ ꯀꯣ꯫ ꯃꯥꯁꯨ LP ꯍꯧꯔꯒꯦ ꯍꯥꯏ꯫ ꯑꯝꯇ ꯆꯪꯃꯤꯟꯅꯔꯁꯦ ꯑꯩꯈꯣꯏ ꯃꯌꯥꯝꯁꯦ꯫ ꯑꯗꯨꯒ ꯑꯁꯥ, ꯏꯆꯦꯒ ꯏꯕꯥꯏꯒ ꯅꯅꯥꯎꯅ ꯊꯥꯖꯩ ꯍꯥꯏꯌꯦ꯫ ꯍꯣꯏ, ꯍꯣꯏ, ꯑꯩꯈꯣꯏ ꯁꯞꯄꯣꯔꯠ ꯇꯧꯁꯤꯀꯣ, ꯇꯧꯃꯤꯟꯅꯁꯤꯀꯣ, ꯇꯧꯗꯣꯏꯅꯦ, ꯀꯩꯒꯤ ꯇꯧꯔꯣꯏꯗꯣꯏꯅꯣ? ꯃꯈꯥꯗ ꯂꯩꯕꯁꯤꯡꯁꯤꯅꯦ ꯔꯣꯁꯅꯤ ꯁꯤꯡꯍ, ꯐꯣꯂꯣ ꯇꯧꯔꯤꯁꯦ꯫ ꯀꯅꯥꯅꯣ ꯂꯥꯏꯚ ꯊꯥꯅꯤ ꯍꯥꯏꯁꯦ? ꯀꯩꯅꯣꯅꯦ, ꯀꯩꯕꯥ? ꯄ꯭ꯔꯤꯟꯁ ꯕ꯭ꯂꯣꯒꯔ꯫ ꯄ꯭ꯔꯤꯟꯁ ꯕ꯭ꯂꯣꯒꯔꯅꯀꯣ, ꯃꯥ ꯍꯧꯖꯤꯛ ꯂꯥꯏꯚ ꯊꯥꯗꯣꯔꯤꯑꯕ꯫ ꯑꯗꯣ ꯃꯌꯥꯝꯗꯨꯒ ꯑꯝꯇ ꯆꯪꯁꯤ꯫ ꯑꯗꯒꯤꯗꯤ RJ Meitei block, ꯍꯣꯏ, ꯍꯣꯏ, ꯏꯆꯦ ꯍꯥꯏ꯫ ꯔꯣꯁꯅꯤ ꯁꯤꯡꯍ, ꯀꯔꯤ ꯍꯥꯏꯕ? ꯀꯔꯤ ꯃꯤꯡ ꯀꯧꯒꯦ ꯍꯥꯏꯃꯤꯀꯣ꯫ RJ ꯃꯤꯇꯩꯅ ꯏꯪꯂꯤꯁ ꯃꯦꯟ ꯍꯥꯏꯁꯤꯅꯤ꯫ ꯄ꯭ꯔꯤꯟꯁ ꯕ꯭ꯂꯣꯒꯔ ꯍꯥꯏꯅ ꯂꯩꯕꯅꯦ, ꯑꯗꯨꯒ ꯆꯪꯕꯤꯔꯣ ꯃꯌꯥꯝ ꯆꯪꯉꯒ ꯃꯥꯒꯤ LPꯗ ꯑꯃꯨꯛ ꯑꯩꯈꯣꯏ ꯃꯌꯥꯝ ꯆꯪꯉꯒ ꯑꯗꯨꯝ ꯋꯥꯔꯤ ꯁꯥꯟꯅꯔꯁꯦ ꯃꯌꯥꯝ꯫ ꯕꯥꯏ, ꯒꯨꯗ ꯅꯥꯏꯠ꯫ ꯀꯩꯅꯣ ꯇꯧꯔꯤꯁꯦ? ꯁꯤꯔꯦ ꯃꯤ꯫